ꯃꯌꯥꯝꯕꯨ ꯈꯨꯔꯨꯝꯖꯔꯤ꯫ ꯅꯣꯔꯊ ꯏꯁ꯭ꯠ ꯋꯤꯟꯗꯣ ꯇꯤꯚꯤꯒꯤ ꯗꯥꯏꯂꯣꯒ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤꯒꯤ ꯊꯝꯖꯔꯤꯕ ꯑꯩꯈꯣꯏꯒꯤ ꯗꯥꯏꯂꯣꯒꯀꯤ ꯇꯣꯄꯤꯛꯁꯤ "Meitei houses burn down by Kuki at Leimakhong"꯫ ꯍꯧꯖꯤꯛ ꯍꯧꯖꯤꯛ ꯑꯩꯈꯣꯏ ꯉꯁꯤꯒꯤ ꯅꯨꯡꯊꯤꯜ ꯍꯥꯏꯇꯥꯔꯦ, ꯅꯨꯃꯤꯠ ꯌꯨꯡꯕ ꯃꯇꯨꯡ ꯄꯨꯡ 1:30 ꯁ꯭ꯋꯥꯏꯋꯥꯏ ꯆꯠꯄ ꯃꯇꯝꯁꯤꯗ ꯏꯝꯐꯥꯜ ꯋꯦꯁ꯭ꯠ ꯗꯤꯁꯇ꯭ꯔꯤꯛꯀꯤ ꯑꯩꯈꯣꯏ ꯂꯩꯃꯈꯣꯡꯗꯒꯤ ꯑꯗꯨꯝ ꯅꯛꯅꯔꯕ ꯈꯤꯇꯪ ꯆꯠꯂꯒ ꯈꯔ ꯍꯥꯏꯇꯥꯔꯦ, ꯀꯥꯟꯇꯣ ꯁꯥꯕꯟ ꯁꯤꯒꯤ ꯃꯐꯝꯁꯤꯗ ꯂꯩꯕ ꯃꯩꯇꯩꯒꯤ ꯌꯨꯝ ꯑꯍꯨꯝ ꯃꯩ ꯊꯥꯔꯝꯕꯅꯤ꯫ ꯑꯗꯨꯗꯒꯤ ꯈꯣꯏꯁꯥꯎꯅꯔꯕ ꯃꯤꯌꯥꯝꯅ ꯃꯐꯝꯗꯨꯗ ꯆꯪꯁꯤꯟꯅꯕ ꯍꯣꯠꯅꯕ ꯃꯇꯝꯗ ꯁꯦꯀ꯭ꯌꯨꯔꯤꯇꯤ ꯐꯣꯔꯁꯀ ꯆꯥꯎꯅ ꯃꯨꯛꯅꯕꯒꯤ ꯍꯧꯖꯤꯛ ꯊꯧꯗꯣꯛ ꯑꯃ ꯑꯩꯈꯣꯏ ꯊꯣꯛꯈ꯭ꯔꯦ꯫ ꯑꯗꯨꯒ ꯀꯨꯀꯤ ꯃꯤꯂꯤꯇꯦꯟꯠꯁꯤꯡꯅ ꯃꯐꯝꯁꯤꯗ ꯑꯩꯈꯣꯏꯒꯤ ꯆꯪꯁꯤꯜꯂꯛꯑꯀꯥꯟꯗ ꯃꯩ ꯊꯥꯔꯝꯕꯅꯤ ꯍꯥꯏꯕꯒꯤ, ꯃꯣꯏꯁꯦ ꯀꯩꯅꯣꯗꯨꯗ, ꯍꯧꯖꯤꯛꯀꯤ ꯈꯨꯟꯁꯤꯗ ꯆꯪꯁꯤꯜꯂꯛꯑꯀꯥꯟꯗ ꯃꯩ ꯊꯥꯔꯝꯕꯅꯤ ꯍꯥꯏꯕꯒꯤ ꯄꯣꯠꯁꯤꯃ ꯂꯩꯔꯤ꯫ ꯑꯗꯨꯒ ꯃꯩꯗꯨ ꯑꯩꯈꯣꯏꯒꯤ ꯐꯥꯌꯔ ꯁꯥꯔꯚꯤꯁ ꯂꯥꯛꯑꯀꯥꯟꯗ ꯃꯈꯥ ꯇꯥꯅ ꯑꯩꯈꯣꯏꯒꯤ ꯐꯔꯗꯔ ꯗꯦꯃꯦꯖ ꯊꯣꯛꯇꯅꯕ ꯑꯩꯈꯣꯏ ꯀꯟꯈꯤ꯫ ꯑꯗꯨꯒ ꯃꯅꯤꯄꯨꯔ ꯄꯨꯂꯤꯁꯅꯁꯨ ꯆꯪꯁꯤꯜꯂꯀꯥꯟꯗ ꯃꯐꯝꯗꯨ ꯌꯦꯡꯁꯤꯟꯕꯒꯤ ꯋꯥꯐꯝꯁꯦ ꯂꯩꯔꯦ꯫ ꯑꯗꯨꯒ ꯃꯤꯒꯤ ꯑꯁꯣꯛ ꯑꯄꯟꯗꯤ ꯂꯩꯇꯦ꯫ ꯍꯧꯖꯤꯛ ꯊꯣꯛꯏꯕ ꯂꯝꯗꯝ ꯑꯁꯤ ꯊꯣꯛꯏꯕ ꯏꯔꯥꯡꯁꯤꯅ ꯃꯔꯝ ꯑꯣꯏꯔꯀꯥꯟꯗ ꯅꯤꯡꯊꯤ ꯅꯨꯡꯉꯥꯏꯅ ꯃꯐꯝꯗꯨꯗ ꯃꯤ ꯆꯪꯉꯒ ꯂꯩꯅꯗꯕꯅ ꯃꯔꯝ ꯑꯣꯏꯔꯀꯥꯟꯗ ꯑꯩꯈꯣꯏꯒꯤ ꯑꯦꯕꯦꯟꯗꯟ ꯍꯥꯎꯁ ꯑꯣꯏꯅ ꯂꯩꯕ ꯑꯗꯨꯒꯨꯝꯕ ꯌꯨꯝ ꯑꯍꯨꯝꯁꯦ ꯃꯩ ꯊꯥꯔꯝꯕꯒꯤ ꯋꯥꯐꯝꯁꯤꯅꯦ ꯍꯧꯖꯤꯛ ꯂꯩꯔꯤꯁꯦ꯫ ꯑꯗꯨꯒ ꯂꯥꯛꯏꯕ ꯄꯣꯏꯟꯠꯗꯤ ꯃꯩ ꯊꯥꯔꯦ ꯍꯥꯏꯕꯒꯤ ꯄꯥꯎꯁꯦ ꯇꯥꯕꯒ ꯃꯌꯥꯝ ꯃꯐꯝꯗꯨꯗ ꯃꯌꯥꯝꯅ ꯆꯪꯁꯤꯟꯅꯔꯛꯄ, ꯊꯣꯝꯖꯤꯟꯅꯔꯛꯄ, ꯑꯗꯨꯒ ꯍꯦꯟꯅ ꯃꯤꯌꯥꯝꯗ ꯑꯁꯥꯎꯕ ꯄꯣꯛꯍꯜꯂꯤꯁꯤꯒꯤ ꯃꯔꯝ ꯑꯃꯈꯛ ꯍꯥꯏꯇꯥꯔꯦ, ꯃꯦꯟ ꯔꯤꯖꯟꯁꯤ ꯃꯐꯝ ꯑꯅꯛꯄꯗꯨꯗꯩꯗꯨꯗ ꯑꯩꯈꯣꯏꯒꯤ ꯁꯦꯀ꯭ꯌꯨꯔꯤꯇꯤ ꯐꯣꯔꯁ, ꯑꯥꯔꯃꯤ ꯂꯩꯅ ꯂꯩꯅ ꯀꯔꯝ ꯍꯥꯏꯅ ꯑꯗꯨꯒꯤ ꯃꯤꯗꯨꯅ ꯆꯪꯁꯤꯜꯂꯛꯑꯀꯥꯟꯗ ꯀꯩꯅꯣ ꯇꯧꯔꯀꯥꯟꯗ ꯍꯧꯖꯤꯛꯀꯤ ꯊꯧꯗꯣꯛꯀꯤ ꯊꯣꯛꯍꯟꯈꯤꯕꯅꯣ ꯍꯥꯏꯕꯒꯤ ꯉꯥꯛꯊꯣꯛꯍꯧꯗꯕꯒꯤ ꯍꯥꯏꯇꯥꯔꯦ꯫ ꯃꯁꯤꯅ ꯍꯦꯟꯅ ꯈꯣꯏꯁꯥꯎꯅꯔꯀꯥꯟꯗ ꯃꯌꯥꯝ ꯑꯃ ꯆꯪꯁꯤꯜꯂꯛꯄ, ꯑꯗ ꯃꯌꯥꯝꯒꯤ ꯑꯗꯨꯒꯨꯝꯕ ꯏꯍꯧꯗꯨ ꯃꯨꯛꯅꯅꯕ ꯍꯣꯠꯅꯕ ꯃꯇꯝꯗ ꯁꯦꯀ꯭ꯌꯨꯔꯤꯇꯤ ꯐꯣꯔꯁꯅ ꯑꯩꯈꯣꯏꯒꯤ ꯃꯣꯏ ꯒꯥꯔꯤꯁꯤꯡꯗꯣ ꯄꯔꯦꯡ ꯁꯥꯅ ꯊꯠꯂꯀꯥꯟꯗ ꯃꯤ ꯊꯤꯡꯈꯤ ꯍꯥꯏꯕꯒꯤ ꯑꯩꯈꯣꯏꯒꯤ ꯄꯥꯎ ꯑꯁꯤ ꯂꯩꯔꯤ꯫ ꯑꯗꯨꯒ ꯃꯌꯥꯝꯗꯣ ꯀꯟꯇ꯭ꯔꯣꯜ ꯇꯧꯅꯕ ꯍꯥꯏꯇꯥꯔꯦ, ꯑꯩꯈꯣꯏ ꯇꯤꯌꯔ ꯒ꯭ꯌꯥꯁꯅꯆꯤꯡꯕ ꯈꯔ ꯀꯥꯞꯇꯅ ꯈꯣꯠꯇꯅ ꯇꯧꯕꯒꯤ ꯋꯥꯐꯝꯁꯦ ꯂꯩꯔꯦ꯫ ꯑꯗꯨꯅ ꯍꯧꯖꯤꯛ ꯂꯥꯛꯀꯗꯧꯔꯤꯕ ꯋꯥꯐꯝꯁꯤꯗꯤ ꯁ꯭ꯇꯦꯠꯁꯤꯗꯩꯗ ꯑꯩꯈꯣꯏ ꯍꯧꯖꯤꯛ ꯍꯧꯖꯤꯛ ꯂꯩꯔꯤꯕꯁꯤꯗ, ꯗꯤꯁꯄꯥꯏꯠ ꯔꯤꯄꯤꯇꯦꯗ ꯑꯦꯁꯨꯔꯦꯟꯁ ꯍꯥꯏꯇꯥꯔꯦ, ꯄꯤꯁ ꯄꯨꯔꯛꯅꯕꯒꯤꯗꯃꯛꯇ, ꯁꯦꯀ꯭ꯌꯨꯔꯤꯇꯤ ꯄꯨꯔꯛꯅꯕꯒꯤꯗꯃꯛꯇ ꯑꯦꯁꯨꯔꯦꯟꯁ ꯄꯤꯔꯀꯥꯟꯗ ꯂꯩꯉꯥꯛꯅ ꯀꯟꯅ ꯍꯣꯠꯅꯗꯅ ꯈꯣꯡꯖꯪ ꯆꯪꯁꯤꯜꯂꯛꯄꯒꯤ ꯃꯔꯛꯁꯤꯗ ꯑꯩꯈꯣꯏꯒꯤ ꯁꯤꯚꯤꯂꯤꯌꯟꯒꯤ ꯍꯣꯝꯁꯤꯡꯁꯤ, ꯌꯨꯝꯁꯤꯡꯁꯤ ꯑꯩꯈꯣꯏꯒꯤ ꯑꯃꯥꯡ ꯑꯇꯥ ꯊꯣꯛꯍꯟꯕꯒꯤ ꯄꯣꯠꯁꯦ ꯑꯗꯨꯝ ꯃꯈꯥ ꯆꯠꯊꯔꯛꯄ, ꯀꯟꯇꯤꯅ꯭ꯌꯨ ꯇꯧꯔꯛꯄꯒꯤ ꯄꯣꯠ ꯑꯃꯒ ꯑꯩꯈꯣꯏꯅ ꯁꯨꯝ ꯏꯃꯔꯖ ꯇꯧꯔꯛꯄ ꯑꯃ ꯎꯕꯁꯦ, it's really very unfortunate꯫ ꯁꯤ ꯋꯥꯐꯝꯁꯤꯃ ꯂꯩꯔꯦ꯫ ꯑꯗꯨꯒ ꯃꯩꯇꯩꯒꯤ ꯍꯥꯎꯁꯁꯤꯡ ꯂꯩꯃꯈꯣꯡꯗ ꯂꯩꯕꯁꯤꯗꯩꯗ ꯉꯁꯤꯒꯤ ꯑꯩꯈꯣꯏꯒꯤ ꯑꯁꯣꯛ ꯑꯄꯟ, ꯀꯩꯅꯣ, ꯃꯩ ꯊꯥꯈꯤꯕꯒꯤ ꯑꯃꯥꯡ ꯑꯇꯥ ꯊꯣꯛꯍꯟꯈꯤꯕ ꯄꯣꯠꯁꯤꯗ ꯂꯥꯛꯏꯕ ꯀꯣꯏꯁꯟꯁꯤ, ꯃꯁꯤ ꯑꯩꯈꯣꯏꯅ ꯑꯥꯏꯁꯣꯂꯦꯇꯦꯠ ꯏꯟꯁꯤꯗꯦꯟ ꯑꯃ ꯑꯣꯏꯅ ꯌꯦꯡꯕ ꯌꯥꯕ ꯑꯃꯁꯨꯡ ꯌꯥꯗꯕ ꯍꯥꯏꯕꯒꯤ ꯑꯆꯧꯕ ꯄꯣꯠ ꯑꯃꯈꯛ ꯂꯥꯛꯑꯦ꯫ ꯉꯔꯥꯡꯒꯤꯁꯨ ꯑꯩꯈꯣꯏ ꯂꯩꯃꯈꯣꯡ, ꯀꯩꯅꯣꯒꯤ ꯂꯥꯏꯂꯣꯟ ꯋꯥꯏꯐꯩꯒꯤꯗ ꯆꯦꯟꯅꯕ ꯐꯥꯕꯒꯤ ꯑꯆꯧꯕꯒꯤ ꯌꯥꯝꯅ ꯊꯥꯖꯗꯕ ꯇꯔꯟ ꯑꯥꯎꯠ ꯑꯃꯈꯛ ꯑꯗꯨꯗ ꯌꯥꯎꯕꯅꯤꯅ ꯐꯥꯔꯛꯄꯒꯤ ꯄꯣꯠ ꯑꯃꯈꯛꯀꯤ ꯐꯣꯡ ꯐꯣꯡ ꯁꯥꯅ ꯂꯩꯔꯤꯉꯩ ꯃꯔꯛꯁꯤꯗꯩꯗ ꯁꯤꯗ ꯐꯣꯂꯣꯋꯤꯡ ꯗ ꯗꯦ ꯃꯁꯤꯒꯤ ꯄꯣꯠꯁꯤꯃ ꯃꯩ ꯊꯥꯕꯒꯤ ꯂꯥꯛꯄꯁꯤꯗꯩꯗ ꯃꯁꯤ ꯑꯥꯏꯁꯣꯂꯦꯇꯦꯠ ꯏꯟꯁꯤꯗꯦꯟ ꯑꯃꯗꯒꯤ ꯍꯦꯟꯕ ꯄꯣꯠ ꯑꯣꯏꯅ ꯌꯦꯡꯕ ꯌꯥꯕꯒꯤ ꯃꯤꯠꯌꯦꯡ ꯃꯌꯥꯝ ꯑꯃꯁꯨ ꯂꯥꯛꯏ꯫ ꯑꯗꯨꯅ ꯃꯁꯤꯗ ꯑꯩꯈꯣꯏꯒꯤ ꯁꯦꯀ꯭ꯌꯨꯔꯤꯇꯤ ꯊꯝꯅꯕꯒꯤ ꯍꯣꯠꯅꯔꯛꯄ ꯃꯇꯝꯗ, ꯖꯁꯇꯤꯁ ꯄꯤꯅꯕ, ꯃꯅꯤꯄꯨꯔꯗ ꯔꯤꯀꯟꯁꯥꯏꯜ ꯇꯧꯅꯕ ꯍꯣꯠꯅꯔꯛꯄ ꯃꯇꯝꯁꯤꯗꯩꯗ ꯑꯩꯈꯣꯏꯒꯤ ꯑꯗꯨꯝ ꯇꯠꯇꯅ ꯍꯥꯏꯇꯥꯔꯦ, ꯆꯦꯂꯦꯟꯖꯦꯁ ꯑꯃꯈꯛꯇꯤ ꯑꯆꯧꯕ ꯑꯣꯏꯍꯟꯕꯒꯤ ꯄꯣꯠ ꯑꯃꯈꯛ ꯂꯩ꯫ ꯑꯗꯨꯅ ꯉꯁꯤꯃꯛꯀꯤ ꯊꯧꯗꯣꯛꯁꯤꯗꯩꯗ ꯃꯅꯤꯄꯨꯔꯗ ꯂꯩꯔꯤꯕ ꯄ꯭ꯔꯤꯚꯦꯂꯤꯡ ꯁꯤꯆꯨꯋꯦꯁꯟꯁꯤꯗ ꯉꯁꯤꯒꯤ ꯑꯩꯈꯣꯏꯒꯤ ꯀꯩꯅꯣꯁꯤꯅ, ꯊꯣꯛꯈ꯭ꯔꯤꯕ ꯊꯧꯗꯣꯛꯁꯤꯅ, ꯂꯩꯃꯈꯣꯡꯗ ꯃꯩ ꯊꯥꯕꯒꯤ ꯈꯣꯠꯄꯒꯤ ꯊꯣꯛꯈꯤꯕ ꯊꯧꯗꯣꯛꯁꯤꯅ ꯀꯔꯝꯕ ꯑꯅꯧꯕ ꯗꯥꯏꯃꯦꯟꯁꯟ ꯑꯃ ꯔꯤꯚꯤꯜ ꯇꯧꯕꯒꯦ ꯍꯥꯏꯕ ꯄꯣꯠꯇꯨꯁꯨ ꯅꯩꯅꯕꯒꯤ ꯇꯥꯟꯖꯥ ꯑꯃ ꯑꯗꯨꯃꯛ ꯂꯥꯛꯏ ꯍꯥꯏꯇꯥꯔꯦ꯫ ꯑꯗꯨꯅ ꯉꯁꯤꯒꯤ ꯍꯤꯔꯝꯁꯦ ꯅꯩꯅꯖꯅꯕꯒꯤꯗꯃꯛꯇ ꯑꯩꯈꯣꯏꯒꯤ ꯄꯨꯈꯠꯆꯕ ꯗꯥꯏꯂꯣꯒꯀꯤ ꯇꯣꯄꯤꯛꯅꯤ꯫ ꯈꯟꯅ ꯅꯩꯅꯕꯗ ꯁꯔꯨꯛ ꯌꯥꯕꯤꯅꯕꯒꯤꯗꯃꯛꯇ ꯑꯩꯈꯣꯏꯒꯤ ꯁ꯭ꯇꯨꯗꯤꯑꯣꯗ ꯍꯧꯖꯤꯛ ꯂꯦꯡꯁꯤꯟꯗꯨꯅ ꯂꯩꯕꯤꯔꯤꯕꯁꯤ ꯑꯍꯥꯟꯕꯃꯛꯇꯗ ꯁꯣꯁꯤꯌꯦꯜ ꯑꯦꯛꯇꯤꯚꯤꯁ ꯑꯣꯖꯥ ꯅꯟꯗꯣ ꯂꯨꯋꯥꯡ, ꯑꯣꯖꯥ ꯇꯔꯥꯝꯅ ꯑꯣꯛꯆꯔꯤ꯫ ꯑꯅꯤꯁꯨꯕꯗ ꯂꯦꯡꯁꯤꯟꯕꯤꯔꯤꯕꯁꯤ ꯑꯩꯈꯣꯏꯒꯤ ꯑꯦꯗꯤꯇꯔ ꯐ꯭ꯔꯟꯇꯤꯌꯔ ꯃꯅꯤꯄꯨꯔ ꯑꯣꯖꯥ ꯄꯥꯎꯖꯦꯜ ꯆꯥꯎꯕ, ꯑꯣꯖꯥꯕꯨ ꯇꯔꯥꯝꯅ ꯑꯣꯛꯆꯔꯤ꯫ ꯑꯍꯨꯝꯁꯨꯕꯗ ꯂꯦꯡꯁꯤꯟꯕꯤꯔꯤꯕꯁꯤ ZUCMꯒꯤ ꯄ꯭ꯔꯦꯁꯤꯗꯦꯟꯠ ꯑꯣꯖꯥ ꯃꯥꯏꯕꯝ ꯐꯥꯎꯃꯩ, ꯑꯣꯖꯥꯕꯨ ꯇꯔꯥꯝꯅ ꯑꯣꯛꯆꯔꯤ꯫ ꯑꯍꯥꯟꯕꯒꯤ ꯑꯣꯖꯥ ꯅꯟꯗꯣꯗ ꯂꯥꯛꯆꯒꯦ꯫ ꯑꯣꯖꯥ, ꯂꯩꯔꯤꯕ ꯍꯧꯖꯤꯛ ꯀꯩꯅꯣ ꯇꯧꯔꯤꯕ ꯆꯔꯥꯡꯅꯔꯤꯕ ꯐꯤꯕꯝꯁꯤ ꯀꯔꯝꯍꯥꯏꯅ ꯌꯦꯡꯕꯤ, ꯀꯃꯥꯏꯅ ꯊꯝꯕꯤꯅꯤꯡꯉꯤ? ꯉꯔꯥꯡꯗꯁꯨ ꯑꯩꯈꯣꯏꯒꯤ ꯃꯤ ꯑꯅꯤ ꯆꯦꯟꯅꯕꯅꯦꯅ ꯐꯥꯕꯒꯤ ꯑꯆꯧꯕ ꯑꯩꯈꯣꯏꯒꯤ ꯀꯩꯅꯣ ꯑꯃꯈꯛ ꯂꯩꯔꯤ, ꯏꯁꯨ ꯑꯃꯈꯛ ꯂꯩꯔꯤ ꯍꯥꯏꯇꯥꯔꯦ, ꯐꯥꯕꯁꯤꯒꯤ ꯃꯔꯝꯁꯤꯗꯩꯗ꯫ ꯑꯗꯨꯒ ꯂꯩꯔꯤꯕ ꯃꯅꯤꯄꯨꯔꯒꯤ ꯁꯤꯆꯨꯋꯦꯁꯟꯁꯤꯗꯩꯗ ꯊꯣꯛꯂꯛꯏꯕ ꯊꯧꯗꯣꯛ, ꯃꯩ ꯊꯥꯕ ꯈꯣꯠꯄꯒꯤ ꯑꯃꯨꯛ ꯂꯥꯛꯏꯕ ꯁꯤꯔꯤꯁ ꯑꯣꯐ ꯏꯟꯁꯤꯗꯦꯟꯁꯤꯅ, ꯁꯤꯅ ꯔꯤꯚꯤꯜ ꯇꯧꯔꯤꯁꯦ ꯀꯩꯅꯣ ꯍꯥꯏꯕ ꯋꯥꯍꯪꯁꯨ ꯂꯥꯛꯏ ꯍꯥꯏꯇꯥꯔꯦ꯫ ꯀꯃꯥꯏꯅ ꯀꯩꯅꯣ ꯇꯧꯅꯤ, ꯊꯝꯕꯤꯅꯤꯡꯉꯤ ꯍꯧꯖꯤꯛ ꯑꯣꯖꯥ? ꯂꯩꯔꯤꯁꯤ, ꯁꯣꯔꯤ꯫ ꯑꯩꯈꯣꯏ ꯀꯔꯤ ꯇꯧꯒꯅꯤ, ꯀꯔꯤ ꯇꯧꯒꯅꯤ ꯍꯥꯏꯔ ꯂꯩꯔꯦ꯫ ꯁꯤ ꯇꯤꯌꯔ ꯒ꯭ꯌꯥꯁꯁꯨ ꯄꯨꯔꯦ, ꯅꯣꯡꯃꯩꯁꯨ ꯄꯨꯔ ꯂꯩꯔꯦ꯫ ꯁꯤ ꯂꯣꯏꯅ ꯌꯨꯝ ꯃꯩ ꯊꯥꯈ꯭ꯔꯦ꯫ ꯑꯗꯨ ꯑꯩꯈꯣꯏꯕꯨ ꯀꯥꯞꯄꯁꯤ ꯌꯥꯔꯣꯏ ꯍꯥꯏꯌꯦ꯫ ꯇꯤꯌꯔ ꯒ꯭ꯌꯥꯁ ꯑꯩꯈꯣꯏ ꯄꯨꯄꯨ ꯀꯥꯞꯁꯤꯟꯒꯅꯤ ꯃꯣꯏ꯫ ꯌꯦꯡꯉꯣ, ꯌꯦꯡꯉꯣ꯫ ꯃꯅꯤꯄꯨꯔꯁꯤ ꯏꯔꯥꯡ ꯌꯦꯡꯉꯣ, ꯌꯦꯡꯉꯣ꯫ ꯂꯩꯕꯁꯤ ꯃꯈꯣꯏꯒꯤ ꯋꯥꯈꯜꯗ, ꯃꯈꯣꯏꯒꯤ ꯀꯩꯅꯣꯁꯤꯗ ꯂꯩꯇ꯭ꯔꯦꯕ꯫ ꯂꯩꯃꯈꯣꯡ ꯁꯤꯐꯥꯏꯒꯤ ꯒꯦꯠ ꯃꯅꯥꯛꯇ ꯃꯩꯇꯩꯒꯤ ꯌꯨꯝ ꯀꯨꯀꯤꯁꯤꯡꯅ ꯃꯩ ꯊꯥꯕꯗꯨ ꯁꯤꯐꯥꯏꯁꯤꯡꯅ ꯂꯩꯔꯒ ꯉꯥꯛꯅ ꯉꯥꯛꯅ ꯀꯔꯤꯒꯤ ꯃꯩ ꯊꯥꯍꯟꯕ꯭ꯔꯥ? 64 ADꯗ ꯔꯣꯝꯗ ꯌꯥꯝ ꯆꯥꯎꯕ ꯃꯍꯨꯛ ꯂꯥꯡꯄꯣꯛ ꯊꯣꯛꯇꯅ ꯄ꯭ꯔꯖꯥꯁꯦ ꯑꯗꯨꯛꯀꯤ ꯃꯇꯤꯛ ꯋꯥꯈꯤꯑꯕ꯫ ꯑꯗ ꯃꯤꯁꯤ ꯑꯗꯨꯛꯀꯤ ꯃꯇꯤꯛ ꯃꯤꯁꯤ ꯃꯤꯅꯥ ꯊꯣꯛꯇꯅ ꯑꯋꯥ ꯑꯅꯥ ꯈꯥꯡꯈꯤꯑꯕ꯫ ꯃꯇꯝꯗꯨꯗ ꯔꯣꯝꯒꯤ ꯅꯤꯡꯊꯧꯔꯦꯟ ꯅꯦꯔꯣ ꯍꯥꯏꯁꯦ, ꯃꯥꯗꯤ ꯄ꯭ꯔꯖꯥꯒꯤ ꯑꯋꯥ ꯑꯅꯥ ꯇꯧꯔꯤꯕ, ꯃꯩ ꯆꯥꯏꯕ, ꯔꯣꯝ ꯃꯩ ꯆꯥꯏꯕꯗ ꯀꯟꯕꯒꯤ ꯃꯍꯨꯠꯇ ꯕꯥꯡꯁꯤ ꯈꯣꯡꯗ ꯅꯨꯡꯉꯥꯏꯅ ꯁꯨꯝ ꯃꯥꯒꯤ ꯋꯥꯈꯜꯗ ꯃꯨꯠ ꯑꯃꯗ ꯁꯨꯝ ꯂꯩꯕꯗꯣ, ꯃꯗꯨꯒꯤ ꯃꯑꯣꯡꯗꯣ ꯉꯁꯤꯗ ꯑꯩꯈꯣꯏ ꯄꯥꯜꯂꯤꯕ ꯒꯣꯔꯃꯦꯟꯁꯤꯗ ꯑꯗꯨꯒꯤ ꯃꯑꯣꯡ ꯑꯃ ꯂꯥꯛꯑꯦꯅ ꯈꯜꯂꯦꯕ꯫ ꯍꯧꯖꯤꯛ ꯃꯅꯤꯄꯨꯔꯁꯤꯗ ꯁꯥꯟꯇꯤ ꯂꯥꯛꯅꯕ, ꯑꯩꯈꯣꯏ ꯄꯤꯁ ꯂꯥꯛꯅꯕ ꯆꯤꯟꯗ ꯍꯥꯏꯕꯗꯨꯅ ꯑꯃ, ꯊꯕꯛ ꯑꯣꯏꯅ ꯇꯧꯕꯒꯤ ꯑꯅꯤꯁꯦ ꯁꯝꯖꯟꯅꯗ꯭ꯔꯦꯕ꯫ ꯆꯤꯟꯗ ꯁꯨꯝ ꯍꯥꯏꯕ, ꯆꯤꯟꯗ ꯁꯨꯝ ꯍꯥꯏꯕꯒꯤ ꯄꯣꯠ ꯑꯃ ꯂꯩꯕꯅꯦꯕ꯫ ꯑꯗꯨ ꯅꯠꯇ꯭ꯔꯒ ꯑꯃꯒꯤ ꯃꯍꯨꯠꯇ ꯑꯃ, ꯄꯥꯎꯃꯤꯁꯤꯡꯅ ꯋꯥ ꯉꯥꯡꯉꯁꯨ ꯄꯥꯎꯃꯤꯁꯤꯡꯅ ꯑꯣꯟꯈꯠꯂꯒ ꯀꯟꯐ꯭ꯔꯟꯇꯦꯁꯟ ꯇꯧꯁꯤꯟꯕ, ꯍꯦꯛꯇ ꯑꯃ ꯑꯣꯟꯁꯤꯜꯂꯒ ꯉꯥꯡꯕꯒꯨꯝꯕꯒꯤ ꯄꯣꯠ ꯑꯃ ꯁꯨꯝ ꯂꯥꯛꯑꯒꯀꯣ, ꯂꯩꯔꯤꯁꯤ ꯇꯪ ꯇꯥꯅ ꯈꯟꯊꯔꯒ, ꯂꯩꯕꯥꯛꯁꯤ ꯀꯃꯥꯏꯅ ꯁꯥꯟꯇꯤ ꯂꯥꯛꯅꯕ, ꯄꯤꯁ ꯂꯥꯛꯅꯕ, ꯏꯪ ꯇꯞꯄ ꯐꯤꯕꯝ ꯑꯃ ꯂꯥꯛꯅꯕꯁꯦ ꯍꯣꯠꯅꯁꯤꯒꯦ ꯍꯥꯏꯕꯁꯤꯗ ꯀꯅꯥ ꯀꯅꯥꯒꯤ ꯁꯖꯦꯁꯟ ꯀꯔꯤ ꯀꯔꯤ ꯂꯩ, ꯑꯈꯪ ꯑꯍꯩꯅ ꯀꯔꯤ ꯀꯔꯤ ꯂꯩ, ꯀꯔꯤ ꯀꯔꯤ ꯐꯤꯗꯕꯦꯛ ꯂꯩ, ꯁꯦꯀꯨꯔꯤꯇꯤꯒꯤꯅ ꯀꯃꯥꯏꯅ ꯇꯧꯕ ꯌꯥꯏꯁꯦ ꯑꯗꯣꯝꯗ ꯆꯠꯇ꯭ꯔꯕ꯫ ꯍꯦꯛꯇ ꯀꯩꯅꯣꯁꯤ ꯍꯪꯉꯛꯏꯕ ꯅꯠꯇ꯭ꯔꯒ ꯃꯗꯨꯒꯤ ꯃꯣꯏꯒꯤ ꯒꯣꯔꯃꯦꯟꯒꯤ ꯑꯁꯣꯏꯕꯗꯣ ꯁꯤꯅꯤ ꯁꯤꯅꯤ ꯍꯥꯏꯔꯛꯄ ꯀꯥꯡꯕꯨ, ꯑꯗꯩ ꯒꯣꯔꯃꯦꯟꯗ ꯇꯧꯍꯟꯅꯤꯡꯕ ꯍꯥꯏꯔꯤꯕ ꯃꯌꯥꯝꯁꯤ ꯌꯦꯛꯅꯕ ꯑꯣꯏꯅ ꯈꯜꯂꯛꯄꯒꯤ ꯇꯥꯡꯀꯛ ꯑꯃ ꯂꯥꯛꯈ꯭ꯔꯦꯕ꯫ ꯑꯗꯨꯒꯤ ꯃꯊꯪ ꯆꯠꯊꯔꯛꯄꯗꯨꯅ ꯉꯁꯤ ꯁꯤꯒꯤ ꯐꯤꯕꯝꯁꯦ ꯂꯥꯛꯏꯅꯦꯕ꯫ ꯉꯁꯤ ꯑꯩꯈꯣꯏꯒꯤ ꯂꯩꯃꯈꯣꯡꯒꯤ ꯑꯦꯔꯤꯌꯥ ꯂꯩꯕ ꯀꯥꯟꯇꯣ ꯁꯥꯕꯜꯒꯤ ꯈꯨꯟꯖꯥꯁꯤꯡꯒꯤ ꯌꯨꯝ ꯑꯍꯨꯝ, ꯃꯩꯇꯩꯒꯤ ꯌꯨꯝ ꯑꯍꯨꯝ, ꯀꯨꯀꯤꯁꯤꯡꯅ ꯌꯨꯝ ꯃꯩ ꯊꯥꯏꯌꯦꯕ꯫ ꯁꯤꯗ ꯒꯣꯔꯃꯦꯟꯅ ꯂꯧꯈꯠꯀꯗꯣꯏꯁꯦ ꯌꯨꯝ ꯅꯧꯅ ꯁꯥꯕ ꯅꯠꯇꯦꯀꯣ, ꯌꯨꯝꯒꯤ ꯈꯇꯤꯄꯨꯔꯟ ꯄꯤꯕꯗꯣ ꯅꯠꯇꯦꯕ ꯃꯊꯧ ꯇꯥꯏꯗꯤ꯫ ꯁꯤꯗ ꯃꯥꯡꯈ꯭ꯔꯤꯕ ꯏꯖꯠ, ꯁꯣꯛꯈ꯭ꯔꯤꯕ ꯊꯃꯣꯏꯗꯣ, ꯃꯩꯇꯩꯁꯤꯡꯗꯨꯅ ꯁꯤꯗꯩꯗ ꯃꯥꯒꯤ ꯌꯨꯝꯗꯨꯒꯤ ꯃꯤꯅ ꯂꯥꯛꯆꯈꯤꯕꯒꯤ ꯁꯣꯛꯈꯤꯕ ꯊꯃꯣꯏꯗꯣ, ꯃꯗꯨ ꯃꯥꯡꯈ꯭ꯔꯤꯕ ꯏꯖꯠ, ꯉꯁꯤ ꯏꯖꯠ ꯌꯥꯎꯗꯅ ꯊꯃꯣꯏ ꯁꯣꯛꯅ ꯃꯩꯇꯩꯁꯤꯡꯒꯤ ꯂꯩꯗꯣ, ꯃꯗꯨꯅꯦꯕ ꯁꯤꯗ ꯒꯣꯔꯃꯦꯟꯅ ꯑꯣꯅꯔ ꯇꯧꯒꯗꯧꯗꯤ꯫ ꯑꯗꯨ ꯀꯔꯤꯗ ꯇꯧꯔꯤꯒꯦ? ꯀꯔꯤꯗ ꯀꯩꯗꯧꯒꯦ? ꯌꯨꯝ ꯁꯥꯕꯤꯔꯒ ꯅꯠꯇ꯭ꯔꯒ ꯄꯩꯁꯥ ꯄꯤꯔꯒ ꯂꯣꯏꯁꯤꯟꯕꯩ ꯚꯥꯕ ꯑꯃ, ꯅꯠꯇ꯭ꯔꯒꯅ ꯅꯣꯏ ꯃꯩꯇꯩꯒ ꯅꯥꯒꯥꯒꯅ ꯃꯤꯒꯤ ꯂꯝꯕꯤ ꯊꯤꯡꯉꯨꯕꯒꯤꯅꯤ, ꯅꯣꯏꯒꯤ ꯂꯝꯕꯤ ꯊꯤꯡꯉꯨꯕꯗ, ꯄꯣꯠ ꯆꯩ ꯄꯨꯁꯤꯟꯕ ꯊꯤꯡꯉꯨꯕꯗꯤ ꯃꯤꯒꯤ ꯁꯥꯎ ꯇꯧꯔꯤꯅꯤ, ꯑꯗꯨꯗꯤ ꯐꯣꯔꯒꯤꯞ ꯑꯦꯟ ꯐꯣꯔꯒꯦꯠꯅꯦꯁ ꯇꯧꯅꯔꯣ, ꯉꯥꯛꯄꯤꯅꯔꯣ, ꯀꯥꯎꯊꯣꯛꯅꯔꯣ, ꯑꯗꯨꯒ ꯌꯥꯁꯟꯅꯔꯣꯒ ꯍꯥꯏꯔꯛꯀꯗꯧꯔꯤꯕ꯭ꯔꯥꯕ? ꯅꯠꯇ꯭ꯔꯒꯅ ꯑꯇꯣꯞꯄ ꯊꯤꯑꯣꯔꯤ ꯑꯃ ꯁꯥꯒꯠꯂꯛꯀꯗꯧꯔꯤꯕ꯭ꯔꯥꯕ? ꯃꯗꯨ ꯌꯨꯝꯗꯨ ꯃꯩꯇꯩꯅ ꯊꯥꯕꯅꯦ ꯑꯃꯨꯛ ꯍꯥꯏꯗꯣꯔꯤꯕ꯭ꯔꯥ? ꯃꯩꯇꯩꯒꯤ ꯌꯨꯝ ꯑꯍꯨꯝꯗꯨ ꯃꯩꯇꯩꯅ ꯊꯥꯕꯅꯦ ꯍꯥꯏꯕ ꯊꯤꯑꯣꯔꯤ ꯑꯃ ꯁꯥꯒꯠꯅꯔꯛꯀꯗꯧꯔꯤꯕ꯭ꯔꯥꯕ? ꯍꯥꯏꯗꯤ ꯑꯩꯅ ꯍꯥꯏꯖꯔꯤꯗꯤ ꯇꯧꯗꯣꯏ ꯊꯕꯛꯁꯦ ꯀꯔꯤꯅꯣ? ꯀꯃꯥꯏꯅ ꯇꯧ ꯆꯥꯛꯈꯤꯕꯅꯣ ꯍꯥꯏ ꯀꯥꯟꯗ ꯆꯞ ꯆꯥꯕ ꯑꯦꯛꯁꯟꯗꯣ꯫ ꯍꯥꯏꯗꯤ ꯃꯗꯨ ꯁꯦꯀꯨꯔꯤꯇꯤ ꯄꯥꯔꯁꯣꯅꯦꯜꯁꯤꯡꯒꯤ ꯅꯦꯒ꯭ꯂꯤꯖꯦꯟꯁ ꯂꯩꯔꯝꯃꯒꯅ ꯁꯦꯀꯨꯔꯤꯇꯤ ꯄꯥꯔꯁꯣꯅꯦꯜꯁꯤꯡꯒꯤ ꯑꯦꯛꯁꯟ ꯂꯧꯕ ꯉꯝꯒꯗꯕꯅꯦꯕ꯫ ꯑꯗꯨꯒꯤ ꯀꯩꯅꯣꯗꯨ, ꯊꯧꯅꯥꯗꯨ ꯂꯩꯅ ꯂꯩꯉꯥꯛꯄꯒꯤ ꯀꯩꯅꯣꯗꯨ ꯑꯣꯏꯕꯤꯌꯨ ꯍꯥꯏꯕꯅꯦ, ꯂꯨꯆꯤꯡꯕꯗꯨ ꯑꯣꯏꯕꯤꯌꯨ ꯍꯥꯏꯕꯅꯦꯕ ꯑꯩꯈꯣꯏꯅ ꯍꯥꯏꯖꯔꯤꯁꯦ꯫ ꯉꯁꯤꯁꯦ ꯑꯩꯈꯣꯏꯅ ꯇꯥꯖꯕꯗ ꯍꯥꯏꯔꯤꯕ ꯃꯐꯝꯁꯤꯡꯗ ꯀꯨꯀꯤꯒꯤ ꯃꯤꯌꯥꯝꯗꯨꯅ ꯔꯦꯂꯤ ꯑꯃ ꯆꯠꯀꯗꯣꯔꯦ꯫ ꯔꯦꯂꯤ ꯑꯃ ꯆꯠꯇꯥꯔꯒꯗꯤ ꯃꯗꯨꯗ ꯑꯩꯈꯣꯏꯒꯤ ꯄ꯭ꯔꯣꯚꯣꯀꯦꯇꯤꯞ ꯑꯣꯏꯕ ꯌꯦꯠꯈꯥꯏ ꯊꯤꯡꯒꯥꯏꯕ ꯊꯧꯗꯣꯛ ꯈꯔ ꯊꯣꯛꯂꯛꯄ ꯌꯥꯏ꯫ ꯑꯗꯨꯅ ꯑꯩꯈꯣꯏ ꯁꯤ ꯐꯖꯅ ꯅꯤꯡꯊꯤꯅ ꯉꯥꯛꯄꯤ ꯁꯦꯟꯕꯤꯌꯨ ꯍꯥꯏꯁꯦ ꯍꯥꯏꯔꯤꯕ ꯀꯥꯟꯇꯣ ꯁꯥꯕꯜꯒꯤ ꯑꯩꯈꯣꯏꯒꯤ ꯚꯤꯂꯦꯖꯀꯤ ꯀꯃꯤꯇꯤꯗꯨꯒꯤ ꯄ꯭ꯔꯁꯤꯗꯦꯟꯠꯇꯨꯅ ꯑꯥꯔꯃꯤꯗ ꯄꯥꯎ ꯄꯤꯖꯔꯦꯕ, ꯔꯦꯂꯤꯁꯦ ꯍꯧꯗ꯭ꯔꯤꯉꯩꯗ꯫ ꯀꯥꯟꯇꯣ ꯁꯥꯕꯜ ꯚꯤꯂꯦꯖ ꯀꯃꯤꯇꯤꯒꯤ ꯄ꯭ꯔꯁꯤꯗꯦꯟꯗꯨꯅ ꯃꯣꯏꯒꯤ ꯑꯥꯔꯃꯤꯗ ꯂꯩ, ꯃꯅꯥꯛ ꯅꯛꯄ ꯂꯩꯕ ꯂꯩꯃꯈꯣꯡꯒꯤ ꯑꯥꯔꯃꯤꯗ ꯄꯥꯎ ꯄꯤꯔꯦꯕ꯫ ꯁꯨꯃꯥꯏꯅ ꯃꯣꯏ ꯔꯦꯂꯤ ꯂꯥꯛꯏꯁꯦ, ꯃꯣꯏ ꯃꯅꯨꯡꯗ ꯄ꯭ꯂꯥꯟ ꯈꯔ ꯇꯧꯕ ꯃꯥꯜꯂꯤ꯫ ꯃꯩꯇꯩꯁꯤꯡꯗ ꯀꯔꯤꯒꯨꯝꯕ ꯃꯈꯜ ꯑꯃ ꯅꯠꯇ꯭ꯔꯒ ꯃꯈꯜ ꯑꯃꯗ ꯑꯦꯇꯦꯛ ꯇꯧꯔꯛꯄ ꯌꯥꯏ, ꯑꯗꯨꯅ ꯃꯁꯤ ꯈꯔ ꯆꯦꯛꯁꯤꯟꯅ ꯂꯩꯕꯤꯌꯨ, ꯃꯁꯤ ꯈꯔ ꯉꯥꯛꯄꯤ ꯁꯦꯟꯕꯤꯌꯨꯅ ꯍꯥꯏꯌꯦꯕ꯫ ꯄꯥꯎ ꯄꯤꯔꯦꯀꯣ ꯑꯥꯔꯃꯤꯗ꯫ ꯍꯥꯟꯅ ꯑꯥꯔꯃꯤꯁꯤ ꯏꯟꯐꯣꯔꯝꯅꯤ꯫ ꯏꯟꯐꯣꯔꯝ ꯑꯣꯏꯔꯦꯀꯣ, ꯃꯣꯏ ꯄꯥꯎ ꯐꯪꯉꯦꯀꯣ꯫ ꯁꯤ ꯃꯣꯏꯗ ꯆꯦꯛꯁꯤꯟ ꯊꯧꯔꯥꯡ ꯂꯧꯗꯕꯅꯦ꯫ ꯑꯗꯩ ꯏꯔꯥꯡꯁꯦ ꯔꯦꯂꯤ ꯆꯠꯄ ꯍꯧꯔꯦ꯫ ꯔꯦꯂꯤ ꯆꯠꯄ ꯍꯧꯔꯀꯥꯟꯗ ꯍꯧꯖꯤꯛꯀꯤ ꯑꯥꯔꯃꯤꯒꯤ ꯒꯦꯠꯁꯤ ꯌꯧꯅ ꯂꯥꯛꯑꯒ ꯔꯦꯂꯤꯁꯦ ꯒꯦꯠꯁꯤꯗ ꯃꯣꯏꯅ ꯂꯥꯎ ꯈꯣꯡꯗꯅ ꯃꯗꯨꯗ ꯑꯦꯖꯤꯇꯦꯁꯟꯁꯦ ꯀꯟꯅ ꯇꯧꯕꯒꯤ ꯃꯑꯣꯡꯗ ꯇꯧꯔꯀꯥꯟꯗ ꯒꯦꯠꯁꯤ ꯌꯧꯔꯛꯇ꯭ꯔꯤꯉꯩꯗ ꯀꯨꯝꯊꯔꯛꯑꯒ ꯒꯦꯠꯁꯤꯗ ꯂꯥꯛꯏꯁꯦ, ꯒꯦꯠꯁꯤ ꯌꯧꯗ꯭ꯔꯤꯉꯩꯗ ꯁ꯭ꯋꯥꯏꯗ ꯂꯩꯍꯧꯔꯤꯕ ꯍꯧꯖꯤꯛꯀꯤ ꯀꯥꯟꯇꯣ ꯁꯥꯕꯜꯒꯤ ꯃꯩꯇꯩꯁꯤꯡꯒꯤ ꯌꯨꯝ ꯑꯍꯨꯝꯗꯨꯅꯦ ꯃꯩ ꯊꯥꯔꯝꯃꯤꯁꯦ꯫ ꯃꯗꯨ ꯂꯥꯛꯀꯥꯟꯗ ꯑꯥꯔꯃꯤꯒꯤ ꯁꯣꯝꯗ ꯒꯦꯠꯇ ꯃꯣꯏꯅ ꯂꯥꯡꯉꯤꯉꯩꯁꯤꯗ ꯁꯣꯝꯗ ꯃꯣꯏꯅ ꯁꯣꯝꯗ ꯄ꯭ꯂꯥꯟ ꯇꯧꯔꯦꯕ꯫ ꯄ꯭ꯂꯥꯟ ꯇꯧꯕꯁꯤꯗ ꯀꯩꯗꯧꯒꯦ, ꯑꯁꯤꯗ ꯑꯃꯨꯛ ꯑꯩꯈꯣꯏꯅ ꯑꯥꯔꯃꯤꯒꯤ ꯁꯦꯀ꯭ꯌꯨꯔꯤꯇꯤꯁꯤ ꯑꯩꯈꯣꯏꯅ ꯈꯪꯗꯦ ꯎꯗꯦ ꯌꯥꯗꯦ, ꯃꯣꯏ ꯌꯥꯎꯔꯤ ꯆꯦꯟꯅꯩ ꯍꯥꯏꯁꯦ ꯀꯔꯤꯅ ꯍꯥꯏꯒꯗꯒꯦ ꯍꯥꯏ ꯀꯥꯟꯗ, ꯃꯩꯇꯩꯂꯣꯝꯗꯒꯤ ꯀꯥꯈꯠꯂꯛꯇꯅꯕ ꯍꯥꯟꯅ ꯀꯦꯁ ꯐꯥꯏꯌꯔ ꯑꯅꯤ ꯑꯃ ꯃꯩꯇꯩꯒ ꯈ꯭ꯋꯥꯏꯗꯒꯤ ꯊꯪꯅꯕ ꯖꯒꯥꯗ, ꯈꯔ ꯉꯝꯕ ꯖꯒꯥꯗ ꯀꯦꯁ ꯐꯥꯏꯌꯔ ꯑꯅꯤ ꯑꯃ ꯊꯠꯂꯦꯕ꯫ ꯃꯗꯒꯤ ꯀꯩꯒꯨꯝꯕ ꯅꯥꯟꯊꯣꯔꯛꯑꯒꯁꯨ, ꯍꯥꯏꯗꯤ ꯌꯨꯝꯗꯨꯗꯤ ꯃꯩ ꯆꯥꯛꯏꯕ ꯌꯨꯝꯁꯤꯗꯤ ꯌꯧꯗ꯭ꯔꯤꯕꯀꯣ, ꯌꯨꯝ ꯃꯩ ꯆꯥꯛꯏꯕ ꯌꯨꯝꯁꯤꯗꯒꯤ ꯈꯔ ꯍꯥꯏꯊꯔꯒ ꯃꯩꯇꯩꯔꯣꯝꯗꯒꯤ ꯀꯥꯈꯠꯂꯛꯐꯝ ꯌꯥꯕ ꯖꯒꯥꯁꯤꯗꯒꯤ ꯒꯥꯔꯤ ꯑꯅꯤ ꯑꯃ ꯊꯠꯂꯒ ꯊꯝꯃꯦꯕ꯫ ꯊꯠꯂ ꯊꯝꯃꯒ ꯀꯩꯒꯨꯝꯕ ꯃꯩꯇꯩꯁꯤꯡꯅ ꯑꯗꯩ ꯅꯝꯈꯥꯏꯅ ꯆꯪꯉꯒꯁꯨ ꯑꯃꯨꯛꯀꯁꯨ ꯊꯠꯅꯕꯅ ꯀꯦꯁ ꯐꯥꯏꯌꯔ ꯑꯃꯃꯨꯛꯁꯨ ꯈꯔ ꯍꯥꯏꯒꯠꯂꯒ ꯃꯩ ꯆꯥꯛꯏꯕ ꯌꯨꯝꯁꯦ ꯁꯤꯒꯤꯗꯤ ꯃꯈꯥ ꯊꯪꯕ ꯁꯔꯨꯛ, ꯑꯩꯈꯣꯏꯒꯤ ꯃꯩꯇꯩꯔꯣꯝ ꯊꯪꯕ ꯁꯔꯨꯛꯇ ꯍꯥꯏꯇꯥꯔꯦꯀꯣ, ꯊꯥꯖꯤꯜꯂ ꯊꯝꯃꯦꯕ꯫ ꯑꯗꯨꯒ ꯌꯨꯝꯁꯦ ꯃꯩ ꯊꯥꯍꯟꯕꯅꯦꯕ꯫ ꯑꯗꯨꯗꯤ ꯁꯤꯗꯩꯗ ꯑꯥꯔꯃꯤꯒꯤ ꯑꯣꯔꯒꯅꯥꯏꯖ ꯇꯧꯕ, ꯑꯥꯔꯃꯤꯅ ꯀꯟꯁꯄꯤꯔꯦꯁꯤ, ꯑꯥꯔꯃꯤꯒ ꯀꯟꯁꯄꯤꯔꯦꯁꯤ ꯇꯧꯔꯒ ꯑꯥꯔꯃꯤꯁꯤꯒ ꯂꯧꯊꯣꯛꯅꯔꯒ ꯃꯩ ꯊꯥꯕꯅꯦ ꯍꯥꯏꯕꯁꯤ ꯑꯩꯈꯣꯏ ꯀꯩꯅꯣꯁꯦ ꯃꯁꯤꯗ ꯂꯧꯕ ꯃꯔꯝ ꯂꯩꯕ꯭ꯔꯥꯕ? ꯑꯗ ꯃꯩ ꯊꯥꯔꯦ꯫ ꯃꯩ ꯊꯥꯔ ꯃꯇꯨꯡꯗ ꯑꯥꯔꯃꯤꯁꯤꯡꯗꯨꯅ ꯃꯩ ꯊꯥꯔꯤꯕ ꯃꯌꯥꯝꯗꯣ ꯇꯪꯈꯥꯏꯕ ꯈꯣꯠꯀꯥꯏꯕꯒꯤ ꯃꯍꯨꯠꯇ ꯃꯩꯇꯩ ꯃꯌꯥꯝꯅ ꯃꯩꯈꯨ ꯀꯥꯔꯛꯄꯗꯒꯤ ꯈꯪꯉꯦ꯫ ꯌꯥꯝ ꯀꯥꯟꯅꯔꯝꯅꯤꯀꯣ꯫ ꯃꯩꯈꯨ ꯀꯥꯔꯛꯄ ꯃꯇꯝꯁꯤꯗ ꯃꯌꯥꯝꯅ ꯍꯥꯏꯔꯦ, ꯃꯩꯇꯩꯅ ꯑꯃꯨꯛꯀꯁꯨ ꯍꯥꯏꯔꯦꯕ ꯁꯦꯀ꯭ꯌꯨꯔꯤꯇꯤꯁꯤꯡꯗꯨꯗ, "ꯑꯥꯗ ꯑꯩꯈꯣꯏꯒꯤ ꯌꯨꯝ ꯃꯩ ꯊꯥꯕ ꯃꯥꯜꯂꯤ, ꯑꯁꯤ ꯅꯣꯏ ꯁꯦꯀ꯭ꯌꯨꯔꯤꯇꯤꯅ ꯑꯝꯇꯪ ꯃꯁꯤ ꯀꯩꯅꯣꯒ ꯆꯦꯛꯁꯤꯟ ꯊꯧꯔꯥꯡ ꯂꯧꯕꯤꯌꯨ, ꯑꯝꯇꯪ ꯍꯥꯏꯕꯤꯌꯨ ꯈꯣꯠꯄꯤꯌꯨ" ꯍꯥꯏ ꯀꯥꯟꯗ ꯀꯨꯀꯤꯁꯤꯡꯅ ꯃꯩꯇꯩꯒꯤ ꯌꯨꯝ ꯃꯩ ꯊꯥꯔꯦ, ꯑꯁꯤ ꯌꯨꯝ ꯃꯩ ꯊꯥꯕꯅꯦ ꯍꯥꯏ ꯀꯥꯟꯗ ꯃꯣꯏꯅ ꯃꯗꯣꯝꯗ ꯁꯦꯀ꯭ꯌꯨꯔꯤꯇꯤ ꯑꯥꯔꯃꯤꯁꯤꯡꯗꯨꯅ ꯈꯨꯝꯃꯤꯁꯦ, ꯃꯁꯤ ꯂꯝꯕꯤꯗ ꯑꯦꯖꯤꯇꯦꯁꯟ ꯇꯧꯕ ꯀꯨꯀꯤ ꯀꯥꯡꯕꯨꯅ ꯇꯌꯥꯔ ꯃꯩ ꯊꯥꯕꯅꯦ, ꯇꯌꯥꯔ ꯃꯩ ꯊꯥꯕꯒꯤ ꯃꯩꯈꯨꯅꯦ ꯑꯃꯨꯛ ꯍꯥꯏꯕꯤꯔꯦꯕ꯫ ꯑꯗꯩ ꯃꯩꯇꯩ ꯃꯌꯥꯝꯁꯤ ꯌꯥꯗꯗꯅ ꯃꯥꯗꯤ ꯃꯁꯥꯒꯤ ꯃꯌꯨꯝ, ꯃꯁꯥꯒꯤ ꯃꯐꯝꯗꯨꯗꯤ ꯈꯪꯕꯅꯤꯅ ꯃꯩꯇꯩꯁꯤꯅ ꯑꯃꯨꯛ ꯆꯪꯁꯤꯜꯂꯒ ꯃꯣꯏꯁꯦ ꯀꯩꯅꯣ ꯇꯧꯔꯨꯕꯅꯦꯕ, ꯑꯩꯈꯣꯏꯒꯤ ꯀꯟꯅ ꯍꯥꯏꯔꯨꯔꯦꯕ꯫ ꯀꯟꯅ ꯍꯥꯏ ꯀꯥꯟꯗ ꯃꯣꯏꯒꯤ ꯃꯩꯇꯩꯁꯤꯡꯅ ꯆꯪꯁꯤꯟ ꯀꯥꯟꯗ ꯃꯩꯇꯩꯁꯤꯅ ꯃꯁꯥꯒꯤ ꯃꯌꯨꯝ ꯀꯟꯅꯕ ꯍꯣꯠꯅꯕꯗ ꯃꯌꯥꯝ ꯆꯪꯖꯔꯦꯗꯅ, ꯃꯤꯗꯤ ꯇꯉꯥꯏ ꯐꯗꯕꯅꯦꯕ, ꯅꯦꯁꯦꯁꯤꯇꯤꯅꯦꯕ꯫ ꯅꯦꯁꯦꯁꯤꯇꯤ ꯑꯁꯤꯗꯤ ꯃꯥꯒꯤ ꯄꯥꯝꯕꯩ ꯑꯃ ꯁꯤꯖꯤꯟꯅꯔꯛꯄ ꯇꯥꯔꯦ, ꯃꯌꯥꯝ ꯂꯥꯎꯅ ꯃꯌꯥꯝ ꯆꯠꯅꯔꯦ꯫ ꯆꯪꯁꯤꯜꯂꯛꯄ ꯃꯇꯝꯗꯨꯗ ꯃꯗꯒꯤ ꯑꯥꯔꯃꯤꯁꯤꯡꯗꯣ ꯑꯃꯨꯛ ꯊꯣꯛꯂꯛꯑꯒ ꯀꯨꯀꯤꯔꯣꯝꯗ ꯇꯥꯟꯅꯕꯒꯤ ꯅꯠꯇꯕ, ꯃꯩ ꯊꯥꯔꯤꯕ ꯀꯨꯀꯤ ꯀꯥꯡꯕꯨꯁꯤꯡꯗ ꯇꯥꯟꯅꯗꯅ ꯈꯣꯠꯇꯅ ꯃꯗꯨꯒꯤ ꯃꯔꯥꯜ ꯂꯩꯕ ꯀꯜꯄ꯭ꯔꯤꯠꯁꯤꯡ ꯍꯥꯏꯒꯗ꯭ꯔꯥ, ꯃꯥꯒꯤ ꯑꯔꯥꯟꯕ ꯇꯧꯕ ꯀꯥꯡꯕꯨ ꯇꯥꯟꯅꯔ ꯐꯥꯔ ꯄꯨꯂ ꯆꯩꯔꯥꯛ ꯄꯤꯕ ꯃꯍꯨꯠꯇ, ꯁꯣꯝꯗꯒꯤ ꯃꯩꯇꯩꯁꯤꯡ ꯃꯁꯥꯒꯤ ꯃꯌꯨꯝ ꯀꯟꯖꯅꯕ, ꯃꯥꯒꯤ ꯃꯌꯨꯝꯗ ꯑꯦꯇꯦꯛ ꯇꯧꯕ ꯀꯥꯡꯕꯨꯗꯨꯗꯒꯤ ꯉꯥꯛꯊꯣꯛꯆꯅꯕ ꯑꯗꯨꯒꯤ ꯄꯥꯎꯈꯨꯝ ꯄꯤꯅꯕ ꯂꯥꯛꯏꯕ ꯀꯥꯡꯕꯨꯁꯤꯗ ꯑꯥꯔꯃꯤ ꯑꯣꯐꯤꯁꯥꯔ ꯑꯃ ꯂꯤꯗ ꯇꯧꯔꯒ ꯅꯣꯡꯃꯩ ꯀꯥꯞꯄ ꯀꯥꯞꯄꯒ ꯇꯥꯟꯊꯔꯛꯑꯦꯕ꯫ ꯇꯥꯟꯊꯔꯛꯏꯁꯦ ꯆꯩꯔꯛꯁꯤꯗ ꯑꯃꯨꯛ ꯑꯩꯈꯣꯏꯒꯤ CRPF ꯀꯩꯀꯩ ꯑꯩꯈꯣꯏꯒꯤ ꯄꯦꯔꯥꯃꯤꯂꯤꯇꯔꯤ ꯀꯥꯡꯕꯨꯁꯦ ꯑꯃꯨꯛ ꯁꯣꯝꯗ ꯂꯥꯛꯑꯦꯕ꯫ ꯂꯥꯛꯏ ꯃꯌꯥꯝꯗꯣ ꯃꯩꯇꯩ ꯃꯌꯥꯝꯅꯗꯤ ꯑꯍꯥꯟꯕ ꯈꯟꯖꯩꯁꯦ, ꯃꯣꯏ ꯂꯥꯛꯏꯕ ꯀꯥꯡꯕꯨꯁꯤꯡꯁꯦ ꯑꯩꯈꯣꯏ ꯃꯩꯇꯩꯁꯤꯡꯒꯤ ꯏꯟꯇꯔꯦꯁꯇ, ꯃꯩꯇꯩꯁꯤꯡꯒꯤ ꯌꯨꯝ ꯃꯩ ꯊꯥꯔꯝꯃꯤꯅ, ꯑꯗꯨ ꯃꯩ ꯊꯥꯔꯝꯃꯤꯕ ꯀꯥꯡꯕꯨꯗꯨ ꯑꯗꯨ ꯇꯥꯟꯅꯔꯒ ꯀꯔꯤꯒꯨꯝꯕ ꯑꯦꯛꯁꯟ ꯈꯔ ꯂꯧꯈꯠꯀꯗ꯭ꯔꯥꯅ ꯈꯜꯂꯒ ꯃꯣꯏꯁꯦ ꯉꯥꯏꯍꯥꯛꯇꯪ ꯑꯃꯨꯛ CRP ꯀꯩꯀꯩ ꯂꯥꯛꯄꯗ ꯃꯣꯏ ꯋꯥꯈꯟꯗ ꯈꯤꯇꯪ ꯑꯃꯨꯛ ꯈꯤꯇꯪ ꯐꯅ ꯈꯜꯂꯨꯕꯅꯦꯕ꯫ ꯑꯗꯨ ꯂꯥꯛꯏꯕ CRPF ꯍꯥꯏꯒꯗ꯭ꯔꯥ ꯀꯩꯅꯣ, ꯑꯗꯨꯒꯤ ꯄꯦꯔꯥꯃꯤꯂꯤꯇꯔꯤ ꯐꯣꯔꯁ ꯀꯥꯡꯕꯨ ꯍꯥꯏꯇꯥꯔꯦꯀꯣ, ꯂꯥꯛꯏꯕ ꯃꯌꯥꯝꯁꯦ, ꯃꯁꯤꯁꯤꯡꯁꯨ ꯑꯃꯨꯛ ꯑꯥꯔꯃꯤꯒꯤ ꯑꯣꯐꯤꯁꯥꯔꯗꯨꯒ ꯄꯥꯎ ꯐꯥꯎꯅ, ꯃꯥꯁꯨ ꯌꯥꯎꯅ ꯑꯃꯨꯛ ꯁꯣꯝꯗ ꯃꯩꯇꯩꯔꯣꯝꯗ ꯅꯣꯡꯃꯩ ꯀꯥꯞꯁꯤꯜꯂꯛꯄꯅꯦꯕ, ꯑꯩꯈꯣꯏꯒꯤ ꯇꯪꯈꯥꯏꯔꯛꯄꯅꯦꯕ꯫ ꯇꯪꯈꯥꯏꯔꯛꯄ ꯀꯥꯟꯗ ꯃꯩꯇꯩꯁꯦ ꯑꯗꯨꯃꯥꯏꯅ ꯇꯧꯔꯒ ꯑꯩꯈꯣꯏꯒꯤ ꯁꯨꯝ ꯇꯥꯟꯊꯔꯛꯄꯅꯦ ꯍꯥꯏꯇꯥꯔꯦ, ꯇꯥꯟꯊꯔꯛꯄꯅꯦꯕ꯫ ꯑꯗꯨꯒꯤ ꯃꯇꯝꯗꯨꯗ ꯑꯃꯨꯛ ꯃꯣꯏꯒꯤ ꯀꯩꯅꯣꯅ, ꯈꯨꯟꯖꯥꯁꯤꯡꯅ ꯁꯦꯛꯃꯥꯏ ꯄꯨꯂꯤꯁꯇ ꯄꯥꯎ ꯄꯤꯔꯦꯕ꯫ ꯁꯦꯛꯃꯥꯏ ꯄꯨꯂꯤꯁꯇ ꯄꯥꯎ ꯄꯤꯀꯥꯟꯗ ꯁꯦꯛꯃꯥꯏ ꯄꯨꯂꯤꯁꯁꯤꯡꯁꯤꯅ ꯃꯣꯏꯒꯤ ꯁꯦꯛꯃꯥꯏꯗꯒꯤꯅ ꯍꯥꯏꯔꯤꯕ ꯃꯐꯝꯗꯨ ꯐꯥꯎꯒꯤ ꯗꯤꯁꯇꯦꯟꯁꯇꯨ ꯈꯔꯗꯤ, ꯃꯇꯝ ꯈꯔꯗꯤ ꯑꯗꯨꯝ ꯆꯪꯅꯤ꯫ ꯑꯗꯨꯕꯨ ꯑꯗꯨꯒꯤ ꯑꯩꯈꯣꯏ ꯃꯩꯇꯩꯁꯤꯡꯗ ꯂꯥꯛꯐꯝ ꯊꯣꯛꯄ, ꯃꯣꯏꯅ ꯌꯥꯝ ꯊꯨꯡꯍꯟꯅꯤꯡꯕ ꯃꯇꯝꯗꯣ, ꯍꯦꯛꯇ ꯄꯥꯏꯔ ꯂꯥꯛꯄꯗꯤ ꯌꯥꯝ ꯅꯠꯇꯦꯗ꯫ ꯄꯨꯂꯤꯁꯇ ꯊꯨꯡꯍꯟꯅꯤꯡꯕ ꯃꯇꯝ, ꯃꯥꯒꯤ ꯃꯇꯝꯗꯨꯗ ꯂꯝꯕꯤꯗꯨꯒꯤ ꯗꯤꯁꯇꯦꯟꯁꯇꯣ ꯍꯣꯠꯇꯣꯛꯑꯀꯥꯟꯗ ꯊꯨꯡꯐꯝ ꯊꯣꯛꯄ ꯃꯇꯝꯗ ꯊꯨꯡꯅꯕꯅ ꯃꯣꯏ ꯊꯨꯡꯉꯛꯀꯗ꯭ꯔꯥ ꯍꯥꯏꯕ ꯑꯁꯥ ꯇꯧꯔꯨꯕꯗꯨꯁꯨ ꯁꯦꯛꯃꯥꯏ ꯄꯨꯂꯤꯁꯁꯤꯡꯁꯨ ꯈꯤꯇꯪ ꯊꯦꯡꯅ ꯃꯣꯏꯅ ꯄꯥꯝꯕ ꯃꯇꯝꯗ ꯂꯥꯛꯇꯕꯒꯤ ꯋꯥꯐꯝ ꯑꯃꯁꯨ ꯂꯩꯈ꯭ꯔꯦꯀꯣ꯫ ꯑꯗꯨꯕꯨ ꯀꯣꯟꯅ ꯁꯦꯛꯃꯥꯏ ꯄꯨꯂꯤꯁꯀꯤ ꯂꯥꯛꯑꯒ, ꯀꯃꯥꯟꯗꯣ ꯂꯥꯛꯑꯒ ꯑꯩꯈꯣꯏ ꯀꯩꯅꯣꯒ, ꯁꯦꯀꯨꯔꯤꯇꯤ, ꯑꯩꯈꯣꯏ ꯃꯌꯥꯡ ꯂꯥꯟꯃꯤꯁꯤꯡ ꯍꯥꯏꯇꯥꯔꯦ, ꯁꯦꯟꯇ꯭ꯔꯦꯜ ꯐꯣꯔꯁꯁꯤꯡꯒ ꯇꯛꯈꯥꯏꯅꯕ, ꯈꯔ ꯉꯥꯡꯅꯕ, ꯈꯔ ꯀꯟꯐ꯭ꯔꯟꯇꯦꯁꯟ ꯇꯧꯅꯕ ꯑꯩꯈꯣꯏ ꯚꯤꯗꯤꯑꯣꯗ ꯎꯏ꯫ ꯃꯗꯨꯒꯤꯗꯃꯛꯇꯗ ꯑꯩ ꯁ꯭ꯇꯦꯠ ꯄꯨꯂꯤꯁꯄꯨ ꯑꯩ ꯌꯥꯝ ꯀꯟꯅ ꯑꯋꯥꯡꯕ ꯊꯥꯛꯇ ꯊꯥꯒꯠꯆꯔꯤ꯫ ꯑꯩꯈꯣꯏꯅ ꯁꯨꯃꯥꯏꯅ ꯁ꯭ꯇꯦꯠ ꯐꯣꯔꯁꯅ ꯃꯇꯦꯛ ꯈꯔ ꯎꯖꯔꯤꯗꯣ, ꯃꯗ ꯃꯇꯦꯡ ꯈꯔ ꯐꯨꯗꯣꯔꯛꯏꯗꯣ, ꯃꯗꯨꯒꯤꯗꯃꯛꯇ ꯑꯩꯈꯣꯏ ꯃꯅꯤꯄꯨꯔ ꯃꯤꯌꯥꯝꯅ ꯑꯩꯈꯣꯏꯒꯤ ꯃꯅꯤꯄꯨꯔ ꯄꯨꯂꯤꯁ ꯍꯥꯏꯇꯥꯔꯦ, ꯃꯅꯤꯄꯨꯔ ꯀꯃꯥꯟꯗꯣꯕꯨ ꯊꯥꯒꯠꯐꯝ ꯊꯣꯛꯑꯦꯕ꯫ ꯑꯦꯔꯤꯌꯥꯗꯨꯒꯤ ꯁꯤꯒꯤ ꯁ꯭ꯄꯦꯁꯤꯐꯤꯛ ꯑꯩꯈꯣꯏ ꯁꯤꯒꯤ ꯀꯩꯅꯣꯁꯤꯒꯤ ꯊꯧꯗꯣꯛꯁꯤꯒꯤ ꯑꯣꯏꯅꯗꯤ꯫ ꯍꯥꯏꯗꯤ ꯑꯩꯈꯣꯏ ꯁ꯭ꯇꯦꯠ ꯐꯣꯔꯁꯁꯤꯡꯁꯨ ꯃꯅꯤꯄꯨꯔꯒꯤ ꯄꯣꯂꯤꯇꯤꯛꯁꯤꯌꯥꯟꯁꯤꯡꯅ, ꯃꯔꯨꯑꯣꯏꯅ ꯑꯩꯈꯣꯏꯒꯤ MLA ꯃꯤꯅꯤꯁꯇꯔꯁꯤꯡꯅ ꯃꯈꯣꯏꯒꯤ ꯊꯧꯅꯥ, ꯃꯈꯣꯏꯒꯤ ꯍꯩꯁꯤꯡꯕ, ꯃꯈꯣꯏꯅ ꯇꯧꯕ ꯊꯕꯛꯁꯤꯡꯗ ꯈꯨꯠ ꯊꯤꯡꯖꯤꯟꯕ, ꯅꯝꯁꯤꯟꯕꯒꯤ ꯊꯕꯛꯁꯦ, ꯃꯁꯤꯁꯤꯅ ꯃꯣꯏ ꯃꯇꯤꯡ ꯐꯨꯗꯣꯛꯄ ꯉꯝꯗꯕꯅꯦꯕ꯫ ꯃꯈꯣꯏꯅ ꯃꯇꯤꯡ ꯐꯨꯗꯣꯛꯄꯒꯤ ꯃꯇꯝꯁꯨ ꯌꯧꯔꯦꯕ꯫ ꯑꯗꯨꯅ ꯑꯩꯈꯣꯏꯅ ꯁ꯭ꯇꯦꯠ ꯄꯨꯂꯤꯁꯁꯤꯡꯗ ꯍꯥꯏꯖꯔꯤꯁꯦ, ꯀꯔꯤ ꯍꯧꯖꯤꯛꯇꯤ ꯃꯇꯤꯡ ꯐꯨꯗꯣꯛꯄ ꯌꯥꯏ, ꯏꯔꯩꯄꯥꯛ ꯏꯔꯝꯗꯝ ꯀꯟꯃꯤꯟꯅꯁꯤ꯫ MLA ꯃꯤꯅꯤꯁꯇꯔꯁꯤꯡꯁꯤꯅ ꯍꯥꯏꯔꯒꯁꯨ ꯂꯧꯕ ꯌꯥꯕ ꯑꯥꯏꯟꯒꯤ ꯃꯔꯤ ꯂꯩꯅꯕꯗꯨꯗ ꯂꯧꯕꯤꯌꯨ, ꯃꯔꯤ ꯂꯩꯅꯗꯕꯁꯤꯡꯗꯨꯗꯤ ꯂꯧꯕꯤꯒꯅꯣꯕ꯫ ꯃꯔꯝꯗꯤ ꯃꯣꯏ ꯁꯨꯝ ꯆꯥꯎꯔ ꯂꯩꯔꯣꯏꯕ MLA ꯃꯤꯅꯤꯁꯇꯔꯁꯤꯡꯗꯣ꯫ ꯉꯁꯤ MLA minister ꯑꯣꯏꯔꯤꯕ ꯄꯋꯥꯔ ꯄꯥꯏꯔꯤꯕꯁꯤꯡꯁꯦ ꯑꯃꯨꯛ ꯃꯊꯪꯗ ꯑꯃꯨꯛ ꯇꯨꯔꯛꯄ ꯌꯥꯏꯑꯕ꯫ ꯉꯁꯤ ꯃꯤꯆꯝꯅ ꯂꯩꯔꯤꯕ ꯃꯌꯥꯝꯁꯦ ꯉꯁꯤ ꯃꯁꯤꯅ ꯑꯃꯨꯛ ꯄꯋꯥꯔ ꯑꯃꯨꯛ ꯄꯥꯏꯔꯛꯄ ꯌꯥꯏꯑꯕ꯫ ꯑꯗꯨꯅ ꯁ꯭ꯇꯦꯠ ꯐꯣꯔꯁꯁꯤꯡꯗꯤ ꯀꯩꯝꯇ ꯀꯤꯕꯤꯒꯅꯨ꯫ ꯃꯗꯨꯗ ꯂꯩꯕꯥꯛꯀꯤꯗꯃꯛꯇ, ꯃꯤꯌꯥꯝꯒꯤꯗꯃꯛꯇ ꯑꯆꯨꯝꯕ ꯊꯕꯛ ꯇꯧꯕꯗ ꯉꯁꯤꯒꯤ ꯄꯥꯜꯂꯤꯕ ꯒꯣꯔꯃꯦꯟ ꯑꯁꯤꯅ, ꯃꯣꯏꯒꯤ ꯀꯩꯅꯣꯁꯤꯡꯁꯤꯅ, MLA ꯃꯤꯅꯤꯁꯇꯔꯁꯤꯡꯁꯤꯅ ꯈꯔ ꯅꯝꯐꯨ ꯍꯥꯐꯨ ꯁ꯭ꯇꯦꯠ ꯐꯣꯔꯁꯁꯤꯡꯅ ꯇꯧꯈꯤ ꯇꯥꯔꯒꯁꯨ ꯃꯗꯨ ꯃꯇꯝ ꯑꯗꯨꯝ ꯂꯥꯛꯀꯅꯦꯕ꯫ ꯃꯣꯏꯅ ꯁꯨꯝ ꯁꯛꯇꯤ ꯄꯥꯏ ꯂꯩꯔꯣꯏꯕ꯫ ꯍꯥꯏꯕꯗꯤ ꯄ꯭ꯔꯖꯥꯁꯤꯅ, ꯄ꯭ꯔꯖꯥꯅ ꯃꯇꯝ ꯑꯃ ꯁꯣꯏꯗꯅ ꯑꯆꯨꯝꯕ ꯇꯧꯕ ꯂꯩꯕꯥꯛ ꯅꯨꯡꯁꯤꯕꯅ ꯁꯛꯇꯤ ꯁꯤꯟꯅꯔꯛꯈꯤꯅꯦꯕ꯫ ꯑꯗꯨꯅ ꯀꯩꯝꯇ ꯀꯤꯕꯤꯔꯨꯅꯨ ꯍꯥꯏꯕꯁꯤꯃ ꯑꯩ ꯃꯅꯤꯄꯨꯔ ꯄꯨꯂꯤꯁꯁꯤꯡꯗ ꯑꯩ ꯃꯗꯨꯃ ꯍꯥꯏꯖꯅꯤꯡꯉꯤ꯫ ꯑꯗꯨꯒ ꯑꯩꯈꯣꯏꯅ ꯃꯁꯤꯗ ꯑꯃꯨꯛ ꯂꯥꯛꯇꯣꯏꯁꯦ, ꯀꯩꯅꯣꯅ, ꯑꯣꯅꯔꯦꯕꯜ CMꯅ ꯍꯤꯔꯝꯁꯤꯗ ꯀꯔꯝꯕ ꯃꯈꯜꯒꯤ ꯄꯨꯛꯅꯤꯡ ꯆꯪꯕꯤꯔꯒ ꯍꯥꯏꯇꯥꯔꯦ, ꯀꯔꯝꯕ ꯐꯤꯔꯦꯞ ꯂꯧꯕꯤꯒꯗꯣꯏꯅꯣ ꯍꯥꯏꯕꯁꯤꯅꯦꯕ ꯍꯧꯖꯤꯛ ꯂꯥꯛꯏꯁꯦ꯫ ꯃꯅꯤꯄꯨꯔ ꯁꯨꯝ ꯑꯃꯅꯤ, ꯌꯨꯝ ꯑꯍꯨꯝꯈꯛꯀꯤ ꯋꯥ ꯅꯠꯇꯦꯕ ꯀꯣꯏꯁꯟꯁꯦ ꯌꯦꯡꯗꯣꯏꯁꯦ꯫ ꯌꯨꯝ ꯑꯍꯨꯝꯈꯛ ꯃꯩ ꯆꯥꯛꯄꯅꯤꯅ ꯄꯥꯕ ꯌꯥꯗꯦꯕ꯫ ꯑꯦꯟꯇꯌꯥꯔ ꯁꯤꯗ ꯃꯅꯤꯄꯨꯔꯗ ꯂꯩꯕ ꯑꯩꯈꯣꯏ ꯌꯦꯜꯍꯧꯃꯤ ꯈꯨꯗꯤꯡꯃꯛꯇ ꯃꯁꯤ ꯑꯦꯇꯦꯛ ꯇꯧꯕꯅꯦꯕ꯫ ꯃꯩꯇꯩ ꯈꯛꯀꯤ ꯋꯥꯐꯝ ꯅꯠꯇꯦꯕ, ꯎꯁꯤꯠꯇꯕꯅꯦꯕ꯫ ꯎꯁꯤꯠꯇꯕꯒꯤ ꯈꯨꯗꯝ ꯑꯃꯅꯦ꯫ ꯑꯗꯣ ꯅꯧꯅ ꯑꯃꯨꯛ ꯃꯅꯤꯄꯨꯔꯗ ꯏꯔꯥꯡ ꯊꯣꯛꯅꯕ ꯍꯣꯠꯅꯔꯦ꯫ ꯃꯅꯤꯄꯨꯔ ꯒꯣꯔꯃꯦꯟꯒꯤ ꯑꯣꯅꯔꯦꯕꯜ ꯆꯤꯐ ꯃꯤꯅꯤꯁꯇꯔꯅ ꯃꯥꯅ ꯍꯣꯠꯅꯗꯅ ꯁꯥꯟꯇꯤ ꯂꯥꯛꯅꯕ ꯈꯣꯠꯅꯕ ꯃꯌꯥꯝ ꯇꯧꯔꯤꯃꯛꯁꯤꯗ ꯃꯗꯨꯒꯤ ꯑꯣꯟꯅ ꯇꯩꯅꯕꯗ ꯃꯩ ꯊꯥꯕ ꯍꯧꯔꯦꯀꯣ꯫ ꯃꯩ ꯊꯥꯕ ꯍꯧꯔꯀꯥꯟꯗ ꯃꯔꯥꯜ ꯂꯩꯕ ꯃꯤ ꯑꯍꯨꯝ ꯃꯔꯤ ꯐꯥꯔꯦ ꯈꯣꯠꯂꯦ ꯀꯥꯏꯅ ꯍꯥꯏꯔꯒ ꯁꯨꯝ ꯍꯦꯛꯇ ꯂꯩꯊꯣꯛꯈꯤꯕ, ꯌꯨꯝ ꯁꯥꯕꯤꯔꯅꯤ ꯍꯥꯏꯔꯒ ꯂꯩꯊꯣꯛꯄ ꯌꯥꯔꯣꯏ ꯍꯥꯏꯕꯁꯦ꯫ ꯃꯁꯤ ꯀꯩꯒꯤꯅꯣ? ꯃꯁꯤ ꯑꯩꯈꯣꯏꯅ ꯍꯥꯏꯖꯩꯁꯤ ꯏꯔꯥꯡ ꯁꯥꯒꯠꯄꯒꯤ ꯋꯥ ꯅꯠꯇꯦꯕ꯫ ꯂꯩꯕꯥꯛꯁꯤꯒꯤ ꯃꯤꯒꯤ ꯏꯖꯠ ꯃꯥꯡꯈ꯭ꯔꯤꯗꯤ, ꯃꯩ ꯆꯥꯛꯀꯥꯟꯗ ꯑꯩꯈꯣꯏꯒꯤ ꯌꯨꯝ ꯑꯗꯥꯏꯒꯤ ꯈꯨꯟꯖꯥꯁꯤꯡꯅ ꯃꯄꯤ ꯃꯃꯤꯠꯇꯩ ꯃꯄꯤ ꯇꯥꯅ ꯀꯞꯈꯤꯕ, ꯊꯃꯣꯏ ꯁꯣꯛꯈꯤꯕꯗꯤ ꯀꯔꯝꯕ ꯄꯩꯁꯥꯅ ꯁꯅꯥꯅ ꯃꯍꯨꯠ ꯁꯤꯟ ꯌꯥꯒꯗ꯭ꯔꯕ? ꯑꯩꯈꯣꯏꯒꯤ ꯈꯨꯟꯖꯥꯁꯤꯡꯗ ꯃꯁꯥꯒꯤ ꯃꯩ ꯆꯥꯛꯇꯅ ꯑꯗꯨꯋꯥꯏꯗ ꯃꯤ ꯂꯥꯛꯆꯈꯤꯕꯒꯤ, ꯁꯔꯀꯥꯔꯅ ꯊꯧꯁꯥꯕꯤꯗꯕꯒꯤ ꯊꯃꯣꯏ ꯁꯣꯛꯅ ꯅꯨꯡꯍꯤꯡꯅꯅ ꯀꯞꯈꯤꯕꯗꯣ, ꯆꯦꯛꯀꯤ ꯕꯤꯜꯗꯤꯡ ꯃꯊꯣꯜ ꯑꯍꯨꯝ ꯁꯥꯔꯁꯨ ꯃꯗꯨꯅ ꯄꯦꯟ ꯉꯝꯃꯣꯏꯕ꯫ ꯁꯅꯥ ꯈꯥꯡꯉꯦꯟ ꯑꯃ ꯄꯤꯔꯁꯨ ꯄꯦꯟ ꯉꯝꯃꯣꯏꯕ꯫ ꯃꯤꯒꯤ ꯊꯃꯣꯏꯒꯤ ꯑꯁꯦ ꯃꯤꯠꯀꯤ ꯄꯤꯕꯒꯤ ꯃꯃꯜꯕꯨ ꯃꯟꯇꯤꯛꯅꯕ ꯌꯥꯕ꯭ꯔꯕ? ꯑꯗꯨꯒꯨꯝꯕ ꯄꯣꯠꯁꯦ ꯑꯩꯈꯣꯏꯒꯤ ꯁ꯭ꯇꯦꯠ ꯒꯣꯔꯃꯦꯟꯅ, ꯑꯩꯈꯣꯏꯒꯤ ꯁ꯭ꯇꯦꯠꯀꯤ ꯆꯤꯐ ꯃꯤꯅꯤꯁꯇꯔꯅ ꯀꯔꯤ ꯊꯧꯗꯥꯡ ꯂꯧꯕꯤꯗꯣꯏꯅꯣ ꯍꯥꯏꯕꯁꯤꯃ ꯑꯩꯈꯣꯏ ꯂꯩꯖꯔꯦ꯫ ꯑꯗꯨꯒ ꯂꯣꯀꯦꯜ MLAꯒꯤ ꯔꯣꯜꯁꯤ ꯌꯥꯝ ꯆꯥꯎꯋꯤ꯫ ꯃꯐꯝꯗꯨꯒꯤ ꯂꯣꯀꯦꯜ MLA, concern MLAꯁꯦ, ꯀꯟꯁꯔꯟ MLAꯁꯤꯁꯨ ꯃꯇꯤꯡ ꯐꯨꯗꯣꯛꯀꯗꯕꯅꯦꯕ꯫ ꯀꯟꯁꯔꯟ MLAꯁꯦ ꯃꯇꯤꯡ ꯐꯨꯗꯣꯛꯀꯗꯕꯅꯤ꯫ ꯁꯤꯗ ꯀꯟꯁꯔꯟ MLAꯅ ꯌꯥꯝꯅ ꯊꯧꯅꯥ ꯂꯩꯅ ꯊꯕꯛ ꯇꯧꯔꯒ ꯑꯩꯈꯣꯏꯒꯤ ꯃꯁꯤ ꯃꯇꯨꯡ ꯃꯅꯥꯎ ꯁꯨꯝꯕ ꯌꯥꯗꯦ ꯍꯥꯏꯕꯁꯦ, ꯁꯤ ꯃꯥꯒꯤ ꯀꯦꯟꯗ꯭ꯔ ꯈꯛꯇꯒꯤ ꯋꯥ ꯅꯠꯇꯦꯀꯣ꯫ ꯈꯔ ꯅꯛꯅꯕ ꯀꯟꯁꯔꯟ MLAꯗꯨꯅ ꯃꯥꯏ ꯃꯥꯏ ꯊꯧꯗꯥꯡ ꯂꯧꯐꯝ ꯊꯣꯛꯄꯗꯣ ꯂꯧꯕꯤꯌꯨ ꯍꯥꯏꯕꯅꯦꯕꯀꯣ꯫ ꯁꯤ ꯃꯅꯤꯄꯨꯔꯒꯤ ꯊꯧꯗꯥꯡꯅꯦꯕ꯫ MLAꯁꯦ ꯀꯦꯟꯗ꯭ꯔ ꯀꯦꯟꯗ꯭ꯔꯗ ꯔꯤꯄ꯭ꯔꯖꯦꯟ ꯇꯧꯔ ꯀꯥꯟꯅꯕꯗꯁꯨ ꯀꯦꯟꯗ꯭ꯔꯗꯨ ꯈꯛꯇꯒꯤ ꯅꯠꯇꯦꯕ MLAꯁꯦ, ꯃꯥꯁꯦ ꯃꯅꯤꯄꯨꯔ ꯄꯨꯝꯕꯒꯤ MLA ꯍꯥꯏꯅ ꯃꯅꯤꯄꯨꯔ ꯄꯨꯝꯕꯁꯤ ꯃꯣꯏꯒꯤ ꯁꯔꯨꯛ ꯌꯥꯎꯔꯤꯅꯦꯕ꯫ ꯑꯗꯨꯅ ꯁꯤꯁꯤ ꯑꯩꯈꯣꯏꯒꯤ ꯌꯦꯜꯍꯧꯃꯤꯗ ꯁꯥꯊꯤꯅ ꯐꯣꯡꯅ ꯆꯦꯂꯦꯟꯖ ꯇꯧꯕ ꯑꯗꯨꯒꯨꯝꯕ ꯃꯈꯜꯒꯤ ꯑꯩꯈꯣꯏꯒꯤ ꯌꯥꯝ ꯁꯥꯊꯤꯕ ꯋꯥꯐꯝ ꯑꯃ ꯑꯣꯏꯕꯅꯤꯅ ꯃꯁꯤ ꯑꯩꯈꯣꯏ ꯌꯥꯝ ꯀꯟꯅ ꯇꯧꯐꯝ ꯊꯣꯛꯏ꯫ ꯑꯗꯨꯒ ꯀꯩꯅꯣꯁꯨ ꯑꯩꯈꯣꯏꯒꯤ ꯃꯁꯤꯗ ꯒꯣꯔꯃꯦꯟꯅꯅꯦ, ꯀꯔꯤꯒꯨꯝꯕ ꯃꯈꯣꯡ ꯑꯝꯇꯗꯅꯦ, ꯃꯔꯝ ꯑꯝꯇꯗ ꯀꯩꯅꯣ ꯇꯍꯥ ꯇꯍꯥꯅ ꯍꯦꯛꯇ ꯌꯥꯁꯤꯟꯅꯕꯒꯤ ꯄꯣꯠꯁꯦ, ꯃꯁꯤ ꯑꯩꯈꯣꯏ ꯇꯧꯕ ꯌꯥꯔꯣꯏ, ꯇꯧꯐꯝ ꯊꯣꯛꯇꯦ꯫ ꯃꯁꯤ ꯇꯧꯔꯒꯁꯨ ꯃꯅꯤꯄꯨꯔ ꯃꯤꯌꯥꯝꯅꯁꯨ ꯌꯥꯐꯝ ꯊꯣꯛꯇꯦ꯫ ꯑꯗꯨꯒ ꯂꯩꯀꯥꯏꯗꯨꯒꯤ ꯀꯥꯡꯗꯣꯟ ꯁꯥꯕꯜꯒꯤ ꯄ꯭ꯔꯖꯥꯁꯤꯡꯅꯁꯨ ꯑꯩꯈꯣꯏ ꯑꯄꯤꯛꯄ ꯈꯨꯟꯅꯤ ꯀꯥꯏꯅ ꯃꯣꯏꯒꯤ ꯃꯤ, ꯒꯣꯔꯃꯦꯟꯒꯤ ꯃꯤ ꯃꯌꯥꯝ ꯊꯥꯔꯛꯑꯒ, ꯐꯤꯂꯔ ꯊꯥꯔꯛꯑꯒ ꯁꯨꯃꯥꯏ ꯁꯨꯃꯥꯏ ꯌꯥꯁꯟꯅꯁꯦ ꯍꯥꯏꯕꯗꯣ, ꯃꯗꯨ ꯌꯥꯔꯒꯗꯤ ꯃꯇꯨꯡꯗꯁꯨ ꯍꯟꯖꯤꯟ ꯍꯟꯖꯤꯟ ꯃꯐꯝ ꯀꯌꯥꯗ ꯑꯃꯨꯛ ꯀꯨꯀꯤꯁꯤꯡꯅ ꯃꯩꯇꯩꯒꯤ ꯌꯨꯝꯗ ꯅꯧꯍꯧ ꯅꯧꯍꯧꯅ ꯃꯩ ꯊꯥꯗꯅ, ꯅꯣꯡꯃꯩ ꯀꯥꯞꯊꯗꯅ, ꯁꯥꯊꯤ ꯁꯥꯊꯤ ꯄꯥꯝꯗꯕ ꯃꯌꯥꯝ ꯑꯃ ꯑꯩꯈꯣꯏꯒꯤ ꯇꯧꯔꯛꯀꯅꯦꯕ꯫ ꯑꯗ ꯁꯤ ꯁꯦꯟꯇ꯭ꯔꯦꯜ ꯐꯣꯔꯁꯁꯤꯡ, ꯃꯐꯝꯗ ꯇꯥꯔꯤꯕ ꯁꯦꯟꯇ꯭ꯔꯦꯜ ꯐꯣꯔꯁꯁꯤꯡꯗꯨꯅ ꯌꯨꯝ ꯃꯩ ꯊꯥꯕꯕꯨ ꯁꯤꯅꯦꯃꯥ ꯌꯦꯡꯕꯗꯧꯅ, ꯐꯤꯂꯝ ꯌꯦꯡꯕꯗꯧꯅ ꯌꯦꯡꯉꯤꯗꯣ, ꯑꯗꯨꯒꯤ ꯁꯦꯟꯇ꯭ꯔꯦꯜ ꯐꯣꯔꯁꯁꯤꯡꯗꯨꯒꯤ ꯃꯊꯛꯇ ꯀꯔꯤ ꯗꯤꯁꯤꯄ꯭ꯂꯤꯅꯔꯤ ꯑꯦꯛꯁꯟ ꯂꯧꯒꯗꯒꯦ ꯍꯥꯏꯕꯁꯦ, ꯃꯁꯤꯁꯨ ꯒꯣꯔꯃꯦꯟꯅ ꯃꯅꯤꯄꯨꯔ ꯃꯤꯌꯥꯝꯗ ꯂꯥꯎꯊꯣꯛꯐꯝ ꯊꯣꯛꯑꯦꯕ꯫ ꯅꯠꯇ꯭ꯔꯒꯗꯤ ꯑꯩꯈꯣꯏ ꯃꯅꯤꯄꯨꯔꯗ ꯁꯥꯟꯇꯤ ꯁꯨꯡꯂꯩ ꯂꯩꯔꯣꯏ꯫ ꯅꯨꯡꯗ ꯏꯕꯤꯔꯝꯒꯦ꯫ ꯃꯅꯤꯄꯨꯔ ꯒꯣꯔꯃꯦꯟꯅ ꯑꯗꯨꯝꯕ ꯁꯦꯟꯇ꯭ꯔꯦꯜ ꯐꯣꯔꯁꯀꯤ ꯃꯊꯛꯇ ꯑꯩꯈꯣꯏꯒꯤ ꯁꯨꯃꯥꯏꯅ ꯏꯔꯥꯡ ꯊꯣꯛꯑꯒ ꯌꯦꯡ ꯌꯦꯡ ꯂꯩꯕ ꯁꯦꯟꯇ꯭ꯔꯦꯜ ꯐꯣꯔꯁꯀꯤ ꯃꯊꯛꯇ ꯑꯦꯛꯁꯟ ꯂꯧꯗ꯭ꯔꯕ, ꯑꯗꯨ ꯃꯔꯥꯜ ꯂꯩꯕꯁꯨ ꯃꯇꯝ ꯆꯥ ꯆꯥꯅ ꯆꯞ ꯆꯥꯕ ꯑꯥꯏꯟꯒꯤ ꯑꯣꯏꯕ ꯆꯩꯔꯥꯛ ꯄꯤꯗ꯭ꯔꯕ, ꯃꯅꯤꯄꯨꯔꯗ ꯁꯥꯟꯇꯤ ꯊꯝꯅꯤ ꯀꯥꯏꯅ ꯐꯅ ꯉꯥꯡꯖꯔꯁꯨ, ꯐꯅ ꯇꯧꯖꯔꯁꯨꯅꯦ, ꯁꯨꯡꯑꯣꯏ ꯑꯣꯏꯔꯣꯏ, ꯅꯨꯡꯗ ꯏꯕꯤꯔꯝꯒꯦ ꯍꯥꯏꯕ ꯋꯥꯐꯝꯁꯦ ꯊꯝꯖꯔꯝꯒꯦ꯫ ꯑꯩꯈꯣꯏꯒꯤ ꯍꯧꯖꯤꯛ ꯂꯩꯔꯤꯕ ꯄꯣꯠꯁꯤ ꯇꯪꯗꯥꯡꯕ ꯑꯃ ꯉꯥꯡꯅꯗ꯭ꯔꯤ ꯐꯥꯎꯕ ꯍꯦꯛꯇ ꯌꯥꯁꯤꯟꯅꯐꯝ ꯊꯣꯛꯇꯦ ꯍꯥꯏꯕ ꯋꯥꯐꯝꯗꯨꯃ ꯂꯩꯔꯦ꯫ ꯑꯗꯨꯒ ꯂꯣꯏꯅꯅ ꯁꯦꯀ꯭ꯌꯨꯔꯤꯇꯤꯁꯤꯡꯒꯤꯅ ꯊꯧꯗꯣꯛ ꯀꯣꯛꯊꯣꯛꯄ ꯃꯇꯝꯗ ꯃꯈꯣꯏ ꯀꯩꯗꯧꯔꯒ ꯂꯩ, ꯎꯁꯤꯟꯅꯗꯅ ꯑꯗꯨꯝ ꯌꯦꯡꯒ ꯂꯩꯕ꯭ꯔꯥ? ꯃꯈꯣꯏꯒꯤ ꯔꯣꯜꯁꯦ ꯌꯥꯝ ꯆꯥꯎꯋꯤ꯫ ꯑꯗꯨꯅ ꯁꯦꯀ꯭ꯌꯨꯔꯤꯇꯤ ꯑꯦꯖꯦꯟꯁꯤꯒꯤ ꯑꯆꯧꯕ ꯋꯥꯍꯪ ꯑꯃ ꯂꯩꯔꯦ꯫ ꯑꯗꯨꯅ ꯍꯧꯖꯤꯛꯁꯤ ꯄꯤꯁ ꯑꯦꯟ ꯁꯦꯀ꯭ꯌꯨꯔꯤꯇꯤꯒꯤ ꯄꯨꯔꯛꯅꯕꯒꯤꯗꯃꯛꯇ ꯍꯣꯠꯅꯔꯤꯕ ꯃꯦꯀꯥꯅꯤꯖꯝꯁꯤ ꯑꯥꯔꯊ ꯊꯣꯛꯄ ꯑꯗꯨꯒꯨꯝꯕ ꯑꯩꯈꯣꯏꯒꯤ ꯀꯩꯅꯣ ꯑꯃ, ꯃꯤꯅꯤꯡꯐꯨꯜ ꯔꯤꯖꯜꯠ ꯑꯃ ꯄꯨꯊꯣꯛꯄ ꯉꯝꯃꯤꯕ꯭ꯔꯥ ꯉꯝꯗ꯭ꯔꯕ ꯍꯥꯏꯕ ꯋꯥꯍꯪꯁꯤꯃ ꯆꯥꯎꯅ ꯂꯩ꯫ ꯑꯣꯖꯥ ꯄꯥꯎꯖꯦꯜ ꯆꯥꯎꯕ ꯂꯥꯛꯆꯒꯦ꯫ ꯑꯣꯖꯥ, ꯑꯩꯈꯣꯏꯒꯤ ꯃꯐꯝꯗꯃꯛ ꯊꯧꯗꯣꯛ ꯊꯣꯛꯄ ꯃꯐꯝꯗꯁꯨ ꯑꯣꯖꯥ ꯏꯁꯥꯁꯨ ꯌꯧꯕꯤꯔꯨꯏ꯫ ꯑꯣꯖꯥ, ꯉꯁꯤꯒꯤ ꯊꯣꯛꯏꯕ ꯊꯧꯗꯣꯛꯁꯦ ꯀꯃꯥꯏꯅ ꯊꯝꯕꯤꯅꯤꯡꯉꯤ, ꯑꯣꯖꯥ? ꯃꯁꯤꯗꯤ ꯑꯗꯨꯝ ꯀꯔꯤ ꯍꯥꯏꯇꯥꯔꯦ, ꯍꯧꯖꯤꯛ ꯍꯥꯏꯕꯤꯈꯤꯗꯨꯅ ꯑꯩꯈꯣꯏ ꯃꯃꯥꯡꯒꯤ ꯁ꯭ꯄꯤꯀꯔꯅ ꯍꯥꯏꯕꯤꯈ꯭ꯔꯦꯅ, ꯑꯩꯈꯣꯏꯒꯤ ꯌꯥꯝꯅ ꯐꯖꯅ ꯗꯤꯇꯦꯜ ꯑꯣꯏꯅ ꯍꯥꯏꯈ꯭ꯔꯦ ꯇꯧꯔꯤꯕ ꯊꯧꯗꯣꯛ ꯃꯌꯥꯝꯁꯤꯗ꯫ ꯑꯗꯨꯕꯨ ꯃꯁꯤꯒꯤ ꯏꯟꯁꯤꯗꯦꯟꯁꯦ ꯑꯩꯈꯣꯏꯒꯤ ꯌꯨꯝꯁꯦ ꯃꯤ ꯂꯩꯕ ꯌꯨꯝꯗꯤ ꯅꯠꯇꯦ꯫ ꯍꯧꯖꯤꯛꯀꯤ ꯌꯨꯝꯁꯤꯗ ꯂꯩꯔꯤꯕ ꯑꯩꯈꯣꯏꯒꯤ ꯏꯃꯨꯡꯁꯤꯡ ꯍꯥꯏꯇꯥꯔꯦꯀꯣ, ꯃꯣꯏ ꯃꯈꯥꯗ ꯂꯩꯕ ꯀꯥꯟꯇꯣ ꯁꯦꯕꯜꯒꯤ ꯃꯈꯥꯗ ꯂꯩꯕ ꯔꯤꯂꯤꯐ ꯀꯦꯝꯞꯇ ꯂꯩꯕꯅꯤ꯫ ꯌꯨꯝꯗ ꯃꯤ ꯂꯩꯇꯦ꯫ ꯅꯥꯀꯟꯗ ꯂꯩꯔꯤꯁꯤꯡꯁꯨ ꯅꯦꯄꯥꯂꯤꯒꯤ ꯑꯌꯥꯝꯕ ꯇꯥꯕ ꯉꯥꯛꯇꯅꯤ꯫ ꯑꯗꯨꯅ ꯉꯔꯥꯡ ꯅꯨꯡꯗꯥꯡꯗꯒꯤ ꯑꯗꯨꯝ ꯈꯔ ꯑꯗꯨꯋꯥꯏꯗꯁꯨ ꯈꯔ ꯑꯗꯨꯝ ꯀꯩ ꯀꯩꯅꯣ ꯈꯔ ꯇꯧꯅꯕ ꯃꯥꯜꯂꯦ꯫ ꯑꯗꯨꯕꯨ ꯉꯁꯤꯒꯤ ꯑꯩꯈꯣꯏꯒꯤ ꯇꯥꯏꯃꯤꯡꯁꯤꯗ ꯃꯩꯈꯨ ꯍꯧꯔꯛꯄ ꯈꯣꯠꯂꯛꯄ, ꯎꯅꯔꯛꯄ, ꯑꯗ ꯃꯌꯥꯝꯅ ꯍꯧꯖꯤꯛ ꯍꯥꯏꯕꯤꯈ꯭ꯔꯦꯗꯅ, ꯃꯩ ꯆꯥꯛꯄ ꯃꯥꯜꯂꯤ, ꯑꯝꯇ ꯆꯪꯁꯤ ꯈꯣꯠꯁꯤ ꯍꯥꯏꯅ ꯍꯥꯏꯕꯗꯨꯗ ꯃꯤꯁꯤꯡꯁꯦ ꯆꯪꯍꯟꯗꯕ, ꯑꯩꯈꯣꯏꯒꯤ ꯑꯗꯨꯋꯥꯏꯗ ꯂꯩꯕꯁꯤꯡꯁꯦ ꯍꯥꯏꯇꯥꯔꯦ꯫ ꯑꯗꯨꯒ ꯌꯥꯝ ꯆꯥꯎꯕ ꯃꯣꯕ ꯑꯃ ꯂꯥꯛꯑꯀꯥꯟꯗ ꯀꯥꯟꯇꯣ ꯁꯥꯕꯜꯂꯣꯝꯗ ꯑꯩꯈꯣꯏꯒꯤ ꯃꯁꯤꯒꯤ ꯏꯔꯥꯡꯁꯦ ꯍꯧꯔꯛꯅꯕ ꯇꯧꯕꯅꯦ ꯍꯥꯏꯇꯥꯔꯦꯀꯣ, ꯑꯩꯈꯣꯏ ꯀꯨꯀꯤꯔꯣꯝꯒꯤ ꯃꯣꯏꯒꯤ ꯁꯥꯏꯠꯇꯒꯤ ꯍꯥꯏꯇꯥꯔꯦ꯫ ꯑꯗꯨꯅ ꯃꯩ ꯍꯧ ꯂꯥꯡꯄꯣꯛꯁꯤꯗ ꯃꯩ ꯊꯥꯔꯝꯃꯦ꯫ ꯌꯨꯝꯁꯤꯡꯁꯦ ꯃꯤ ꯂꯩꯇꯕ, ꯌꯨꯝꯁꯦ ꯃꯤ ꯂꯩꯇꯕ ꯀꯩꯅꯣꯅꯦ, ꯑꯩꯈꯣꯏꯒꯤ ꯀꯨꯀꯤꯒꯤ ꯗꯣꯃꯤꯅꯦꯇꯦꯠ ꯑꯦꯔꯤꯌꯥꯗ ꯂꯩꯕ ꯌꯨꯝꯁꯤꯡ ꯍꯥꯏꯖꯕ ꯇꯥꯔꯦꯀꯣ꯫ ꯑꯗꯨꯅ ꯍꯧꯖꯤꯛꯀꯤ ꯍꯦꯛ ꯑꯩꯈꯣꯏꯒꯤ ꯌꯨꯝ ꯃꯩ ꯊꯥꯔꯤꯕꯁꯤꯡꯁꯤꯒꯤ ꯂꯩꯈꯠꯂꯀꯥꯟꯗꯅꯦꯕ ꯂꯩꯃꯈꯣꯡꯒꯤ ꯆꯪꯈꯤꯗꯣꯏꯁꯦ꯫ ꯁꯤ ꯃꯩꯇꯩꯅ ꯍꯦꯛꯇ ꯌꯧꯕ ꯌꯥꯕ ꯖꯒꯥ ꯅꯠꯇꯦ꯫ ꯑꯗꯨꯒꯤ ꯍꯦꯛ ꯌꯦꯠꯂꯣꯝꯗ ꯒꯣꯂꯥꯏꯗ ꯃꯣꯏ ꯑꯣꯜ ꯁꯥꯔꯚꯤꯁ ꯀ꯭ꯋꯥꯔꯇꯔ ꯍꯥꯏꯗꯣꯔꯦꯀꯣ, ꯑꯗꯣꯝꯗꯅꯦ ꯃꯩꯇꯩ ꯈꯔ ꯆꯪꯉꯤꯁꯦ, ꯊꯕꯛ ꯅꯨꯡ ꯇꯧꯕ ꯈꯣꯠꯄꯒꯤ꯫ ꯁꯣꯝꯒꯤ ꯁ꯭ꯇ꯭ꯔꯦꯠꯇꯗꯤ ꯍꯥꯏꯒꯠꯄ ꯁꯨꯡꯌꯥ ꯌꯥꯗ꯭ꯔꯦ ꯍꯥꯏꯇꯥꯔꯦ꯫ ꯑꯗꯨꯕꯨ ꯉꯁꯤꯒꯤ ꯍꯥꯏꯔꯤꯕ ꯊꯧꯗꯣꯛꯁꯤ ꯊꯣꯛꯈ꯭ꯔꯦ꯫ ꯏꯃꯨꯡꯗ ꯂꯩꯍꯧꯔꯤꯕ ꯑꯩꯈꯣꯏꯒꯤ ꯅꯨꯄꯤꯁꯤꯡꯗꯨꯁꯨ ꯌꯥꯝ ꯃꯊ꯭ꯋꯥꯏ ꯅꯨꯡꯉꯥꯏꯍꯧꯗꯦ ꯍꯥꯏꯇꯥꯔꯒꯗꯤ, ꯃꯣꯏꯁꯨ ꯌꯥꯝꯅ ꯇꯦꯡꯊꯥ ꯅꯥꯎꯔꯦꯅ ꯍꯥꯏꯍꯧꯋꯦ꯫ ꯍꯥꯏꯗꯤ ꯌꯨꯝꯗ ꯁꯨꯃꯥꯏꯅ ꯇꯧꯕ ꯈꯣꯠꯄꯤꯕꯁꯦ ꯂꯩꯉꯥꯛꯅ ꯍꯧꯖꯤꯛꯀꯤ ꯑꯩꯈꯣꯏꯗ ꯍꯟꯖꯤꯟꯍꯟꯅꯤ ꯍꯥꯏꯔꯀꯥꯟꯁꯤꯗ, ꯍꯟꯖꯤꯟꯕꯗꯤ ꯂꯥꯏꯔꯅ ꯑꯩꯈꯣꯏꯒꯤ ꯂꯩꯔꯤꯕ ꯄ꯭ꯔꯣꯄꯔꯇꯤꯁꯤꯐꯥꯎ ꯑꯩꯈꯣꯏ ꯐꯖꯅ ꯊꯝꯕꯤꯕ, ꯑꯩꯈꯣꯏ ꯆꯦꯛꯁꯤꯟꯅ ꯀꯩꯅꯣ ꯇꯧꯕ, ꯁꯦꯐꯒꯥꯔꯗ ꯇꯧꯕ ꯉꯝꯃꯗꯦ꯫ ꯑꯗꯨꯒ ꯑꯗꯨꯋꯥꯏꯗ ꯂꯩꯔꯤꯁꯤꯡꯁꯤ ꯇꯁꯦꯡꯅ ꯍꯥꯏꯔꯀꯥꯟꯗ ꯁꯦꯀ꯭ꯌꯨꯔꯤꯇꯤ ꯌꯥꯝ ꯂꯩ꯫ ꯐꯣꯔ ꯑꯦꯛꯖꯥꯝꯄꯜ, ꯂꯩꯃꯈꯣꯡ ꯍꯥꯏꯕꯁꯤ ꯑꯥꯔꯃꯤꯒꯤꯗꯤ ꯈ꯭ꯋꯥꯏꯗꯒꯤ ꯆꯥꯎꯕ ꯃꯣꯏꯒꯤ ꯀꯦꯝꯞ ꯑꯃꯅꯤ ꯍꯥꯏꯖꯕ ꯇꯥꯔꯦ꯫ ꯑꯩꯈꯣꯏꯒꯤ ꯃꯗꯨꯅ ꯈ꯭ꯋꯥꯏꯗꯒꯤ ꯆꯥꯎꯕ ꯑꯩꯈꯣꯏꯒꯤ ꯑꯥꯔꯃꯤꯒꯤ ꯃꯣꯏꯒꯤ ꯒꯦꯔꯤꯁꯟ ꯑꯃ ꯑꯣꯏꯕꯅꯤꯅ, ꯃꯥꯒꯤ ꯍꯧꯖꯤꯛ ꯍꯥꯏꯔꯤꯕ ꯃꯐꯝꯁꯤꯗ ꯌꯥꯝꯅ ꯂꯣ ꯑꯦꯟ ꯑꯣꯔꯗꯔ ꯍꯥꯏꯖꯕ ꯇꯥꯔꯦꯀꯣ, ꯁꯤ ꯃꯦꯟꯇꯦꯟ ꯇꯧꯕꯁꯤꯗ ꯁꯤꯒꯤ ꯏꯁꯨ ꯑꯃꯗꯤ ꯂꯩ꯫ ꯑꯗꯨꯗ ꯄꯨꯂꯤꯁꯀꯤ ꯆꯦꯛ ꯄꯣꯁ ꯍꯥꯏꯇꯥꯔꯦꯀꯣ, ꯁꯦꯛꯃꯥꯏꯒꯤ ꯄꯨꯂꯤꯁꯀꯤ ꯍꯧꯖꯤꯛꯀꯤ ꯍꯥꯏꯔꯤꯕ ꯃꯐꯝꯗꯁꯨ ꯃꯆꯥ ꯑꯃꯗꯤ ꯂꯩꯕꯅꯤ꯫ ꯑꯗꯨꯅ ꯑꯗꯨꯒꯤ ꯃꯔꯛꯇꯨꯗꯅꯦ ꯇꯧꯔꯤ ꯀꯩꯅꯣꯁꯦ, ꯑꯥꯔꯃꯤꯒ ꯍꯧꯖꯤꯛꯀꯤ ꯍꯥꯏꯔꯤꯕ ꯃꯅꯤꯄꯨꯔ ꯄꯨꯂꯤꯁꯀꯤ ꯂꯩꯔꯤꯕ ꯑꯩꯈꯣꯏꯒꯤ ꯀꯩ ꯍꯥꯏꯇꯥꯔꯦ, ꯃꯣꯏꯒꯤ ꯑꯦꯔꯤꯌꯥ ꯍꯥꯏꯇꯥꯔꯦꯀꯣ, ꯃꯐꯝꯁꯦ꯫ ꯑꯗꯣ ꯃꯤꯗꯤ ꯂꯩꯕ ꯃꯐꯝ ꯅꯠꯇꯦ꯫ ꯑꯗꯨꯕꯨ ꯃꯌꯥꯝ ꯌꯥꯝꯅ ꯁꯥꯎꯅꯍꯧꯋꯤ, ꯌꯥꯝ ꯄꯦꯟꯅꯍꯧꯗꯦ, ꯌꯥꯝ ꯂꯥꯎꯅꯍꯧꯋꯤ꯫ ꯍꯧꯖꯤꯛꯐꯥꯎ ꯃꯤ ꯃꯌꯥꯝ ꯑꯃ ꯂꯩꯍꯧꯔꯤ꯫ ꯍꯥꯏꯕꯗꯤ ꯑꯩꯈꯣꯏꯒꯤ ꯃꯄꯤ ꯃꯄꯥꯁꯤꯡꯁꯦ ꯀꯗꯥꯏ ꯆꯠꯈ꯭ꯔꯒꯦ? ꯑꯩꯈꯣꯏꯒꯤ ꯍꯧꯖꯤꯛꯁꯦ ꯈꯤꯇꯪ ꯁꯥꯟꯇꯤ ꯐꯪꯅꯅꯕ ꯍꯣꯠꯅꯕꯗ ꯑꯃꯨꯛ ꯁꯨꯃꯥꯏꯅ ꯑꯃꯨꯛ ꯊꯣꯛꯂꯛꯄꯁꯤꯗꯤ ꯍꯥꯏꯗꯅ ꯌꯥꯝꯅ ꯃꯤ ꯃꯌꯥꯝ ꯌꯥꯝ ꯊꯤ ꯄꯦꯟꯅꯍꯧꯗꯦꯕ꯫ ꯑꯩꯒꯤ ꯌꯨꯝꯁꯤꯗꯕꯨ ꯁꯨꯃꯥꯏꯅ ꯇꯧꯗꯅ ꯑꯩꯈꯣꯏꯅ ꯂꯩꯕꯁꯨ ꯉꯝꯗ꯭ꯔꯦ, ꯍꯟꯖꯤꯟꯒꯦ ꯇꯧꯕꯗꯁꯨ ꯍꯧꯖꯤꯛ ꯃꯩ ꯊꯥꯗꯣꯛꯄꯤꯔꯦꯀꯣ꯫ ꯀꯃꯥꯏꯅ ꯇꯧꯗꯅ ꯑꯩꯈꯣꯏꯒꯤ ꯃꯤ ꯑꯩꯈꯣꯏ ꯍꯟꯖꯤꯟꯁꯦ ꯈꯣꯠꯁꯦꯅ ꯍꯥꯏꯔꯤꯕ ꯔꯤꯍꯦꯕ ꯀꯩꯅꯣ ꯇꯧꯅꯤ, ꯑꯃꯨꯛ ꯍꯟꯅ ꯑꯩꯈꯣꯏꯒꯤ IDPꯁꯤꯡ ꯌꯨꯝꯗ ꯍꯟꯖꯤꯟꯍꯟꯅꯤ ꯍꯥꯏꯁꯤꯕꯨ ꯉꯝꯗꯣꯔꯤꯕ꯭ꯔꯥ? ꯑꯩꯈꯣꯏ ꯅꯨꯄꯤ ꯀꯞꯄ ꯂꯩꯍꯧꯔꯦ꯫ ꯃꯌꯨꯝ ꯄꯥꯟꯕꯁꯨ ꯀꯨꯏꯗ꯭ꯔꯤ ꯍꯥꯏ꯫ ꯍꯧꯖꯤꯛꯀꯤ ꯏꯃꯨꯡ ꯃꯅꯨꯡꯒꯤ ꯂꯩꯔꯤꯕ ꯃꯣꯏꯒꯤ ꯃꯤꯅꯤꯀꯣ ꯍꯥꯏꯖꯔꯤꯁꯦ꯫ ꯑꯗꯨꯅ ꯌꯥꯝ ꯅꯨꯡꯉꯥꯏꯇꯕ ꯊꯧꯗꯣꯛꯅꯤ꯫ ꯑꯗꯨ ꯃꯁꯤꯒꯨꯝꯕ ꯊꯧꯗꯣꯛꯁꯦ ꯍꯧꯖꯤꯛꯀꯤ ꯍꯥꯏꯔꯤꯕ ꯃꯐꯝꯁꯤꯡꯁꯤꯗꯗꯤ ꯑꯩꯈꯣꯏꯒꯤ ꯍꯥꯟꯅ ꯌꯥꯝꯅ ꯈꯨꯠ ꯊꯣꯛꯅꯈꯤꯕ ꯃꯐꯝ ꯑꯃꯁꯨ ꯑꯣꯏ꯫ ꯈꯨꯠ ꯊꯣꯛꯅꯕꯁꯤꯗ ꯑꯩꯈꯣꯏꯒꯤ ꯀꯥꯟꯇꯣ ꯁꯥꯕꯜꯒꯤ ꯃꯊꯛꯁꯤꯗꯅꯦꯕ ꯍꯧꯖꯤꯛ ꯍꯟꯗꯛꯀꯤ ꯏꯔꯥꯡ ꯊꯣꯛꯏꯕ ꯃꯌꯥꯝ, ꯀꯩ ꯍꯥꯏꯇꯥꯔꯦ, ꯍꯧꯖꯤꯛꯀꯤ ꯃꯤ ꯐꯥꯕ ꯂꯥꯏꯂꯣꯟꯕ ꯍꯥꯏꯄꯦ ꯑꯗꯨ ꯑꯗꯥ, ꯃꯗꯨꯒꯤ ꯑꯦꯔꯤꯌꯥꯗꯨꯅꯦꯕ꯫ ꯑꯗ ꯁꯤꯒꯤ ꯖꯒꯥꯁꯦ ꯃꯤ ꯌꯥꯝ ꯂꯩ ꯃꯊꯛꯇꯨꯗ ꯑꯩꯈꯣꯏ ꯆꯪꯉꯨꯔꯦ꯫ ꯃꯇꯝꯗꯨꯗ ꯑꯩꯈꯣꯏ ꯐꯥꯔꯁ ꯑꯩꯈꯣꯏ ꯃꯩꯇꯩꯁꯤꯡ ꯍꯥꯏꯇꯥꯔꯦꯀꯣ, ꯏꯔꯥꯡ ꯀꯜꯂꯤꯉꯩꯗ ꯃꯦ ꯖꯨꯟꯁꯤꯗ ꯑꯩꯈꯣꯏ, ꯑꯩꯅꯦ, ꯑꯩꯈꯣꯏ ꯄꯥꯎꯃꯤ ꯃꯔꯤ ꯑꯃ ꯇꯧꯔꯀꯥꯟꯗ ꯑꯩꯈꯣꯏ ꯆꯪꯉꯨꯏ꯫ ꯕꯪꯀꯔ ꯊꯨꯒꯥꯏꯕꯒꯤ ꯄ꯭ꯔꯣꯒ꯭ꯔꯥꯝ ꯑꯃ, ꯍꯥꯏꯕꯗꯤ ꯍꯧꯖꯤꯛ ꯀꯥꯟꯇꯣ ꯁꯥꯕꯜꯒꯤ ꯃꯤꯌꯥꯝꯅ ꯑꯩꯈꯣꯏ ꯕꯪꯀꯔꯁꯦ ꯁꯤꯗꯒꯤ ꯀꯨꯀꯤ ꯕꯪꯀꯔꯒ ꯅꯛꯅꯔꯕꯅꯤꯅ ꯀꯨꯀꯤ ꯕꯪꯀꯔꯁꯤꯡꯁꯤꯗꯒꯤ ꯅꯣꯡꯃꯩ ꯌꯥꯝ ꯀꯥꯞꯄꯛꯑꯦ꯫ ꯑꯗꯨꯅ ꯑꯩꯈꯣꯏ ꯆꯪꯕ ꯉꯝꯗꯦ, ꯁꯨꯃꯥꯏꯅ ꯇꯧꯔꯦ, ꯌꯨꯝ ꯑꯗꯨ ꯇꯧꯔꯦ, ꯑꯗꯥ ꯇꯧꯔꯦꯅ ꯍꯥꯏꯅꯕꯁꯤꯗ, ꯐꯔꯦ, ꯕꯪꯀꯔ ꯊꯨꯒꯥꯏꯔꯅꯤꯅ ꯑꯥꯔꯃꯤꯒ ꯃꯅꯤꯄꯨꯔ ꯄꯨꯂꯤꯁꯀꯒꯤ ꯖꯣꯏꯟ ꯑꯦꯛꯁꯔꯁꯥꯏꯁ ꯍꯥꯏꯖꯕ ꯇꯥꯔꯦꯀꯣ, ꯃꯇꯝꯗꯨꯗ꯫ ꯑꯗꯨꯗ ꯑꯩꯈꯣꯏ ꯆꯪꯉꯨꯕꯅꯦ, ꯑꯩꯈꯣꯏ ꯄꯥꯎꯃꯤ ꯃꯉꯥ ꯍꯥꯏꯇꯥꯔꯦ꯫ ꯑꯗꯨꯗ ꯃꯊꯛꯇ ꯂꯩꯍꯧꯔꯤꯁꯤ ꯀꯨꯀꯤ ꯌꯥꯝ ꯂꯩ꯫ ꯑꯩꯈꯣꯏ ꯆꯪꯉꯨ ꯀꯥꯟꯁꯤꯁꯨ ꯄꯥꯎꯁꯤ ꯀꯣꯚꯔ ꯇꯧꯒꯦ ꯇꯧ ꯀꯥꯟꯁꯤꯗ, ꯀꯨꯀꯤ ꯁꯥꯏꯠꯀꯤ ꯄꯥꯎ ꯍꯥꯏꯇꯥꯔꯦꯀꯣ, ꯃꯇꯝꯗꯨꯗ ꯃꯣꯏꯅ ꯍꯥꯏ, "ꯃꯩꯇꯩ ꯀꯥꯡꯕꯨꯁꯤꯡꯗꯤ ꯖꯔꯅꯦꯂꯤꯁꯁꯤꯡꯗ ꯌꯥꯝꯅ ꯕꯥꯏꯁ ꯑꯣꯏ, ꯑꯗꯨꯒ ꯃꯩꯇꯩ ꯈꯤꯇꯪꯒꯤ ꯄꯥꯎ ꯐꯣꯡꯉꯦ" ꯍꯥꯏꯅ꯫ "ꯐꯔꯦ, ꯑꯗꯨ ꯇꯥꯔꯒꯗꯤ ꯑꯩꯈꯣꯏ ꯐꯔꯦꯅꯦ, ꯑꯩꯈꯣꯏ ꯅꯣꯏꯁꯨ ꯐꯣꯡꯒꯦ, ꯀꯩꯁꯨ ꯀꯥꯏꯗꯦ, ꯑꯩꯈꯣꯏꯗꯤ ꯖꯔꯅꯦꯂꯤꯁꯅꯤ ꯀꯣ, ꯑꯩꯈꯣꯏ ꯆꯪꯉꯒ ꯄꯥꯎ ꯐꯣꯡꯒꯦ" ꯍꯥꯏꯅ ꯆꯪꯉꯨꯕꯅꯦꯕ꯫ ꯑꯗꯨꯗ ꯑꯗ꯭ꯋꯥꯏꯒꯤ ꯂꯩꯔꯝꯃꯤꯕ ꯃꯩꯔꯥ ꯄꯥꯏꯕꯤ ꯃꯌꯥꯝꯗꯨꯅ ꯑꯩꯈꯣꯏꯁꯦ, ꯑꯩꯈꯣꯏ ꯄꯨꯂꯞ ꯑꯣꯝꯁꯤꯜꯂꯒ ꯑꯩꯈꯣꯏꯁꯦ ꯐꯥꯕ ꯍꯥꯏꯇꯥꯔꯦ꯫ ꯑꯩꯈꯣꯏꯁꯦ ꯒꯥꯔꯤ ꯃꯅꯨꯡ ꯆꯪꯍꯜꯂꯦ ꯃꯇꯝꯗꯨꯗ, ꯑꯩꯈꯣꯏꯒꯤ ꯁꯣꯛꯇꯅꯕ ꯍꯥꯏꯇꯥꯔꯦꯀꯣ꯫ ꯀꯨꯀꯤꯒꯤ ꯃꯩꯔꯥ ꯄꯥꯏꯕꯤꯁꯤꯡꯅ꯫ ꯍꯣꯏ꯫ ꯑꯗꯨꯒ ꯃꯗꯨꯒꯤ ꯃꯅꯨꯡꯗꯨꯗ ꯑꯩꯈꯣꯏ ꯁꯣꯝꯗ ꯅꯨꯄꯥ ꯃꯌꯥꯝ ꯑꯃ ꯊꯣꯛꯂꯛꯑꯦ ꯆꯔꯆꯇꯒꯤ, ꯆꯔꯆ ꯀꯝꯄꯥꯎꯟꯗꯅꯤ ꯇꯧꯔꯤꯁꯦ꯫ ꯑꯗ ꯃꯩꯇꯩ ꯄꯥꯎꯃꯤꯁꯤꯡ ꯍꯥꯠꯂꯣ ꯍꯥꯏꯅꯀꯣ꯫ ꯑꯗꯨꯒ ꯈꯔ ꯑꯃꯅ ꯊꯣꯡ ꯅꯥꯀꯟꯗꯨꯗ ꯑꯩꯈꯣꯏ ꯊꯣꯡꯗꯤ ꯊꯤꯡꯖꯤꯜꯂꯦ, ꯊꯣꯡꯗꯨꯗ ꯑꯩꯈꯣꯏ ꯀꯥꯎꯗꯅ ꯈꯣꯠꯇꯅ ꯆꯤꯡꯊꯅꯕ ꯍꯣꯠꯅꯕ ꯍꯥꯏꯇꯥꯔꯦ꯫ ꯃꯗꯨꯗꯤ ꯑꯩꯈꯣꯏ ꯂꯣꯏꯔꯦꯗꯤ ꯈꯜꯂꯦ꯫ ꯑꯗꯨꯗ ꯌꯨꯝꯗ ꯆꯥꯛ ꯍꯥꯞꯄꯨꯔꯅꯨ ꯍꯥꯏꯕꯒꯤ ꯐꯤꯕꯝꯅꯦꯕꯀꯣ ꯃꯇꯝꯗꯨꯗ꯫ ꯍꯧꯖꯤꯛꯇꯕꯨ ꯅꯣꯛꯄ ꯋꯥꯅꯦ, ꯃꯇꯥꯡꯗꯨꯗꯗꯤ ꯂꯣꯏꯔꯦ꯫ ꯑꯗꯨꯗ ꯀꯩꯒꯤꯅꯣꯗ ꯑꯩꯈꯣꯏ ꯒꯥꯔꯤꯁꯦ ꯃꯃꯥꯡꯗ ꯃꯩꯔꯥ ꯄꯥꯏꯕꯤ ꯃꯌꯥꯝꯁꯦ ꯁꯨꯃꯥꯏꯅ ꯄꯨꯂꯞ ꯊꯠꯈ꯭ꯔꯕꯅꯦꯕ꯫ ꯒꯥꯔꯤꯒꯤ ꯕꯣꯅꯦꯠꯁꯤꯗꯤ ꯍꯤꯞꯄꯛꯑꯕꯅꯦꯕ꯫ ꯑꯗꯨꯗꯤ ꯒꯥꯔꯤ ꯀꯔꯥꯏ ꯊꯧꯅꯤ? ꯑꯩꯈꯣꯏ ꯂꯣꯏꯔꯦꯅꯦ꯫ ꯑꯗꯨ ꯑꯩꯈꯣꯏꯒꯤ ꯂꯩꯔꯣꯟ ꯕꯥꯏꯄꯩꯒꯤ ꯍꯧꯖꯤꯛꯀꯤ ꯍꯥꯏꯔꯤꯕ ꯃꯣꯏꯒꯤ ꯅꯤꯡꯊꯧ ꯍꯥꯏꯇꯥꯔꯦꯀꯣ, ꯃꯥꯅꯦ, ꯑꯗꯒꯤ ꯍꯧꯖꯤꯛꯀꯤ ꯍꯥꯏꯔꯤꯕ ꯀꯩꯅꯣ, ꯃꯇꯝꯗꯨꯒꯤ ꯃꯤ ꯈꯔ, ꯃꯣꯏꯒꯤ ꯁꯤꯐꯥꯏꯁꯤꯡ ꯍꯥꯏꯖꯕ ꯇꯥꯔꯦ, ꯑꯥꯔꯃꯤꯒꯤ ꯈꯔ ꯄꯥꯔꯁꯣꯅꯦꯜ ꯈꯔ, ꯃꯤꯗꯤ ꯌꯥꯝꯕ ꯅꯠꯇꯦ꯫ ꯑꯗꯨꯅ ꯉꯥꯛꯑꯀꯥꯟꯗ ꯑꯩꯈꯣꯏꯁꯦ ꯏꯟꯆꯤꯔꯣꯝꯗ ꯊꯧꯗꯣꯔꯛꯑꯦꯕ꯫ ꯏꯟꯆꯤ 1 ꯐꯨꯠ ꯈꯥꯏ 1, ꯏꯟꯆꯤ 1 ꯐꯨꯠ ꯈꯥꯏ 1 ꯇꯥꯏꯞ ꯊꯧꯗꯣꯔꯛꯑꯦꯕ꯫ ꯑꯗꯨꯒ ꯑꯩꯈꯣꯏꯒꯤ ꯒꯦꯠꯁꯤꯗ ꯃꯣꯏꯒꯤ ꯑꯥꯔꯃꯤ ꯒꯥꯔꯤ ꯃꯆꯥ ꯑꯃ ꯈꯥꯝꯃꯦ, ꯖꯤꯞꯁꯤ ꯑꯃ꯫ ꯒꯦꯠꯁꯦ ꯍꯦꯛ ꯂꯣꯟꯁꯤꯟꯈꯤꯕꯗ ꯑꯩꯈꯣꯏ ꯂꯣꯏꯔꯦ꯫ ꯑꯗꯨꯅ ꯃꯗꯨꯒꯤ ꯍꯧꯖꯤꯛꯀꯤ ꯍꯥꯏꯔꯤꯕ ꯃꯇꯦꯛꯇꯨꯅꯦꯕ ꯚꯥꯏꯑꯣꯂꯦꯟꯁ ꯑꯩꯈꯣꯏꯗ ꯌꯥꯝꯅ ꯀꯩꯅꯣ ꯇꯧ ꯊꯦꯡꯅꯈꯤꯕꯗ, ꯃꯤ ꯃꯌꯥꯝ ꯆꯪꯁꯤꯜꯂꯀꯥꯟꯁꯤꯗ ꯃꯣꯕ ꯍꯥꯏꯇꯥꯔꯦ꯫ ꯑꯗꯨꯕꯨ ꯑꯩꯈꯣꯏꯒꯤ ꯍꯧꯖꯤꯛ ꯍꯥꯏꯔꯤꯕ ꯑꯥꯔꯃꯤꯒꯤ ꯍꯧꯖꯤꯛꯀꯤ ꯂꯩꯔꯤꯕ ꯃꯥꯒꯤ ꯍꯩꯁꯤꯡꯕ ꯍꯥꯏꯗꯣꯏꯔꯥ, ꯃꯣꯏ ꯀꯣꯑꯣꯔꯗꯤꯅꯦꯁꯟ ꯇꯧꯕ ꯍꯥꯏꯇꯥꯔꯦ, ꯍꯧꯖꯤꯛꯀꯤ ꯐꯨꯠ 20, 25 ꯐꯥꯎꯒꯤ ꯆꯥꯡꯁꯦ ꯌꯥꯝ ꯁꯥꯡ ꯆꯪꯉꯦꯕ꯫ ꯑꯩꯈꯣꯏꯁꯨ ꯂꯩ, ꯂꯣꯏꯔꯦꯅ ꯂꯩ꯫ ꯑꯗꯨ ꯎꯆꯤꯟ ꯅꯥꯆꯤꯟꯅ ꯑꯩꯈꯣꯏꯒꯤ ꯂꯥꯏꯕꯛ ꯐꯕ ꯍꯥꯏꯗꯣꯏꯔꯥ ꯅꯠꯇ꯭ꯔꯒ ꯀꯩꯅꯣ ꯍꯥꯏꯗꯣꯏꯔꯥ, ꯑꯩꯈꯣꯏ ꯍꯤꯡꯉ ꯊꯣꯛꯂꯛꯑꯦ ꯑꯗꯨꯗꯒꯤ꯫ ꯑꯗꯨꯅ ꯑꯗꯨꯒꯤ ꯖꯒꯥ ꯑꯗꯨꯒꯤ ꯗꯥꯏꯅꯥꯃꯤꯛꯁꯇꯣ ꯑꯩꯈꯣꯏ ꯈꯪꯉꯦ ꯍꯥꯏꯇꯥꯔꯒꯗꯤ, ꯃꯐꯝꯗꯨ ꯃꯊꯛꯇ ꯂꯩꯔꯤꯁꯤꯡꯁꯦ ꯂꯩꯂꯣꯟ ꯕꯥꯏꯄꯩꯒꯤ ꯍꯟꯗꯛ ꯊꯣꯛꯏꯕ ꯏꯟꯁꯤꯗꯦꯟꯠꯇꯨꯅꯤꯗ꯫ ꯌꯥꯝꯅ ꯕꯦꯔꯥ ꯂꯩꯕ ꯃꯐꯝ ꯑꯃꯗꯤ ꯑꯣꯏ꯫ ꯑꯗꯨꯕꯨ ꯍꯧꯖꯤꯛ ꯂꯩꯍꯧꯔꯤꯕ ꯐꯤꯕꯝꯁꯤꯗꯗꯤ ꯍꯧꯖꯤꯛ ꯍꯥꯏꯔꯤꯕ ꯃꯈꯥꯗ ꯀꯨꯝꯊꯔꯀꯥꯟꯗꯅꯦ ꯇꯧꯔꯛꯏꯁꯦ꯫ ꯃꯁꯤꯗ ꯏꯔꯥꯡ ꯊꯣꯛꯇꯕꯁꯦ ꯌꯥꯝ ꯀꯨꯏꯔꯕꯅꯤ꯫ ꯍꯟꯗꯛꯀꯤ ꯏꯔꯥꯡꯁꯤꯅ ꯃꯦꯟ꯫ ꯕꯠ ꯀꯅꯥꯗ ꯇꯧꯏ? ꯑꯩꯈꯣꯏꯒꯤ ꯖꯦꯂꯤꯌꯥꯡꯔꯣꯡꯄꯨꯏ ꯍꯥꯏꯖꯕ ꯇꯥꯔꯦꯀꯣ, ꯁꯤꯒꯤ ꯃꯤꯌꯥꯝꯗꯅꯦꯕ ꯌꯥꯝ ꯑꯆꯧꯕ ꯑꯦꯇ꯭ꯔꯣꯁꯤꯇꯤ ꯑꯃ ꯆꯠꯊꯈ꯭ꯔꯤꯁꯦ꯫ ꯍꯥꯏꯕꯗꯤ ꯃꯔꯥꯜ ꯂꯩꯖꯗꯕ ꯀꯥꯡꯕꯨꯗꯐꯥꯎ ꯑꯩꯈꯣꯏꯒꯤ ꯐꯥꯔꯀꯥꯟꯁꯤꯗ ꯑꯩꯈꯣꯏꯒꯤ ꯅꯨꯄꯤ ꯌꯥꯎꯅ ꯐꯥꯔꯀꯥꯟꯗ ꯄꯨꯜꯂꯀꯥꯟꯁꯤꯗ ꯄꯨꯔꯀꯥꯟꯁꯤꯗ ꯑꯩꯈꯣꯏ ꯇꯥꯍꯩꯗꯕ ꯋꯥꯍꯩ ꯃꯌꯥꯝ ꯇꯥꯈ꯭ꯔꯦ꯫ ꯁꯤꯒꯤ ꯄꯣꯠꯁꯤꯗ ꯑꯗꯨꯒꯤ ꯈꯨꯟꯁꯤꯗ ꯇꯧꯔꯤꯕ ꯊꯕꯛꯅꯤ ꯍꯥꯏꯖꯕ ꯇꯥꯔꯦꯀꯣ꯫ ꯂꯩꯈꯤꯗꯕ ꯍꯛꯆꯥꯡꯁꯤꯡꯗꯨ ꯀꯗꯥꯏꯗꯒꯤ ꯔꯤꯀꯣꯚꯔ ꯇꯧꯔꯛꯏ? ꯃꯌꯥꯝ ꯂꯣꯏ ꯈꯪꯅꯔꯕ ꯉꯥꯛꯇꯅꯤ꯫ ꯀꯔꯤ ꯀꯔꯤ ꯃꯈꯣꯏꯗ ꯀ꯭ꯔꯥꯏꯝ ꯆꯠꯊꯈꯤꯒꯦ? ꯍꯧꯖꯤꯛ ꯃꯌꯥꯝ ꯚꯥꯏꯔꯦꯜ ꯑꯣꯏꯔꯕꯅꯤ꯫ ꯍꯧꯖꯤꯛꯀꯤ ꯃꯣꯔꯒꯇ ꯂꯩꯔꯤꯕ ꯃꯥꯒꯤ ꯐꯤꯕꯝꯁꯤꯡ ꯍꯥꯏꯖꯕ ꯇꯥꯔꯦꯀꯣ꯫ ꯑꯗꯨ ꯃꯤꯕꯨ ꯌꯥꯜꯂꯀꯥꯟꯗ ꯃꯇꯨꯞ ꯃꯇꯨꯞ ꯀꯛꯑꯀꯥꯟꯁꯤꯗ ꯁꯨꯃꯥꯏꯅ ꯇꯧꯗꯅ ꯇꯧꯍꯩꯗꯕ, ꯇꯥꯍꯩꯗꯕ, ꯌꯦꯡꯍꯩꯗꯕ ꯃꯑꯣꯡ ꯑꯃꯒꯤ ꯇꯧꯈ꯭ꯔꯕ ꯃꯐꯝ ꯑꯃꯅꯦ ꯍꯥꯏꯇꯥꯔꯦ꯫ ꯑꯗꯨ ꯁꯤꯒꯤ ꯁꯤꯗꯩꯁꯤꯗ ꯂꯥꯛꯏꯕ ꯐꯤꯕꯝꯁꯤꯗ ꯉꯔꯥꯡ ꯅꯍꯥꯟꯗꯒꯤ ꯑꯗꯨꯃꯥꯏꯅ ꯇꯧꯔꯦ꯫ ꯑꯗꯒꯤ ꯍꯧꯖꯤꯛꯀꯤ ꯍꯥꯏꯔꯤꯕ ꯑꯩꯈꯣꯏꯒꯤ ꯆꯤꯐ ꯃꯤꯅꯤꯁꯇꯔꯁꯨ ꯍꯪꯉꯦ꯫ ꯑꯩꯈꯣꯏꯒꯤ ꯅꯝꯗꯨꯏꯂꯣꯡꯒꯤ ꯀꯥꯡꯕꯨꯁꯤꯡꯅ ꯅꯍꯥꯟꯁꯦ ꯀꯃꯥꯏꯅ ꯇꯧꯗꯅ ꯇꯧꯔꯤꯅꯣ, ꯁꯤ ꯁꯨꯃꯥꯏꯅ ꯇꯧꯅ ꯈꯣꯠꯄꯅ ꯐꯥꯕꯤꯌꯨ, ꯑꯗꯨ ꯇꯧꯕꯤꯌꯨ, ꯇꯨꯃꯤꯟ ꯂꯩꯔꯤ ꯀꯩꯅꯣ ꯍꯥꯏꯕꯒꯤ ꯑꯩꯈꯣꯏ ꯚꯥꯏꯔꯦꯜ ꯑꯣꯏꯕ ꯚꯤꯗꯤꯑꯣ ꯑꯃ ꯎꯕꯤꯔꯦꯅ꯫ ꯑꯗꯨꯒꯤ ꯄꯣꯠꯇꯨꯒꯤ ꯃꯇꯨꯡꯗꯅꯦꯕ ꯍꯧꯖꯤꯛꯁꯦ, ꯉꯁꯤꯁꯨ ꯆꯤꯐ ꯃꯤꯅꯤꯁꯇꯔ ꯆꯠꯄ ꯃꯥꯜꯂꯦ ꯀꯩꯅꯣꯗ, ꯑꯩꯈꯣꯏꯒꯤ ꯑꯣꯂꯦꯝꯄꯤꯛ ꯚꯤꯂꯦꯖ ꯍꯥꯏꯖꯕ ꯇꯥꯔꯦ꯫ ꯑꯗꯨꯒꯤ ꯑꯗꯣ ꯍꯣꯏ ꯁꯥꯏꯠ ꯑꯃꯗꯤ ꯑꯣꯏꯈ꯭ꯔꯦ꯫ ꯑꯗꯨꯕꯨ ꯍꯧꯖꯤꯛꯀꯤ ꯍꯥꯏꯔꯤꯕ ꯑꯗꯣꯝꯒꯤ ꯈꯤꯇꯪ ꯑꯦꯔꯤꯌꯥ ꯈꯔ ꯅꯛꯅꯔꯕꯅꯦꯕ꯫ ꯑꯗꯨꯗꯅꯦ ꯍꯧꯖꯤꯛ ꯍꯧꯔꯛꯏꯕ ꯂꯤꯂꯥꯁꯦ꯫ ꯑꯗꯨꯅ ꯃꯁꯤꯒꯤ, ꯍꯣꯏ, ꯑꯁꯤ ꯑꯅꯥꯕꯨꯗꯤ ꯊꯣꯛꯇꯦ, ꯑꯗꯨꯕꯨ ꯁꯣꯝꯗꯗꯤ ꯄꯨꯂꯤꯁꯅ ꯃꯣꯕ ꯀꯟꯇ꯭ꯔꯣꯜ ꯇꯧꯅꯕ ꯍꯣꯠꯅꯕꯗ ꯁꯣꯛꯄ ꯄꯟꯕꯕꯨꯗꯤ ꯌꯥꯎꯋꯤ꯫ ꯃꯌꯥꯝ ꯌꯥꯝ ꯀꯟꯅ ꯄꯦꯟꯍꯧꯗꯦ ꯍꯥꯏꯔꯤꯁꯦ ꯑꯩꯈꯣꯏꯒꯤ ꯃꯄꯤ ꯃꯄꯥ ꯂꯩꯇ꯭ꯔꯕ ꯑꯩꯈꯣꯏ ꯀꯦꯟꯗ꯭ꯔꯁꯤꯒꯤ ꯑꯗꯨ ꯑꯗꯥ MLA ꯂꯥꯛꯇꯦ ꯈꯣꯠꯇꯦ ꯍꯥꯏꯕꯒꯤ ꯀꯩꯅꯣꯁꯨ ꯈꯔ ꯍꯥꯏꯅꯍꯧꯋꯤꯀꯣ꯫ ꯍꯥꯏꯕꯗꯤ ꯑꯁꯨꯛ ꯑꯩꯈꯣꯏꯅ ꯋꯥꯔꯕ ꯃꯇꯝꯁꯤꯗ ꯑꯩꯈꯣꯏ ꯍꯟꯖꯤꯟꯒꯅꯤ, ꯍꯟꯖꯤꯟꯍꯟꯒꯅꯤ ꯍꯥꯏꯕꯒꯤ ꯋꯥꯁꯛ ꯑꯃꯁꯨ ꯄꯤꯕꯤꯔ ꯃꯇꯨꯡꯁꯤꯗ ꯑꯩꯈꯣꯏꯗ ꯀꯔꯤꯝꯐꯥꯎ ꯇꯧꯕꯤꯗꯕ, ꯑꯗꯨꯒꯤ ꯃꯊꯛꯇ ꯑꯩꯈꯣꯏꯅ ꯋꯥꯈꯜ ꯌꯥꯝ ꯋꯥꯅ ꯍꯧꯖꯤꯛ ꯆꯍꯤ 4 ꯐꯥꯔꯕ ꯁꯤꯗꯩꯁꯤꯗ ꯑꯩꯈꯣꯏ ꯔꯤꯂꯤꯐ ꯀꯦꯝꯞꯇ ꯂꯩꯔꯐꯥꯎꯗ ꯍꯟꯖꯤꯟꯕꯗꯤ ꯂꯥꯏꯔꯅ ꯑꯩꯈꯣꯏꯒ ꯂꯩꯔꯤꯕ ꯄ꯭ꯔꯣꯄꯔꯇꯤꯗꯨꯐꯥꯎ ꯉꯥꯛꯄꯤ ꯁꯦꯟꯕꯤꯕ ꯉꯝꯗꯦ ꯍꯥꯏꯕꯒꯤ ꯃꯑꯣꯡ ꯑꯃꯗ ꯌꯥꯝꯅ ꯃꯄꯤ ꯇꯥꯔꯒ ꯂꯩꯍꯧꯋꯦꯕꯀꯣ꯫ ꯃꯌꯥꯝꯁꯨ ꯌꯥꯝ ꯈꯣꯏꯁꯥꯎ ꯁꯥꯎꯅꯍꯧꯋꯤ, ꯑꯥꯔꯃꯤꯗ ꯂꯥꯎꯁꯜꯂꯤ꯫ ꯀꯩꯒꯤꯅꯣꯗ ꯈ꯭ꯋꯥꯏꯗꯒꯤ ꯆꯥꯎꯕ ꯁꯦꯀ꯭ꯌꯨꯔꯤꯇꯤ ꯄꯣꯏꯟ ꯑꯣꯐ ꯚ꯭ꯌꯨꯗ ꯏꯔꯥꯡ ꯊꯣꯛꯍꯟꯕ ꯌꯥꯗꯕ ꯖꯒꯥ ꯍꯥꯏꯇꯥꯔꯦꯀꯣ꯫ ꯑꯗꯨꯗ ꯑꯗꯨꯃꯥꯏꯅ ꯊꯣꯛꯂꯛꯄ ꯍꯥꯏꯕꯁꯦ ꯍꯧꯖꯤꯛ ꯇꯤꯌꯔ ꯒ꯭ꯌꯥꯁ ꯀꯥꯞꯇꯤ ꯀꯥꯞꯍꯧꯋꯦꯕꯀꯣ꯫ ꯇꯤꯌꯔ ꯒ꯭ꯌꯥꯁ ꯀꯥꯞꯍꯧꯋꯤ, ꯃꯣꯏꯒꯤ ꯀꯨꯀꯤ ꯃꯣꯕꯁꯤꯡ ꯀꯟꯇ꯭ꯔꯣꯜ ꯇꯧꯅꯕ ꯇꯧꯍꯧꯋꯦ꯫ ꯑꯩꯈꯣꯏꯅ ꯆꯪꯉꯨꯕꯗ ꯍꯥꯏꯖꯕ ꯇꯥꯔꯦ꯫ ꯀꯃꯜ ꯕꯥꯕꯨ ꯏꯟꯁꯤꯗꯦꯟ ꯌꯦꯡꯕꯤꯌꯨꯀꯣ꯫ ꯑꯗꯨꯅ ꯁꯤꯒꯤ ꯑꯦꯔꯤꯌꯥ ꯁ꯭ꯋꯥꯏꯁꯤꯗ ꯇꯧꯔꯤꯁꯤꯡꯁꯦ ꯑꯗꯨꯛ ꯆꯥꯎꯕ ꯁꯦꯀ꯭ꯌꯨꯔꯤꯇꯤꯒꯤ ꯃꯣꯏꯒꯤ ꯚꯤꯖꯤꯕꯤꯂꯤꯇꯤ ꯍꯥꯏꯖꯕ ꯇꯥꯔꯦꯀꯣ꯫ ꯑꯗꯨꯛ ꯆꯥꯎꯅ ꯂꯩꯔꯀꯥꯟꯁꯤꯗ ꯁꯤꯒꯤ ꯂꯝ ꯃꯆꯥꯁꯤꯗꯕꯨ ꯑꯩꯈꯣꯏꯒꯤ ꯑꯟꯋꯥꯟꯇꯦꯗ ꯑꯣꯏꯕ ꯏꯟꯁꯤꯗꯦꯟ ꯃꯌꯥꯝ ꯑꯃ ꯊꯣꯛꯍꯜꯂꯤꯁꯦ ꯀꯔꯤꯒꯤꯅꯣ ꯍꯥꯏꯕ ꯀꯣꯏꯁꯟꯗꯨꯒꯤ ꯋꯥꯔꯤꯅꯤꯗ꯫ ꯂꯥꯁꯇ ꯁꯨꯝ ꯌꯦꯡꯉꯨ ꯇꯥꯔꯒꯗꯤ ꯑꯩꯈꯣꯏꯒꯤ ꯃꯅꯤꯄꯨꯔꯁꯦ ꯂꯩꯔꯤꯕ ꯐꯤꯕꯝꯁꯤꯡꯁꯤꯗ ꯑꯩꯈꯣꯏꯒꯤ ꯍꯥꯟꯅꯗꯤ ꯀꯨꯀꯤꯒ ꯃꯩꯇꯩꯒ ꯀꯣ, ꯍꯧꯖꯤꯛꯅ ꯑꯃꯨꯛ ꯀꯨꯀꯤꯒ ꯅꯥꯒꯥꯁꯤꯡꯒ, ꯁꯤꯒꯤ ꯏꯁꯨꯁꯦ ꯑꯃꯨꯛ ꯂꯥꯛꯑꯕꯅꯤ꯫ ꯅꯥꯒꯥꯁꯤꯡ ꯆꯠꯄ ꯉꯝꯗ꯭ꯔꯦ, ꯅꯥꯒꯥꯁꯤꯡꯁꯨ ꯋꯥꯔꯦ꯫ ꯃꯔꯝꯗꯤ ꯍꯣꯏ, ꯍꯣꯔꯦꯟ ꯑꯣꯖꯥꯅꯕꯨꯗꯤ ꯍꯥꯏꯕꯤꯔꯛꯀꯅꯤꯀꯣ꯫ ꯑꯗꯨꯗ ꯑꯩꯈꯣꯏꯅ ꯁꯨꯝ ꯎꯖꯕ ꯀꯥꯟꯗꯗꯤ ꯑꯩꯈꯣꯏꯒꯤ ꯏꯁꯇꯔꯟ ꯁꯥꯏꯠ ꯂꯣꯝꯗ ꯂꯩꯔꯤꯕꯁꯤ ꯎꯈ꯭ꯔꯨꯜ ꯆꯠꯄ ꯀꯥꯟꯗ ꯄ꯭ꯔꯣꯕ꯭ꯂꯦꯝ ꯂꯩꯕ ꯅꯠꯇ꯭ꯔꯥ? ꯀꯥꯝꯖꯣꯡ ꯆꯠꯈꯤꯕꯒꯤ ꯄ꯭ꯔꯣꯕ꯭ꯂꯦꯝ ꯂꯩꯕ, ꯁꯦꯅꯥꯄꯇꯤꯗꯒꯤꯅ ꯏꯝꯐꯥꯜ ꯌꯧꯔꯛꯄ ꯉꯝꯗꯕ, ꯁꯤꯒꯤ ꯄ꯭ꯔꯣꯕ꯭ꯂꯦꯝ ꯃꯌꯥꯝꯁꯦ ꯑꯅꯧꯕ ꯃꯊꯦꯜ ꯑꯃ ꯍꯥꯏꯖꯕ ꯇꯥꯔꯦ꯫ ꯑꯗꯨꯅ ꯃꯁꯤꯒꯤ ꯂꯩꯔꯤꯕ ꯑꯩꯈꯣꯏꯒꯤ ꯐꯤꯕꯝꯁꯤꯗ ꯁꯨꯝ ꯁꯦꯟꯇꯔꯅ ꯁꯨꯝ ꯁꯥꯟꯅ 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 ꯁꯥꯟꯅꯔꯀꯥꯟꯁꯤꯗ ꯑꯩꯈꯣꯏꯒꯤ ꯃꯇꯝ ꯈꯔꯒꯤ ꯌꯥꯝ ꯀꯟꯅ ꯄ꯭ꯔꯦꯁꯔ ꯂꯥꯛꯀꯥꯟꯗ ꯃꯤ ꯈꯔ ꯑꯃꯨꯛ ꯇꯛ ꯂꯥꯎ ꯐꯥꯕꯀꯣ, ꯈꯔ ꯑꯃꯨꯛ ꯀꯩꯅꯣꯝ ꯇꯧꯕ, ꯁꯤ ꯅꯠꯇꯅ ꯑꯩꯈꯣꯏꯒꯤ ꯔꯤꯂꯤꯐ ꯍꯥꯏꯖꯕ ꯇꯥꯔꯦꯀꯣ, ꯀ꯭ꯂꯤꯌꯥꯔ ꯀꯠ ꯔꯣꯗ ꯃꯦꯞ ꯑꯃ ꯍꯧꯖꯤꯛꯐꯥꯎ ꯊꯥ ꯑꯁꯨꯛꯀꯤ ꯃꯅꯨꯡꯗ, 2000 ꯑꯗꯨꯒꯤ ꯃꯅꯨꯡꯗ ꯍꯟꯖꯤꯟꯍꯟꯅꯤ ꯍꯥꯏꯈꯤꯕ ꯋꯥꯍꯩ ꯃꯌꯥꯝ ꯂꯩꯈ꯭ꯔꯦꯀꯣ꯫ ꯃꯗꯨ ꯆꯨꯝꯃꯕ꯭ꯔꯥ, ꯑꯦꯛꯁꯟ ꯑꯣꯏꯅ ꯄꯥꯡꯊꯣꯛꯄ ꯉꯝꯕ꯭ꯔꯥ? ꯉꯝꯗꯦ꯫ ꯔꯤꯂꯤꯐ ꯀꯦꯝꯞꯇ ꯂꯩꯔꯤꯕꯁꯤꯡꯁꯦ ꯃꯌꯨꯝꯗ ꯍꯟꯖꯤꯟꯍꯟꯒꯅꯤ꯫ ꯍꯣꯏ, ꯆꯨꯔꯆꯥꯟꯄꯨꯔꯗ ꯍꯟꯖꯤꯟꯕ ꯍꯥꯏꯁꯤꯃꯗꯤ ꯑꯩ ꯊꯥꯖꯕ ꯋꯥꯠꯂꯦꯀꯣ꯫ ꯀꯥꯡꯄꯣꯛꯄꯤꯗ ꯍꯟꯖꯤꯟꯕ ꯍꯥꯏꯁꯦ ꯉꯁꯤ ꯍꯦꯛꯇ ꯇꯧꯗꯧꯁꯨ ꯅꯠꯇ꯭ꯔꯦ꯫ ꯑꯇꯣꯞꯄ ꯄꯦꯔꯤꯐꯦꯔꯦꯜ ꯑꯦꯔꯤꯌꯥ, ꯍꯧꯖꯤꯛꯀꯤ ꯍꯥꯏꯔꯤꯕ ꯀꯥꯟꯇꯣ ꯁꯥꯕꯜꯒꯤꯗꯒ ꯂꯩꯔꯤꯁꯤꯡꯁꯤꯗꯤ ꯌꯥꯝ ꯐꯖꯅ ꯁꯦꯀ꯭ꯌꯨꯔꯤꯇꯤ ꯉꯥꯛꯄꯤꯔꯀꯥꯟꯗ ꯊꯝꯕ ꯌꯥꯕ ꯃꯐꯝꯅꯦ ꯍꯥꯏꯖꯕꯅꯦ ꯑꯩ ꯍꯥꯏꯅ꯫ ꯃꯔꯝꯗꯤ ꯑꯦꯔꯤꯌꯥꯗꯣ ꯍꯦꯛꯇ ꯀꯥꯡꯄꯣꯛꯄꯤ ꯗꯤꯁꯇ꯭ꯔꯤꯛꯀꯤ ꯃꯅꯨꯡ ꯆꯟꯖ ꯇꯥꯔꯒꯁꯨ ꯃꯩꯇꯩꯒ ꯌꯥꯝ ꯅꯛꯅꯅ ꯂꯩꯕ, ꯑꯩꯈꯣꯏ ꯈꯨꯔꯈꯨꯜꯒ ꯂꯩꯅꯔꯤꯕ ꯃꯐꯝꯁꯤꯗ ꯑꯗꯨꯃꯥꯏꯅ ꯂꯩꯃꯈꯣꯡꯒꯤ ꯑꯦꯔꯤꯌꯥꯗ ꯂꯩꯕ ꯄꯣꯠꯅꯤꯗꯅ, ꯀꯩꯅꯣ, ꯖꯒꯥ ꯑꯃꯅꯦ ꯍꯥꯏꯔꯦ꯫ ꯑꯗꯨꯒꯤ ꯖꯒꯥꯗꯨꯗ ꯈ꯭ꯋꯥꯏꯗꯒꯤ ꯆꯥꯎꯕ ꯑꯥꯔꯃꯤꯒꯤ ꯐꯣꯔꯁ ꯂꯩꯔꯀꯥꯟꯁꯤꯗ ꯑꯗꯨꯐꯥꯎ ꯑꯩꯈꯣꯏꯒꯤ ꯀꯔꯤ ꯍꯥꯏꯖꯕ ꯇꯥꯔꯦ, ꯉꯥꯛ ꯁꯦꯟꯕ ꯉꯝꯗꯕ, ꯃꯩ ꯊꯥꯔ ꯃꯇꯨꯡꯁꯤꯗ ꯃꯩ ꯆꯥꯛꯇꯦ ꯍꯥꯏꯅꯦꯕ꯫ ꯉꯁꯥꯏ ꯑꯣꯖꯥ ꯅꯟꯗꯟꯁꯨ ꯍꯥꯏꯕꯤꯈ꯭ꯔꯦꯀꯣ꯫ ꯃꯩ ꯊꯥꯕ ꯂꯣꯏꯔꯀꯥꯟꯁꯤꯗ ꯀꯩꯅꯣ ꯂꯥꯛꯑꯦ, ꯐꯥꯌꯔ ꯇꯦꯟꯗꯔ ꯂꯥꯛꯑꯦ ꯍꯥꯏꯕꯁꯤꯅꯦ꯫ ꯃꯌꯥꯝꯗꯤ ꯌꯥꯝ ꯊꯤ ꯁꯥꯎꯅꯍꯧꯔꯦ ꯍꯥꯏꯇꯥꯔꯒꯗꯤ ꯆꯪꯕꯁꯨ ꯌꯥꯗ꯭ꯔꯦ ꯃꯐꯝꯗꯨꯗ꯫ ꯃꯅꯤꯄꯨꯔ ꯄꯨꯂꯤꯁꯀꯤ ꯍꯣꯏ ꯗꯤꯄ꯭ꯂꯣꯏꯃꯦꯟꯠꯇꯤ ꯐꯖꯅ ꯂꯩ, ꯑꯗꯨꯕꯨ ꯑꯩꯈꯣꯏ ꯌꯥꯎꯁꯪ ꯃꯇꯨꯡꯗ ꯑꯩꯈꯣꯏꯒꯤ ꯑꯕꯦꯔ ꯊꯨꯡꯉꯕ ꯍꯥꯏꯕ꯭ꯔꯥ, ꯑꯗꯨꯒꯤ ꯇꯔꯝꯗꯨꯅꯤ꯫ ꯍꯧꯖꯤꯛ ꯏꯔꯥꯡꯁꯤ ꯊꯣꯛꯏꯉꯩꯗꯨꯗ, ꯊꯣꯛꯇ꯭ꯔꯤꯉꯩꯗꯨꯗ ꯈꯤꯇꯪ ꯄ꯭ꯔꯤꯀꯣꯁꯟ ꯂꯧꯍꯧꯕ ꯌꯥꯕ ꯃꯌꯥꯝꯗꯣ ꯂꯧꯗꯕꯤꯗ, ꯑꯗꯨꯁꯨ ꯈ꯭ꯋꯥꯏꯗꯒꯤ ꯁꯦꯟꯁꯤꯇꯤꯞ ꯑꯣꯏꯕ ꯃꯐꯝ ꯑꯃꯗ ꯁꯨꯃꯥꯏꯅ ꯊꯣꯛꯍꯜꯂꯤꯁꯦ, ꯑꯩꯈꯣꯏꯅ ꯆꯤꯡꯅꯕ ꯑꯃꯗꯤ ꯌꯥꯏ, ꯃꯌꯥꯝꯅ ꯍꯥꯏꯅꯍꯧꯋꯤ꯫ ꯃꯗꯨꯗꯤ ꯀꯔꯤꯅꯣ ꯍꯥꯏꯕ ꯀꯥꯟꯁꯤꯗ, ꯑꯩꯈꯣꯏꯁꯤ ꯏꯔꯥꯡꯁꯤ ꯁꯨꯝ ꯊꯣꯛꯍꯜꯂ, ꯁꯨꯝ ꯊꯣꯛꯍꯜꯂꯀꯥꯟꯗ, ꯁꯨꯝ ꯊꯣꯛꯍꯜꯂꯀꯥꯟꯗ, ꯁꯨꯝ ꯑꯩꯈꯣꯏꯒꯤ ꯆꯐꯨꯁꯦ ꯁꯨꯝ ꯁꯧꯔ ꯁꯨꯝ ꯊꯝꯕ ꯍꯥꯏꯇꯥꯔꯦꯀꯣ꯫ ꯄꯤꯗꯤꯛ, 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 ꯄꯤꯗꯤꯛ ꯁꯧꯔꯀꯥꯟꯁꯤꯗ ꯍꯧꯖꯤꯛꯁꯦ ꯃꯈꯥꯁꯨ ꯌꯥꯝ ꯇꯥꯈꯤꯗꯣꯔꯤ꯫ ꯀꯣꯕ꯭ꯔꯥꯒꯤ ꯇꯤꯝ ꯑꯍꯨꯝꯅꯦ ꯍꯥꯏꯕ ꯋꯥꯅꯤ, ꯑꯅꯤ ꯑꯃꯁꯨ ꯆꯪꯗꯣꯔꯤ ꯍꯧꯖꯤꯛ꯫ ꯑꯗꯨꯛ ꯆꯥꯎꯕ ꯁꯦꯀ꯭ꯌꯨꯔꯤꯇꯤꯒꯤ ꯃꯥꯒꯤ ꯗꯤꯄ꯭ꯂꯣꯏꯃꯦꯟꯠ ꯂꯩꯔꯀꯥꯟꯁꯤꯗ ꯃꯅꯤꯄꯨꯔꯒꯤ ꯄꯦꯔꯤꯐꯦꯔꯦꯜ ꯑꯦꯔꯤꯌꯥ ꯈꯔꯁꯤꯗ ꯑꯁꯤꯒꯨꯝꯕ ꯊꯧꯗꯣꯛꯁꯦ ꯍꯟꯖꯤꯟ ꯍꯟꯖꯤꯟ ꯍꯟꯖꯤꯟꯅ ꯊꯣꯛꯍꯜꯂꯤꯁꯦ, ꯑꯩꯈꯣꯏ ꯃꯅꯤꯄꯨꯔꯁꯤꯗ ꯇꯪꯗꯨ ꯂꯩꯇꯥꯕ ꯄꯨꯟꯁꯤ ꯃꯍꯤꯡ ꯑꯃ ꯐꯪꯍꯟꯗꯅꯕ ꯊꯑꯣꯏꯅ ꯍꯣꯠꯅꯔꯕ꯭ꯔꯥ ꯍꯥꯏꯕꯒꯤ ꯋꯥꯈꯜꯂꯣꯟ ꯑꯃ, ꯆꯤꯡꯅꯕ ꯑꯃ ꯑꯗꯨꯃꯥꯏꯅ ꯂꯩꯔꯦ ꯍꯥꯏꯇꯥꯔꯦ꯫ ꯑꯗꯨꯃꯥꯏꯅ ꯊꯝꯒꯦ꯫ ꯌꯥꯝ ꯐꯖꯅ ꯊꯝꯕꯤꯔꯦ ꯑꯣꯖꯥꯅ꯫ ꯍꯧꯖꯤꯛ ꯃꯌꯥꯝꯁꯦ ꯃꯔꯨ ꯑꯣꯏꯅ ꯑꯣꯖꯥꯅ ꯍꯧꯖꯤꯛ ꯄꯨꯈꯠꯄꯤꯈꯤꯕ ꯔꯤꯁꯦꯇꯜꯃꯦꯟꯒꯤ ꯊꯕꯛ ꯇꯧꯅꯤ ꯍꯥꯏꯔꯤꯕꯁꯤꯗꯩꯗ ꯇꯧꯔꯤꯕ ꯐꯤꯕꯝꯁꯤꯗꯩꯗ ꯉꯝꯒꯗꯧꯔꯤꯕ꯭ꯔꯥ ꯍꯥꯏꯕꯒꯤ ꯑꯆꯧꯕ ꯋꯥꯍꯪ ꯑꯃꯈꯛꯁꯨ ꯍꯧꯖꯤꯛ ꯆꯥꯎꯅ ꯂꯩꯔꯦ꯫ ꯑꯗꯨꯒ ꯁꯦꯀ꯭ꯌꯨꯔꯤꯇꯤꯒꯤꯅꯦꯕ, despite the presence of heavy security forces꯫ ꯑꯗꯨ ꯑꯣꯏꯇꯥꯔꯒꯗꯤ ꯉꯁꯥꯏ ꯑꯣꯖꯥ ꯅꯟꯗꯟꯁꯨ ꯊꯝꯕꯤꯈꯤꯕ ꯃꯣꯏꯒꯤ ꯔꯣꯜꯁꯦ ꯀꯩꯅꯣ, ꯃꯣꯏ ꯀꯟꯁꯄꯤꯔꯦꯁꯤ ꯇꯧꯕꯗ ꯌꯥꯎꯔꯕ꯭ꯔꯥ, ꯊꯑꯣꯏꯀꯤ ꯄ꯭ꯔꯤꯚꯦꯟ ꯇꯧꯍꯜꯂꯀꯥꯟꯗ ꯃꯁꯤꯁꯦ ꯀꯩꯅꯣ ꯇꯧꯔꯀꯥꯟꯗ ꯏꯔꯥꯡꯁꯦ ꯄ꯭ꯔꯣꯚꯣꯛ ꯇꯧꯕꯗ ꯁꯥꯒꯠꯄꯗ ꯃꯈꯣꯏ ꯌꯥꯎꯕ꯭ꯔꯥ ꯍꯥꯏꯕꯅꯆꯤꯡꯕ ꯋꯥꯐꯝ ꯂꯩꯔꯦ꯫ ꯑꯗꯨꯅ ꯑꯩ ꯑꯣꯖꯥ ꯃꯥꯏꯕꯝꯗ ꯑꯃꯨꯛ ꯂꯥꯛꯆꯒꯦ꯫ ꯑꯣꯖꯥ, ꯂꯥꯛꯏꯕ ꯊꯣꯛꯏꯕ ꯊꯧꯗꯣꯛꯁꯤ ꯀꯃꯥꯏꯅ ꯌꯦꯡꯕꯤꯅꯤꯡꯉꯤ? ꯍꯧꯖꯤꯛꯁꯤ ꯉꯔꯥꯡ ꯅꯍꯥꯟꯗ ꯑꯩꯈꯣꯏꯒꯤ ꯐꯥꯕ, ꯂꯥꯏꯂꯣꯟ ꯕꯥꯏꯐꯩꯒꯤ ꯐꯥꯕꯗꯨꯗꯩꯗꯨꯗ ꯑꯅꯤ ꯌꯥꯎꯔꯝꯃꯦꯅ ꯐꯥꯕꯒꯤ ꯄꯣꯠ ꯂꯩꯈꯤ꯫ ꯐꯥꯕꯗꯨꯗꯩꯗ ꯃꯌꯥꯝꯅ ꯍꯔꯥꯎꯒꯗꯕꯁꯤꯗ ꯀꯣꯏꯁꯟ ꯃꯌꯥꯝ ꯑꯃ ꯍꯪꯉꯤ ꯐꯥꯕꯗꯨꯒꯤ꯫ ꯑꯗꯨꯗ ꯑꯩꯈꯣꯏꯒꯤ ꯁꯤꯒꯤ ꯄꯣꯠꯁꯨ ꯑꯆꯧꯕ ꯏꯁꯨꯁ ꯑꯃ ꯂꯩꯔꯤ ꯀꯥꯟꯁꯤꯗꯩꯗ ꯍꯦꯛ ꯅꯣꯡꯉꯥꯟꯕꯒ ꯍꯥꯏꯇꯥꯔꯦ, ꯅꯣꯡꯉꯥꯟꯕꯒ ꯍꯥꯏꯕꯁꯨ ꯑꯗꯨꯝ ꯌꯥꯔꯦ, ꯁꯤꯒꯤ ꯑꯃꯨꯛ ꯃꯩ ꯊꯥꯕꯒꯤ ꯄꯣꯠ ꯑꯃꯈꯛ ꯂꯥꯛꯏꯕꯁꯤꯅ ꯃꯁꯤꯁꯦ ꯑꯥꯏꯁꯣꯂꯦꯇꯦꯠ ꯑꯣꯏꯕ ꯌꯨꯝ ꯑꯍꯨꯝ ꯈꯛꯇꯪ ꯃꯩ ꯊꯥꯕꯅꯤꯅ ꯌꯦꯡꯕꯗꯤ ꯌꯥꯔꯣꯏꯗꯧꯔꯤ ꯏꯟꯁꯤꯗꯦꯟꯁꯦ ꯍꯥꯏꯇꯥꯔꯦ꯫ ꯑꯗꯨꯅ ꯃꯁꯤ ꯀꯃꯥꯏꯅ ꯌꯦꯡꯕꯤꯅꯤꯡꯉꯤ? ꯃꯔꯤ ꯃꯔꯤ ꯍꯥꯏꯇꯥꯔꯦ, ꯑꯥꯏꯁꯣꯂꯦꯇꯦꯠ ꯑꯣꯏꯕ ꯏꯟꯁꯤꯗꯦꯟ ꯑꯣꯏꯅ ꯂꯧꯕꯗꯤ ꯌꯥꯔꯣꯏ꯫ Is there any connection or ꯀꯔꯤꯅꯣ ꯃꯁꯤꯅ ꯔꯤꯚꯤꯜ ꯇꯧꯅꯤꯡꯉꯤꯁꯦ? ꯀꯃꯥꯏꯅ ꯊꯝꯕꯤꯅꯤꯡꯉꯤ ꯑꯣꯖꯥ? ꯁꯨꯔꯕꯂꯥ, ꯑꯩꯈꯣꯏꯒꯤ ꯃꯅꯤꯄꯨꯔꯁꯦ ꯍꯧꯖꯤꯛ ꯂꯩꯔꯤꯕ ꯐꯤꯕꯝ ꯑꯁꯤꯗ ꯑꯩꯈꯣꯏꯅ ꯉꯁꯤ ꯊꯣꯛꯂꯤꯕ ꯍꯥꯏꯇꯥꯔꯦꯀꯣ, ꯏꯅꯧ ꯅꯧꯅ ꯊꯣꯛꯂꯤꯕ ꯀꯥꯟꯇꯣ ꯁꯥꯕꯜꯁꯤꯗ ꯊꯣꯛꯂꯤꯕ ꯑꯁꯤꯗ ꯍꯥꯟꯅ ꯌꯦꯡꯕꯗꯤ ꯆꯨꯝꯃꯣꯏꯅ ꯂꯧꯋꯦꯕꯀꯣ꯫ ꯀꯩꯒꯤꯗꯃꯛꯇ ꯃꯁꯤ ꯉꯁꯤ ꯐꯥꯎ ꯊꯣꯛꯂꯤꯕ ꯑꯁꯤ ꯒꯚꯔꯟꯃꯦꯟ, ꯀꯩꯅꯣꯒꯤ ꯃꯅꯤꯄꯨꯔꯗ ꯊꯣꯛꯏꯕꯁꯤ ꯆꯍꯤ 3 ꯆꯞ ꯆꯥꯅꯀꯣ, ꯆꯍꯤ 3ꯁꯤꯗ ꯇꯧꯔꯛꯂꯤꯕ ꯏꯁꯨ ꯑꯁꯤꯗ ꯑꯩꯈꯣꯏꯅ ꯄ꯭ꯔꯖꯥꯅ ꯑꯋꯥꯕ ꯇꯥꯔꯤꯕ, ꯑꯗꯨ ꯃꯤꯁꯤ ꯃꯤꯅꯥ ꯊꯣꯛꯂꯤꯕ ꯄꯨꯝꯅꯃꯛ ꯑꯁꯤꯗ ꯁ꯭ꯇꯦꯠ ꯒꯚꯔꯟꯃꯦꯟꯁꯤꯒꯤ ꯃꯊꯧꯁꯤ ꯀꯩꯅꯣ ꯍꯥꯏꯕꯁꯤ ꯃꯣꯏꯒꯤ ꯇꯧꯐꯝ ꯊꯣꯛꯄ, ꯁ꯭ꯇꯦꯠ ꯒꯚꯔꯟꯃꯦꯟꯒꯤ ꯂꯧꯐꯝ ꯊꯣꯛꯄ, ꯑꯦꯛꯁꯟ ꯂꯧꯐꯝ ꯊꯣꯛꯄ, ꯇꯧꯐꯝ ꯊꯣꯛꯄ, ꯑꯗꯨꯒ ꯄ꯭ꯔꯖꯥꯁꯤꯒꯤ ꯀꯟꯅꯕꯒꯤꯗꯃꯛꯇ ꯃꯈꯣꯏꯒꯤ ꯄꯣꯂꯤꯁꯤ ꯌꯥꯎꯗ꯭ꯔꯕ ꯑꯁꯤꯒꯨꯝꯕ ꯁ꯭ꯇꯦꯠ ꯑꯃ ꯑꯣꯏꯅ ꯁꯨꯝ ꯍꯦꯜꯞꯂꯦꯁ ꯍꯥꯏꯇꯥꯔꯦꯀꯣ, ꯀꯩꯁꯨ ꯄꯥꯡꯒꯜ ꯂꯩꯇ꯭ꯔꯕ, ꯃꯁꯥ ꯌꯥꯎꯗ꯭ꯔꯕ, ꯀꯩꯅꯣꯒꯤ ꯆꯞ ꯃꯥꯟꯅꯅ ꯂꯩꯔꯦ꯫ ꯄ꯭ꯔꯖꯥ ꯑꯁꯤꯕꯨ ꯃꯅꯤꯄꯨꯔꯁꯤꯗ ꯂꯩꯔꯤꯕ ꯁ꯭ꯇꯦꯠ ꯒꯚꯔꯟꯃꯦꯟꯒꯤ ꯄꯣꯂꯤꯁꯤꯁꯤꯗ ꯑꯩꯈꯣꯏꯅ ꯌꯦꯡꯁꯦꯕ꯫ ꯃꯁꯤꯒꯤ ꯁꯣꯏꯔꯛꯄꯗꯨꯅ, ꯃꯁꯤꯒꯤ ꯆꯍꯤ 3 ꯁꯣꯏꯔꯛꯄ, ꯄ꯭ꯂꯥꯟ ꯁꯣꯏꯔꯛꯄ, ꯑꯗꯨꯒ ꯂꯩꯔꯤꯕ ꯁꯥꯁꯣꯟ ꯇꯧꯔꯤꯕ ꯑꯁꯤꯒꯤ ꯀꯩꯒꯤꯗꯃꯛꯇ ꯃꯅꯤꯄꯨꯔꯗ ꯄꯣꯄꯨꯂꯔ ꯒꯚꯔꯟꯃꯦꯟ ꯂꯩꯔꯒ ꯅꯠꯇ꯭ꯔꯒ ꯁ꯭ꯇꯦꯠ ꯑꯃꯒꯤꯒ ꯁꯦꯟꯇꯔꯒ ꯔꯤꯂꯦꯁꯟꯁꯤꯞ ꯂꯩꯕ, ꯑꯗꯨꯒ NDAꯒꯤ ꯒꯚꯔꯟꯃꯦꯟ ꯑꯅꯤꯒꯤ ꯂꯩꯕꯒꯤ ꯄꯣꯂꯤꯁꯤ ꯑꯁꯤꯗ ꯀꯩ ꯄ꯭ꯔꯖꯥ ꯃꯤꯌꯥꯝꯗ ꯀꯩ ꯀꯥꯟꯅꯕ ꯄꯤꯒꯦꯕ ꯆꯍꯤ 3ꯁꯤꯗ? ꯑꯗꯨ ꯀꯩꯒꯤ ꯑꯁꯤꯒꯤ ꯂꯣ ꯑꯦꯟ ꯑꯣꯔꯗꯔꯁꯤꯗ ꯀꯩꯒꯤ ꯃꯈꯣꯏꯒꯤ ꯌꯥꯝ ꯊꯧꯅꯥ ꯂꯩꯅ ꯇꯧꯒꯗꯕ ꯁ꯭ꯇꯦꯠ ꯑꯁꯤꯅ ꯊꯧꯅꯥ ꯁꯨꯛꯂꯩ ꯂꯩꯇ꯭ꯔꯕ, ꯑꯗꯨꯒ ꯃꯁꯥꯒꯤ ꯃꯔꯝꯗꯝꯒꯤ ꯖꯥꯇꯤꯁꯤꯡꯁꯤꯕꯨ, ꯑꯗꯨꯒ ꯁ꯭ꯇꯦꯠ ꯑꯁꯤꯒꯤ ꯁꯤꯇꯤꯖꯦꯟ ꯑꯁꯤꯕꯨ ꯃꯤꯇꯣꯞꯅ ꯆꯪꯁꯤꯜꯂꯛꯑꯒ ꯍꯥꯠꯂꯒ ꯇꯨꯞꯂꯒ ꯑꯗꯨꯒ ꯃꯩ ꯊꯥꯗꯣꯛꯂꯒ, ꯑꯗꯨꯒ ꯃꯈꯣꯏ ꯃꯆꯤꯟ ꯃꯅꯥꯎꯁꯤꯡ ꯊꯣꯛꯄ, ꯃꯖꯥꯇꯤꯁꯤꯡ ꯊꯣꯛꯄ ꯑꯁꯤꯁꯤꯡꯁꯤꯕꯨ ꯃꯥꯒꯤ ꯁ꯭ꯇꯦꯠ ꯑꯁꯤꯗ ꯂꯩꯔꯤꯕ ꯁ꯭ꯇꯦꯠ ꯑꯁꯤꯗ ꯇꯥꯟꯈꯥꯏꯔꯒ ꯂꯩꯕ ꯌꯥꯔꯣꯏꯅ ꯇꯥꯟꯊꯣꯛ, ꯃꯌꯨꯝ ꯃꯀꯩ ꯃꯩ ꯊꯥꯔꯒ, ꯃꯣꯔꯦꯗꯒꯤ ꯇꯥꯟꯊꯣꯔꯛꯄ, ꯆꯨꯔꯥꯆꯥꯟꯄꯨꯔꯗꯒꯤ ꯇꯥꯟꯊꯣꯔꯛꯄ, ꯑꯁꯤꯒꯨꯝꯕ ꯄꯨꯝꯅꯃꯛ ꯑꯁꯤꯗꯤ ꯌꯦꯡꯗꯨꯅ ꯂꯩꯕ ꯉꯝꯕ ꯒꯣꯔꯃꯦꯟ ꯍꯥꯏꯕ ꯑꯃꯈꯛ ꯂꯩꯕꯗꯒꯤꯗꯃꯛꯇ ꯃꯁꯤꯒꯨꯝꯕꯒꯤ ꯄꯤꯁꯀꯤ ꯂꯝꯕꯤ ꯆꯪꯁꯤꯟꯗ꯭ꯔꯕ, ꯑꯗꯨꯒ ꯃꯤꯆꯝ ꯉꯥꯛꯅꯕꯒꯤ ꯄꯣꯂꯤꯁꯤ ꯂꯩꯇ꯭ꯔꯕ, ꯑꯗꯨꯒ ꯊꯣꯛꯂꯛꯏꯕ ꯏꯁꯨꯁꯤ ꯀꯃꯥꯏꯅ ꯁ꯭ꯇꯦꯠ ꯐꯣꯔꯁꯁꯤꯡꯁꯤꯅ ꯀꯃꯥꯏꯅ ꯁꯤꯖꯤꯟꯅꯒꯅꯤ ꯍꯥꯏꯅ ꯈꯪꯂꯛꯇ꯭ꯔꯕ, ꯁꯦꯟꯇ꯭ꯔꯦꯜ ꯐꯣꯔꯁꯄꯨ ꯀꯃꯥꯏꯅ ꯁꯤꯖꯤꯟꯅꯒꯅꯤ ꯍꯥꯏꯅ ꯈꯪꯂꯛꯇ꯭ꯔꯕ, ꯑꯁꯤꯒꯨꯝꯕ ꯒꯣꯔꯃꯦꯟ ꯂꯩꯔꯤ ꯐꯥꯎꯁꯤꯗꯤ ꯍꯥꯏꯔꯤꯕ ꯑꯁꯤ ꯉꯁꯤ ꯊꯣꯛꯂꯤꯕ ꯑꯁꯤ ꯈꯛ ꯅꯠꯇꯅ, ꯃꯤ ꯍꯧꯖꯤꯛ ꯌꯦꯡꯉꯨꯅꯦ, ꯃꯅꯤꯄꯨꯔꯗ ꯊꯣꯛꯂꯛꯂꯤꯕ ꯑꯁꯤ, ꯇꯧꯔꯤꯕ ꯄꯨꯝꯅꯃꯛ ꯑꯁꯤ ꯑꯩꯈꯣꯏ ꯃꯤ ꯍꯥꯠꯂꯕ ꯃꯤ ꯐꯥꯎ ꯐꯥꯖꯤꯟꯕ ꯉꯝꯗ꯭ꯔꯕ, ꯐꯥꯕꯁꯨ ꯉꯝꯗ꯭ꯔꯕ, ꯃꯥꯒꯤ ꯐꯥꯕꯒꯤ ꯊꯧꯅꯥꯁꯨ ꯌꯥꯎꯗ꯭ꯔꯕ, ꯑꯣꯔꯗꯔ ꯇꯧꯅꯤꯡꯉꯥꯏꯁꯨ ꯉꯝꯗ꯭ꯔꯕ, ꯑꯗꯨ ꯑꯩꯉꯣꯟꯗ ꯃꯁꯤ ꯐꯥꯔꯨꯔꯒ, ꯃꯤ ꯍꯥꯠꯄꯁꯦ ꯐꯥꯔꯨꯔꯒ ꯁ꯭ꯇꯦꯠꯇ ꯁꯦꯟꯇꯔꯅ ꯀꯔꯤ ꯍꯥꯏꯔꯛꯀꯗꯒꯦ? ꯑꯗꯨꯒ ꯀꯨꯀꯤꯁꯤꯡꯁꯤꯗ ꯑꯩꯈꯣꯏꯅ ꯃꯔꯥꯜ ꯂꯩꯕ ꯃꯤꯁꯤꯡꯁꯤꯗ ꯐꯥꯔꯨꯔꯀꯥꯟꯗꯗꯤ ꯁꯦꯟꯇꯔꯅ ꯀꯔꯤ ꯍꯥꯏꯔꯛꯀꯅꯤ? ꯑꯣꯔ ꯃꯤꯆꯝ ꯄ꯭ꯔꯖꯥꯁꯤꯡꯅ ꯍꯧꯖꯤꯛ ꯐꯣꯡꯅ ꯇꯦꯔꯣꯔꯤꯁ ꯕꯔꯃꯥꯗꯒꯤ ꯆꯪꯁꯤꯜꯂꯛꯄ ꯇꯦꯔꯣꯔꯤꯁꯁꯤꯡꯁꯤꯅ ꯅꯣꯡꯃꯩ ꯄꯥꯏꯔꯒ ꯐ꯭ꯔꯤꯗ ꯃꯨꯚꯃꯦꯟ ꯇꯧꯔꯤꯕꯁꯤꯡꯁꯤ ꯐꯥꯔꯨꯔꯒ ꯁꯦꯟꯇꯔꯅ ꯀꯔꯤ ꯍꯥꯏꯔꯛꯀꯗꯒꯦ ꯍꯥꯏꯕꯒꯤ ꯋꯥꯈꯜ ꯑꯗꯨꯗꯅ ꯍꯦꯟꯅ ꯃꯈꯣꯏꯒꯤ ꯄꯨꯛꯅꯤꯡ ꯃꯅꯤꯄꯨꯔꯗ ꯂꯩꯕ ꯄꯣꯂꯤꯇꯤꯁꯤꯌꯟꯁꯤꯡꯁꯤ ꯑꯁꯤꯗ ꯑꯣꯏꯅ ꯄꯨꯛꯅꯤꯡ ꯆꯪꯕ ꯍꯦꯟꯕ꯫ ꯑꯩꯒꯤ ꯏꯔꯝꯗꯝꯁꯤ ꯀꯃꯥꯏꯅ ꯀꯟꯁꯤꯒꯦ, ꯑꯩꯒꯤ ꯏꯔꯝꯗꯝꯒꯤ ꯄ꯭ꯔꯖꯥꯁꯤꯡꯁꯤ ꯑꯋꯥꯕ ꯇꯥꯏꯁꯤ ꯀꯃꯥꯏꯅ ꯀꯟꯁꯤꯒꯦ, ꯃꯤꯆꯝ ꯄ꯭ꯔꯖꯥꯗ ꯍꯥꯠꯂꯛꯄ ꯐꯥꯎ ꯑꯁꯤ ꯑꯩꯈꯣꯏ ꯀꯃꯥꯏꯅ ꯀꯟꯁꯤꯒꯦ ꯍꯥꯏꯕ ꯃꯈꯣꯏ ꯀꯣꯛ ꯊꯥꯗꯕ ꯑꯁꯤ ꯏꯔꯩ ꯂꯩꯇꯕꯒꯨꯝꯅ ꯎꯔꯤꯕ ꯑꯁꯤꯒꯤꯅꯤ꯫ ꯍꯧꯖꯤꯛ ꯑꯗꯨꯗꯒꯤꯅꯦ ꯍꯧꯖꯤꯛ ꯊꯣꯛꯂꯛꯏꯕ ꯃꯊꯪ ꯃꯊꯪ ꯊꯣꯛꯏꯁꯦ꯫ ꯑꯗꯨꯗꯤ ꯃꯤ ꯍꯥꯠꯄ, ꯐꯣꯡꯅ ꯃꯤ ꯍꯥꯠꯂꯛꯂꯕ ꯐꯥꯎ ꯃꯗꯨ ꯑꯦꯛꯁꯟ ꯂꯧꯕ ꯉꯝꯗꯕ, ꯑꯗꯨꯅ ꯃꯤꯅꯗꯤ ꯃꯅꯤꯄꯨꯔ ꯒꯚꯔꯟꯃꯦꯟꯒꯤ ꯃꯃꯤꯡ ꯈꯛꯇ ꯂꯩꯕ ꯒꯚꯔꯟꯃꯦꯟꯒꯤ ꯋꯤꯛꯅꯦꯁꯗꯣ ꯍꯧꯖꯤꯛ ꯀꯨꯀꯤꯁꯤꯡꯁꯤꯅ ꯐꯖꯅ ꯈꯪꯈ꯭ꯔꯦꯕꯀꯣ꯫ ꯑꯗꯨꯅ ꯃꯁꯤꯗꯤ ꯑꯩꯈꯣꯏꯅ ꯇꯧꯔꯤ ꯐꯥꯎ, ꯑꯩꯈꯣꯏꯅ ꯇꯧꯅꯤꯡ ꯇꯧꯅꯤꯡꯕ ꯃꯤ ꯍꯥꯠꯂꯒ ꯍꯥꯠꯂꯣ ꯈꯟꯇꯣ, ꯑꯗꯨ ꯑꯣꯏꯔꯒꯁꯨ ꯃꯈꯣꯏꯅ ꯑꯩꯈꯣꯏꯗ ꯑꯦꯛꯁꯟ ꯂꯧꯕ ꯉꯝꯗ꯭ꯔꯕꯅꯤꯅ ꯑꯩꯈꯣꯏꯒꯤ ꯑꯄꯥꯝꯕꯗꯣ ꯄꯥꯡꯊꯣꯛꯅꯕꯒꯤꯗꯃꯛꯇ ꯀꯩ ꯄꯣꯂꯤꯁꯤꯗꯨ ꯇꯣꯉꯥꯟ ꯇꯣꯉꯥꯟ ꯇꯣꯉꯥꯟꯕ ꯍꯣꯠꯂꯒ ꯇꯧꯔꯛꯑꯦ꯫ ꯃꯥꯅ ꯇꯧꯅꯤꯡꯕꯗ ꯅꯥꯒꯥ ꯈꯨꯟꯗ ꯃꯩ ꯊꯥꯕ, ꯅꯥꯒꯥ ꯃꯤ ꯐꯥ ꯍꯥꯠꯇꯣꯛꯄ, ꯑꯗꯨꯒ ꯃꯩꯇꯩꯁꯤꯡꯒꯤ ꯆꯤꯡꯌꯥ ꯂꯩꯕ ꯃꯩ ꯊꯥꯗꯣꯛꯄ, ꯐꯥꯕ ꯐꯪꯂꯒ ꯍꯥꯠꯇꯣꯛꯄ, ꯑꯁꯤꯒꯨꯝꯕꯒꯤ ꯊꯤꯑꯣꯔꯤꯁꯤ ꯃꯣꯏꯅ ꯂꯣꯏꯅꯃꯛ ꯂꯩꯔꯕ ꯃꯇꯝꯁꯤꯗ ꯑꯩꯈꯣꯏ ꯃꯅꯤꯄꯨꯔ ꯒꯚꯔꯟꯃꯦꯟꯁꯤꯅ ꯃꯗꯨꯒꯤ ꯌꯦꯡꯁꯤꯟꯕꯒꯤ ꯃꯍꯨꯠꯇꯨꯗ ꯃꯣꯏꯅ ꯇꯨꯃꯤꯟꯅ ꯂꯩꯕ꯫ ꯑꯗꯨꯅ ꯃꯁꯤꯒꯤ ꯑꯦꯗꯚꯥꯟꯇꯦꯖ ꯂꯧꯔꯒ ꯉꯁꯤ ꯌꯦꯡꯉꯨ, ꯑꯁꯤ ꯇꯧꯔꯤꯕ ꯑꯗꯨ ꯍꯧꯖꯤꯛ ꯉꯁꯥꯏꯁꯨ ꯍꯥꯏꯈ꯭ꯔꯦ ꯑꯩꯈꯣꯏ ꯄꯦꯅꯦꯂꯤꯁ ꯈꯔꯅꯁꯨ, ꯑꯁꯤ ꯇꯧꯔꯤꯕ ꯂꯩꯃꯈꯣꯡꯒꯤꯗ ꯌꯥꯝꯅ ꯅꯛꯂꯕ ꯁꯦꯀ꯭ꯌꯨꯔꯤꯇꯤꯅ ꯌꯥꯝꯅ ꯑꯦꯂꯥꯔꯠ ꯑꯣꯏꯅ ꯂꯩꯔꯕ, ꯑꯗꯨꯒ ꯈ꯭ꯋꯥꯏꯗꯒꯤ ꯆꯥꯎꯕ ꯃꯅꯤꯄꯨꯔꯒꯤ, ꯑꯗꯨꯒ ꯅꯣꯔꯠ ꯏꯁꯀꯤ ꯑꯣꯏꯅꯁꯨ ꯈꯔ ꯁꯨꯝ ꯃꯃꯤꯡ ꯂꯩꯔꯕ ꯁꯦꯀ꯭ꯌꯨꯔꯤꯇꯤꯒꯤ ꯍꯦꯗꯀ꯭ꯋꯥꯔꯇꯔ ꯑꯃꯅꯦꯕꯀꯣ꯫ ꯃꯗꯨꯗ ꯃꯤꯇꯣꯞ ꯆꯪꯂꯒ, ꯑꯗꯨꯒ ꯀꯃꯥꯏꯅ ꯃꯗꯨꯗ ꯃꯤꯇꯣꯞ ꯆꯪꯂꯛꯀꯗ꯭ꯔꯥ, ꯑꯗꯨ ꯇꯧꯔꯒ ꯃꯣꯏꯅ ꯑꯗꯨꯛꯀꯤ ꯃꯇꯤꯛ ꯑꯦꯂꯥꯔꯠ ꯑꯣꯏꯅ ꯂꯩꯕ ꯑꯦꯔꯤꯌꯥ ꯑꯃꯗ ꯍꯥꯏꯔꯤꯕ ꯀꯨꯀꯤꯁꯤꯡꯁꯤꯅ ꯌꯥꯝ ꯂꯥꯏꯅ ꯆꯪꯂꯒ, ꯑꯦꯛꯁ ꯁꯔꯚꯤꯁꯃꯦꯟ ꯀꯣꯂꯣꯅꯤꯁꯨ ꯑꯗꯨꯝ ꯈꯪꯅꯕ ꯃꯥꯜꯂꯦ ꯈꯔ꯫ ꯑꯗꯨ ꯑꯗꯨꯃꯥꯏꯅ ꯂꯩꯕ ꯑꯗꯨꯗ ꯁꯨꯝ ꯈꯟꯗꯣꯛꯂꯒ, ꯍꯧꯖꯤꯛ ꯃꯤ ꯂꯩꯖꯗ꯭ꯔꯁꯨ ꯃꯣꯏꯒꯤ ꯍꯧꯖꯤꯛ ꯂꯩꯕ ꯀꯤꯕꯒꯤ ꯔꯤꯂꯤꯐ ꯀꯦꯝ ꯂꯩꯔꯕ ꯑꯗꯨ ꯃꯩ ꯊꯥꯗꯣꯛꯄꯗꯨꯕꯨ ꯑꯩꯈꯣꯏꯒꯤ ꯃꯌꯥꯝꯅ ꯃꯗꯨ ꯃꯩ ꯃꯨꯠꯊꯠꯅꯕ ꯆꯪꯕ ꯃꯇꯝ ꯑꯁꯤꯗ, ꯑꯗꯨꯒ ꯃꯈꯣꯏꯁꯨ ꯌꯥꯎꯔꯒ, "ꯃꯩꯁꯤ ꯆꯥꯛꯂ ꯃꯥꯜꯂꯦ", ꯃꯌꯥꯝ ꯆꯪꯉꯒ ꯁꯦꯀ꯭ꯌꯨꯔꯤꯇꯤ ꯐꯣꯔꯁ ꯂꯩꯔꯤꯕꯁꯤꯡꯁꯤꯒ ꯌꯥꯎꯁꯤꯜꯂꯒ ꯃꯗꯨ ꯀꯜꯂꯒꯗꯤ ꯃꯤ ꯃꯌꯥꯝꯒꯤ ꯃꯤꯠꯌꯦꯡꯗ ꯌꯦꯡꯕꯗꯁꯨ ꯌꯥꯝ ꯐꯖꯒꯗꯕ꯫ ꯑꯗꯨꯁꯨ ꯅꯠꯇꯕ, ꯃꯩ ꯊꯥꯗꯣꯛꯄꯒꯤꯗꯨꯗꯨ, ꯊꯥꯅꯕ ꯂꯥꯛꯄꯁꯤꯡꯗꯨ ꯇꯥꯟꯊꯣꯛꯇꯕ, ꯑꯗꯨ ꯃꯍꯨꯠꯇ ꯃꯗꯨ ꯃꯩꯗꯨ ꯀꯟꯅꯕꯒꯤ ꯆꯪꯁꯤꯜꯂꯛꯄꯁꯤꯡꯁꯤꯕꯨ ꯁꯦꯟꯇ꯭ꯔꯦꯜ ꯐꯣꯔꯁꯅ ꯉꯥꯛꯑꯒ ꯆꯪꯍꯟꯗ꯭ꯔꯒ, ꯃꯩꯗꯨ ꯇꯨꯝꯅ ꯆꯥꯛꯇ꯭ꯔꯤ ꯐꯥꯎ ꯆꯪꯍꯟꯗꯕꯤꯗ ꯁꯨꯝ ꯉꯥꯛꯑ ꯊꯝꯕ ꯍꯥꯏꯕꯁꯤꯗꯤ ꯃꯣꯏꯒꯤ ꯑꯟꯗꯔꯁꯇꯦꯟꯗꯤꯡ ꯑꯃꯗ ꯅꯈꯣꯏꯅ ꯁꯨꯃꯥꯏꯅ ꯇꯧꯔꯣ, ꯑꯩꯈꯣꯏꯅ ꯊꯠꯂꯒꯦ ꯈꯣꯠꯂꯒꯦ ꯍꯥꯏꯕ ꯑꯗꯨꯃꯥꯏꯅ ꯇꯧꯔꯝꯕ ꯌꯥꯕ ꯐꯥꯎ ꯁꯨꯝ ꯃꯤꯌꯥꯝꯒꯤ ꯃꯤꯠꯌꯦꯡꯗꯗꯤ ꯌꯦꯡꯕꯗ ꯁꯨꯝ ꯎꯕ ꯂꯩꯔꯦꯕꯀꯣ꯫ ꯑꯗꯨꯅ ꯃꯁꯤꯒꯨꯝꯕꯒꯤ ꯆꯠꯊꯔꯛꯂꯤꯕ ꯄꯨꯝꯅꯃꯛ ꯑꯁꯤꯗ ꯑꯩꯅ ꯊꯝꯖꯅꯤꯡꯕꯗꯤ, ꯑꯇꯩꯗ ꯇꯥꯏꯅꯐꯝ ꯂꯩꯇꯕꯅꯤꯅ ꯑꯩꯈꯣꯏꯗꯤ ꯇꯥꯏꯅꯐꯝꯗꯤ ꯃꯅꯤꯄꯨꯔ ꯑꯁꯤꯕꯨ ꯀꯜꯂꯤꯕ, ꯃꯅꯤꯄꯨꯔ ꯑꯁꯤꯕꯨ ꯔꯨꯜ ꯇꯧꯔꯤꯕ, ꯁ꯭ꯇꯦꯠ ꯄꯥꯏꯔꯤ, ꯁ꯭ꯇꯦꯠ ꯑꯃꯕꯨ ꯔꯨꯜ ꯇꯧꯔꯤꯕ ꯒꯚꯔꯟꯃꯦꯟ ꯑꯗ ꯇꯥꯏꯅꯗꯅ ꯀꯅꯥꯗ ꯇꯥꯏꯅꯗꯣꯏꯅꯣꯕꯀꯣ? ꯑꯗꯨ ꯑꯣꯏꯔꯗꯤ ꯑꯁꯤꯒꯨꯝꯕ ꯃꯊꯪ ꯃꯊꯪ ꯇꯧꯔꯛꯂ ꯐꯥꯎ ꯑꯩꯈꯣꯏꯗ ꯂꯩꯔꯤꯕ ꯄꯣꯂꯤꯇꯤꯁꯤꯌꯥꯟꯁꯤꯡꯁꯤꯒꯤ ꯋꯥꯈꯜꯂꯣꯟꯗ ꯑꯩꯈꯣꯏ ꯃꯅꯤꯄꯨꯔꯗ ꯍꯧꯖꯤꯛ ꯆꯠꯊꯔꯛꯂꯤꯕ ꯆꯍꯤ 3 ꯆꯠꯊꯔꯛꯂꯤꯕ ꯉꯁꯤ ꯐꯥꯎꯒꯤ ꯅꯨꯃꯤꯠꯇ ꯆꯠꯊꯔꯛꯂꯤꯕ ꯑꯁꯤꯗ ꯅꯈꯣꯏ ꯄꯣꯂꯤꯇꯤꯁꯤꯌꯥꯟꯁꯤꯡꯗ ꯑꯩꯅ ꯍꯪꯖꯅꯤꯡꯕꯗꯤ ꯅꯈꯣꯏ ꯋꯥꯈꯜꯗ ꯀꯩ ꯐꯥꯎꯔꯤꯒꯦ ꯍꯥꯏꯕ? ꯍꯧꯖꯤꯛ ꯇꯧꯔꯤꯕ ꯄꯨꯝꯅꯃꯛ ꯑꯁꯤꯗ ꯃꯅꯤꯄꯨꯔꯗ ꯁꯥꯁꯣꯟ ꯄꯥꯏꯔꯤ, ꯅꯦꯁꯅꯦꯜ ꯄꯥꯔꯇꯤꯅꯤ, NDAꯒꯤ ꯒꯚꯔꯟꯃꯦꯟꯅꯤꯅ ꯃꯈꯧ ꯐꯣꯡꯅ ꯉꯥꯡꯂꯤꯕ ꯄꯥꯔꯇꯤꯒꯤ ꯃꯤꯁꯤꯡ ꯀꯩꯗꯧꯔꯤꯒꯦꯕ? ꯑꯗꯨꯒ ꯒꯚꯔꯟꯃꯦꯟ ꯄꯥꯏꯔꯤꯕ ꯃꯤꯁꯤꯡ, ꯄꯣꯂꯤꯇꯤꯁꯤꯌꯥꯟꯁꯤꯡꯁꯤ ꯀꯩꯗꯧꯔꯤꯒꯦꯕ? ꯅꯖꯥꯇꯤꯒꯤꯗꯃꯛꯇ ꯂꯦꯞꯂꯤꯕ ꯃꯤ, ꯅꯖꯥꯇꯤꯒꯤꯗꯃꯛꯇ ꯆꯦꯟ ꯆꯣꯡꯂꯤꯕ, ꯃꯅꯤꯄꯨꯔꯁꯤꯕꯨ ꯀꯟꯅꯕꯒꯤ ꯆꯦꯟ ꯆꯣꯡꯂꯤꯕ ꯄ꯭ꯔꯖꯥꯕꯨ ꯉꯥꯛꯄ ꯉꯝꯂꯛꯇꯕ ꯒꯚꯔꯟꯃꯦꯟ, ꯑꯗꯨꯒ ꯋꯥꯈꯜ ꯑꯃꯐꯥꯎ ꯁꯦꯟꯇꯔꯗ ꯑꯁꯤꯒꯤ ꯑꯩꯈꯣꯏꯁꯤ ꯂꯣ ꯑꯦꯟ ꯑꯣꯔꯗꯔꯁꯤ ꯑꯗꯨꯗꯤ ꯇꯧꯔꯤꯕ ꯁꯦꯟꯇ꯭ꯔꯦꯜ ꯐꯣꯔꯁꯅ ꯇꯧꯔꯤꯕ ꯑꯁꯤ ꯄꯨꯝꯅꯃꯛ ꯑꯁꯤꯗ ꯑꯩꯈꯣꯏꯅ ꯁꯨꯝ ꯌꯦꯡ ꯄꯦꯜꯂꯛꯇꯕ ꯃꯇꯝꯁꯤꯗ ꯒꯚꯔꯟꯃꯦꯟꯒꯤ ꯁꯥꯏꯠꯇꯒꯤ ꯁꯦꯟꯇꯔꯗ ꯍꯧꯖꯤꯛ ꯇꯧꯔꯤꯕ ꯄꯨꯝꯅꯃꯛ ꯑꯁꯤꯗ ꯀꯔꯝꯕ ꯃꯈꯜꯒꯤ ꯔꯤꯄꯣꯔꯠ ꯄꯤꯗꯣꯏꯅꯣ ꯁꯦꯟꯇꯔꯗ? ꯀꯔꯝꯕ ꯄ꯭ꯔꯦꯁꯔ ꯄꯤꯗꯣꯏꯅꯣꯕ? ꯑꯩꯈꯣꯏ ꯀꯣꯛ ꯈꯔ ꯊꯥꯗꯕꯗꯤ ꯆꯨꯝꯒꯗ꯭ꯔꯥ ꯄꯣꯂꯤꯇꯤꯁꯤꯌꯥꯟꯁꯤꯡꯁꯦ? ꯁꯦꯟꯇꯔꯗ ꯇꯧꯔꯤꯕ ꯄꯨꯝꯅꯃꯛ ꯑꯁꯤ ꯎꯔꯕꯅꯤꯅ ꯃꯗꯨꯗ ꯑꯩꯈꯣꯏꯅ ꯀꯩ ꯋꯥꯍꯩ ꯍꯥꯏꯁꯤꯒꯦꯅ ꯃꯈꯣꯏ ꯈꯟꯗꯣꯛꯇꯕꯤꯗ ꯂꯩꯔꯤꯕꯁꯤꯗꯤ ꯑꯩꯗꯤ ꯑꯉꯛꯄ ꯐꯥꯎꯋꯦꯕꯀꯣ꯫ ꯑꯗꯨꯅ ꯃꯈꯣꯏꯒꯤ ꯄ꯭ꯔꯦꯁꯔ ꯒꯤ ꯃꯈꯥ ꯄꯣꯜꯂꯦꯕ꯫ ꯁꯦꯟꯇꯔꯅ ꯏꯝꯄꯣꯔꯇꯦꯟꯁ ꯄꯤꯒꯗꯕꯁꯦ ꯈꯪꯂꯛꯇꯕꯅꯤꯅ, ꯇꯧꯕꯤꯔꯛꯇꯕꯅꯤꯅ, ꯈꯪꯂꯒ ꯇꯧꯔꯛꯀꯗꯕꯗꯨ ꯇꯧꯕꯤꯔꯛꯇꯕꯅꯤꯅ, ꯑꯗꯨꯗꯤ ꯑꯩꯈꯣꯏ ꯂꯩꯔꯤꯕ ꯃꯅꯤꯄꯨꯔꯒꯤ ꯃꯤ ꯃꯤꯆꯪ ꯆꯠꯅꯤꯡ ꯆꯠꯁꯅꯨ, ꯑꯗꯨꯕꯨ ꯑꯩꯈꯣꯏ ꯁꯤꯁꯨ ꯁꯤꯔꯁꯅꯨ, ꯑꯗꯨꯕꯨ ꯂꯩꯔꯤꯕ ꯄ꯭ꯔꯖꯥꯒꯤ ꯃꯤꯍꯨꯠ ꯑꯣꯏꯅ ꯂꯩꯔꯤꯕꯅꯤꯅ ꯅꯈꯣꯏꯒꯤ ꯉꯥꯡꯐꯝ ꯊꯣꯛꯄꯗꯨꯗꯤ ꯁꯦꯟꯇꯔꯗ ꯉꯥꯡꯍꯧꯔꯣ ꯁꯤꯅꯤꯗ꯫ ꯉꯥꯡꯍꯧꯔꯣ꯫ ꯑꯗꯨ ꯉꯥꯡꯗꯕꯤꯗ ꯁꯨꯝ ꯂꯩꯔꯒ ꯁꯨꯝ ꯌꯦꯡꯗꯨꯅ ꯂꯩꯕꯗꯨꯅꯗꯤ ꯑꯩꯈꯣꯏ ꯇꯧꯔꯤꯕ ꯑꯁꯤꯅꯗꯤ ꯆꯨꯝꯗꯦꯅ ꯂꯧꯏ꯫ ꯑꯗꯨꯅ ꯃꯤꯌꯥꯝꯒꯤ ꯋꯥꯈꯜꯗ ꯃꯁꯤ ꯇꯧꯔꯤꯕ ꯄꯨꯝꯅꯃꯛ ꯑꯁꯤꯁꯦ ꯑꯩꯈꯣꯏ ꯁꯦꯟꯇꯔꯒꯤ ꯁꯦꯀ꯭ꯌꯨꯔꯤꯇꯤ ꯐꯣꯔꯁꯁꯤꯡꯅ ꯆꯠꯊꯔꯛꯂꯤꯕ ꯇꯧꯔꯤꯕ ꯊꯧꯑꯣꯡꯁꯤꯡ ꯑꯁꯤꯗ ꯑꯩꯗꯤ ꯁ꯭ꯇꯦꯠ ꯐꯣꯔꯁꯁꯤꯡꯗ ꯑꯃꯨꯛꯀ ꯑꯄꯤꯜ ꯇꯧꯖꯅꯤꯡꯉꯦꯕꯀꯣ꯫ ꯃꯅꯤꯄꯨꯔꯒꯤ ꯄꯣꯂꯤꯇꯤꯁꯤꯌꯟꯁꯤꯡ ꯃꯣꯏꯁꯨ ꯎꯔꯤꯅꯤ꯫ ꯄꯣꯂꯤꯇꯤꯁꯤꯌꯟꯁꯤꯡ, ꯒꯚꯔꯟꯃꯦꯟ ꯄꯥꯏꯔꯤꯕ, ꯍꯣꯝ ꯄꯥꯏꯅꯤꯡ ꯄꯥꯏꯁꯅꯨ, ꯑꯃ ꯄꯥꯏꯅꯤꯡ ꯄꯥꯏꯁꯅꯨ, ꯑꯣꯔꯗꯔ ꯉꯥꯏꯕ ꯃꯊꯧ ꯇꯥꯗꯦ ꯍꯥꯏꯅ ꯈꯜꯂꯤ꯫ ꯑꯩꯈꯣꯏꯒꯤ ꯄ꯭ꯔꯖꯥ ꯀꯟꯅꯕꯗ, ꯑꯩꯈꯣꯏꯒꯤ ꯂꯥꯏꯐ ꯑꯦꯟ ꯄ꯭ꯔꯣꯄꯔꯇꯤ ꯀꯟꯅꯕꯒꯤ ꯃꯇꯥꯡꯁꯤꯗ ꯁ꯭ꯇꯦꯠ ꯐꯣꯔꯁꯁꯤꯡꯅ ꯈꯪꯂꯒꯗꯤ ꯑꯣꯔꯗꯔ ꯉꯥꯏꯗꯕꯒꯤ ꯃꯍꯨꯠꯇ ꯀꯟꯕ ꯗꯔꯀꯥꯔ ꯑꯣꯏ ꯍꯥꯏꯅ ꯑꯩ ꯁ꯭ꯇꯦꯠ ꯐꯣꯔꯁꯁꯤꯡꯗ ꯍꯥꯏꯖꯅꯤꯡꯉꯦꯕꯀꯣ꯫ ꯂꯩꯔꯤꯕ ꯁ꯭ꯇꯦꯠ ꯐꯣꯔꯁꯁꯤꯡ, IRB ꯑꯣꯏꯁꯅꯨ, ꯄꯨꯂꯤꯁ ꯀꯃꯥꯟꯗꯣ ꯑꯣꯏꯁꯅꯨ, ꯂꯩꯔꯤꯕ ꯄꯨꯝꯅꯃꯛ ꯂꯩꯔꯤꯕꯁꯤꯡꯁꯤ ꯊꯃꯣꯏꯗ ꯄꯣꯂꯤꯇꯤꯁꯤꯌꯟꯁꯤꯡꯅ ꯃꯅꯤꯄꯨꯔꯒꯤꯗꯃꯛꯇ ꯂꯣ ꯑꯦꯟ ꯑꯣꯔꯗꯔꯗ ꯃꯇꯦꯡ ꯄꯥꯡꯕ ꯉꯝꯗ꯭ꯔꯁꯨ, ꯄꯥꯡꯕꯤꯗ꯭ꯔꯁꯨ, ꯑꯩꯈꯣꯏ ꯂꯩ ꯍꯥꯏꯕꯒꯤ ꯊꯧꯅꯥ ꯑꯗꯨ ꯈꯛꯇ ꯎꯠꯊꯣꯛꯄꯤꯕꯗꯨ ꯌꯥꯝ ꯗꯔꯀꯥꯔ ꯑꯣꯏꯕ ꯃꯇꯥꯡ ꯂꯥꯛꯀꯗꯧꯔꯦꯕꯀꯣ꯫ ꯄꯨꯝꯅꯃꯛꯅ ꯁꯦꯟꯇ꯭ꯔꯦꯜ ꯐꯣꯔꯁꯁꯨ, ꯁ꯭ꯇꯦꯠ ꯐꯣꯔꯁꯁꯨ, ꯃꯅꯤꯄꯨꯔꯒꯤ ꯄꯣꯂꯤꯇꯤꯁꯤꯌꯟꯁꯤꯡꯁꯨ, ꯃꯅꯤꯄꯨꯔꯒꯤ ꯈꯜꯂꯛꯇ꯭ꯔꯕ ꯃꯇꯝꯗ, ꯑꯗꯨꯕꯨ ꯁ꯭ꯇꯦꯠ ꯐꯣꯔꯁꯁꯤꯡꯁꯤꯗꯤ ꯅꯖꯥꯠꯀꯤꯗꯃꯛꯇ ꯀꯟꯅꯕꯒꯤꯗꯃꯛꯇ ꯂꯩꯈꯤꯕ ꯁꯦꯀ꯭ꯌꯨꯔꯤꯇꯤ ꯐꯣꯔꯁꯅꯤꯅ, ꯃꯗꯨꯒꯤ ꯊꯧꯅꯥ ꯑꯗꯨ ꯈꯛꯇꯗꯤ ꯃꯥꯡꯍꯟꯕꯤꯗꯅ ꯂꯩꯕꯗꯨ ꯄꯥꯝꯃꯦꯕꯀꯣ꯫ ꯃꯗꯨ ꯂꯩꯔꯤꯕ ꯃꯇꯝ ꯈꯛꯇꯗ ꯅꯈꯣꯏ ꯄ꯭ꯔꯖꯥꯁꯤ ꯀꯟꯒꯅꯤ ꯍꯥꯏꯕꯁꯦ ꯑꯍꯥꯟꯕ ꯔꯥꯎꯟꯗ ꯊꯝꯖꯒꯦ꯫ ꯑꯣꯀꯦ ꯑꯣꯖꯥ, thank you so much. ꯍꯧꯖꯤꯛ ꯁ꯭ꯇꯦꯠꯀꯤ ꯁꯦꯀ꯭ꯌꯨꯔꯤꯇꯤ ꯐꯣꯔꯁꯁꯤꯡꯅ ꯑꯩꯈꯣꯏꯒꯤ ꯑꯣꯔꯗꯔ ꯈꯛꯇ ꯉꯥꯏꯕꯤꯗꯕ, ꯃꯈꯣꯏꯅ ꯇꯧꯕ ꯌꯥꯕꯗ ꯍꯧꯖꯤꯛ ꯍꯧꯖꯤꯛ ꯑꯩꯈꯣꯏꯒꯤ in the interest of the ꯉꯁꯥꯏꯒꯤ ꯑꯩꯈꯣꯏ ꯁ꯭ꯇꯦꯠꯁꯤꯒꯤ ꯅꯠꯇ꯭ꯔꯒ ꯄꯤꯄꯜ ꯑꯦꯖ ꯑ ꯍꯣꯜ ꯁꯤꯗ ꯊꯕꯛ ꯇꯧ, ꯑꯣꯔꯗꯔ ꯉꯥꯏꯕꯤꯒꯅꯨ ꯍꯥꯏꯕꯒꯤ ꯑꯀꯟꯕ ꯑꯣꯖꯥꯒꯤ ꯑꯄꯤꯜꯁꯨ ꯍꯧꯖꯤꯛ ꯊꯝꯕꯤꯔꯤ꯫ ꯑꯗꯨꯅ ꯊꯣꯛꯏꯕ ꯏꯟꯁꯤꯗꯦꯟꯁꯦ ꯀꯥꯟꯇꯣ ꯁꯕꯜ ꯈꯛꯇꯒꯤ ꯑꯣꯏꯅ ꯌꯦꯡꯕ ꯌꯥꯔꯛꯑꯣꯏꯗꯕ, ꯑꯗꯨꯒ ꯒꯚꯔꯟꯃꯦꯟꯠꯒꯤ ꯑꯩꯈꯣꯏꯒꯤ ꯄ꯭ꯔꯖꯥꯁꯤꯡ ꯀꯟꯅꯅꯕ, ꯁꯤꯚꯤꯂꯤꯌꯟ ꯀꯟꯅꯅꯕꯒꯤ ꯑꯗꯨꯒꯨꯝꯕꯒꯤ ꯄꯣꯂꯤꯁꯤ ꯌꯥꯎꯗꯕ ꯊꯧꯑꯣꯡꯁꯤꯡ ꯌꯥꯝ ꯄꯦꯟꯗꯕ ꯃꯑꯣꯡ ꯂꯩꯔꯦ꯫ ꯑꯗꯨꯅ ꯆꯍꯤ 3 ꯍꯦꯟꯅ ꯁꯤꯒꯤ ꯐꯦꯂꯔꯁꯦ ꯂꯥꯛꯑꯕꯅꯤꯅ ꯍꯧꯖꯤꯛꯁꯦ ꯑꯩꯈꯣꯏꯅ ꯋꯥꯍꯪ ꯃꯌꯥꯝ ꯑꯃꯁꯨ ꯊꯣꯛꯂꯛꯑꯦ꯫ ꯑꯗꯨꯅ ꯍꯧꯖꯤꯛ ꯍꯧꯖꯤꯛ ꯊꯣꯛꯂꯛꯏꯁꯦ ꯉꯁꯤꯒꯤ ꯑꯩꯈꯣꯏꯒꯤ ꯂꯥꯏꯚꯀꯤ ꯚ꯭ꯌꯨꯋꯔꯁꯇꯁꯨ ꯑꯩꯈꯣꯏꯒꯤ ꯄꯦꯅꯦꯂꯤꯁ ꯑꯣꯖꯥ ꯃꯩꯕꯣꯟꯅꯁꯨ ꯐꯖꯅ ꯐꯣꯡꯗꯣꯛꯄꯤꯔꯤ꯫ ꯑꯩꯈꯣꯏꯗ ꯍꯦꯛ ꯍꯦꯛ ꯆꯤꯡꯅꯕ ꯑꯃ ꯄꯣꯛꯍꯜꯂꯛꯄꯁꯦ, ꯍꯧꯖꯤꯛ ꯏꯔꯥꯡ ꯊꯣꯛꯍꯜꯂꯤꯕ ꯀꯥꯡꯕꯨꯁꯤꯒ ꯉꯁꯥꯏꯒꯤ ꯁꯦꯀ꯭ꯌꯨꯔꯤꯇꯤꯁꯤꯒ ꯑꯟꯗꯔꯁ꯭ꯇꯦꯟꯗꯤꯡ ꯑꯃ ꯂꯩꯅꯔꯕ꯭ꯔꯥ ꯍꯥꯏꯕꯒꯤ ꯋꯥꯍꯪꯒꯁꯦ ꯑꯩꯈꯣꯏ ꯆꯥꯎꯅ ꯍꯪꯉꯛꯑꯦ ꯍꯥꯏꯇꯥꯔꯦ꯫ ꯁꯤꯒꯨꯝꯕ ꯋꯥꯍꯪꯁꯦ ꯀꯩꯗꯧꯕꯩꯗꯃꯛꯇ ꯃꯤꯌꯥꯝꯗ ꯑꯩꯈꯣꯏ ꯍꯟꯖꯤꯟ ꯍꯟꯖꯤꯟꯅ ꯄꯣꯛꯍꯜꯂꯤꯕꯅꯣ ꯍꯥꯏꯕꯒꯤ ꯋꯥꯐꯝꯁꯤꯃꯁꯨ ꯂꯩ꯫ ꯑꯗꯨꯅ ꯇꯦꯟꯁꯟ ꯊꯣꯛꯏꯕ, ꯚꯥꯏꯑꯣꯂꯦꯟꯁ ꯊꯣꯛꯏꯕꯁꯤꯡꯁꯦ ꯏꯁꯀꯥꯂꯦꯠ ꯇꯧꯍꯟꯗꯅ ꯁꯣꯂꯨꯁꯟꯁꯦ ꯄꯨꯔꯛꯅꯕ, ꯖꯁꯇꯤꯁ ꯄꯤꯅꯕꯒꯤ ꯊꯕꯛꯁꯤꯗꯤ ꯁꯨꯡꯎ ꯍꯦꯛ ꯎꯗ꯭ꯔꯝꯗꯅ ꯄ꯭ꯔꯖꯥ ꯃꯌꯥꯝꯁꯦ ꯑꯗꯨꯝ ꯁꯥꯎꯔꯒ ꯂꯩꯕ ꯄꯣꯠꯁꯦ ꯑꯣꯏꯔꯦ꯫ ꯑꯗꯨꯒ ꯃꯔꯛꯁꯤꯗ ꯒꯚꯔꯟꯃꯦꯟꯠꯇꯒꯤ ꯄꯤꯕ ꯄꯤꯁ ꯄꯨꯔꯛꯅꯕ, ꯁꯦꯀ꯭ꯌꯨꯔꯤꯇꯤ ꯄꯨꯔꯛꯅꯕ ꯊꯧꯑꯣꯡ ꯆꯠꯊꯔꯤ ꯍꯥꯏꯔꯒꯁꯨ ꯒꯚꯔꯟꯃꯦꯟꯠꯀꯤ ꯁ꯭ꯇꯦꯠꯃꯦꯟꯠꯁꯤꯡꯗ ꯀꯟꯁꯤꯁꯇꯦꯟ ꯁꯨꯡꯑꯣꯏ ꯑꯣꯏꯗꯕꯒꯤ ꯄꯣꯠ ꯑꯃꯈꯛ ꯉꯥꯏꯍꯥꯛ ꯉꯥꯏꯍꯥꯛꯀꯤ ꯑꯣꯏꯅ ꯑꯩꯈꯣꯏꯒꯤ ꯇꯥꯏꯝ ꯕꯤꯌꯤꯡꯒꯤ ꯑꯣꯏꯅ ꯑꯗꯨꯒꯨꯝꯕ ꯄꯣꯠ ꯑꯃꯈꯛ ꯎꯕꯗꯅ ꯃꯌꯥꯝꯁꯤꯅ ꯄꯦꯟꯗꯦ꯫ ꯑꯗꯨꯅ ꯁꯦꯀ꯭ꯌꯨꯔꯤꯇꯤꯒꯤ ꯑꯆꯧꯕ ꯀꯟꯁꯔꯟ ꯂꯥꯛꯏ꯫ ꯁꯦꯀ꯭ꯌꯨꯔꯤꯇꯤꯁꯤꯅ ꯃꯈꯣꯏꯁꯤ ꯎꯅ ꯎꯅ ꯃꯤꯠ ꯇꯥꯡꯕꯒꯨꯝꯅ ꯌꯦꯡꯉꯒ ꯂꯩꯔꯕ꯭ꯔꯥ? ꯑꯁꯨꯃꯥꯏꯅ ꯇꯧꯗꯨꯅ ꯑꯗꯨꯝ ꯂꯩꯕ ꯑꯣꯏꯇꯥꯔꯒꯗꯤ ꯁꯥꯊꯤꯕ ꯁꯦꯔꯤꯌꯁ ꯁꯦꯀ꯭ꯌꯨꯔꯤꯇꯤꯒꯤ ꯐꯦꯂꯔꯁꯦ ꯂꯥꯛꯇꯥꯔꯒꯗꯤ ꯃꯁꯤꯒꯤ ꯗꯥꯏꯇꯁꯦ ꯀꯅꯥꯅ ꯂꯧꯒꯅꯤ? ꯑꯗꯨꯁꯨ ꯔꯤꯄꯤꯇꯦꯗꯂꯤ ꯑꯩꯈꯣꯏ ꯉꯁꯤꯃꯛꯁꯨ ꯊꯣꯛꯑꯦ ꯍꯥꯏꯇꯥꯔꯦ꯫ ꯑꯣꯖꯥ ꯅꯟꯗꯨꯗ ꯂꯥꯛꯆꯒꯦ꯫ ꯑꯣꯖꯥ, ꯀꯃꯥꯏꯅ ꯊꯝꯕꯤꯅꯤꯡꯉꯤ? ꯑꯩꯈꯣꯏꯒꯤ ꯃꯁꯤꯗ ꯑꯩꯈꯣꯏꯒꯤ ꯃꯅꯤꯄꯨꯔ ꯒꯣꯔꯃꯦꯟꯅꯅꯦ ꯌꯥꯝ ꯍꯩꯁꯤꯡꯅ ꯆꯦꯛꯁꯤꯟꯅ ꯌꯦꯡꯕꯤꯌꯨ ꯍꯥꯏꯕꯅꯦꯕ꯫ ꯑꯩꯈꯣꯏꯅ ꯍꯥꯏꯖꯩꯁꯤ ꯒꯣꯔꯃꯦꯟꯒꯤ ꯃꯤꯆꯪꯅꯤꯀꯣ, ꯒꯣꯔꯃꯦꯟꯒꯤ ꯌꯦꯛꯅꯕ ꯅꯠꯇꯦꯕ꯫ ꯍꯥꯏꯗꯤ ꯃꯁꯤ ꯑꯩꯈꯣꯏꯅ ꯍꯥꯏꯔꯤꯁꯦ ꯃꯨꯟꯅ ꯅꯩꯅꯕꯤꯌꯨ ꯍꯥꯏꯕꯅꯦꯕ ꯑꯥꯔꯊꯗꯤ꯫ ꯍꯧꯖꯤꯛ ꯃꯅꯤꯄꯨꯔꯗ ꯄ꯭ꯔꯁꯤꯗꯦꯟꯠ ꯔꯨꯜ ꯊꯝꯕ ꯄꯥꯝꯕꯁꯤ ꯀꯅꯥ ꯀꯅꯥꯅꯣ ꯌꯦꯡꯁꯦꯕ꯫ ꯒꯣꯔꯃꯦꯟ ꯄꯥꯏꯔꯤ ꯁꯛꯇꯤ ꯄꯥꯝꯃꯤ ꯅꯠꯇ꯭ꯔꯣ? ꯁꯛꯇꯤ ꯅꯠꯇ꯭ꯔꯕ ꯃꯨꯟꯅꯔꯤꯁꯦ ꯍꯧꯖꯤꯛ? ꯃꯅꯤꯄꯨꯔꯗ ꯄ꯭ꯔꯁꯤꯗꯦꯟꯠ ꯔꯨꯜ ꯄꯥꯝꯕꯁꯤ ꯒꯣꯚꯔꯅꯔ ꯄ꯭ꯔꯁꯤꯗꯦꯟꯠ ꯔꯨꯜ ꯄꯥꯝꯅꯤ, ꯁꯛꯇꯤ ꯍꯦꯟꯅ ꯐꯪꯅꯕꯒꯤꯗꯃꯛꯇ꯫ ꯆꯤꯐ ꯁꯦꯀ꯭ꯔꯦꯇꯔꯤ ꯑꯩꯈꯣꯏ ꯃꯅꯤꯄꯨꯔ ꯃꯤ ꯅꯠꯇꯦ, ꯃꯥ ꯃꯄꯥꯟꯒꯤ ꯃꯤꯅꯤ꯫ ꯃꯥꯁꯨ ꯁꯛꯇꯤ ꯍꯦꯟꯅ ꯄꯥꯝꯕꯗꯨ ꯆꯤꯐ ꯀꯩꯅꯣ ꯄꯥꯝꯅꯤ, ꯄ꯭ꯔꯁꯤꯗꯦꯟꯠ ꯔꯨꯜ꯫ DGP ꯃꯅꯤꯄꯨꯔꯒꯤ ꯃꯤ ꯅꯠꯇꯦ, ꯃꯥ ꯄ꯭ꯔꯁꯤꯗꯦꯟꯠ ꯔꯨꯜ ꯄꯥꯝꯅꯤ, ꯄꯋꯥꯔ ꯍꯦꯟꯅ ꯄꯥꯝꯕꯒꯤꯗꯃꯛꯇ꯫ ꯁꯦꯀ꯭ꯌꯨꯔꯤꯇꯤ ꯑꯦꯗꯚꯥꯏꯖꯔ ꯁꯛꯇꯤ ꯍꯦꯟꯅ ꯄꯥꯝꯕꯒꯤꯗꯃꯛꯇ ꯄ꯭ꯔꯁꯤꯗꯦꯟꯠ ꯔꯨꯜ ꯄꯥꯝꯅꯤ꯫ ꯑꯗꯒꯤ ꯑꯩꯈꯣꯏꯒꯤ DC ꯑꯌꯥꯝꯕ ꯑꯩꯈꯣꯏ ꯃꯅꯤꯄꯨꯔꯒꯤ ꯃꯤ ꯅꯠꯇꯕꯁꯤꯡꯅ ꯄꯥꯏꯔꯤꯁꯦ ꯃꯣꯏ ꯑꯌꯥꯝꯕ ꯀꯩꯅꯣ ꯄꯥꯝꯅꯦꯕ, ꯑꯩꯈꯣꯏꯒꯤ ꯄ꯭ꯔꯁꯤꯗꯦꯟꯠ ꯔꯨꯜ ꯄꯥꯝꯅꯦꯕ꯫ ꯑꯗꯨꯝ ꯑꯩꯈꯣꯏ ꯁꯤꯐꯥꯏꯁꯤꯡ, ꯃꯌꯥꯡ ꯑꯥꯔꯃꯤꯁꯤꯡꯁꯦ ꯑꯩꯈꯣꯏ ꯄ꯭ꯔꯁꯤꯗꯦꯟꯠ ꯔꯨꯜ ꯄꯥꯝꯅꯦꯕ꯫ ꯄ꯭ꯔꯁꯤꯗꯦꯟꯠ ꯔꯨꯜ ꯄꯥꯝꯃꯕꯅꯤꯅ ꯃꯈꯣꯏꯅ ꯏꯔꯥꯡ ꯊꯣꯛꯍꯜꯂꯒ ꯄ꯭ꯔꯁꯤꯗꯦꯟꯠ ꯔꯨꯜ ꯊꯝ ꯌꯥꯅꯕ ꯂꯝꯕꯤ ꯊꯤꯔꯛꯏꯅꯦꯕ꯫ ꯁꯤꯗ ꯑꯩꯈꯣꯏꯒꯤ ꯁ꯭ꯇꯦꯠ ꯒꯣꯔꯃꯦꯟꯅ ꯃꯁꯤꯗ ꯈꯪꯗꯗꯅ ꯅꯥꯀꯜ ꯑꯃꯗ ꯃꯩ ꯋꯥꯈꯜꯁꯦ ꯐꯩꯔꯒ ꯆꯠꯂꯤꯁꯦ ꯀꯩꯅꯣꯕ? ꯉꯥꯡꯉꯛꯏꯕ ꯆꯩꯔꯛꯏꯕ ꯃꯌꯥꯝꯁꯦ ꯃꯥꯅ ꯂꯥꯟꯅ ꯂꯧꯔꯣꯏꯗꯕꯅꯦꯕ꯫ ꯃꯈꯣꯏꯗ ꯐꯤꯗꯕꯦꯛ ꯑꯃ ꯄꯤꯔꯤꯅꯦ ꯂꯧꯒꯗꯕꯅꯦ ꯍꯥꯏꯕꯅꯤꯗ꯫ ꯑꯗꯨꯗꯨꯅ ꯑꯩꯈꯣꯏꯅ ꯍꯧꯖꯤꯛ ꯍꯥꯏꯖꯩꯗꯤ ꯑꯣꯅꯔꯦꯕꯜ ꯆꯤꯐ ꯃꯤꯅꯤꯁꯇꯔ ꯁꯤꯁꯨ ꯇꯌꯥꯡ ꯇꯌꯥꯡꯅ ꯑꯩꯗꯤ ꯈꯪꯉꯣꯏ꯫ ꯍꯧꯖꯤꯛ ꯇꯁꯦꯡꯅ ꯑꯩꯈꯣꯏꯅ ꯑꯣꯅꯔꯦꯕꯜ ꯆꯤꯐ ꯃꯤꯅꯤꯁꯇꯔꯗ ꯍꯪꯖꯔꯤꯁꯦ, ꯀꯥꯟꯇꯣ ꯁꯥꯕꯟꯗ ꯃꯩꯇꯩꯒꯤ ꯌꯨꯝ ꯑꯍꯨꯝ ꯃꯩ ꯆꯥꯛꯑꯦꯁꯦ ꯈꯪꯕꯤꯔꯕ ꯈꯪꯕꯤꯗ꯭ꯔꯤꯕ ꯁꯤꯅꯤ꯫ ꯍꯥꯏꯗꯤ ꯆꯥꯟꯗꯦꯜꯒꯤ ꯃꯐꯝ ꯑꯃꯗ ꯗ꯭ꯔꯒ ꯂꯂꯣꯟꯕꯁꯤꯡꯒꯤ ꯂꯝꯕꯤ ꯑꯣꯏꯒꯗꯕ ꯊꯣꯡ ꯑꯃ ꯆꯍꯤ 1.5 ꯆꯪꯅ ꯁꯥꯕꯗ, ꯁꯪꯒꯥꯕꯗ, ꯃꯗꯨ ꯈꯪꯗꯦ, ꯃꯗꯨ ꯈꯪꯗꯦ, ꯀꯃꯥꯏꯅ ꯇꯧꯕꯅꯣ, ꯒꯣꯔꯃꯦꯟꯅ ꯈꯪꯗꯅ ꯇꯧꯏ ꯈꯣꯠꯂꯤ ꯇꯧꯏ ꯍꯥꯏꯗꯅ ꯅꯣꯂꯦꯖ ꯌꯥꯝ ꯂꯩꯇꯕꯒꯤ ꯃꯑꯣꯡꯅꯤ꯫ ꯌꯦꯡꯁꯤꯟꯒꯦ, ꯍꯧꯖꯤꯛꯇ ꯌꯦꯡꯁꯤꯟꯒꯦ ꯍꯥꯏꯕꯒꯤ ꯐꯤꯕꯝꯗ ꯂꯥꯛꯏꯅꯦꯕ꯫ ꯑꯗꯨ ꯇꯥꯔꯗꯤ ꯑꯩꯈꯣꯏ ꯍꯧꯖꯤꯛ ꯀꯥꯡꯇꯣ ꯁꯥꯕꯟꯗ ꯍꯧꯖꯤꯛ ꯃꯩꯇꯩꯒꯤ ꯌꯨꯝ ꯑꯍꯨꯝ ꯃꯩ ꯆꯥꯛꯑꯦ꯫ ꯌꯨꯝ ꯃꯩ ꯆꯥꯛꯄ ꯆꯥꯅꯤꯡꯗꯕ ꯃꯌꯥꯝꯁꯤꯅ ꯃꯗꯨꯒꯤ ꯏꯔꯥꯡ ꯈꯔ ꯇꯧꯖꯕꯗ ꯑꯃꯨꯛꯁꯨ ꯐꯨꯕꯤꯔꯦ, ꯗꯕꯜ ꯖꯤꯑꯣꯄꯥꯔꯗꯤ꯫ ꯑꯅꯤꯔꯛ ꯑꯣꯠꯄꯤꯕ, ꯑꯋꯥ ꯑꯅꯥ ꯑꯅꯤꯔꯛ ꯅꯪꯍꯟꯕꯤꯕ ꯇꯧꯔꯦꯀꯣ꯫ ꯃꯁꯤꯗ ꯑꯩꯈꯣꯏ ꯆꯤꯐ ꯃꯤꯅꯤꯁꯇꯔꯗ ꯅꯠꯇ꯭ꯔꯒ ꯃꯅꯤꯄꯨꯔꯒꯤ ꯍꯣꯝ ꯃꯤꯅꯤꯁꯇꯔꯗ, ꯃꯅꯤꯄꯨꯔꯒꯤ ꯒꯣꯔꯃꯦꯟ ꯄꯥꯏꯕꯤꯔꯤꯕ ꯑꯩꯈꯣꯏ ꯀꯦꯕꯤꯅꯦꯠ ꯃꯌꯥꯝꯁꯤꯗ, MLA ꯃꯌꯥꯝ, ꯃꯣꯏꯒꯤ ꯁꯔꯀꯥꯔ ꯄꯥꯏꯕꯤꯔꯤꯕ ꯃꯌꯥꯝꯗ ꯃꯁꯤ ꯅꯣꯂꯦꯖ ꯂꯩꯕꯤꯔꯕ꯭ꯔꯥ? ꯑꯩꯈꯣꯏꯅ ꯍꯪꯅꯤꯡꯉꯤꯁꯦꯀꯣ꯫ ꯃꯁꯤꯁꯨ ꯆꯤꯐ ꯃꯤꯅꯤꯁꯇꯔꯅ ꯌꯦꯡꯁꯤꯟꯖꯒꯦ ꯍꯥꯏꯔꯒ, ꯌꯦꯡꯁꯤꯜꯂꯒꯦ ꯍꯥꯏꯔ ꯀꯥꯟꯗ ꯑꯃꯨꯛ ꯍꯥꯏꯔꯒ ꯑꯃꯨꯛ ꯂꯣꯏꯗꯣꯏꯔꯦ ꯁꯤꯅꯦꯕ꯫ ꯑꯩꯈꯣꯏꯅ ꯍꯧꯖꯤꯛ ꯍꯥꯏꯖꯩꯁꯦ, ꯃꯅꯤꯄꯨꯔꯒꯤ ꯃꯤꯌꯥꯝꯁꯦ, ꯃꯔꯨꯑꯣꯏꯅ ꯌꯦꯜꯍꯧꯃꯤꯁꯤꯡꯁꯦ, ꯁꯨꯝ ꯁꯨꯃꯥꯏꯅ ꯃꯑꯣꯡ ꯑꯃꯗ ꯃꯑꯣꯡ ꯑꯃꯗ ꯁꯨꯝ ꯄꯦꯜꯂꯛꯇ꯭ꯔꯒꯗꯤ, ꯒꯣꯔꯃꯦꯟꯒꯤ ꯊꯧꯁꯤꯜꯗ ꯑꯣꯏꯕ ꯌꯥꯏ, ꯑꯃꯗ ꯑꯣꯏꯕ ꯌꯥꯏ, ꯄꯦꯜꯂꯛꯇ꯭ꯔꯒꯗꯤ, ꯁꯦꯟꯇ꯭ꯔꯦꯜ ꯁꯦꯀ꯭ꯌꯨꯔꯤꯇꯤ ꯐꯣꯔꯁꯀꯤ ꯊꯧꯑꯣꯡꯗ ꯑꯣꯏꯕ ꯄꯦꯜꯂꯛꯇ꯭ꯔꯒꯗꯤ ꯃꯤ ꯁꯤꯕ ꯀꯤꯔꯛꯇꯦꯕ꯫ ꯃꯤ ꯑꯁꯦ ꯁꯤꯕ ꯀꯤꯔꯛꯇ꯭ꯔꯒꯗꯤ ꯃꯔꯝ ꯑꯅꯤꯗ ꯁꯤꯗꯣꯛꯅꯩꯌꯦꯕ꯫ ꯑꯃꯅ ꯁꯨꯏꯁꯥꯏꯠ ꯇꯧꯔ ꯁꯤꯕ, ꯍꯨ ꯆꯥꯔꯒ ꯁꯤꯕ, ꯊꯧꯌꯥꯟ ꯁꯤꯕ, ꯄꯦꯟꯗ꯭ꯔꯕꯒꯤꯀꯣ, ꯑꯗꯨꯅ ꯇꯥꯏꯅꯕ ꯉꯝꯃꯛꯇ꯭ꯔꯒꯅ ꯑꯗꯨꯅ ꯁꯨꯏꯁꯥꯏꯠ ꯇꯧꯕ ꯑꯃ, ꯑꯃꯅ ꯅꯠꯇꯕꯤꯗ ꯀꯣꯟꯅꯔ ꯁꯤꯅꯕ꯫ ꯍꯥꯏꯗꯤ ꯃꯤꯁꯤꯅ ꯁꯤꯕ ꯀꯤꯔꯛꯇ꯭ꯔꯗꯤ ꯑꯃꯅ ꯀꯣꯟꯅꯔ ꯁꯤꯅꯕ ꯁꯤꯅꯔꯤꯁꯦ, ꯑꯗꯨ ꯑꯅꯤꯃꯛ ꯑꯐꯕ ꯊꯕꯛ ꯅꯠꯇꯦꯕ꯫ ꯑꯗꯨꯝꯕ ꯁꯨꯏꯁꯥꯏꯠ ꯇꯧꯔ ꯁꯤꯕꯕꯨ ꯑꯣꯏꯔꯣ, ꯃꯤ ꯀꯣꯟꯅꯔ ꯁꯤꯕꯕꯨ ꯑꯣꯏꯔꯣ, ꯁꯤꯕ ꯀꯤꯔꯛꯇ꯭ꯔꯒꯗꯤꯀꯣ, ꯄꯦꯜꯂꯛꯇ꯭ꯔꯒꯗꯤ ꯑꯗꯨꯒꯤ ꯊꯥꯛ ꯌꯧꯅꯩ꯫ ꯃꯁꯨꯃꯩ ꯐꯤꯕꯝ ꯑꯃ ꯂꯥꯛꯇꯅꯕ ꯍꯣꯠꯅꯕꯁꯤ ꯒꯣꯔꯃꯦꯟ ꯃꯊꯧꯅꯦꯕ꯫ ꯑꯗꯨꯝꯕꯒꯤ ꯐꯤꯕꯝꯗ ꯂꯥꯛꯇꯥꯔꯗꯤ ꯂꯝꯗꯝꯁꯤ ꯏꯍꯤꯡ ꯅꯥꯍꯤꯡ ꯇꯥꯅꯕ ꯂꯝꯗꯝ ꯑꯃ ꯑꯣꯏꯗꯣꯏꯅꯦꯕ꯫ ꯏꯪ ꯇꯞꯄ ꯐꯤꯕꯝ ꯑꯃ ꯄꯨꯍꯟꯁꯦ ꯍꯥꯏꯔ, ꯏꯍꯤꯡ ꯅꯥꯍꯤꯡ ꯇꯥꯕ ꯂꯝꯗꯝ ꯑꯃ ꯑꯣꯏꯍꯟꯁꯦ ꯍꯥꯏꯔ ꯍꯥꯏꯕꯁꯤ ꯑꯩꯈꯣꯏꯅ ꯍꯥꯟꯅ ꯃꯁꯤ ꯃꯥꯏꯑꯣꯟꯁꯤ ꯌꯦꯡꯊꯣꯛꯑ ꯆꯠꯄ ꯑꯃ ꯆꯪꯉꯦꯕ꯫ ꯏꯪ ꯇꯞꯄ ꯐꯤꯕꯝ ꯑꯃ ꯄꯨꯍꯟꯁꯦ ꯍꯥꯏꯇꯥꯔꯒꯗꯤ ꯃꯤ ꯈꯨꯗꯤꯡꯃꯛ ꯁꯤꯕ ꯀꯤꯔꯛꯇꯕꯒꯤ ꯊꯥꯛꯁꯦ ꯌꯧꯔꯛꯇꯅꯕ, ꯃꯤ ꯈꯨꯗꯤꯡꯃꯛꯀꯤ ꯄꯦꯟꯗꯕꯒꯤ ꯊꯥꯛꯁꯦ, ꯉꯝꯈꯩꯁꯦ, ꯑꯁꯤ ꯑꯩꯈꯣꯏ ꯈꯔ ꯐꯥꯗꯅꯕ ꯇꯧꯗꯦ꯫ ꯃꯇꯝ ꯃꯇꯝꯒꯤ ꯂꯛꯅꯕꯣꯏ ꯀꯔꯤꯕꯣꯏ ꯁꯨꯝ ꯇꯧꯕꯁꯦ, ꯃꯁꯤ ꯑꯩꯈꯣꯏ ꯀꯩꯅꯣ ꯇꯧꯕ ꯌꯥꯗꯦ꯫ ꯑꯗꯨꯗ ꯃꯨꯟꯅ ꯌꯦꯡꯉꯒ ꯃꯗꯨ ꯁꯤꯡꯅꯕ ꯃꯥꯟꯕ, ꯑꯩꯈꯣꯏ ꯀꯔꯦꯝ ꯀꯊꯥꯏꯅ ꯃꯥꯟꯕ ꯊꯕꯛꯁꯨ ꯇꯧꯔꯣꯏꯗꯕꯅꯦꯕ꯫ ꯊꯥꯏꯅꯒꯤ ꯃꯇꯝꯗ ꯑꯩꯈꯣꯏꯒꯤ ꯏꯄꯥ ꯏꯄꯨ, ꯊꯧꯅꯥ ꯐꯕ ꯅꯤꯡꯊꯧ, ꯑꯉꯝ ꯑꯊꯧ ꯃꯌꯥꯝꯅ ꯂꯩꯕꯥꯛ ꯉꯥꯛꯂꯛꯏꯁꯦ ꯃꯤꯌꯥꯝꯒ ꯂꯣꯏꯅ ꯂꯥꯟ ꯆꯠꯄꯅꯦ, ꯃꯥꯡꯖꯤꯟ ꯊꯥꯔ ꯆꯠꯄꯅꯦ, ꯂꯥꯟꯐꯝꯗ ꯁꯤꯗꯣꯛꯅꯕ ꯂꯥꯟꯐꯝꯗ ꯃꯌꯥꯝꯒꯤ ꯃꯥꯡꯖꯤꯟ ꯊꯥꯔ ꯌꯥꯡꯈꯥꯏꯅ ꯁꯤꯃꯤꯟꯅꯕꯅꯦꯕ꯫ ꯍꯥꯏꯗꯤ ꯃꯤꯌꯥꯝꯒꯤ ꯃꯥꯡ ꯊꯥꯕꯗꯨꯅꯦꯕ ꯑꯩꯈꯣꯏꯅ ꯑꯉꯝ ꯑꯊꯧ ꯍꯥꯏꯁꯦ꯫ ꯑꯗꯨꯅ ꯑꯩꯅ ꯑꯩꯈꯣꯏ ꯃꯅꯤꯄꯨꯔꯒꯤ MLAꯁꯤꯡꯗ ꯑꯉꯝꯕꯗꯤ ꯍꯥꯏꯕꯤꯌꯨ, ꯑꯊꯧꯕꯗꯤ ꯍꯥꯏꯕꯤꯒꯅꯨ ꯍꯥꯏꯁꯦ꯫ ꯃꯤꯌꯥꯝꯒꯤ ꯃꯥꯡ ꯊꯥꯔ ꯆꯠꯄ ꯇꯧꯗꯦꯕ꯫ ꯆꯪꯁꯤꯟꯕꯤꯔꯣꯅ, ꯑꯁ꯭ꯋꯥꯏꯗ ꯂꯩꯕ ꯑꯩꯈꯣꯏꯒꯤ MLA ꯀꯩꯀꯩꯗꯣ, ꯀꯟꯁꯔꯟ MLA ꯂꯩꯔꯤ, ꯃꯅꯤꯄꯨꯔꯒꯤ ꯁꯔꯀꯥꯔ ꯄꯥꯏꯕ ꯌꯥꯎꯔꯤꯕ, ꯄꯥꯏꯕ ꯌꯥꯎꯗꯕ MLA ꯃꯌꯥꯝ ꯆꯪꯁꯤꯜꯂꯒ ꯑꯩꯈꯣꯏꯒꯤ ꯄ꯭ꯔꯖꯥ ꯁꯣꯛꯄ, ꯀꯥꯡꯇꯣ ꯁꯥꯕꯟꯒꯤ ꯄ꯭ꯔꯖꯥ ꯑꯗꯨ ꯀꯥꯡꯇꯣ ꯁꯥꯕꯟꯒꯤ ꯁꯦꯛꯃꯥꯏ ꯀꯦꯟꯗ꯭ꯔ ꯈꯛꯀꯤ ꯄ꯭ꯔꯖꯥꯅꯦ ꯎꯕꯤꯒꯅꯣꯕ꯫ ꯃꯅꯤꯄꯨꯔꯒꯤ MLA ꯈꯨꯗꯤꯡꯃꯛ, ꯊꯧꯅꯥ ꯐꯕ MLA ꯈꯨꯗꯤꯡꯃꯛ ꯆꯪꯁꯤꯟꯕꯤꯔꯣꯕ꯫ ꯃꯣꯏ ꯁ꯭ꯀꯣꯞ ꯌꯥꯎꯔꯤ ꯅꯠꯇ꯭ꯔꯣ? ꯆꯪꯗꯅ ꯀꯩꯅꯣ ꯀꯃꯥꯏꯅ ꯇꯧꯅ ꯉꯥꯡꯅꯒꯗꯧꯅꯣ? ꯃꯣꯏ ꯂꯥꯛꯑꯗꯤ ꯃꯣꯏ ꯏꯁꯀꯣꯔꯠ ꯃꯌꯥꯝꯗꯣ ꯈꯔ ꯌꯥꯎ ꯇꯥꯔꯗꯤ ꯑꯗꯥꯏꯒꯤ ꯒꯨꯟꯗꯥꯁꯤ ꯃꯇꯨ ꯏꯄꯣꯝ ꯄꯣꯝ ꯂꯩꯖꯩ ꯑꯗꯨꯝ ꯃꯇꯤꯡ ꯐꯨꯗꯣꯔꯣꯏꯗ꯭ꯔꯣ? ꯑꯗꯨꯅꯦ ꯑꯩꯈꯣꯏꯅ ꯍꯥꯏꯖꯩꯁꯦ꯫ ꯃꯤꯌꯥꯝꯒꯤ ꯃꯤꯍꯨꯠꯅꯦ, ꯃꯤꯌꯥꯝꯒꯤ ꯂꯩꯖꯩꯁꯦ꯫ ꯊꯥꯏꯅ ꯑꯩꯈꯣꯏꯒꯤ ꯏꯄꯥ ꯏꯄꯨꯁꯤꯡꯅ ꯆꯠꯂꯝꯕ ꯂꯥꯟ ꯆꯠꯂꯝꯕꯗ ꯑꯉꯝ ꯑꯊꯧ ꯆꯠꯂꯝꯕꯗꯤ ꯃꯤꯌꯥꯝ ꯂꯣꯏꯅ ꯃꯤꯌꯥꯝꯒꯤ ꯃꯥꯡꯖꯤꯟ ꯊꯥ ꯆꯠꯂꯝꯕꯅꯦꯕ꯫ ꯑꯗꯨꯕꯨ ꯀꯧꯋꯦꯕ ꯑꯉꯝ ꯑꯊꯧ ꯍꯥꯏꯁꯦ꯫ ꯍꯧꯖꯤꯛꯀꯤ MLA ꯃꯤꯅꯤꯁꯇꯔꯁꯤꯅ ꯑꯉꯝ ꯑꯊꯧ ꯍꯥꯏꯕ ꯃꯤꯡꯊꯣꯟꯁꯦ ꯐꯪꯅꯤꯡ ꯇꯥꯔꯒꯗꯤ ꯃꯤꯌꯥꯝꯒ ꯂꯣꯏꯅ ꯃꯤꯌꯥꯝꯒꯤ ꯃꯥꯡꯖꯤꯟ ꯊꯥ ꯊꯕꯛ ꯇꯧꯕ, ꯃꯤꯌꯥꯝꯅ ꯋꯥꯔꯀꯥꯟꯗ ꯋꯥꯒꯗꯕꯅꯤ, ꯃꯤꯌꯥꯝꯅ ꯄꯤ ꯇꯥꯔꯀꯥꯟꯗ ꯇꯥꯒꯗꯕꯅꯤ, ꯃꯤꯌꯥꯝꯒꯤꯗꯃꯛꯇ ꯃꯥꯡꯖꯤꯟ ꯊꯥꯔꯦ, ꯃꯤꯌꯥꯝꯅ ꯇꯥꯔꯤꯕ ꯄꯤꯗꯣ ꯇꯩꯊꯣꯛꯄꯒꯗꯕꯅꯤ, ꯃꯤꯌꯥꯝꯗ ꯑꯩꯈꯣꯏ ꯅꯨꯡꯁꯨꯛ ꯅꯨꯡꯁꯥꯅ ꯐꯥꯎꯕ ꯃꯇꯝꯗꯣ ꯃꯗꯨ ꯊꯧꯅꯥ ꯍꯥꯞꯄꯤꯔꯒ ꯃꯤꯌꯥꯝꯕꯨ ꯑꯩꯈꯣꯏꯒꯤ ꯃꯇꯤꯡ ꯐꯨꯗꯣꯛꯍꯟꯒꯗꯕꯅꯦ, ꯑꯩꯈꯣꯏ ꯅꯨꯡꯉꯥꯏꯍꯟꯒꯗꯕꯅꯦ꯫ ꯃꯗꯨꯕꯨ ꯀꯧꯏ ꯂꯨꯆꯤꯡꯕ ꯍꯥꯏꯁꯦ꯫ ꯃꯗꯨ ꯉꯝꯗ꯭ꯔꯒꯗꯤ ꯑꯩꯈꯣꯏꯅ ꯑꯉꯝꯕꯗꯪ ꯍꯥꯏꯕꯤꯌꯨ, ꯑꯊꯧꯕꯗꯤ ꯍꯥꯏꯕꯤꯒꯅꯨ ꯀꯥꯏꯅ ꯑꯩꯈꯣꯏ ꯃꯃꯥꯡꯗ ꯍꯥꯏꯖꯈꯤꯗꯣ꯫ ꯑꯗꯨꯅ ꯃꯤꯌꯥꯝꯒꯤ ꯃꯤꯍꯨꯠꯅꯦ ꯂꯩꯕꯁꯤꯡꯁꯦ ꯃꯁꯤ ꯁꯦꯛꯃꯥꯏ ꯀꯦꯟꯗ꯭ꯔꯒꯤ ꯈꯛꯇꯅꯦꯅ ꯑꯩꯈꯣꯏꯅ ꯈꯟꯕꯁꯨ ꯌꯥꯔꯣꯏꯕ꯫ ꯃꯅꯤꯄꯨꯔ ꯃꯤꯌꯥꯝ ꯍꯧꯖꯤꯛ ꯁꯤꯗꯩꯗ ꯑꯩꯈꯣꯏꯅ ꯇꯨꯃꯤꯟ ꯂꯩꯊꯣꯛꯄ ꯌꯥꯔꯣꯏꯕ꯫ ꯃꯁꯤ ꯑꯅꯧ ꯀꯥꯏ ꯍꯥꯏꯍꯧꯔꯦꯕ, ꯑꯅꯧꯕ ꯃꯅꯤꯄꯨꯔꯗ ꯏꯔꯥꯡ ꯇꯞ ꯇꯞꯅ ꯂꯥꯛꯄ ꯍꯧꯔꯛꯄ ꯃꯇꯝꯁꯤꯗ, ꯈꯔ ꯈꯔ ꯍꯧꯔꯛꯄ ꯃꯇꯝꯗ ꯑꯃꯨꯛ ꯊꯨꯒꯥꯏꯔꯛꯄꯅꯤꯅ ꯃꯗꯨꯒꯤ ꯑꯆꯧꯕ ꯃꯔꯥꯜ ꯑꯃ ꯃꯣꯏꯁꯦ ꯂꯩ ꯍꯥꯏꯕꯁꯦ ꯃꯁꯤ ꯃꯅꯤꯄꯨꯔ ꯒꯣꯔꯃꯦꯟ ꯈꯪꯉꯒ ꯃꯗꯨꯒꯤ ꯆꯞ ꯆꯥꯕ ꯑꯩꯈꯣꯏ ꯑꯦꯛꯁꯟꯗ ꯂꯧꯐꯝ ꯊꯣꯛꯏ ꯍꯥꯏꯕ ꯋꯥꯐꯝꯁꯦ ꯑꯩ ꯊꯝꯖꯅꯤꯡꯉꯤ꯫ ꯑꯣꯀꯦ, ꯑꯣꯖꯥ꯫ ꯌꯥꯝ ꯐꯖꯅ ꯑꯣꯖꯥꯅ ꯊꯝꯕꯤꯔꯦ ꯍꯧꯖꯤꯛꯁꯦ꯫ ꯑꯗꯨꯒ ꯑꯩꯈꯣꯏꯒꯤ ꯉꯁꯥꯏꯒꯤ ꯂꯩꯔꯤꯕ ꯏꯔꯥꯡꯁꯦ ꯊꯣꯛꯏꯕꯁꯤꯗ ꯑꯩꯈꯣꯏꯒꯤ ꯒꯚꯔꯟꯃꯦꯟꯠꯀꯤ ꯁꯥꯏꯠꯇꯒꯤ ꯍꯥꯏꯇꯥꯔꯦ, ꯇꯧꯕ ꯌꯥꯕ ꯑꯃ ꯃꯌꯥꯝ ꯇꯧꯗꯣꯏ ꯄꯣꯠꯁꯨ ꯂꯩꯔꯦ꯫ ꯁꯦꯀ꯭ꯌꯨꯔꯤꯇꯤ ꯂꯥꯞꯁꯁꯤ ꯃꯁꯤꯡ ꯈꯪꯗꯅ ꯑꯩꯈꯣꯏ ꯊꯧꯗꯣꯛ ꯊꯣꯛꯄ ꯈꯨꯗꯤꯡꯒꯤ ꯍꯥꯏꯈ꯭ꯔꯦ꯫ ꯒꯚꯔꯟꯃꯦꯟꯠꯀꯤ ꯁꯥꯏꯠꯇꯩꯁꯨ ꯍꯥꯏ, ꯑꯩꯈꯣꯏ ꯈꯪꯍꯧꯗꯕꯅꯤ, ꯁꯦꯀ꯭ꯌꯨꯔꯤꯇꯤ ꯂꯥꯞꯁꯀꯤ ꯂꯩꯈꯤꯕꯅꯤ, ꯏꯟꯇꯦꯂꯤꯖꯦꯟꯁꯀꯤ ꯑꯗꯨꯒꯨꯝꯕ ꯄꯥꯎ ꯐꯪꯕ ꯋꯥꯠꯄꯒꯤꯅꯤꯒ ꯍꯥꯏꯕꯁꯤꯡꯁꯤ ꯌꯥꯝꯅ ꯊꯣꯛꯏꯕ ꯊꯧꯗꯣꯛꯁꯤꯗ ꯄ꯭ꯔꯖꯥꯅ ꯇꯥꯕꯗꯗꯤ ꯄꯦꯟꯗꯕ ꯍꯥꯏꯇꯥꯔꯦ꯫ ꯁꯤꯒꯤ ꯄꯣꯠꯁꯦ ꯃꯌꯥꯝ ꯂꯩ꯫ ꯑꯗꯣ ꯉꯁꯤꯒꯤꯁꯨ ꯑꯆꯧꯕ ꯁꯤꯒꯨꯝꯕ ꯁꯦꯔꯤꯌꯁ ꯁꯦꯀ꯭ꯌꯨꯔꯤꯇꯤꯒꯤ ꯐꯦꯂꯔ ꯁꯤꯒꯨꯝꯕꯁꯦ ꯃꯌꯥꯝ ꯎꯔꯤꯁꯦ ꯑꯩꯈꯣꯏ ꯑꯣꯖꯥ ꯅꯟꯗꯣꯅꯁꯨ ꯍꯧꯖꯤꯛ ꯄꯨꯊꯣꯛꯄꯤꯔꯝꯕ, ꯄꯨꯈꯠꯄꯤꯔꯝꯕ ꯃꯁꯤꯁꯦ ꯏꯔꯥꯡꯁꯦ ꯂꯣꯏꯁꯤꯟꯗꯅꯕ ꯁꯨꯝ ꯊꯣꯛꯍꯟꯗꯅꯕ PRꯁꯦ ꯑꯃꯨꯛ ꯏꯝꯄꯣꯁ ꯇꯧꯔꯛꯅꯕꯒꯤ ꯃꯁꯤ ꯀꯟꯁꯄꯤꯔꯦꯁꯤ ꯑꯃꯅꯤ ꯍꯥꯏꯅ ꯌꯦꯡꯕ ꯌꯥꯕꯒꯤ ꯄꯣꯠꯁꯨ ꯑꯗꯨꯒꯤ ꯊꯥꯖꯕ ꯆꯥꯎꯅ ꯊꯝꯅꯕ ꯍꯥꯏꯇꯥꯔꯦ꯫ ꯑꯣꯖꯥ ꯄꯣꯖꯦꯜ ꯆꯥꯎꯕ ꯂꯥꯛꯆꯒꯦ꯫ ꯑꯣꯖꯥ, ꯁ꯭ꯋꯥꯏꯒꯤ ꯃꯇꯥꯡꯗ ꯑꯣꯖꯥꯒꯤ ꯃꯣꯠꯁꯦ ꯀꯃꯥꯏꯅ ꯊꯝꯕꯤꯅꯤꯡꯉꯤ ꯑꯣꯖꯥ? ꯍꯥꯏꯕꯗꯤ ꯍꯧꯖꯤꯛ ꯍꯥꯏꯔꯤꯕ PR ꯂꯥꯛꯄ ꯈꯣꯠꯄꯒꯤ PR ꯂꯥꯛꯅꯕꯒꯤꯗꯃꯛꯇ꯫ ꯃꯌꯥꯝꯒꯤ ꯁ꯭ꯄꯦꯀꯨꯂꯦꯁꯟꯗꯤ ꯌꯥꯝ ꯂꯩ, PR ꯊꯝꯕꯒꯤ ꯂꯥꯛꯀꯅꯤ, ꯍꯧꯖꯤꯛꯀꯤ ꯚꯣꯠ ꯇꯧꯔꯣꯏ ꯍꯥꯏꯗꯅ ꯁ꯭ꯄꯦꯀꯨꯂꯦꯠ ꯇꯧꯅꯩꯀꯣ ꯃꯌꯥꯝ꯫ ꯑꯗꯨꯕꯨ ꯑꯃꯨꯛꯁꯨ ꯇꯥꯏ, on the flip side, vote ꯈꯔ ꯉꯟꯅ ꯇꯧꯔꯅꯤ ꯍꯥꯏꯕꯒꯤ ꯄꯣꯠ ꯑꯃꯁꯨ ꯇꯥꯏꯌꯦꯕꯀꯣ꯫ ꯑꯗꯨꯕꯨ ꯑꯃ ꯑꯣꯏꯒꯦꯔꯥ ꯑꯃ ꯑꯣꯏꯒꯦꯔꯥ, ꯃꯅꯤꯄꯨꯔꯁꯤꯗꯤ ꯍꯧꯖꯤꯛꯀꯤ ꯑꯩꯅ ꯍꯥꯏꯔꯤꯁꯤꯅꯤ, ꯇ꯭ꯔꯦꯅꯤꯡ ꯒ꯭ꯔꯥꯎꯟꯅꯦꯕ꯫ ꯍꯧꯖꯤꯛꯀꯤ ꯇ꯭ꯔꯦꯅꯤꯡ ꯒ꯭ꯔꯥꯎꯟꯅꯦꯕꯀꯣ꯫ ꯇ꯭ꯔꯦꯅꯤꯡ ꯒ꯭ꯔꯥꯎꯟ ꯀꯅꯥꯒꯤ? ꯇꯣꯉꯥꯟ ꯇꯣꯉꯥꯟꯕ ꯁꯦꯟꯇ꯭ꯔꯦꯜ ꯑꯦꯖꯦꯟꯁꯤꯁꯤꯡꯒꯤ, ꯄꯦꯔꯥꯃꯤꯂꯤꯇꯔꯤ ꯐꯣꯔꯁꯦꯁꯁꯤꯡꯒꯤ, ꯃꯤꯂꯤꯇꯔꯤ ꯐꯣꯔꯁꯦꯁꯁꯤꯡꯒꯤꯀꯣ꯫ ꯁꯤꯒꯨꯝꯕ ꯇ꯭ꯔꯦꯅꯤꯡ ꯒ꯭ꯔꯥꯎꯟ ꯑꯃꯅꯤ꯫ ꯑꯇꯣꯞꯄ ꯏꯟꯗꯤꯌꯥꯒꯤ ꯂꯝꯗ ꯑꯩꯈꯣꯏꯒꯤ ꯀꯔꯤ ꯍꯥꯏꯖꯕ ꯇꯥꯔꯦ, ꯀꯥꯁꯃꯤꯔꯒꯤ ꯏꯁꯨꯒꯨꯝꯕ, ꯍꯧꯖꯤꯛ ꯂꯩꯇ꯭ꯔꯦꯀꯣ꯫ ꯌꯥꯝꯅ ꯀꯟꯅ ꯍꯦꯛꯇ ꯍꯥꯟꯅꯒꯤ ꯑꯗꯨꯃꯥꯏꯅ ꯇꯧꯕ ꯅꯠꯇ꯭ꯔꯦ꯫ ꯑꯇꯣꯞꯄ ꯅꯛꯁꯂꯥꯏꯠꯀꯤ ꯏꯁꯨ ꯂꯣꯏꯁꯤꯜꯂꯛꯑꯦ, ꯑꯁꯥꯝꯒꯤ ꯏꯁꯨ ꯂꯣꯏꯁꯤꯜꯂꯛꯑꯦ꯫ ꯁꯣ ꯅꯣꯔꯠ ꯏꯁꯇ ꯌꯦꯡꯉꯛꯏꯁꯤꯗꯤ ꯃꯅꯤꯄꯨꯔꯅꯤ ꯍꯧꯖꯤꯛ ꯑꯩꯈꯣꯏ ꯐ꯭ꯔꯟꯇꯤꯌꯔ ꯁ꯭ꯇꯦꯠ ꯑꯣꯏꯔꯤꯁꯦ, ꯏꯟꯇꯔꯅꯦꯁꯅꯦꯜ ꯕꯣꯔꯗꯔ ꯂꯩꯔꯤꯁꯦ꯫ ꯑꯗꯨꯅ ꯑꯩꯈꯣꯏꯒꯤ ꯏꯟꯗꯤꯌꯥꯒꯤ ꯁꯦꯟꯇꯔꯒꯤ ꯂꯩꯔꯤꯕ ꯃꯈꯣꯏꯒꯤ ꯀꯩꯅꯣꯁꯤꯗꯤ, ꯋꯥꯈꯜꯂꯣꯟꯁꯤꯗꯤ ꯃꯅꯤꯄꯨꯔꯁꯤꯗ ꯑꯩꯈꯣꯏꯅ ꯆꯪꯉꯀꯥꯟꯁꯤꯗ ꯃꯤꯂꯤꯇꯔꯤ ꯑꯦꯛꯁꯔꯁꯥꯏꯁ ꯇꯧꯕ, ꯑꯗꯨꯒ ꯇ꯭ꯔꯥꯏꯐꯔꯀꯦꯁꯟ ꯑꯃ ꯍꯥꯏꯖꯕ, ꯇ꯭ꯔꯥꯏꯐꯔꯀꯦꯠ ꯇꯧꯕꯗꯤ ꯃꯩꯇꯩꯒꯤꯁꯨ ꯃꯥꯒꯤ ꯃꯐꯝ ꯑꯃ, ꯀꯔꯝꯕ ꯃꯐꯝꯅꯣ? ꯍꯧꯖꯤꯛ ꯑꯩꯈꯣꯏꯅ ꯂꯩꯔꯤꯕ ꯚꯦꯂꯤ, ꯑꯩ ꯍꯥꯟꯅꯁꯨ ꯍꯥꯏꯖꯔꯦꯅ, ꯑꯩꯈꯣꯏꯅ ꯆꯠꯀꯗꯧꯔꯤꯕꯁꯦ ꯑꯣꯟꯂꯤ ꯁꯔꯀꯜ ꯈꯛꯇꯪꯅꯦꯕ꯫ ꯑꯩꯈꯣꯏ ꯁ꯭ꯇ꯭ꯔꯦꯠ ꯂꯥꯏꯟ ꯂꯩꯇ꯭ꯔꯦ ꯍꯧꯖꯤꯛꯁꯦ, because highway ꯑꯅꯤ ꯂꯩꯇ꯭ꯔꯦꯅꯀꯣ꯫ ꯅꯥꯒꯥꯒꯤꯁꯨ ꯁꯦꯝ ꯏꯁꯨ ꯂꯥꯛꯑꯦ ꯍꯧꯖꯤꯛ, ꯑꯗꯨꯒ ꯀꯨꯀꯤꯁꯤꯡꯅ ꯚꯦꯂꯤꯗ ꯀꯨꯝꯊꯔꯛꯄ ꯉꯝꯗ꯭ꯔꯦ꯫ ꯁꯣ ꯃꯈꯜ ꯑꯃꯒꯤ ꯇ꯭ꯔꯥꯏꯐꯔꯀꯦꯁꯟꯁꯦ ꯀꯝꯄ꯭ꯂꯤꯠ ꯑꯣꯏꯔꯛꯇꯧꯔꯕꯅꯦꯕ꯫ ꯗꯤꯚꯥꯏꯁꯤꯚ ꯄꯣꯂꯤꯁꯤ ꯍꯥꯏꯇꯥꯔꯦꯀꯣ, ꯗꯤꯚꯥꯏꯠ ꯑꯦꯟ the rule policy. ꯑꯗꯨꯅ ꯂꯥꯔꯖꯔ ꯄꯤꯛꯆꯔ ꯑꯃ ꯌꯦꯡꯕ ꯃꯊꯧ ꯇꯥꯕ꯭ꯔꯥ ꯍꯥꯏꯅ ꯈꯜꯂꯦ꯫ ꯅꯣꯠ ꯑꯦ ꯁꯤꯝꯄꯜ ꯏꯟꯁꯤꯗꯦꯟ꯫ ꯃꯩ ꯆꯥꯛꯄ, ꯃꯩ ꯊꯥꯕ ꯍꯥꯏꯕꯁꯤꯗꯤ ꯀꯌꯥꯝ ꯊꯥꯈ꯭ꯔꯒꯦꯅꯦ? ꯕꯤꯒꯤꯅꯤꯡ ꯁꯤꯟꯁ ꯃꯦ 2023, ꯑꯗꯒꯤ ꯃꯩ ꯀꯌꯥꯝ ꯊꯥꯈ꯭ꯔꯒꯦ, ꯃꯤ ꯀꯌꯥꯝ ꯁꯤꯈ꯭ꯔꯒꯦ, ꯃꯤ ꯀꯌꯥ ꯗꯤꯁꯄ꯭ꯂꯦꯁ ꯇꯧꯔꯒꯦ, ꯅꯣꯡꯃꯩ ꯀꯥꯞꯅꯕꯗ ꯃꯤ ꯀꯌꯥ ꯂꯩꯈꯤꯗ꯭ꯔꯦ꯫ ꯑꯗꯨꯅ ꯉꯁꯤꯒꯤ ꯀꯩꯒꯨꯝꯕ ꯀꯥꯟꯇꯣ ꯁꯥꯕꯜꯁꯤꯗ ꯊꯣꯛꯏꯕ ꯏꯔꯥꯡꯁꯦ ꯍꯥꯟꯅ 2023ꯗ ꯊꯣꯛꯂꯛꯄꯗꯨꯒ ꯀꯝꯄꯦꯌꯔ ꯇꯧꯅ ꯇꯥꯔꯒꯗꯤ, ꯑꯩꯈꯣꯏꯒꯤ ꯍꯣꯁꯁꯨ ꯈꯪꯕꯤꯔꯝꯒꯅꯤ, ꯑꯩꯅ ꯍꯥꯏꯔꯤꯕꯁꯦ ꯃꯤ ꯃꯌꯥꯝ ꯃꯇꯝꯗꯨꯗ ꯂꯥꯟ ꯌꯥꯎꯕ ꯆꯠꯄ ꯃꯔꯨꯞ ꯃꯄꯥꯡ ꯑꯣꯔ ꯑꯇꯣꯞꯄ ꯇꯣꯉꯥꯟ ꯇꯣꯉꯥꯟꯕ ꯑꯦꯛꯁꯦꯇ꯭ꯔꯥ ꯑꯦꯛꯁꯦꯇ꯭ꯔꯥ ꯍꯥꯏꯇꯥꯔꯦꯀꯣ, ꯑꯗꯨꯝ ꯈꯪꯉꯝꯒꯅꯤ꯫ ꯈꯨꯠꯂꯥꯏ ꯇꯞ ꯇꯥꯅ ꯄꯥꯏꯔꯀꯥꯟꯁꯤꯗ ꯑꯗꯨ ꯇꯧꯗꯅ ꯈꯣꯠꯇꯅ ꯀꯥꯞꯅꯕ ꯈꯣꯠꯅꯕ ꯃꯌꯥꯝ ꯌꯥꯎꯔꯕꯅꯤꯀꯣ꯫ ꯑꯩꯈꯣꯏꯅꯁꯨ ꯔꯤꯄꯣꯔꯠ ꯇꯧꯖꯔꯤꯗꯨꯅꯤ꯫ ꯑꯗꯨꯅ ꯍꯧꯖꯤꯛꯃꯛꯇꯤ ꯑꯗꯨꯒꯤ ꯐꯤꯕꯝꯃꯛꯇꯤ ꯂꯩꯇ꯭ꯔꯦ꯫ ꯈꯨꯠꯂꯥꯏ ꯇꯣꯉꯥꯟ ꯇꯣꯉꯥꯟꯕ ꯀꯦꯝꯇꯒꯤ ꯂꯧꯈꯠꯅꯕ ꯂꯩꯔꯦ, ꯅꯠꯇ꯭ꯔꯥ? ꯌꯦꯁ꯫ ꯃꯌꯥꯝ ꯔꯤꯀꯣꯚꯔꯤ ꯇꯧꯕ, ꯈꯨꯠꯂꯥꯏ ꯊꯤꯡꯒꯠꯂꯛꯑꯣ, ꯈꯨꯠꯂꯥꯏ ꯄꯥꯏꯔꯝꯕ ꯃꯤꯗꯣ ꯅꯣꯡꯃꯩ ꯀꯥꯞꯄꯣ ꯍꯥꯏꯅ CRPFꯀꯤ DGꯅ ꯅꯍꯥꯟ ꯍꯥꯏꯈ꯭ꯔꯕꯅꯦꯕ꯫ ꯃꯈꯥ ꯇꯥꯕ ꯑꯥꯏꯟꯒꯤ ꯊꯕꯛꯇ ꯑꯩ ꯊꯦꯡꯒꯥꯏꯅꯒꯦ ꯍꯥꯏꯅꯤꯡ ꯍꯥꯏꯇꯥꯔꯒꯗꯤ, ꯑꯩꯈꯣꯏꯗ ꯀꯩ ꯃꯈꯜ ꯑꯃꯒꯤ ꯈꯨꯠꯂꯥꯏ ꯄꯥꯏꯕ ꯃꯑꯣꯡ ꯑꯃꯗ ꯁꯦꯀ꯭ꯌꯨꯔꯤꯇꯤ ꯐꯣꯔꯁꯦꯁ ꯇꯝꯅ ꯑꯦꯇꯦꯛ ꯇꯧꯔꯛ ꯇꯥꯔꯒꯗꯤ ꯃꯤꯗꯣ ꯍꯥꯠꯇꯣꯛꯑꯣ ꯍꯥꯏꯕꯅꯦꯕ꯫ ꯁꯤꯁꯦ ꯃꯌꯥꯝ ꯎꯕꯤꯔꯝꯒꯅꯤꯀꯣ꯫ ꯑꯗꯨꯅ ꯁꯤꯒꯨꯝꯕ ꯏꯟꯁꯤꯗꯦꯟꯁꯤꯗꯤ ꯍꯣꯏ, ꯑꯃ ꯌꯥꯝꯅ ꯀꯟꯗꯦꯝ ꯇꯧ ꯇꯥꯔꯒꯁꯨ, how many incidents can be condemned since May 2023 ꯍꯥꯏꯕ? ꯌꯦꯡꯕꯤꯌꯣꯕ꯫ ꯃꯅꯤꯡ ꯍꯜꯂ ꯌꯦꯡꯕ ꯀꯥꯟꯗꯗꯤ ꯃꯤ ꯍꯥꯠꯂꯤꯕ, ꯀꯛꯏꯕ, ꯀꯩꯅꯣ ꯇꯧꯔꯤꯕ, ꯅꯨꯄꯤ ꯑꯉꯥꯡꯒꯤ ꯏꯀꯥꯏ ꯈꯨꯝꯅ ꯃꯥꯡꯍꯟꯕ ꯈꯣꯠꯍꯟꯕ ꯃꯌꯥꯝ ꯑꯃ ꯂꯩꯔꯦꯅꯀꯣ꯫ ꯑꯗꯨꯅ ꯍꯧꯖꯤꯛ ꯂꯩꯔꯤꯕ ꯃꯅꯤꯄꯨꯔꯒꯤꯁꯤꯗꯤ ꯅꯦꯠꯐ꯭ꯂꯤꯛꯁꯀꯨꯝꯕꯒꯤ ꯁꯤꯔꯤꯖ ꯑꯃꯅꯦꯕ ꯑꯩꯈꯣꯏ ꯂꯩꯔꯤꯁꯦ꯫ ꯍꯌꯦꯡ ꯀꯩ ꯊꯣꯛꯂꯛꯀꯗꯣꯏꯅꯣꯁꯨ ꯇꯝ ꯉꯝꯗꯦ꯫ ꯕꯠ ꯃꯗꯨꯗ ꯅꯦꯠꯐ꯭ꯂꯤꯛꯁꯀꯤꯗ ꯃꯦꯟ ꯀꯦꯔꯦꯛꯇꯔ ꯑꯣꯏꯔꯤꯕ ꯑꯩꯈꯣꯏꯒꯤ ꯃꯅꯤꯄꯨꯔꯒꯤ ꯁꯤꯔꯤꯖ ꯍꯥꯏꯇꯥꯔꯦ, 2023ꯗ ꯆꯠꯊꯔꯤꯕ ꯅꯦꯠꯐ꯭ꯂꯤꯛꯁꯀꯤ ꯁꯤꯔꯤꯖꯁꯦ, ꯁꯤꯗꯩꯁꯤꯗ ꯄꯣꯂꯤꯇꯤꯁꯤꯌꯟꯁꯤꯡꯁꯤꯅ ꯔꯣꯜꯅ ꯀꯔꯤꯅꯣ, ꯃꯦ 2023ꯗꯒꯤ ꯆꯠꯊꯔꯛꯄ ꯀꯩꯅꯣꯁꯤꯗ, ꯑꯩꯈꯣꯏ ꯅꯦꯠꯐ꯭ꯂꯤꯛꯁꯀꯤ ꯁꯤꯔꯤꯖꯁꯤꯗ ꯃꯩꯇꯩꯒ ꯀꯨꯀꯤꯒ ꯕꯥꯏꯐꯔꯀꯦꯠ ꯇꯧꯈ꯭ꯔꯦ꯫ 2026ꯇ ꯅꯥꯒꯥꯒ ꯀꯨꯀꯤꯒ ꯑꯃꯨꯛ ꯕꯥꯏꯐꯔꯀꯦꯠ ꯇꯧꯔꯀꯥꯟꯁꯤꯗ ꯁꯝ ꯁꯣꯔꯠ ꯑꯣꯐ ꯑꯦ ꯑꯩꯈꯣꯏꯒꯤ ꯇ꯭ꯔꯥꯏꯐꯔꯀꯦꯁꯟ ꯍꯥꯏꯖꯔꯦꯀꯣ, ꯃꯈꯣꯡ ꯀꯔꯥꯡ ꯑꯍꯨꯝ ꯊꯣꯛꯅ ꯁꯦꯒꯥꯏꯕꯁꯦ, ꯃꯅꯤꯄꯨꯔꯁꯤ ꯑꯍꯨꯝ ꯊꯣꯛꯅ ꯁꯦꯒꯥꯏꯕꯁꯦ, ꯃꯁꯤꯅꯦꯕ ꯕꯦꯁꯤꯛꯀꯤ ꯑꯣꯕꯖꯦꯛꯇꯤꯞ ꯑꯃ ꯊꯝꯃꯦꯕ ꯃꯥꯜꯂꯦ꯫ ꯃꯗꯨꯒꯤ ꯑꯣꯕꯖꯦꯛꯇꯤꯞ ꯀꯥꯟꯅꯕꯅ ꯀꯔꯤꯅꯣ ꯍꯥꯏꯕ ꯀꯥꯟꯗ, ꯀꯃꯟ ꯁ꯭ꯐꯤꯌꯔ ꯑꯣꯐ ꯀꯟꯇ꯭ꯔꯣꯜ ꯍꯥꯏꯇꯥꯔꯦꯀꯣ꯫ ꯁ꯭ꯐꯤꯌꯔ ꯑꯣꯐ ꯀꯟꯇ꯭ꯔꯣꯜ ꯀꯗꯥꯏꯋꯥꯏꯗ ꯀꯟꯇ꯭ꯔꯣꯜ ꯇꯧꯅꯤ? ꯀꯨꯀꯤꯒꯤ ꯖꯒꯥꯗꯅ ꯀꯨꯀꯤ ꯀꯟꯇ꯭ꯔꯣꯜ ꯇꯧꯒꯅꯤ, ꯇꯣꯉꯥꯟꯅ ꯂꯩꯌꯦꯕꯀꯣ꯫ ꯃꯩꯇꯩꯒꯤ ꯖꯒꯥꯗ ꯃꯩꯇꯩ ꯀꯟꯇ꯭ꯔꯣꯜ ꯇꯧꯅꯤ, ꯚꯦꯂꯤꯗ꯫ ꯅꯥꯒꯥꯒꯤ ꯖꯒꯥꯗ ꯅꯥꯒꯥ ꯀꯟꯇ꯭ꯔꯣꯜ ꯇꯧꯅꯤ꯫ ꯁꯣ, ꯀꯔꯤ ꯃꯔꯝꯒꯤꯅꯣ ꯀꯟꯇ꯭ꯔꯣꯜ ꯇꯧꯗꯣꯏꯁꯦ? ꯂꯥꯁꯇ ꯂꯥꯟꯗ ꯅꯍꯥꯟ ꯃꯅꯤꯄꯨꯔꯗ ꯊꯣꯛꯏꯕ ꯂꯥꯟꯁꯦ ꯁꯦꯟꯇꯔꯅ ꯀꯔꯤꯒꯨꯝꯕ ꯁꯤꯔꯤꯌꯁꯂꯤ ꯂꯧ ꯇꯥꯔꯒꯗꯤ 48 ꯑꯋꯥꯔꯁ ꯐꯥꯎ ꯐꯥꯔꯣꯏꯅ ꯑꯈꯪ ꯑꯍꯩꯁꯤꯡꯅ ꯂꯣꯏꯅ ꯍꯥꯏꯅꯈ꯭ꯔꯦ꯫ ꯀꯔꯤ ꯃꯔꯝꯒꯤꯅꯣ? ꯂꯩꯔꯤꯕ ꯃꯅꯤꯄꯨꯔꯗ ꯄꯥꯏꯔꯛꯏꯕ ꯄ꯭ꯂꯦꯟ ꯃꯌꯥꯝ, ꯑꯗꯒꯤ ꯂꯩꯔꯤꯕ ꯁꯤꯐꯥꯏ ꯃꯌꯥꯝ ꯀꯣ, ꯃꯁꯤꯒꯤꯁꯦ ꯅꯣꯔꯠ ꯏꯁꯇ ꯈ꯭ꯋꯥꯏ ꯆꯥꯎꯕ ꯅꯠꯇꯦ, ꯏꯟꯗꯤꯌꯥꯗ ꯈ꯭ꯋꯥꯏ ꯆꯥꯎꯔꯝꯒꯅꯤ꯫ ꯑꯩꯈꯣꯏꯒꯤ ꯂꯩꯔꯤꯕ ꯃꯤꯒ ꯁꯦꯀ꯭ꯌꯨꯔꯤꯇꯤ ꯐꯣꯔꯁꯦꯁꯀ ꯌꯦꯡꯅ ꯀꯥꯟꯗꯗꯤ ꯃꯅꯤꯄꯨꯔꯅ ꯈ꯭ꯋꯥꯏ ꯆꯥꯎꯔꯝꯒꯅꯦꯕ꯫ ꯑꯗꯨ ꯇꯥꯔꯗꯤ ꯀꯩꯗꯧꯕ ꯉꯝꯗ꯭ꯔꯤꯅꯣ ꯍꯥꯏꯕꯅꯦꯕ꯫ ꯂꯣꯏ ꯉꯝꯐꯝ ꯊꯣꯛꯏꯅ꯫ ꯉꯝꯗꯦ꯫ ꯃꯔꯝꯗꯤ ꯀꯔꯤꯒꯤꯅꯣ? ꯇꯧꯗꯕꯅꯦꯕ꯫ ꯇꯧꯗꯕꯒꯤ ꯀꯩ ꯃꯔꯝꯒꯤꯅꯣ ꯍꯥꯏꯕ ꯀꯥꯟꯗꯗꯤ ꯑꯩꯈꯣꯏꯅ ꯉꯁꯥꯏ ꯃꯩ ꯊꯥꯕ ꯍꯥꯏꯅ ꯌꯦꯡ ꯂꯩꯔꯦꯕ꯫ ꯃꯩ ꯊꯥꯕꯒꯤ ꯃꯔꯨꯝꯗꯨꯗ ꯂꯩꯗꯣꯏꯗꯣ ꯀꯩꯅꯣ ꯁꯤꯅꯤ꯫ ꯂꯥꯔꯖꯔ ꯑꯦꯖꯦꯟꯗꯥꯁꯦ ꯀꯩꯅꯣ? ꯑꯗꯨꯅꯦꯕ ꯅꯩꯅꯒꯗꯧꯁꯦ꯫ ꯀꯩꯅꯣꯗ ꯁꯤꯒꯨꯝꯕ ꯏꯟꯁꯤꯗꯦꯟꯠ ꯑꯃ ꯊꯣꯛꯂꯛꯀꯅꯤ, ꯃꯆꯥ ꯃꯆꯥ ꯑꯗꯨꯗ ꯉꯥꯏꯍꯥꯛꯀꯤ ꯀꯩꯅꯣ ꯇꯧꯔꯅꯤ, ꯍꯣꯔꯦꯟ ꯕꯣꯜ ꯂꯥꯛꯄ ꯀꯥꯟꯗ ꯑꯩꯈꯣꯏꯒꯤ ꯅꯣꯔꯋꯦꯒ ꯀꯩꯅꯣꯒ ꯏꯪꯂꯦꯟꯒ ꯁꯥꯟꯅꯕ ꯀꯥꯟꯗ ꯇꯪꯈꯥꯏ ꯑꯃ ꯀꯥꯎꯕ ꯌꯥꯎꯔꯅꯤꯀꯣ꯫ ꯂꯥꯛꯅꯤꯡ ꯄꯣꯏꯟꯠꯇꯤ ꯑꯩꯈꯣꯏꯒꯤ ꯄꯕ꯭ꯂꯤꯛ ꯃꯦꯃꯣꯔꯤꯁꯨ ꯌꯥꯝ ꯁꯣꯔꯠ ꯑꯣꯏ꯫ ꯑꯗꯨꯅ ꯃꯁꯤꯗ ꯑꯩꯈꯣꯏꯅ ꯍꯧꯖꯤꯛ ꯆꯠꯊꯔꯤꯕ ꯑꯩꯈꯣꯏꯒꯤ ꯗꯤꯚꯥꯏꯖꯤꯚ ꯄ꯭ꯂꯥꯟꯁꯦ ꯀꯩꯅꯣ ꯍꯥꯏꯕꯁꯤꯃ ꯍꯥꯟꯅ ꯃꯤꯌꯥꯝꯅ ꯑꯥꯏꯗꯦꯟꯇꯤꯐꯥꯏ ꯇꯧꯕ ꯑꯃ ꯗꯔꯀꯥꯔ ꯂꯩꯕ꯫ Not a singular incident, but larger game plan. The game plan ꯀꯩꯅꯣꯗ ꯃꯅꯤꯄꯨꯔ ꯅꯦꯠꯐ꯭ꯂꯤꯛꯁꯀꯤ ꯁꯦꯔꯤꯁ꯫ ꯅꯦꯠꯐ꯭ꯂꯤꯛꯁꯀꯤ ꯁꯦꯔꯤꯁꯇ ꯍꯌꯦꯡ ꯃꯊꯪꯒꯤ ꯏꯄꯤꯁꯣꯗꯁꯤꯗ ꯀꯅꯥ ꯁꯤꯗꯣꯏꯅꯣ, ꯀꯅꯥ ꯁꯣꯛꯂꯛꯇꯣꯏꯅꯣ, ꯀꯔꯤ ꯊꯣꯛꯂꯛꯀꯗꯣꯏꯅꯣ, ꯀꯅꯥ ꯀꯔꯝꯕ ꯀꯨꯀꯤ ꯖꯒꯥꯗ ꯆꯤꯐ ꯃꯤꯅꯤꯁꯇꯔ ꯆꯠꯂꯨꯒꯅꯤ, ꯀꯃꯥꯏꯅ ꯇꯧꯗꯣꯏꯅꯣ, ꯆꯨꯔꯆꯥꯟꯄꯨꯔ ꯆꯠꯈ꯭ꯔꯦꯀꯣ ꯍꯧꯖꯤꯛ CMꯅ꯫ ꯑꯗꯨꯃꯥꯏꯅ ꯁꯨꯃꯥꯏꯅ ꯇꯧꯅ ꯍꯥꯟꯅ 2023, 24, 25ꯇ ꯍꯥꯏꯕ ꯐꯥꯎ ꯉꯝꯗꯕ, ꯈꯟꯕ ꯐꯥꯎ ꯉꯝꯗꯕ, ꯄꯟꯕ ꯌꯥꯗꯕ ꯃꯌꯥꯝ ꯑꯃ ꯍꯧꯖꯤꯛꯇꯤ 2026ꯇ we can see in reality꯫ ꯌꯥꯅꯤꯀꯣ, ꯆꯤꯐ ꯃꯤꯅꯤꯁꯇꯔ ꯆꯨꯔꯥꯆꯥꯟꯄꯨꯔ ꯌꯧꯔꯦ, ꯀꯥꯡꯄꯣꯛꯄꯤ ꯆꯠꯈ꯭ꯔꯦ, ꯑꯃ ꯇꯧꯔꯦ, ꯂꯣꯏ ꯌꯥꯔꯦ, ꯖꯤꯔꯤꯕꯥꯝ ꯆꯠꯈ꯭ꯔꯦ꯫ ꯍꯥꯎꯑꯦꯚꯔ, ꯂꯩꯔꯤꯕ ꯏꯔꯥꯡꯁꯤꯡꯁꯤꯗꯤ ꯀꯌꯥꯝ ꯁꯣꯜꯕ ꯇꯧꯔꯒꯦ ꯍꯥꯏꯕꯗꯨꯒꯤ ꯋꯥꯔꯤꯅꯦꯕ꯫ ꯃꯅꯤꯄꯨꯔꯒꯤ ꯇꯝꯄꯥꯛꯇ ꯑꯩꯈꯣꯏ ꯃꯩꯇꯩ ꯃꯌꯥꯝꯁꯨ ꯑꯦꯠꯂꯤꯁ ꯑꯩꯈꯣꯏ ꯀꯔꯤ ꯍꯥꯏꯇꯥꯔꯦ, ꯍꯥꯟꯅꯒꯤ ꯐꯤꯕꯝꯃꯛꯇꯨ ꯅꯠꯇ ꯇꯥꯔꯒꯁꯨ ꯐꯥꯕ ꯄꯨꯟꯕꯒꯤ ꯊꯕꯛꯇꯤ ꯂꯦꯞꯇ꯭ꯔꯤ꯫ ꯄꯨꯂꯤꯁꯀꯤ ꯊꯣꯛꯂꯛꯄ ꯄ꯭ꯔꯦꯁ ꯔꯤꯂꯤꯁꯁꯤꯡꯗ ꯅꯨꯡꯇꯤꯖꯥꯒꯤ ꯃꯤꯌꯥꯝ ꯐꯥꯕ ꯂꯦꯞꯇ꯭ꯔꯤ꯫ ꯑꯗꯨꯒꯤ ꯃꯊꯛꯇ ꯈꯨꯟ ꯉꯥꯛꯄ ꯑꯗꯨ ꯑꯗꯥ ꯍꯥꯕꯤ ꯖꯥꯕꯤ ꯂꯩꯅꯀꯣ, ꯒ꯭ꯔꯨꯞꯁ ꯃꯌꯥꯝ ꯑꯃ ꯐꯥꯒꯠꯄ ꯂꯦꯞꯇ꯭ꯔꯤꯕ꯫ ꯑꯗꯨ ꯇꯥꯔꯒꯗꯤ ꯑꯩꯈꯣꯏꯅ ꯈꯟꯒꯗꯧꯕꯁꯦ ꯀꯔꯤꯅꯣ ꯇꯧꯔꯤꯕ ꯂꯤꯂꯥꯁꯦ? ꯗ ꯂꯥꯔꯖꯔ ꯑꯦꯖꯦꯟꯗꯥꯗꯨꯗ ꯅꯩꯅꯕ ꯃꯊꯧ ꯇꯥꯕ꯭ꯔꯥ ꯍꯥꯏꯅ ꯈꯜꯂꯦꯕ꯫ ꯅꯣꯠ ꯑꯦ ꯁꯤꯡꯒꯜ ꯌꯨꯝ ꯑꯃꯅꯤ ꯃꯩ ꯊꯥꯈ꯭ꯔꯦ, ꯌꯦꯁ, ꯑꯟꯗꯔꯁꯇꯦꯟ, ꯃꯗꯨꯗꯤ ꯑꯩꯈꯣꯏ ꯌꯥꯅꯤꯡꯗꯦ ꯍꯥꯏꯕꯅꯤ, ꯀꯟꯗꯦꯝ ꯇꯧꯋꯦ ꯍꯥꯏꯕꯅꯤ꯫ ꯕꯠ ꯑꯗꯨꯒꯤ ꯃꯅꯤꯡꯗ ꯂꯩꯔꯤꯕ ꯑꯦꯖꯦꯟꯗꯥꯗꯨꯃ ꯑꯩꯈꯣꯏꯅ ꯈꯪꯗ ꯇꯥꯔꯒꯗꯤ, ꯃꯗꯨꯗ ꯑꯩꯈꯣꯏꯅ ꯄ꯭ꯔꯣꯕ ꯇꯧꯕ ꯇꯥꯔꯒꯗꯤ, ꯃꯗꯨꯗ ꯑꯩꯈꯣꯏꯅ ꯈꯪꯉꯀꯥꯟꯁꯤꯗ ꯑꯩꯈꯣꯏꯅ ꯀꯃꯥꯏꯅ ꯇꯧꯗꯅ ꯑꯩꯈꯣꯏꯒꯤ ꯀꯝꯃ꯭ꯌꯨꯅꯤꯇꯤ ꯑꯃꯗꯤ ꯑꯩꯈꯣꯏ ꯆꯠꯃꯤꯟꯅꯔꯤꯕ ꯃꯔꯨꯞ ꯃꯄꯥꯡꯁꯤꯡ, ꯑꯇꯣꯞꯄ ꯀꯝꯃ꯭ꯌꯨꯅꯤꯇꯤꯁꯤꯡꯁꯦ ꯀꯃꯥꯏꯅ ꯇꯧꯗꯅ ꯁꯦꯐꯒꯥꯔꯗ ꯇꯧꯒꯗꯒꯦ, ꯑꯩꯈꯣꯏꯒꯤ ꯍꯌꯦꯡ ꯇꯨꯡꯗ ꯂꯥꯛꯇꯣꯔꯤꯕ ꯔꯦꯜꯋꯦ ꯇ꯭ꯔꯦꯛꯁꯤ ꯂꯥꯛꯑꯀꯥꯟꯁꯤꯗ ꯃꯅꯤꯄꯨꯔꯗ ꯇꯧꯗꯣꯏꯁꯤ ꯀꯔꯤꯅꯣ? ꯀꯣꯕ꯭ꯔꯥ ꯇꯤꯝ ꯑꯍꯨꯝꯅꯦ ꯍꯥꯏꯕ ꯋꯥꯅꯤ, ꯑꯅꯤ ꯑꯃꯁꯨ ꯂꯥꯛꯇꯣꯔꯤꯀꯣ꯫ ꯁꯤꯒꯤ ꯄꯣꯠꯁꯤ ꯃꯣꯏꯒꯤ ꯑꯣꯄꯔꯦꯁꯅꯦꯜ ꯀꯩꯅꯣꯁꯤꯅ ꯀꯔꯤꯅꯣ? ꯇꯧꯔꯛꯇꯣꯏꯁꯤꯅ ꯀꯔꯤꯅꯣ? ꯍꯌꯦꯡ ꯂꯥꯛꯇꯣꯔꯤꯕ ꯃꯣꯏꯒꯤ ꯇꯧꯔꯛꯇꯣꯔꯤꯕ ꯀꯩꯅꯣ ꯍꯥꯏꯇꯥꯔꯦꯀꯣ, ꯄ꯭ꯂꯥꯟꯁꯤꯡꯁꯦ ꯀꯔꯤꯅꯣ? ꯑꯗꯨꯅ ꯑꯩꯈꯣꯏꯒꯤ ꯕꯣꯔꯗꯔꯒꯤ ꯂꯩꯔꯤꯕ ꯏꯁꯨꯁ, ꯀ꯭ꯔꯣꯁ ꯕꯣꯔꯗꯔꯒꯤ ꯏꯟꯐꯤꯜꯇ꯭ꯔꯦꯁꯟ ꯀꯣ, ꯇꯦꯡꯅꯧꯄꯜ ꯀꯅꯥꯅ ꯑꯣꯀꯨꯄꯥꯏ ꯇꯧꯕ, ꯚꯦꯂꯤꯅ ꯀꯅꯥꯅ ꯑꯣꯀꯨꯄꯥꯏ ꯇꯧꯕ, ꯏꯁꯇꯔꯟ ꯂꯣꯝ ꯁꯥꯏꯠꯁꯤꯒꯤꯅ ꯀꯅꯥꯅ ꯑꯣꯀꯨꯄꯥꯏ ꯇꯧꯕ, ꯀꯃꯥꯏꯅ ꯇꯧꯕ ꯍꯥꯏꯕꯒꯤ ꯄ꯭ꯂꯥꯟ ꯑꯃ, ꯂꯥꯔꯖꯔ ꯄ꯭ꯂꯥꯟ ꯑꯃ ꯂꯣꯏꯅꯃꯛ ꯁꯦꯠ ꯑꯞ ꯇꯧꯔꯀꯥꯟꯁꯤꯗ ꯃꯗꯨꯒꯤ ꯊꯕꯛ ꯑꯃꯅꯦꯅ ꯇꯧꯔꯛꯇꯣꯏꯁꯦ꯫ ꯊꯕꯛ ꯇꯧꯔꯛꯄ ꯀꯥꯟꯁꯤꯗ ꯋꯥꯐꯝꯗꯤ ꯀꯔꯤ ꯍꯥꯏꯔꯛꯀꯅꯤ? To establish law and order, law and order establish ꯇꯧꯅꯕꯅꯦ ꯍꯥꯏꯅ ꯍꯥꯏꯔꯛꯇꯣꯏꯅꯦꯕ꯫ ꯃꯅꯤꯄꯨꯔꯗ ꯈꯨꯠꯂꯥꯏ ꯃꯥꯡꯈ꯭ꯔꯤꯕ ꯃꯌꯥꯝ ꯂꯧꯈꯠꯄ ꯍꯧꯔꯦ, ꯍꯧꯖꯤꯛꯁꯨ ꯑꯗꯨꯝ ꯇꯧꯔꯤꯀꯣ꯫ ꯑꯗꯨꯒꯤ ꯃꯌꯥꯝ ꯑꯃ ꯆꯤꯡꯗ ꯂꯩꯕ ꯈꯨꯠꯂꯥꯏ ꯃꯌꯥꯝꯁꯤ ꯀꯅꯥꯅ ꯊꯤꯔꯨꯅꯤ? ꯑꯩꯈꯣꯏ ꯇꯝꯄꯥꯛꯇꯕꯨꯗꯤ ꯍꯣꯏ ꯐꯨꯝꯅ ꯈꯣꯠꯇꯅ ꯂꯩꯕ ꯃꯌꯥꯝ ꯑꯃ ꯑꯣꯏꯒꯦꯔꯥ ꯑꯃ ꯑꯣꯏꯒꯦꯔꯥ ꯂꯣꯠꯄ ꯑꯣꯏꯒꯦꯔꯥ ꯁꯨꯝ ꯐꯥꯒꯠꯂꯛꯄꯒ ꯁꯨꯝ ꯁꯥꯟꯅ ꯁꯥꯟꯅꯔꯒ ꯁꯨꯝ ꯗꯤꯜ ꯂꯦꯜꯂꯒ ꯑꯩꯈꯣꯏ ꯈꯣꯏ ꯁꯨꯝ ꯆꯣꯞ ꯁꯥꯟꯅꯔ ꯀꯥꯟꯁꯤꯗ ꯅꯣꯡꯃꯩ ꯑꯗꯨ ꯐꯥꯔꯦ, ꯅꯣꯡꯃꯩ ꯑꯗꯨ ꯐꯥꯔꯦ ꯍꯥꯏꯕꯒꯤ ꯌꯥꯝ ꯅꯨꯡꯉꯥꯏꯕ ꯃꯑꯣꯡ ꯑꯃ ꯂꯥꯛꯄ ꯌꯥꯏ꯫ ꯀꯩꯅꯣ, ꯚꯦꯂꯤꯗꯗꯤ ꯑꯩꯈꯣꯏ ꯆꯠꯐꯝ ꯂꯩꯇ꯭ꯔꯦꯀꯣ꯫ ꯑꯗꯨꯕꯨ ꯆꯤꯡꯗ ꯑꯃꯨꯛ ꯆꯠꯂꯀꯥꯟꯗꯗꯤ ꯀꯅꯥꯅ ꯐꯥꯎꯗꯣꯏꯅꯣ ꯍꯥꯏꯕ ꯀꯣꯏꯁꯟ ꯑꯃ ꯂꯥꯛꯑꯦꯕ꯫ ꯑꯗꯨꯒꯤ ꯄꯣꯠꯇꯨꯒꯤ ꯄ꯭ꯂꯥꯅꯤꯡ ꯑꯃ ꯍꯥꯏꯇꯥꯔꯦ, ꯌꯥꯝ ꯆꯥꯎꯕ ꯐꯣꯔꯁ ꯑꯃ ꯃꯊꯧ ꯇꯥꯏꯅ꯫ ꯑꯗꯨꯅ ꯂꯩꯔꯤꯕ ꯆꯤꯡꯒꯤ ꯑꯦꯔꯤꯌꯥꯒ ꯈꯔꯗꯁꯨ ꯑꯗꯨꯝ ꯗꯣꯃꯤꯅꯦꯁꯟ ꯂꯥꯛꯀꯅꯦꯅ ꯈꯜꯂꯦ꯫ ꯃꯔꯝꯗꯤ ꯑꯩꯈꯣꯏꯅ ꯄꯥꯕ ꯀꯥꯟꯗ, ꯎꯕ ꯀꯥꯟꯗ, sheer strength of boots on the ground ꯀꯣ, ꯂꯩꯔꯤꯕ ꯑꯩꯈꯣꯏꯒꯤ ꯂꯥꯟꯃꯤꯁꯤꯡ ꯍꯥꯏꯖꯕ ꯇꯥꯔꯦ, ꯏꯟꯗꯤꯌꯥꯒꯤ ꯂꯥꯟꯃꯤꯁꯤꯡ ꯃꯁꯤ ꯌꯥꯝ ꯆꯥꯎꯅ ꯂꯩꯔꯦ, ꯂꯥꯛꯄꯁꯨ ꯂꯦꯞꯈꯤꯔꯣꯏꯀꯣ꯫ ꯑꯗꯨꯅ ꯃꯁꯤ ꯉꯁꯥꯏꯒꯤ ꯑꯩꯈꯣꯏꯒꯤ ꯍꯣꯁꯅ ꯍꯥꯏꯕ ꯀꯥꯟꯁꯤꯗ PR ꯂꯥꯛꯀꯗ꯭ꯔꯥ ꯂꯥꯛꯑꯣꯏꯗ꯭ꯔꯥ ꯍꯥꯏꯕꯒꯤ ꯋꯥꯐꯝꯗꯨ ꯃꯃꯥꯡꯗꯅꯤꯀꯣ ꯍꯥꯏꯖꯔꯤꯁꯦ꯫ ꯑꯗꯨꯅ PR ꯂꯥꯛꯄꯒꯤ ꯃꯇꯥꯡꯁꯤꯗꯗꯤ ꯑꯩ ꯀꯩꯝ ꯍꯥꯏꯖꯒꯦꯗꯤ, ꯕꯤꯍꯥꯔꯒꯨꯝꯕ ꯑꯗꯒꯤ ꯋꯦꯁ ꯕꯦꯡꯒꯣꯜꯒꯨꯝꯕ ꯑꯆꯧ ꯑꯆꯧꯕ ꯁ꯭ꯇꯦꯠ ꯍꯥꯏꯇꯥꯔꯦ, ꯄꯣꯂꯤꯇꯤꯀꯦꯜ ꯍꯦꯚꯤꯋꯦꯠ ꯃꯌꯥꯝ ꯑꯃ ꯂꯩꯕ ꯑꯗꯨꯒꯨꯝꯕ ꯁ꯭ꯇꯦꯠꯁꯤꯡꯁꯤꯗ BJPꯅ ꯃꯣꯏꯒꯤ, ꯀꯔꯤ ꯍꯥꯏꯖꯕ ꯇꯥꯔꯦ, ꯏꯂꯦꯛꯁꯟꯁꯦ ꯔꯤꯛ ꯇꯧꯕ, ꯑꯗꯒꯤ ꯃꯤ ꯃꯌꯥꯝ ꯏꯂꯦꯛꯇꯣꯔꯦꯜ ꯂꯤꯁꯇ ꯀꯛꯊꯠꯈꯤꯕ, ꯃꯗꯒꯤ ꯏꯂꯦꯛꯁꯟ ꯀꯃꯤꯁꯟ ꯑꯣꯐ ꯏꯟꯗꯤꯌꯥ ꯁꯤꯅ ꯀꯃꯥꯏꯅ ꯇꯧꯅ ꯃꯦꯅꯤꯄꯨꯂꯦꯠ ꯇꯧꯕ ꯍꯥꯏꯁꯦ ꯃꯌꯥꯝ ꯃꯥꯡꯗ ꯁꯕꯥꯛ ꯐꯥꯈ꯭ꯔꯕ ꯅꯠꯇ꯭ꯔꯣ? ꯀꯔꯤꯝ ꯉꯝꯗꯦ꯫ ꯍꯌꯦꯡ ꯚꯣꯠ ꯇꯧꯔꯦ, ꯇꯧꯔꯛꯀꯅꯦꯕꯀꯣ, ꯇꯧꯗꯧ ꯃꯥꯜꯂꯤ, ꯇꯧꯐꯝꯁꯨ ꯊꯣꯛꯑꯦ꯫ ꯀꯩꯅꯣꯗ ꯋꯦꯁ ꯕꯦꯡꯒꯣꯜꯒꯨꯝꯕ ꯂꯝ ꯑꯃꯗ BJPꯅ ꯃꯣꯏꯅ ꯀ꯭ꯂꯦꯝ ꯗꯥꯎꯟ ꯇꯧ ꯉꯝ ꯇꯥꯔꯒꯗꯤ ꯃꯅꯤꯄꯨꯔ ꯍꯥꯏꯕ ꯁ꯭ꯇꯦꯠꯁꯤꯗꯗꯤ ꯑꯃꯔꯣꯝꯗ ꯌꯥꯝ ꯂꯥꯏꯒꯗ꯭ꯔꯥ ꯍꯥꯏꯅ ꯈꯜꯂꯦꯕ꯫ ꯀꯃꯥꯏꯅ? 350 ꯀ꯭ꯔꯣꯔꯁꯅꯤ ꯏꯌꯥꯔꯃꯥꯔꯛ ꯇꯧꯔ ꯊꯝꯈ꯭ꯔꯤꯁꯦ꯫ ꯍꯌꯦꯡ ꯚꯣꯠ ꯌꯧꯔꯝꯗꯥꯏꯗꯨꯗ ꯂꯤꯁꯤꯡ ꯂꯤꯁꯤꯡ 10, 10, 10 ꯄꯤꯔꯛꯄ ꯌꯥꯏꯀꯣ, ꯄꯤꯔꯛꯀꯅꯤ ꯈꯜꯂꯦ, ꯏꯌꯥꯔꯃꯥꯔꯛ ꯇꯧꯔ ꯊꯝꯈ꯭ꯔꯕꯅꯤꯀꯣ ꯁꯤꯃ꯫ ꯑꯗꯨꯒꯤ ꯃꯊꯛꯇ ꯍꯣꯏ, ꯄ꯭ꯔꯤ ꯄꯣꯜ ꯑꯦꯂꯥꯌꯟꯁ ꯀꯃꯥꯏꯅ NPPꯒꯤ ꯃꯤꯅꯤꯁꯇꯔ ꯑꯃ ꯄꯤꯔꯦ ꯅꯠꯇ꯭ꯔꯥ? ꯅꯦꯝꯆꯥ ꯀꯤꯞꯒꯦꯟ ꯗꯦꯄꯨꯇꯤ CM ꯑꯣꯟꯊꯣꯛꯑꯦ, NPFꯀꯤ꯫ ꯑꯗꯨ ꯑꯣꯏꯇꯥꯔꯒꯗꯤ ꯍꯧꯖꯤꯛ ꯍꯥꯏꯔꯤꯕ ꯇꯥꯡꯈꯨꯜꯒꯤꯅꯦ, ꯀꯨꯀꯤꯒꯤꯅꯦ, ꯃꯩꯇꯩꯒꯤꯅ ꯆꯤꯐ ꯃꯤꯅꯤꯁꯇꯔ ꯑꯣꯏꯔꯦ꯫ ꯍꯌꯦꯡ ꯄ꯭ꯔꯤ ꯄꯣꯜ ꯑꯦꯂꯥꯌꯟꯁ ꯍꯧꯖꯤꯛ ꯂꯩꯈ꯭ꯔꯕꯅꯤꯅ ꯍꯌꯦꯡ BJPꯅ ꯒꯣꯜꯗꯟ, ꯀꯩꯅꯣ, ꯑꯩꯈꯣꯏꯒꯤ ꯃꯦꯛꯁꯤꯃꯝ ꯀꯥꯔꯁꯨ ꯃꯥꯒꯤ ꯑꯦꯕꯁꯣꯂꯨꯠ ꯃꯦꯖꯣꯔꯤꯇꯤꯗꯤ ꯐꯪꯉꯣꯏꯗꯕꯅꯤꯅ ꯑꯗꯨꯒꯤ ꯑꯦꯂꯥꯌꯟꯁꯇꯨꯗ ꯇꯧꯔꯀꯥꯟꯁꯤꯗ ꯑꯃꯨꯛ ꯒꯣꯔꯃꯦꯟꯠꯇꯤ ꯑꯗꯨꯝ ꯁꯦꯝꯒꯅꯤ ꯍꯥꯏꯅ ꯁꯨꯃꯥꯏꯅ ꯄꯥꯒꯦꯕꯀꯣ꯫ ꯃꯔꯝꯗꯤ ꯌꯥꯔꯣꯏꯗꯕ ꯈꯔ ꯂꯩ ꯍꯥꯏꯇꯥꯔꯒꯗꯤ ꯑꯩꯈꯣꯏꯅ ꯐꯅ ꯍꯥꯏꯖꯕ ꯋꯥꯅꯤ, ꯑꯗꯨꯝ ꯀꯩꯅꯣꯝ ꯇꯧꯔꯀꯥꯟꯗ ꯑꯗꯨꯝ ꯁꯦꯝꯒꯅꯤ ꯍꯥꯏꯕꯁꯤꯗ ꯑꯩ ꯉꯁꯥꯏ ꯋꯦꯁ ꯕꯦꯡꯒꯣꯜꯒꯤ ꯑꯦꯛꯖꯥꯝꯄꯜ ꯄꯤꯖꯈ꯭ꯔꯤꯗꯨꯅꯤ, ꯕꯤꯍꯥꯔꯒꯤ ꯑꯦꯛꯖꯥꯝꯄꯜ ꯄꯤꯔꯤꯅꯦꯕ꯫ ꯃꯅꯤ, ꯃꯁꯜ ꯄꯥꯋꯔ꯫ ꯑꯗꯨ ꯍꯟꯗꯛꯀꯤ ꯚꯣꯠꯁꯤꯗꯗꯤ ꯑꯩꯈꯣꯏꯅ ꯍꯧꯖꯤꯛ ꯍꯥꯏꯅꯔꯤꯁꯦ ꯇꯧꯔꯁꯅꯨ, ꯇꯧ ꯇꯥꯔꯒꯁꯨ ꯌꯨꯠꯁ ꯃꯌꯥꯝꯁꯤꯅ ꯀꯃꯥꯏꯅ ꯇꯧꯗꯅ ꯚꯣꯠ ꯇꯧꯔꯛꯀꯗꯒꯦ, ꯚꯣꯠ ꯀꯃꯥꯏꯅ ꯄꯤꯔꯛꯀꯗꯒꯦ, ꯉꯝꯅꯤ ꯍꯥꯏꯅ ꯑꯩꯈꯣꯏ ꯅꯤꯡꯍꯟꯅꯔꯣꯏꯁꯤ ꯍꯥꯏꯕ ꯅꯠꯇꯦꯀꯣ꯫ ꯕꯠ ꯑꯩꯈꯣꯏꯒꯤ ꯅꯨꯡꯁꯤꯠꯇꯣ ꯌꯥꯝ ꯀꯜꯂꯤꯉꯩꯗ, ꯏꯔꯩꯗꯣ ꯌꯥꯝ ꯀꯜꯂꯤꯉꯩꯗ ꯑꯩꯈꯣꯏꯅ ꯆꯣꯡꯊꯍꯧ ꯇꯥꯔꯒꯗꯤ ꯑꯩꯈꯣꯏꯁꯨ ꯄꯨ ꯆꯠꯈꯤꯕ ꯌꯥꯏ꯫ ꯑꯗꯨꯅ ꯑꯥꯔꯠ ꯑꯣꯐ ꯋꯥꯔꯗ ꯍꯥꯏꯔꯤꯁꯤꯗꯤ ꯍꯧꯖꯤꯛꯀꯤ ꯀꯔꯦꯟꯇꯨ ꯃꯇꯝꯗꯨꯗ ꯗꯥꯏꯔꯦꯛ ꯆꯣꯡꯊꯕꯒꯤ ꯃꯍꯨꯠꯇ ꯃꯥꯁꯦ ꯗꯤꯐ꯭ꯂꯦꯛ ꯇꯧꯊꯣꯛꯈꯣ ꯍꯥꯏꯔꯀꯥꯟꯁꯤꯗ ꯍꯌꯦꯡ ꯇꯞꯅ ꯇꯞꯅ ꯈꯣꯡꯒꯨꯝꯕ ꯇꯨꯔꯦꯟ ꯃꯆꯥꯒꯨꯝꯕ ꯆꯦꯜꯂꯀꯥꯟꯗꯗꯤ ꯅꯨꯡꯖꯥꯎ ꯑꯃ ꯊꯥꯗꯔꯀꯥꯟꯗ ꯊꯤꯡꯕ ꯌꯥꯏ ꯍꯥꯏꯕꯅꯦꯕ꯫ ꯁꯟꯖꯨꯅ ꯍꯥꯏꯔꯝꯃꯤꯁꯤꯗ ꯑꯥꯔꯠ ꯑꯣꯐ ꯋꯥꯔꯗ꯫ ꯑꯗꯨꯒꯤ ꯇꯦꯛꯇꯤꯛꯁ ꯃꯌꯥꯝꯁꯦ ꯃꯅꯤꯄꯨꯔꯒꯤ ꯃꯤꯌꯥꯝꯅ ꯀꯃꯥꯏꯅ ꯁꯤꯖꯤꯟꯅꯒꯗꯒꯦ ꯍꯥꯏꯕ ꯀꯥꯟꯗꯗ, it comes through the electoral system. ꯍꯌꯦꯡ ꯑꯩꯈꯣꯏꯒꯤ ꯏꯂꯦꯛꯇꯣꯔꯦꯠꯁꯤꯡꯁꯤꯅ ꯑꯩꯈꯣꯏꯅ ꯑꯐ ꯑꯐꯕ ꯃꯤꯑꯣꯏꯁꯤꯡ, ꯅꯍꯥꯁꯤꯡ, ꯃꯅꯤꯄꯨꯔꯒꯤ ꯈꯤꯇꯪ ꯈꯟꯕ, ꯃꯥꯒꯤ ꯀꯝꯃ꯭ꯌꯨꯅꯤꯇꯤꯒꯤ ꯈꯤꯇꯪ ꯈꯟꯖꯕ, ꯈꯤꯇꯪ ꯑꯦꯊꯤꯀꯦꯜ ꯑꯣꯏꯕ ꯃꯤꯁꯤꯡꯗꯨ ꯂꯥꯛꯇꯥꯔꯒꯗꯤ ꯍꯌꯦꯡ ꯍꯥꯎꯁꯇ ꯂꯥꯛꯑꯀꯥꯟꯁꯤꯗ ꯃꯣꯏꯅ ꯋꯥꯗꯨ ꯐꯣꯡꯅ ꯐꯣꯡꯅ ꯉꯥꯡꯕ ꯌꯥꯏꯅ꯫ ꯍꯧꯖꯤꯛ ꯑꯩꯈꯣꯏ ꯑꯣꯖꯥ ꯅꯟꯗꯣꯅ ꯍꯥꯏꯕꯤꯔꯝꯃꯤꯕ ꯀꯅꯥꯝꯇ ꯂꯥꯎꯔꯛꯇꯦ ꯍꯥꯏ ꯇꯥꯔꯒꯗꯤ ꯂꯥꯎꯒꯗꯧꯕ ꯃꯤꯗꯣ ꯃꯊꯪꯒꯤ ꯏꯂꯦꯛꯁꯟꯗꯗꯤ ꯊꯥꯒꯠꯄ ꯌꯥꯏ꯫ ꯊꯥꯒꯠꯂꯀꯥꯟꯁꯤꯗ ꯃꯣꯏꯅ ꯑꯦꯁꯦꯝꯕ꯭ꯂꯤꯗ ꯆꯠꯂꯀꯥꯟꯁꯤꯗ, "ꯌꯦꯁ, ꯑꯩꯈꯣꯏ ꯃꯅꯤꯄꯨꯔ ꯐꯥꯔꯁ" ꯍꯥꯏꯕꯒꯤ ꯄꯣꯠ ꯑꯃ ꯂꯥꯎꯔꯛ ꯇꯥꯔꯒꯗꯤ, ꯃꯤ ꯑꯃꯈꯛꯇꯪ ꯂꯥꯎꯔꯛ ꯇꯥꯔꯒꯁꯨ, ꯑꯅꯤ ꯈꯤꯇꯪ ꯂꯥꯎꯔꯛ ꯇꯥꯔꯒꯁꯨ, ꯗ ꯅꯦꯛꯁ ꯖꯦꯅꯦꯔꯦꯁꯟ ꯑꯣꯐ ꯑꯩꯈꯣꯏꯒꯤ ꯚꯣꯇꯔ ꯍꯥꯏꯇꯥꯔꯦꯀꯣ, ꯁꯤꯁꯤꯅ ꯑꯐꯕ ꯃꯤ, ꯀ꯭ꯋꯥꯂꯤꯐꯥꯏꯠ ꯑꯣꯏꯕ, ꯍꯣꯏ, ꯀ꯭ꯋꯥꯂꯤꯐꯥꯏꯠ ꯑꯣꯏꯔꯐꯥꯎ ꯑꯩꯈꯣꯏ ꯈꯤꯇꯪ ꯀꯩꯅꯣꯗꯤ ꯐꯩꯅ, ꯑꯩꯈꯣꯏ ꯂꯥꯏꯔꯤꯛ ꯂꯥꯏꯁꯨ ꯈꯪꯕ ꯑꯩꯈꯣꯏꯒꯤ ꯀꯩꯅꯣ ꯍꯥꯏꯇꯥꯔꯦꯀꯣ, ꯑꯦꯊꯤꯀꯦꯜ ꯑꯣꯏꯕ ꯃꯤꯁꯤꯡ ꯑꯗꯣꯝꯗ ꯊꯥꯗꯕꯤꯔꯛ ꯇꯥꯔꯒꯗꯤ ꯃꯅꯤꯄꯨꯔꯒꯤ ꯍꯣꯞꯁꯦ ꯑꯗꯨꯗ ꯔꯦꯁ ꯇꯧꯋꯦꯅ ꯈꯜꯂꯦ꯫ ꯃꯔꯝꯗꯤ ꯑꯔꯤꯕ ꯊꯥꯟꯁꯤꯡꯁꯤꯒꯤ ꯑꯩꯈꯣꯏ ꯄꯔꯐꯣꯔꯃꯦꯟꯁꯁꯤ ꯂꯣꯏ ꯎꯔꯦ ꯑꯩꯈꯣꯏꯅ ꯍꯧꯖꯤꯛ꯫ ꯁꯣ ꯃꯩ ꯊꯥꯕꯁꯦ ꯀꯩꯗꯧꯕꯩꯅꯣ ꯑꯩꯈꯣꯏꯅ ꯈꯟꯅꯔꯤꯁꯦ? ꯂꯥꯁꯇ then it is directly connected to democracy. ꯑꯩꯈꯣꯏ ꯃꯅꯤꯄꯨꯔꯁꯨ ꯗꯦꯃꯣꯀ꯭ꯔꯦꯁꯤ, ꯏꯟꯗꯤꯌꯥꯁꯨ ꯗꯦꯃꯣꯀ꯭ꯔꯦꯁꯤꯅꯦ ꯍꯥꯏꯁꯦ ꯑꯣꯏꯔꯤꯕ꯭ꯔꯥ ꯍꯥꯏꯕ ꯇꯥꯔꯒꯗꯤ, we are the most highly militarized state in India. ꯑꯗꯨ ꯑꯣꯏꯇꯥꯔꯒꯗꯤ ꯑꯩꯈꯣꯏ ꯗꯦꯃꯣꯀ꯭ꯔꯦꯁꯤꯒꯤ ꯋꯥꯍꯟꯊꯣꯛ ꯀꯩꯅꯣꯕ? ꯉꯁꯥꯏ ꯑꯩꯈꯣꯏ ꯂꯥꯎꯔꯤꯕ ꯈꯣꯡꯉꯤꯕ ꯃꯌꯥꯝꯁꯦ ꯀꯔꯤ ꯀꯥꯟꯅꯔꯤꯒꯦꯕ? ꯃꯔꯝꯗꯤ ꯑꯩꯈꯣꯏꯅ ꯚꯣꯠꯇꯣ ꯑꯣꯟꯅ ꯇꯩꯅ ꯅꯝꯃꯨꯕ ꯋꯥꯔꯤ ꯅꯠꯇ꯭ꯔꯣ? ꯃꯔꯝꯗꯤ ꯑꯩꯈꯣꯏꯅ MLAꯗꯣ ꯑꯩꯈꯣꯏꯅ ꯐꯅꯤ ꯍꯥꯏꯅ ꯑꯩꯈꯣꯏꯅ ꯍꯥꯏꯔꯨꯕ, ꯑꯩꯈꯣꯏꯅ ꯈꯟꯖꯔꯨꯕ ꯀꯥꯡꯕꯨꯗꯣ ꯃꯤꯍꯨꯠꯇꯨꯅ they have failed the people of Manipur ꯍꯥꯏꯕꯅꯤ꯫ ꯑꯗꯨ ꯑꯣꯏꯇꯥꯔꯒꯗꯤ ꯇꯥꯏꯝ ꯇꯨ ꯏꯂꯦꯛ ꯀꯩꯅꯣ 2027ꯒꯤ ꯚꯣꯠꯁꯦ ꯂꯥꯛꯑꯣ ꯍꯥꯏꯅ ꯂꯥꯛꯍꯜꯂꯁꯦ꯫ ꯂꯥꯛꯍꯜꯂꯀꯥꯟꯗ ꯍꯣꯏ ꯄꯩꯁꯥ ꯌꯦꯜꯂꯛꯀꯅꯤ, ꯑꯣꯐ ꯀꯣꯔꯁ, ꯌꯦꯜꯂꯛꯄ ꯄꯩꯁꯥꯗꯣ ꯂꯧꯊꯣꯛꯄꯤꯔꯣ꯫ ꯑꯩꯈꯣꯏꯅ ꯇꯤꯡꯒꯪ ꯍꯥꯏꯇꯥꯔꯦ, ꯇꯤꯡꯒꯪꯅ ꯍꯟꯒꯗꯕꯅꯦꯅ ꯍꯥꯏꯅꯀꯣ꯫ ꯇꯤꯡꯒꯪ ꯌꯨ ꯇꯥꯔꯒꯗꯤ ꯇꯤꯡꯒꯪꯅ ꯍꯟꯁꯦꯅ꯫ ꯐꯔꯦ, ꯄꯩꯁꯥ ꯄꯤꯔꯛ ꯇꯥꯔꯗꯤ ꯄꯩꯁꯥ ꯂꯧꯊꯣꯛꯄꯤꯔꯣ and vote for the right candidate. ꯃꯗꯨꯗ ꯉꯁꯥꯏꯅꯤ ꯃꯤꯒꯤ ꯄꯩꯁꯥ ꯑꯗꯨ ꯇꯧꯔꯝꯅꯤ, ꯑꯗꯥ ꯇꯧꯔꯝꯅꯤ ꯍꯥꯏꯕꯒꯤ ꯋꯥꯈꯜ ꯇꯣꯛꯑꯁꯦ꯫ ꯉꯥꯛꯇꯪꯗꯤ ꯐꯠꯇꯕ ꯑꯃ ꯇꯝꯕꯤꯈ꯭ꯔꯣ, ꯌꯥꯔꯦ, ꯑꯩꯈꯣꯏꯗꯤ ꯑꯐꯕ ꯇꯧꯔꯅꯤ, ꯅꯪ ꯄꯩꯁꯥ ꯐ꯭ꯔꯤꯗ ꯄꯤꯔꯛꯄꯁꯦ ꯑꯩꯈꯣꯏ ꯂꯧꯊꯣꯛꯑꯒꯦꯅ ꯍꯥꯏꯕꯒꯤ ꯄꯣꯠ ꯑꯃ ꯂꯥꯛꯇꯥꯔꯗꯤ ꯀꯃꯥꯏꯅ ꯇꯧꯕ? ꯑꯗꯨ ꯑꯣꯏꯇꯥꯔꯒꯗꯤ 2027ꯒꯤ ꯚꯣꯠꯁꯦ, it is a very crucial vote. ꯀꯔꯝꯕ ꯚꯣꯠꯅꯣ ꯍꯥꯏꯕ ꯀꯥꯟꯗ, it will decide the fate of Manipur for the next decade or so. ꯀꯃꯥꯏꯅꯅꯣ ꯍꯥꯏꯕ ꯀꯥꯟꯗꯗꯤ, ꯃꯁꯤꯗ ꯑꯣꯜ the ꯀꯝꯃ꯭ꯌꯨꯅꯤꯇꯤꯁꯀꯤ ꯂꯥꯏꯐ, ꯄꯨꯟꯁꯤ ꯍꯥꯏꯇꯥꯔꯦꯀꯣ, and future is at stake. ꯀꯅꯥꯒꯤ ꯁ꯭ꯇꯦꯛꯅꯣ ꯍꯥꯏꯕ ꯀꯥꯟꯗ, ꯇꯥꯡꯈꯨꯜ ꯅꯥꯒꯥꯁꯤꯡꯒꯤ, ꯖꯤꯂꯥꯏꯔꯣꯡꯄꯨꯏꯒꯤ ꯀꯥꯡꯕꯨꯁꯤꯡꯒꯤ, ꯑꯩꯈꯣꯏꯒꯤ ꯑꯉꯥꯡꯁꯤꯡ ꯍꯥꯏꯖꯕ ꯇꯥꯔꯦ꯫ The future of our state is our youths, our children, ꯑꯩꯈꯣꯏ ꯑꯉꯥꯡꯁꯤꯡꯁꯤꯅꯦꯕ꯫ ꯑꯗꯨ ꯇꯥꯔꯒꯗꯤ ꯑꯉꯥꯡꯁꯤꯡꯁꯤꯒꯤꯗꯃꯛꯇ ꯑꯦ ꯕꯦꯇꯔ ꯃꯅꯤꯄꯨꯔ ꯑꯃ ꯊꯝꯕꯤꯔꯝꯕꯁꯤꯗꯤ ꯌꯥꯝꯅ ꯃꯊꯧ ꯇꯥꯏ꯫ ꯅꯠꯇ ꯇꯥꯔꯒꯗꯤ ꯍꯧꯖꯤꯛ ꯑꯩꯈꯣꯏꯅ ꯄꯨꯡꯂꯥꯎ ꯂꯥꯎꯔꯀꯥꯟꯁꯤꯗ, ꯄꯨꯡꯈꯣꯡ ꯈꯣꯡꯉꯀꯥꯟꯁꯤꯗ, ꯊꯕꯛꯇꯤ ꯇꯧꯗ꯭ꯔꯀꯥꯟꯁꯤꯗ, ꯑꯩꯈꯣꯏꯒꯤ ꯂꯥꯡꯕꯟꯒꯤ ꯅꯣꯡꯈꯣꯡ ꯍꯥꯏꯇꯥꯔꯦꯅꯦꯀꯣ, ꯅꯣꯡꯗꯤ ꯆꯨꯔꯛꯇꯕ, ꯃꯈꯣꯟ ꯈꯛ ꯈꯥꯛꯑꯀꯥꯟꯁꯤꯗ ꯀꯔꯤꯝ ꯀꯥꯟꯗꯕꯒꯤ ꯑꯗꯨꯒꯤ ꯁꯨꯝ ꯂꯥꯎ ꯂꯩ ꯇꯥꯔꯒꯗꯤ ꯀꯔꯤ ꯀꯥꯟꯗꯒꯦ? But we have to, ꯑꯗꯨ ꯇꯥꯔꯒꯗꯤ ꯑꯩꯈꯣꯏꯅ ꯍꯧꯖꯤꯛ ꯄ꯭ꯂꯥꯟ ꯇꯧꯕ ꯌꯥꯏ, ꯁ꯭ꯇ꯭ꯔꯦꯇꯦꯖꯤ ꯌꯥꯠꯄ ꯇꯥꯏ, ꯔꯤꯊꯤꯡꯛ ꯇꯧꯕ ꯇꯥꯏ, ꯑꯦꯟ ꯀꯩꯒꯤꯅꯣ, to leave a better future for the youth of Manipur. Okay, okay, ꯌꯥꯝ ꯐꯖꯅ ꯑꯣꯖꯥꯅ ꯊꯝꯕꯤꯈ꯭ꯔꯦ꯫ ꯑꯗꯨꯒ ꯍꯧꯖꯤꯛꯁꯦ ꯃꯅꯤꯄꯨꯔꯒꯤ ꯑꯩꯈꯣꯏꯒꯤ ꯂꯥꯛꯀꯗꯧꯔꯤꯕ ꯏꯂꯦꯛꯁꯟꯁꯤꯡꯒꯤ ꯃꯇꯥꯡꯗꯁꯨ ꯑꯩꯈꯣꯏꯒꯤ ꯗꯦꯃꯣꯀ꯭ꯔꯦꯇꯤꯛ ꯁ꯭ꯇꯦꯠꯁꯤꯒꯤ, ꯗꯦꯃꯣꯀ꯭ꯔꯦꯇꯤꯛ ꯀꯟꯇ꯭ꯔꯤꯁꯤꯗ ꯂꯩꯔꯤꯕ ꯑꯗꯨꯒꯨꯝꯕ ꯑꯩꯈꯣꯏꯒꯤ ꯁ꯭ꯇꯦꯠꯁꯤꯗꯩꯗ ꯏꯂꯦꯛꯁꯟꯒꯤ ꯃꯇꯝ ꯅꯛꯁꯤꯜꯂꯛꯄ ꯃꯇꯝꯗ ꯑꯩꯈꯣꯏꯅ ꯇꯧꯕ ꯌꯥꯕꯁꯤꯡ ꯍꯥꯏꯇꯥꯔꯦ, ꯑꯗꯨꯁꯨ ꯊꯝꯕꯤꯈ꯭ꯔꯦ꯫ ꯑꯗꯨꯒ ꯌꯥꯝꯅ ꯑꯟꯄ꯭ꯔꯤꯗꯤꯛꯇꯦꯕꯜ ꯑꯣꯏꯕ ꯉꯥꯛꯇꯅꯤ ꯍꯧꯖꯤꯛ ꯊꯣꯛꯂꯛꯏꯁꯦ꯫ ꯑꯗꯨꯅ ꯑꯣꯖꯥꯅꯁꯨ ꯊꯝꯕꯤꯈ꯭ꯔꯦ, ꯑꯩꯈꯣꯏꯒꯤ ꯍꯌꯦꯡ ꯀꯩ ꯊꯣꯛꯀꯅꯤ ꯈꯪꯗꯕ ꯑꯗꯨꯒꯨꯝꯕ ꯅꯦꯠꯐ꯭ꯂꯤꯛꯁꯀꯤ ꯁꯦꯔꯤꯁꯀꯨꯝꯕꯅꯦꯅꯁꯨ ꯍꯥꯏꯕꯤꯈ꯭ꯔꯦ ꯍꯧꯖꯤꯛꯅ꯫ ꯑꯗꯨꯅ ꯑꯣꯖꯥ ꯃꯥꯏꯕꯝꯗ ꯑꯣꯖꯥ ꯑꯩꯅ ꯂꯥꯛꯆꯅꯤꯡꯕꯁꯦ, ꯑꯣꯖꯥ, ꯍꯧꯖꯤꯛꯁꯦ ꯑꯩꯈꯣꯏ ꯉꯔꯥꯡ ꯅꯍꯥꯟꯁꯤ ꯉꯁꯥꯏꯒꯤ ꯑꯩꯅ ꯃꯃꯥꯡꯗꯁꯨ ꯍꯥꯏꯂꯥꯏꯠ ꯇꯧꯖꯈꯤꯕ, ꯔꯤꯂꯦꯠ ꯇꯧꯖꯅꯤꯡꯕꯁꯦ, ꯂꯥꯏꯂꯣꯟ ꯚꯥꯏꯐꯩꯒꯤ ꯍꯥꯏꯔꯤꯕ ꯀꯩꯅꯣꯁꯤꯒ, ꯀꯦꯁꯁꯤꯒ ꯃꯔꯤ ꯂꯩꯅꯅ ꯑꯅꯤꯈꯛ ꯐꯥꯕꯁꯦ, ꯑꯅꯤꯈꯛ ꯐꯥꯕꯁꯦ ꯃꯌꯥꯝꯅ ꯐꯥꯕꯤꯌꯨ ꯍꯥꯏꯅ ꯗꯤꯃꯥꯟ ꯇꯧꯋꯤꯅꯤ꯫ ꯗꯤꯃꯥꯟ ꯇꯧꯕꯁꯤꯗ ꯑꯅꯤ ꯐꯥꯔꯦ, ꯐꯥꯕꯁꯤꯗ ꯃꯌꯥꯝꯅ ꯑꯩꯈꯣꯏꯒꯤ ꯀꯜꯄ꯭ꯔꯤꯠꯇꯣ ꯐꯥꯔꯦ, ꯆꯦꯟꯅꯕꯗ ꯐꯥꯔꯦ ꯍꯥꯏꯕꯒꯤ ꯑꯗꯨꯒꯨꯝꯕ ꯑꯩꯈꯣꯏꯅ ꯈꯤꯇꯪ ꯄꯣꯖꯤꯇꯤꯚ ꯑꯣꯏꯕ ꯀꯩꯅꯣꯗꯣ ꯑꯦꯛꯁꯄ꯭ꯔꯦꯁ ꯇꯧꯕꯒꯤ ꯃꯍꯨꯠꯇ ꯀꯣꯏꯁꯟꯅꯦꯕꯜ ꯌꯥꯝ ꯑꯣꯏꯔꯦ꯫ ꯃꯔꯝꯗꯤ ꯀꯩꯅꯣ ꯍꯥꯏꯀꯥꯟꯗ, ꯐꯥꯐꯝ ꯊꯣꯛꯄ ꯐꯥꯎ ꯍꯥꯏꯅ ꯑꯩꯈꯣꯏꯅ ꯈꯨꯠ ꯊꯤꯜꯂ ꯇꯥꯈꯤꯕ ꯂꯥꯏꯂꯣꯟ ꯚꯥꯏꯐꯩꯒꯤ ꯑꯩꯈꯣꯏꯒꯤ ꯆꯤꯐ, ꯑꯗꯨꯗ ꯆꯦꯟꯅꯕꯁꯤꯡ, ꯅꯨꯄꯤ ꯅꯨꯄꯥ ꯈꯨꯟꯖꯥꯁꯤꯡ, ꯑꯗꯨꯒ ꯃꯈꯣꯏꯁꯦ ꯀꯅꯥꯗ ꯄꯨꯆꯠꯈꯤꯅ ꯑꯩꯈꯣꯏꯒꯤ KNFPꯒꯤ ꯃꯤꯗ ꯁꯤꯟꯅꯈꯤ ꯀꯥꯏꯅ ꯍꯣꯁꯇꯦꯖ ꯂꯩꯔꯝꯕꯗꯨꯅ ꯇꯥꯛꯏ꯫ ꯑꯗꯨꯒ ꯃꯣꯏꯅ ꯐꯥꯍꯟꯅꯤꯡꯕ ꯄꯣꯠꯇꯨ ꯐꯥꯗꯕꯤꯗ, ꯑꯗꯨꯗꯣ ꯐꯥꯕ ꯌꯥꯕꯗꯨꯗꯩꯗꯨꯗ ꯑꯩꯈꯣꯏꯅ ꯂꯥꯛꯏꯕ ꯄꯣꯠꯁꯦ ꯍꯧꯖꯤꯛ ꯌꯥꯎꯔꯝꯕꯗꯤ ꯌꯥꯏ, ꯌꯥꯔꯒꯁꯨ ꯑꯗꯨꯛ ꯀꯨꯏꯅ ꯑꯩꯈꯣꯏ ꯊꯤꯗꯅ ꯈꯣꯠꯇꯅ ꯇꯧꯔꯀꯥꯟꯗ ꯂꯥꯏꯅ ꯐꯥꯕ ꯌꯥꯕꯗꯨ ꯐꯥꯗ꯭ꯔꯀꯥꯟꯗ ꯑꯩꯈꯣꯏꯒꯤ ꯃꯩꯇꯩ ꯀꯝꯃꯨꯅꯤꯇꯤꯗ ꯕꯤꯂꯣꯡ ꯇꯧꯋꯤ ꯍꯥꯏꯕ ꯂꯥꯏꯂꯣꯟ ꯚꯥꯏꯐꯩꯗ ꯀꯨꯏꯅ ꯂꯩꯈ꯭ꯔꯦ ꯍꯥꯏꯕ ꯑꯅꯤꯈꯛ ꯐꯥꯔꯀꯥꯟꯗ ꯍꯥꯏꯔꯤꯕ ꯏꯁꯨꯁꯤ ꯑꯩꯈꯣꯏ ꯀꯩꯅꯣ ꯇꯧꯅꯕ, ꯅꯥꯊꯩꯅꯕ ꯑꯗꯨꯒꯤ ꯄꯣꯠꯇꯨꯃ ꯑꯗꯨꯃꯥꯏꯅ ꯇꯧꯕ꯭ꯔꯥ? ꯑꯗꯩ ꯑꯃꯒ ꯑꯃꯒ ꯑꯣꯟꯁꯤꯟꯅꯅꯕꯒꯤ ꯄꯣꯠ ꯑꯗꯨꯒꯤ ꯁꯔꯧꯗꯨ ꯑꯣꯏꯕ꯭ꯔꯥ? ꯍꯧꯔꯛꯄꯗꯒꯤ ꯑꯩꯈꯣꯏ ꯐꯦꯕ꯭ꯔꯨꯋꯥꯔꯤꯗꯒꯤꯗꯤ ꯑꯃꯨꯛ ꯅꯥꯒꯥ ꯀꯨꯀꯤꯒ ꯑꯣꯟꯁꯤꯟꯕꯒꯤ ꯗꯥꯏꯃꯦꯟꯁꯟ ꯑꯃꯃꯨꯛ ꯂꯥꯛꯈ꯭ꯔꯦ ꯍꯥꯏꯕꯒꯤ ꯄꯣꯠꯁꯦ ꯂꯥꯛꯏ꯫ ꯑꯗꯨꯅ ꯖꯁꯇꯤꯁꯁꯦ ꯆꯨꯝꯅ ꯗꯦꯂꯤꯚꯔ ꯇꯧꯕ ꯄꯥꯝꯕ ꯄ꯭ꯔꯖꯥꯁꯤꯡꯅ ꯍꯥꯏꯔꯤꯕ ꯈꯨꯐꯥꯁꯤ ꯄꯦꯟꯗꯕꯒꯤ, ꯑꯗꯣ ꯑꯇꯩꯁꯤꯡꯗꯣ ꯐꯥꯍꯟꯅꯤꯡꯕꯒꯤ ꯄꯣꯠꯁꯨ ꯑꯗꯨꯝ ꯃꯌꯥꯝ ꯑꯃ ꯑꯩꯈꯣꯏ ꯁ꯭ꯀꯣꯂꯥꯔꯁꯤꯡꯗꯣ ꯐꯣꯡꯗꯣꯛꯏ ꯍꯥꯏꯇꯥꯔꯦ꯫ ꯃꯁꯤꯒꯤ ꯄꯣꯠꯁꯤ ꯃꯁꯤ ꯃꯣꯇꯤꯞꯁꯦ ꯀꯩꯅꯣ ꯍꯥꯏꯅ ꯍꯥꯏ, ꯀꯩꯅꯣ ꯇꯧꯅꯕ ꯍꯥꯏꯅ ꯏꯔꯥꯡꯒꯤ ꯊꯩꯅꯕ ꯍꯣꯠꯅꯕ꯭ꯔꯥ ꯍꯥꯏꯕꯒꯤ ꯄꯣꯠꯁꯦ ꯂꯩ꯫ ꯑꯗꯨꯒ ꯃꯁꯤꯁꯤꯒꯤ ꯐꯣꯡ ꯐꯣꯡ ꯁꯥꯅ ꯑꯩꯈꯣꯏꯅ ꯅꯩꯅꯕ ꯍꯧꯒꯠꯂꯛꯄ ꯃꯇꯝꯁꯤꯗ ꯖꯁꯇꯤꯁꯁꯦ ꯄꯨꯊꯣꯛꯅꯅꯕꯒꯤꯗꯃꯛꯇ, ꯐꯥꯅꯅꯕꯒꯤꯗꯃꯛꯇ ꯈꯪꯍꯧꯗꯅ ꯉꯁꯤꯁꯦ ꯑꯃꯨꯛ ꯑꯩꯈꯣꯏꯒꯤ ꯑꯦꯕꯟꯗꯟ ꯌꯨꯝ ꯑꯍꯨꯝꯁꯦ ꯑꯃꯨꯛ ꯑꯩꯈꯣꯏꯒꯤ ꯃꯩ ꯊꯥꯗꯣꯛꯑꯦ ꯍꯥꯏꯔꯀꯥꯟꯗ ꯏꯁꯨꯁꯦ ꯑꯃꯨꯛ ꯍꯥꯏꯇꯥꯔꯦ, ꯑꯃꯃꯨꯛ ꯂꯥꯛꯑꯅꯤ, ꯑꯅꯧꯕ ꯏꯁꯨꯁꯦ ꯑꯃꯨꯛ ꯀ꯭ꯔꯤꯌꯦꯠ ꯇꯧꯔꯦ꯫ ꯁꯤꯒꯤꯁꯤꯗꯩꯗ ꯃꯌꯥꯝꯁꯦ ꯑꯃꯨꯛ ꯆꯔꯥꯡꯅꯗꯅ ꯌꯨꯝ ꯃꯩ ꯊꯥꯔꯝꯕꯁꯤ, ꯑꯗꯨꯅ ꯌꯨꯝ ꯃꯩ ꯑꯍꯨꯝꯇꯪ ꯊꯥꯕ ꯑꯣꯏꯅ ꯂꯧꯕ ꯌꯥꯔꯣꯏ꯫ ꯃꯁꯤꯒꯤ ꯕꯤꯍꯥꯏꯟꯗ ꯂꯩꯔꯤꯕ ꯂꯥꯔꯖꯔ ꯑꯦꯖꯦꯟꯗꯥꯁꯦ ꯀꯩꯅꯣ ꯍꯥꯏꯕꯒꯤ ꯋꯥꯍꯪꯁꯦ ꯍꯪꯉꯦ꯫ ꯑꯗꯨꯅ ꯄꯥꯏꯈꯠꯂꯛꯏꯕ ꯒꯚꯔꯟꯃꯦꯟꯠꯀꯤ ꯈꯣꯡꯊꯥꯡꯁꯤꯗꯩꯗ ꯂꯩꯉꯥꯛꯀꯤ ꯑꯩꯈꯣꯏꯒꯤ ꯅꯟꯁꯤꯜꯂꯒ ꯌꯨꯝ ꯃꯩ ꯑꯍꯨꯝ ꯊꯥꯕꯒꯤ ꯄꯣꯠꯁꯤꯅ ꯑꯃꯨꯛ ꯑꯅꯧꯕ ꯏꯁꯨꯁ ꯑꯃ ꯑꯣꯏꯔꯀꯥꯟꯗ ꯉꯔꯥꯡꯒꯤ ꯐꯥꯒꯠꯂꯛꯄꯒꯤ ꯄꯣꯠꯁꯤꯗꯒꯤ ꯑꯃꯨꯛ ꯁꯤꯅ ꯂꯦꯇꯦꯁ ꯑꯣꯏꯔꯒ ꯂꯩꯔꯦ꯫ ꯑꯗꯨ ꯑꯣꯏ ꯇꯥꯔꯒꯗꯤ ꯃꯤ ꯑꯩꯈꯣꯏꯒꯤ ꯀꯩꯅꯣꯅ ꯄ꯭ꯔꯖꯥ ꯃꯌꯥꯝꯅ ꯗꯤꯃꯥꯟ ꯇꯧꯔꯤꯕ ꯖꯁꯇꯤꯁꯁꯦ ꯐꯪꯅꯕꯒꯤꯗꯃꯛꯇ ꯇꯧꯔꯤꯕ ꯗꯤꯃꯥꯟꯁꯤꯗꯩꯁꯤꯗ ꯑꯩꯈꯣꯏ ꯀꯔꯝꯍꯥꯏꯅ ꯑꯣꯏꯕ ꯌꯥꯏ? ꯖꯁꯇꯤꯁꯁꯦ ꯄꯨꯔꯛꯅꯕꯒꯤꯗꯃꯛꯇ ꯆꯪꯁꯤꯜꯂꯛꯄ ꯄꯣꯠꯅꯦꯅ ꯎꯕ ꯌꯥꯕ꯭ꯔꯥ? ꯅꯠꯇ꯭ꯔꯦ ꯍꯥꯏꯔꯀꯥꯟꯗ ꯁꯔꯀꯥꯔꯒꯤ ꯃꯨꯚꯁꯦ ꯍꯥꯏꯇꯥꯔꯦ, ꯀꯃꯥꯏꯅ ꯊꯝꯕꯤꯅꯤꯡꯉꯤ ꯑꯣꯖꯥ? ꯁꯨꯕ꯭ꯔꯥ, ꯍꯧꯖꯤꯛꯀꯤ ꯋꯥꯍꯪ ꯑꯗꯨꯗ ꯏꯍꯥꯟ ꯍꯥꯟꯅ ꯑꯩꯅ ꯊꯝꯖꯅꯤꯡꯕ ꯄꯣꯏꯟꯗꯤ ꯍꯧꯖꯤꯛꯀꯤ ꯂꯩꯔꯝꯕ ꯄꯩꯄꯩꯗ ꯍꯧꯖꯤꯛꯀꯤ ꯃꯤ ꯇꯔꯨꯛ ꯍꯥꯠꯈꯤꯕ, ꯁꯣꯔꯤ, ꯑꯗꯨꯗ ꯌꯦꯡꯕ ꯌꯥꯕꯁꯤ ꯑꯩꯈꯣꯏꯅ ꯃꯤꯌꯥꯝꯅ ꯇꯔꯨꯛ ꯍꯥꯠꯈꯤꯕ ꯑꯁꯤꯗ ꯖꯁꯇꯤꯁ ꯄꯨꯔꯛꯅꯕꯒꯤꯗꯃꯛꯇ ꯃꯗꯨꯗ ꯆꯦꯟꯅꯕꯁꯤꯡ ꯐꯥꯕꯤꯌꯨ ꯍꯥꯏꯕꯅꯤ꯫ ꯐꯥꯕꯤꯌꯨ ꯍꯥꯏꯅ ꯗꯤꯃꯥꯟ ꯇꯧꯔꯦ꯫ ꯑꯗꯨꯗ ꯍꯧꯖꯤꯛ ꯐꯣꯡ ꯐꯣꯡ ꯁꯥꯅ ꯍꯧꯖꯤꯛ ꯂꯩꯔꯤꯕ ꯂꯩꯔꯝꯕ ꯄꯩꯄꯩꯁꯤꯗ ꯑꯩꯈꯣꯏꯅ ꯄ꯭ꯔꯖꯥꯅ ꯐꯥꯕꯤꯌꯨ ꯍꯥꯏꯕꯁꯤ ꯀꯩ ꯍꯥꯏꯅ ꯃꯤ ꯍꯥꯠꯄꯗꯨꯒ, ꯃꯤ ꯍꯥꯠꯄꯗꯨ ꯄꯨꯊꯣꯛꯅꯕꯒꯤꯗꯃꯛꯇ ꯂꯩꯔꯝꯕ ꯄꯩꯄꯩꯗ ꯂꯩꯔꯤꯕ ꯄ꯭ꯔꯖꯥ ꯃꯤ ꯐꯥꯔꯦ꯫ ꯂꯥꯛꯄ ꯃꯇꯝꯁꯤꯗ ꯍꯧꯖꯤꯛꯀꯤ ꯀꯣꯟꯁꯥ ꯈꯨꯟꯒꯤ ꯅꯨꯄꯤ ꯑꯉꯥꯡꯁꯤꯡ ꯂꯥꯛꯄ ꯃꯇꯝꯗ ꯍꯧꯖꯤꯛ ꯁꯤꯔꯤꯕꯁꯤꯁꯨ ꯑꯃꯨꯛꯀ ꯊꯥꯗꯣꯛꯂꯒ ꯂꯩꯕ ꯑꯁꯤꯁꯨ ꯂꯥꯛꯄ ꯃꯇꯝꯗ ꯃꯈꯣꯏ ꯄꯕ꯭ꯂꯤꯛꯁꯤꯡꯅ ꯐꯥꯕꯅꯦꯕꯀꯣ꯫ ꯐꯥꯕꯅꯤ, ꯄꯕ꯭ꯂꯤꯛꯁꯤꯡꯅ ꯐꯥꯕꯅꯤꯅ, ꯂꯩꯃꯤꯟꯅꯕꯅꯤꯅ, ꯃꯗꯨꯗ ꯐꯥꯕ ꯃꯇꯝꯗꯨꯗ ꯃꯈꯣꯏꯅ ꯈꯪꯖ ꯈꯪꯖꯕ, ꯃꯃꯤꯡ ꯈꯪꯕ, ꯃꯁꯛ ꯈꯪꯉꯁꯨ ꯃꯃꯤꯡ ꯈꯪꯗ꯭ꯔꯕ ꯌꯥꯝ ꯌꯥꯎꯔꯝꯕꯁꯨ ꯌꯥꯏꯕꯀꯣ꯫ ꯃꯗꯨꯗ ꯃꯣꯏꯅ ꯂꯦꯞꯇꯅ ꯂꯩꯕ ꯑꯣꯏꯔꯝꯕꯁꯨ ꯌꯥꯏ, ꯑꯃ ꯇꯧꯔꯝꯕꯁꯨ ꯌꯥꯏ꯫ ꯑꯗꯨꯗ ꯃꯈꯣꯏꯅ ꯁꯨꯝ ꯌꯦꯡꯕꯗ, ꯂꯩꯃꯤꯟꯅꯕꯗ ꯃꯃꯤꯡ ꯃꯊꯥ ꯈꯪꯕꯁꯤꯡꯗꯨꯗ ꯃꯥ ꯂꯩꯔꯝꯃ, ꯃꯥ ꯎꯏ, ꯃꯥ ꯎꯏ, ꯃꯥ ꯎꯏ ꯍꯥꯏꯅ ꯍꯥꯏꯕꯗꯨꯗꯤ ꯃꯁꯥꯅ ꯇꯥꯕꯅꯤ꯫ ꯑꯗꯨꯕꯨ ꯄꯨꯝꯅꯃꯛ ꯎꯔꯁꯨ ꯄꯨꯝꯅꯃꯛ ꯑꯗꯨꯝ ꯃꯃꯤꯡ ꯈꯪꯗꯕꯁꯨ ꯌꯥꯎꯔꯝꯕꯁꯨ ꯌꯥꯏꯕꯀꯣ꯫ ꯑꯗꯨꯅ ꯍꯥꯏꯔꯤꯕ ꯍꯧꯖꯤꯛ ꯄ꯭ꯔꯗꯤꯞꯀ ꯑꯍꯤꯡꯕꯤ ꯐꯥꯔꯤꯕ ꯑꯁꯤꯁꯨ ꯍꯥꯏꯔꯤꯕ ꯂꯩꯔꯣꯟ ꯕꯥꯏꯐꯩꯒꯤ ꯄ꯭ꯔꯖꯥ ꯄꯨꯝꯅꯃꯛꯅ ꯂꯥꯛꯑꯒ ꯐꯥꯕꯅꯤꯅ ꯃꯗꯨ ꯃꯔꯛꯇ ꯃꯣꯏꯁꯨ ꯂꯩꯔꯝꯕꯁꯨ ꯌꯥꯔꯦꯕꯀꯣ꯫ ꯑꯗꯨꯅ ꯃꯣꯏ ꯃꯃꯤꯡꯁꯨ ꯑꯗꯨꯝ ꯈꯪꯕꯁꯨ ꯌꯥꯎꯔꯝꯕꯁꯨ ꯌꯥꯏꯑꯕꯀꯣ꯫ ꯑꯗꯨꯕꯨ ꯃꯗꯨꯁꯤꯡ ꯑꯗꯨ ꯐꯥꯔꯒꯗꯤ ꯁꯣꯏꯗꯅ ꯃꯗꯨ ꯃꯣꯏꯅ ꯍꯥꯏꯔꯤꯕ ꯃꯃꯤꯡ ꯑꯁꯤ ꯁꯤꯁꯤꯡꯁꯤ ꯐꯥꯔꯒꯗꯤ ꯁꯣꯏꯗꯅ ꯑꯆꯨꯝꯕꯗꯨ ꯊꯣꯛꯂꯛꯑꯅꯤ꯫ ꯑꯗꯨ ꯃꯣꯏꯒꯤ ꯁꯤꯟꯅꯈꯤꯕ ꯄ꯭ꯔꯖꯥꯁꯤꯡꯗ, ꯑꯗꯨꯒ ꯃꯤ ꯍꯥꯠꯅꯕ ꯄꯨꯈꯤꯕ ꯃꯔꯨꯞꯁꯤꯡꯁꯤꯁꯨ ꯂꯣꯏꯅꯃꯛ ꯈꯪꯉꯅꯤ ꯍꯥꯏꯕꯒꯤꯗꯃꯛꯇ ꯍꯧꯖꯤꯛ ꯂꯩꯍꯧꯔꯤꯕ ꯃꯤꯠꯅ ꯎꯕ ꯋꯤꯠꯅꯦꯁꯁꯤꯡꯗꯨꯅ ꯍꯥꯏꯔꯤꯕ ꯄꯥꯔꯇꯤꯀꯨꯂꯔ ꯃꯤ ꯃꯔꯤ ꯃꯉꯥꯁꯦ ꯍꯥꯏꯕꯅꯤꯅ ꯑꯩꯈꯣꯏ ꯂꯧꯁꯦꯕꯀꯣ꯫ ꯃꯣꯏ ꯍꯧꯖꯤꯛ ꯑꯏꯪꯕꯤꯒ ꯄ꯭ꯔꯗꯤꯞꯇꯨꯕꯨ ꯃꯔꯥꯜ ꯂꯩ ꯂꯩꯇꯦ ꯍꯥꯏꯕꯁꯤꯗꯤ ꯑꯩꯈꯣꯏꯅ ꯂꯦꯞꯄ ꯌꯥꯗꯦꯕꯀꯣ꯫ ꯃꯗꯨꯗꯤ ꯀꯣꯔꯠꯅ ꯂꯦꯞꯀꯗꯕꯅꯤ꯫ ꯑꯗꯨꯒ ꯃꯔꯥꯜ ꯂꯩꯔꯦ ꯂꯥꯎꯊꯣꯛꯄ ꯃꯇꯝ ꯈꯛꯇꯗ ꯃꯣꯏ ꯃꯔꯥꯜ ꯂꯩꯔꯦ ꯍꯥꯏꯕ ꯇꯥꯕꯅꯤ꯫ ꯍꯧꯖꯤꯛ ꯐꯥꯔꯤꯕꯗꯨ ꯃꯈꯣꯏꯅ ꯍꯥꯠꯂꯦ ꯍꯥꯏꯅ ꯑꯩꯈꯣꯏ ꯀꯥꯎꯟ ꯇꯧꯕꯗꯤ ꯌꯥꯗꯦꯕ꯫ ꯑꯗꯨꯕꯨ ꯃꯈꯣꯏ ꯐꯥꯔꯨꯕꯒꯤ ꯃꯣꯏ ꯍꯥꯏꯔꯤꯕ ꯂꯩꯔꯣꯟ ꯕꯥꯏꯐꯩꯗ ꯂꯩꯔꯤꯕ ꯍꯧꯖꯤꯛꯀꯤ ꯄ꯭ꯔꯗꯤꯞꯀ ꯑꯏꯪꯕꯤ ꯃꯇꯩ ꯃꯅꯥꯎꯁꯦ ꯀꯃꯥꯏꯅ ꯐꯥꯏ ꯍꯥꯏꯕ ꯃꯇꯝꯗ ꯃꯁꯤꯁꯨ ꯗꯤꯄ꯭ꯂꯣꯃꯦꯁꯤ ꯃꯈꯜ ꯑꯃꯅꯦꯕ, ꯑꯗꯒꯤ ꯐꯥꯕꯅꯦꯅ ꯑꯩ ꯂꯧꯋꯦꯕꯀꯣ꯫ ꯃꯔꯝꯗꯤ ꯍꯥꯏꯔꯤꯕ ꯆꯦꯟꯅꯔꯤꯕ ꯃꯔꯨꯑꯣꯏꯕ ꯀꯨꯀꯤꯒꯤ ꯆꯤꯌꯔꯃꯦꯟ ꯍꯥꯏꯔꯦ ꯑꯃ, ꯑꯗꯨꯒ ꯍꯥꯏꯔꯤꯕ ꯄ꯭ꯔꯖꯥꯁꯤꯡꯅ ꯐꯥꯔꯒ, ꯍꯥꯏꯔꯤꯕ ꯄ꯭ꯔꯖꯥꯁꯤꯡꯅ ꯐꯥꯔꯒ ꯁꯤꯟꯅꯈꯤꯕ, ꯍꯥꯠꯂꯤꯕ ꯃꯤꯁꯤꯡ ꯑꯗꯨ ꯃꯣꯏꯒꯤ ꯑꯣꯜꯔꯦꯗꯤ ꯒꯚꯔꯟꯃꯦꯟ ꯑꯣꯐ ꯏꯟꯗꯤꯌꯥꯒꯤ ꯀꯁꯇꯗꯤ ꯂꯩꯕꯒ ꯆꯞ ꯃꯥꯟꯅꯅ ꯂꯩꯔꯕꯅꯦꯕ꯫ ꯃꯔꯝꯗꯤ ꯃꯣꯏꯅ ꯁꯨꯒꯤ ꯃꯈꯥ ꯂꯩꯕ ꯀꯦꯗꯔ ꯉꯥꯛꯇꯅꯦꯕ꯫ ꯃꯣꯏ ꯁꯨꯒꯤ ꯀꯦꯗꯔꯗ ꯂꯩꯕ ꯍꯥꯏꯕꯁꯤꯗꯤ ꯒꯚꯔꯟꯃꯦꯟ ꯑꯣꯐ ꯏꯟꯗꯤꯌꯥꯒꯤ ꯃꯈꯥꯗ ꯂꯩꯕꯒ ꯆꯞ ꯃꯥꯟꯅꯕꯅꯤ꯫ ꯑꯗꯨꯅ ꯃꯗꯨꯒꯨꯝꯕ ꯀꯦꯗꯔꯗꯨ ꯐꯥꯕꯒꯤ ꯃꯍꯨꯠꯇ ꯍꯧꯖꯤꯛ ꯂꯩꯔꯤꯕ, ꯑꯗꯨꯒ ꯁ꯭ꯇꯦꯠ ꯐꯣꯔꯁꯀꯤ ꯁꯦꯀ꯭ꯌꯨꯔꯤꯇꯤ ꯑꯃ ꯌꯥꯎꯏ ꯍꯥꯏꯕꯗꯨ ꯐꯥꯎ ꯍꯧꯖꯤꯛ ꯐꯥꯎ ꯁꯁꯄꯦꯟꯁꯨ ꯄꯤꯗꯕ, ꯐꯥꯁꯨ ꯐꯥꯗꯕ, ꯑꯗꯨꯒ ꯇꯣꯉꯥꯟꯕ ꯑꯃꯈꯛ ꯗꯤꯄ꯭ꯂꯣꯃꯦꯁꯤ ꯍꯥꯏꯕ ꯃꯑꯣꯡꯗ ꯐꯥꯕꯅꯤ꯫ ꯍꯧꯖꯤꯛ ꯂꯩꯔꯣꯟ ꯕꯥꯏꯐꯩꯒꯤ ꯃꯤ ꯑꯣꯏꯔꯒꯁꯨ ꯃꯗꯨꯗ ꯈꯟꯗꯣꯛꯂꯒ ꯑꯩꯈꯣꯏꯒꯤ ꯃꯇꯝ ꯁꯥꯡꯅ ꯂꯩꯔꯣꯟꯕ ꯏꯐꯩꯗ ꯂꯩꯔꯛꯂꯕ ꯃꯩꯇꯩ ꯃꯇꯩ ꯃꯅꯥꯎꯗꯨꯕꯨ ꯑꯃꯨꯛꯀ ꯄꯤꯛꯑꯞ ꯇꯧꯔꯒ ꯄꯨꯊꯣꯛꯂꯛꯄ ꯍꯥꯏꯕꯁꯤꯗꯤ, ꯃꯁꯤ ꯏꯁꯨꯁꯤ ꯗꯥꯏꯚꯔꯁꯟ ꯑꯃꯨꯛ ꯇꯧꯕ ꯌꯥꯅꯕ ꯍꯧꯖꯤꯛ ꯀꯨꯀꯤꯅ ꯇꯧꯕꯅꯤ, ꯀꯨꯀꯤꯅ ꯍꯥꯠꯄꯅꯤ, ꯑꯗꯨꯒ ꯀꯟꯅ ꯑꯩꯈꯣꯏꯅ ꯍꯧꯖꯤꯛꯀꯤ KNFꯀꯤ ꯆꯤꯌꯔꯃꯦꯟ ꯔꯤꯖꯥꯏꯟ ꯇꯧꯒꯗꯧꯕꯅꯤ, ꯐꯥꯎ, ꯑꯗꯨꯒ KNFꯀꯤ ꯆꯤꯌꯔꯃꯦꯟ ꯅꯨꯄꯤ ꯗꯤꯄꯨꯇꯤ ꯆꯤꯐ ꯃꯤꯅꯤꯁꯇꯔ ꯋꯤꯗ꯭ꯔꯣ, ꯀꯩꯅꯣꯒꯤ, ꯗ꯭ꯔꯣꯞ ꯇꯧꯒꯗꯕꯅꯤ ꯍꯥꯏꯅ ꯗꯤꯃꯥꯟ ꯇꯧꯔꯤꯕ ꯄꯨꯝꯅꯃꯛ ꯑꯁꯤꯒꯤ ꯅꯥꯊꯩꯅꯕꯒꯤ ꯃꯑꯣꯡꯗ ꯁꯦꯟꯇ꯭ꯔꯦꯜ ꯐꯣꯔꯁꯀ ꯑꯗꯨꯒ ꯃꯣꯏꯒ ꯃꯥꯟꯅꯕ ꯃꯑꯣꯡꯗꯨꯗ ꯐꯥꯕꯒ ꯆꯞ ꯃꯥꯟꯅꯕꯒꯤ ꯃꯑꯣꯡꯗ ꯄꯨꯊꯣꯔꯛꯄ ꯑꯗꯨ ꯑꯁꯤ ꯑꯃ ꯑꯩꯈꯣꯏꯅ ꯌꯦꯡꯕ ꯌꯥꯏ꯫ ꯑꯗꯨꯕꯨ ꯍꯥꯏꯔꯤꯕ ꯐꯥꯔꯤꯕ ꯄ꯭ꯔꯗꯤꯞꯀ ꯑꯌꯤꯡꯕꯤꯅ ꯍꯥꯏꯗꯣꯛꯂꯛꯄ ꯃꯇꯝꯗꯗꯤ, ꯃꯕꯥꯅꯤꯅ ꯍꯥꯏꯗꯣꯛꯂꯛꯄ ꯃꯇꯝꯗꯨꯗ ꯑꯆꯨꯝꯕ ꯉꯥꯛꯇ ꯍꯥꯏꯗꯣꯛꯀꯗꯕꯅꯦꯕ꯫ ꯃꯥ ꯌꯥꯎꯏ, ꯑꯩꯈꯣꯏꯅ ꯃꯥꯕꯨ ꯀꯧꯔꯒ ꯑꯁꯤꯒꯤ KNFP ꯀꯦꯗꯔꯁꯤꯡꯗ ꯁꯤꯟꯅꯈꯤꯕꯅꯤ, ꯃꯈꯣꯏꯅ ꯁꯤꯟꯅꯈꯤꯕꯅꯤꯅ ꯁꯣꯏꯗꯅ ꯍꯥꯏꯔꯛꯑꯅꯦꯕ꯫ ꯍꯥꯏꯔꯛꯄ ꯃꯇꯝ ꯑꯗꯨꯗ ꯃꯗꯨ ꯍꯥꯏꯔꯛꯄ ꯑꯁꯦꯡꯕꯗꯨ ꯒꯚꯔꯟꯃꯦꯟ ꯑꯣꯐ ꯏꯟꯗꯤꯌꯥꯒꯤ ꯑꯣꯏꯕ ꯌꯥꯝꯅ ꯄꯥꯋꯔꯐꯨꯜ ꯑꯣꯏꯕ, ꯌꯥꯝꯅ ꯏꯟꯇꯦꯂꯤꯖꯦꯟ ꯌꯥꯝꯅ ꯋꯥꯡꯕ ꯍꯥꯏꯅ NIA ꯍꯥꯏꯅ ꯂꯩꯔꯕꯅꯤ꯫ ꯑꯗꯨꯅ ꯃꯈꯣꯏ ꯍꯥꯏꯗꯣꯔꯛꯄ ꯑꯁꯦꯡ ꯑꯁꯦꯡꯕ ꯃꯤꯗꯣ ꯐꯥꯕꯤꯕ ꯑꯃ ꯆꯪꯉꯦꯕꯀꯣ꯫ ꯑꯗꯨ ꯐꯥꯗ꯭ꯔꯒ ꯍꯥꯏꯔꯤꯕ ꯃꯇꯩ ꯃꯅꯥꯎ ꯈꯛꯇꯕꯨ ꯚꯤꯛꯇꯤꯝ ꯑꯣꯏꯅꯕꯒꯤꯗꯃꯛꯇ ꯃꯇꯩ ꯃꯅꯥꯎꯅ ꯃꯤ ꯃꯗꯨ ꯇꯔꯨꯛꯇꯣ ꯍꯥꯠꯂꯦ ꯍꯥꯏꯕꯗꯤ ꯑꯩꯗꯤ ꯊꯥꯖꯗꯦꯕ꯫ ꯁꯨꯡꯊꯥ ꯊꯥꯖꯗꯦ꯫ ꯍꯥꯠꯄ ꯅꯠꯇꯦ꯫ ꯆꯨꯝꯅꯒꯤ ꯍꯥꯏꯕꯤ ꯍꯥꯏꯔꯤꯕ ꯃꯤ ꯐꯥꯕ ꯃꯇꯝꯗ ꯌꯥꯎꯔꯨꯕꯅꯦꯅ ꯑꯩꯗꯤ ꯂꯧꯋꯦꯕꯀꯣ꯫ ꯑꯗꯨꯅ ꯃꯤ ꯍꯥꯠꯄꯗꯨꯅꯤ ꯑꯩꯈꯣꯏ ꯗꯔꯀꯥꯔ ꯑꯣꯏꯔꯤꯁꯤꯗꯤ꯫ ꯑꯗꯨꯕꯨ ꯃꯤ ꯍꯥꯠꯂꯤꯕꯗꯣ ꯐꯥꯅꯕꯒꯤꯗꯃꯛꯇ ꯏꯁꯣꯔꯅ ꯃꯕꯥꯅꯤꯕꯨ ꯀꯨꯀꯤ ꯃꯔꯛꯇꯒꯤ ꯍꯥꯟꯅ ꯐꯥꯕ ꯇꯥꯔꯗꯤ ꯑꯁꯦꯡꯕ ꯍꯥꯏꯗꯣꯛꯑꯔꯣꯏꯕ꯫ ꯑꯗꯨꯕꯨ ꯃꯈꯣꯏꯅ ꯐꯠꯇꯅꯕ ꯁꯤꯟꯕꯗꯨꯅ ꯑꯆꯨꯝꯕ ꯑꯃ ꯑꯣꯏꯔꯛꯄ, ꯃꯕꯥꯅꯤꯅ ꯑꯁꯦꯡꯕ ꯍꯥꯏꯔꯛꯑꯅꯤ꯫ ꯑꯁꯦꯡꯕ ꯀꯨꯀꯤ ꯑꯁꯤ ꯁꯤ ꯌꯥꯎꯏ, ꯑꯟꯗꯔꯒ꯭ꯔꯥꯎꯟ ꯁꯤ ꯌꯥꯎꯏ, ꯂꯣꯏꯅꯃꯛ ꯍꯥꯏꯗꯣꯛꯑꯅꯤ꯫ ꯃꯤ 10ꯔ 20ꯔ ꯍꯥꯏꯗꯣꯛꯑꯅꯤ꯫ ꯑꯗꯨ ꯃꯗꯨ ꯑꯆꯨꯝꯕ ꯍꯥꯏꯗꯣꯔꯛꯄ, ꯃꯕꯥꯅꯤꯒꯤ ꯑꯁꯦꯡꯕ ꯊꯃꯣꯏꯗ ꯂꯩꯔꯤꯕ ꯑꯗꯨ ꯍꯥꯏꯗꯣꯔꯛꯄ ꯄꯨꯝꯅꯃꯛ ꯑꯗꯣ ꯃꯤꯁꯤꯡ ꯑꯗꯣ ꯁꯦꯟꯇ꯭ꯔꯦꯜ ꯐꯣꯔꯁꯅ ꯐꯥꯕ, ꯁ꯭ꯇꯦꯠ ꯐꯣꯔꯁꯁꯤꯡꯅ ꯐꯥꯕꯤꯔꯒꯗꯤ ꯌꯥꯝ ꯐꯒꯅꯤ ꯈꯜꯂꯦꯕꯀꯣ꯫ ꯑꯗꯨꯒꯤ ꯂꯥꯏꯟꯗ ꯑꯃ ꯑꯩꯅ ꯍꯥꯏꯖꯔꯒꯦ꯫ ꯑꯗꯨꯒ ꯑꯅꯤꯁꯨꯕꯗꯅ ꯂꯩꯔꯤꯕ ꯑꯁꯤꯒꯤ ꯁꯤꯆꯨꯋꯦꯁꯟ ꯑꯁꯤ ꯂꯥꯛꯄ ꯃꯇꯝꯗ ꯍꯧꯖꯤꯛ ꯑꯃꯨꯛꯀ, ꯃꯩ ꯊꯥꯔꯤꯕ ꯑꯁꯤꯁꯨ, ꯃꯁꯤꯁꯨ ꯂꯥꯂꯣꯡ ꯃꯈꯜ ꯑꯃꯅꯦꯕꯀꯣ꯫ ꯃꯅꯤꯄꯨꯔꯁꯤꯗ ꯄꯤꯁ ꯂꯩꯇꯅꯕꯒꯤ ꯁꯥꯟꯅꯔꯛꯄ ꯂꯥꯂꯣꯡ ꯑꯁꯤꯗ ꯄ꯭ꯔꯣꯛꯁꯤ ꯋꯥꯔꯗ ꯄꯨꯛꯅꯤꯡ ꯆꯪꯕ ꯒ꯭ꯔꯨꯞꯀ, ꯑꯗꯨꯒ ꯃꯗꯨꯗ ꯁꯧꯒꯠꯂꯒ ꯊꯕꯛ ꯑꯣꯏꯅ ꯄꯥꯡꯊꯣꯛꯅꯤꯡꯕ ꯀꯝꯃ꯭ꯌꯨꯅꯤꯇꯤ ꯑꯃꯁꯤꯒ ꯄꯨꯟꯕꯒꯤ ꯇꯧꯔꯛꯂꯤꯕ ꯂꯥꯂꯣꯡ ꯑꯁꯤꯗ ꯁꯨꯝ ꯃꯅꯤꯄꯨꯔꯗ ꯆꯠꯊꯔꯛꯄꯁꯤꯗ, ꯃꯁꯤꯁꯨ ꯉꯁꯤꯒꯤ ꯀꯥꯟꯇꯣ ꯁꯥꯕꯟꯗ ꯊꯣꯛꯂꯤꯕ ꯌꯨꯝ ꯑꯍꯨꯝ ꯃꯩ ꯊꯥꯕꯁꯤꯁꯨ ꯍꯧꯖꯤꯛ ꯂꯩꯔꯤꯕꯁꯤ ꯏꯁꯨꯁꯤ ꯗꯥꯏꯚꯔꯁꯟ ꯑꯃꯨꯛ ꯇꯧꯕ ꯌꯥꯅꯕꯒꯤꯗꯃꯛꯇ ꯏꯔꯥꯡ ꯇꯣꯉꯥꯟ ꯇꯣꯉꯥꯟ ꯇꯣꯉꯥꯟꯕ ꯊꯣꯛꯂꯒ ꯍꯥꯟꯅ ꯊꯣꯛꯈꯤꯕꯗꯨ ꯀꯥꯎꯅꯕ, ꯍꯥꯟꯅ ꯊꯣꯛꯈꯤꯕꯗꯨ ꯀꯥꯎꯅꯕꯒꯤꯗꯃꯛꯇ ꯆꯪꯁꯤꯜꯂꯛꯄ ꯂꯥꯂꯣꯡ ꯃꯈꯜ ꯑꯃꯅꯦꯅ ꯑꯩꯈꯣꯏ ꯂꯧꯕ ꯌꯥꯏꯕꯀꯣ꯫ ꯃꯁꯨꯃꯥꯏꯅ ꯂꯥꯛꯄꯗ ꯑꯩꯅ ꯁꯨꯝ ꯃꯁꯤꯒꯤ ꯂꯥꯛꯄꯁꯤꯗ ꯑꯁꯤꯒꯨꯝꯕ ꯄꯨꯝꯅꯃꯛꯁꯤ ꯊꯣꯛꯍꯜꯂꯣꯏꯁꯤ ꯍꯥꯏꯔꯒꯗꯤ ꯑꯩꯈꯣꯏ ꯀꯩꯗꯧꯕ ꯇꯥꯒꯦꯕ? ꯑꯁꯤ ꯂꯩꯔꯤꯕ ꯄꯨꯝꯅꯃꯛꯁꯤ ꯑꯩꯈꯣꯏ ꯄꯤꯁ ꯑꯣꯏꯅ ꯍꯤꯡꯃꯤꯟꯅꯕ, ꯄꯤꯁ ꯑꯣꯏꯅ ꯂꯩꯃꯤꯟꯅꯕ, ꯑꯗꯨꯒ ꯃꯅꯤꯄꯨꯔꯁꯤ ꯁꯦꯐ ꯑꯣꯏꯅꯕꯒꯤꯗꯃꯛꯇ ꯍꯧꯖꯤꯛ ꯃꯤꯆꯝ ꯄ꯭ꯔꯖꯥ ꯑꯋꯥꯕ ꯄꯤꯔꯤꯕꯁꯤ ꯄꯨꯟꯅ ꯄꯤꯗꯅꯕ ꯍꯥꯏꯔꯕ ꯀꯩ ꯗꯔꯀꯥꯔ ꯑꯣꯏꯒꯦ ꯍꯥꯏꯕ ꯃꯇꯝꯗ, ꯑꯩꯈꯣꯏ ꯃꯅꯤꯄꯨꯔ ꯀꯟꯅꯤꯡꯕ ꯃꯅꯤꯄꯨꯔꯒꯤ ꯃꯤ ꯀꯩꯅꯣꯁꯤꯡꯁꯦ, ꯑꯩꯈꯣꯏ, ꯑꯩꯒꯤ ꯑꯄꯤꯜꯗꯤ ꯑꯁꯤꯒꯨꯝꯕ ꯇꯥꯏꯃꯤꯡ ꯌꯧꯔꯕ, ꯊꯥꯛ ꯌꯧꯔꯕ ꯃꯇꯝꯗ ꯃꯁꯤꯗ ꯑꯩꯈꯣꯏꯒꯤ ꯃꯅꯤꯄꯨꯔꯒꯤ ꯑꯣꯏꯕ ꯔꯤꯄ꯭ꯔꯖꯦꯟꯇꯦꯇꯤꯞ ꯑꯣꯏꯔꯤꯕ ꯄꯥꯔꯂꯥꯃꯦꯟꯗ ꯔꯤꯄ꯭ꯔꯖꯦꯟ ꯇꯧꯔꯤꯕ ꯑꯥꯎꯇꯔ ꯏꯟꯅꯔ MP ꯑꯃ ꯂꯩꯔꯦ, ꯍꯧꯖꯤꯛ ꯔꯥꯖ꯭ꯌ ꯁꯚꯥꯒꯤ ꯑꯅꯧꯕ ꯑꯃ ꯀꯥꯔꯦ, ꯑꯗꯨꯒ ꯃꯈꯣꯏ ꯑꯍꯨꯝ, ꯑꯗꯨꯒ MLA 50 ꯍꯥꯏꯕ ꯇꯥꯔꯦ, 10 ꯑꯃꯗꯤ ꯁꯦꯄꯔꯦꯠ ꯑꯣꯏꯅ ꯗꯤꯃꯥꯟ ꯇꯧꯔ ꯂꯩꯔꯕꯅꯤꯅ, MLA 50ꯒꯤ ꯋꯥꯈꯜꯂꯣꯟ ꯀꯩ ꯂꯩꯒꯦ? ꯑꯗꯨꯒ ꯃꯈꯣꯏ, ꯑꯗꯨꯒ ꯃꯩꯇꯩ ꯀꯝꯃ꯭ꯌꯨꯅꯤꯇꯤꯁꯤꯡꯒꯤ ꯍꯧꯖꯤꯛ ꯂꯩꯔꯤꯕ ꯊꯥꯛ, ꯂꯥꯛꯂꯤꯕ ꯊꯥꯛꯁꯤ ꯐꯥꯎ ꯂꯥꯛꯂꯕ ꯃꯇꯝꯁꯤꯗ ꯃꯩꯇꯩꯁꯤꯡꯒꯤ ꯀꯝꯃ꯭ꯌꯨꯅꯤꯇꯤꯁꯤꯡꯒꯤ ꯋꯥꯈꯜꯂꯣꯟ ꯀꯩꯗꯧꯔꯤ? ꯀꯃꯥꯏꯅ ꯆꯠꯊꯔꯤ? ꯀꯃꯥꯏꯅ ꯑꯩꯈꯣꯏ ꯈꯜꯂꯤ? ꯄ꯭ꯔꯖꯥ ꯃꯤꯌꯥꯝꯁꯤ ꯀꯔꯤ ꯈꯜꯂꯤ? ꯑꯗꯨꯒ ꯑꯩꯈꯣꯏꯁꯦ ꯑꯃꯠꯇ ꯑꯣꯏꯔꯒ ꯐꯥꯏꯠ ꯇꯧꯅꯤꯡꯕ ꯋꯥꯈꯜꯂꯣꯟ ꯂꯩꯕ꯭ꯔꯥ ꯂꯩꯇꯕ꯭ꯔꯥ ꯍꯥꯏꯕꯁꯨ ꯑꯃꯨꯛ ꯈꯪꯕ ꯑꯃ ꯆꯪꯕ ꯑꯃ ꯂꯩꯌꯦꯕꯀꯣ꯫ ꯑꯗꯨꯒ ꯅꯥꯒꯥ ꯀꯝꯃ꯭ꯌꯨꯅꯤꯇꯤꯒꯤꯗꯤ ꯅꯥꯒꯥ ꯀꯝꯃ꯭ꯌꯨꯅꯤꯇꯤꯅ ꯀꯔꯤ ꯈꯜꯂꯤ ꯍꯧꯖꯤꯛꯀꯤ ꯑꯁꯤꯒꯨꯝꯕ ꯃꯅꯤꯄꯨꯔꯗ ꯂꯥꯛꯂꯤꯕ ꯁꯤꯆꯨꯋꯦꯁꯟ ꯍꯧꯖꯤꯛꯀꯤ ꯆꯍꯤ 3 ꯆꯪꯂꯛꯄꯁꯤꯗ ꯄꯨꯝꯅꯃꯛ ꯄꯨꯝꯆꯥꯏ ꯆꯥꯏꯔꯒ, ꯑꯃꯒꯤ ꯑꯃꯒꯤ ꯆꯪꯁꯤꯟꯅꯕ ꯌꯥꯗꯕ, ꯄꯨꯝꯇꯣꯏ ꯇꯣꯏꯅꯔꯀꯥꯟꯗ ꯂꯝꯕꯤ ꯐꯥꯎ ꯐꯖꯅ ꯆꯠꯃꯤꯟꯅꯕ ꯌꯥꯗ꯭ꯔꯕ ꯃꯇꯝ ꯑꯁꯤ ꯌꯧꯔꯕ ꯃꯇꯝꯗ ꯅꯥꯒꯥ ꯀꯝꯃ꯭ꯌꯨꯅꯤꯇꯤꯁꯤꯡꯒꯤ ꯂꯤꯗꯔꯁꯤꯡ, ꯅꯥꯒꯥ ꯀꯝꯃ꯭ꯌꯨꯅꯤꯇꯤꯒꯤ ꯄ꯭ꯔꯖꯥꯁꯤꯡꯒꯤ ꯋꯥꯈꯜꯂꯣꯟꯗ ꯀꯩ ꯐꯥꯎꯔꯤ, ꯀꯩ ꯇꯧꯕ ꯄꯥꯝꯂꯤꯒꯦ ꯍꯥꯏꯕ ꯑꯃꯨꯛ ꯈꯪꯗꯣꯛꯄ ꯑꯃ ꯆꯪꯉꯦꯕꯀꯣ꯫ ꯑꯗꯨꯒ ꯃꯗꯨꯗ ꯑꯃꯨꯛꯀ ꯑꯩꯈꯣꯏ ꯂꯩꯔꯤꯕ ꯄꯥꯉꯟꯁꯤꯡꯁꯦ, ꯃꯩꯇꯩ ꯄꯥꯉꯟꯁꯤꯡꯁꯦ, ꯑꯁꯤꯒꯤ ꯋꯥꯈꯜꯂꯣꯟꯁꯨ ꯑꯩꯈꯣꯏ ꯀꯩ ꯇꯧꯔꯒ ꯃꯁꯤ ꯇꯧꯔꯤꯕ ꯄꯨꯝꯅꯃꯛꯁꯤ ꯀꯣꯛ ꯊꯥꯗꯃꯤꯟꯅꯔꯒ ꯀꯃꯥꯏꯅ ꯇꯧꯔꯒ ꯐꯒꯅꯤ ꯍꯥꯏꯕ ꯃꯈꯣꯏꯁꯨ ꯈꯪꯅ ꯑꯩꯈꯣꯏ ꯑꯃꯠꯇ ꯑꯣꯏꯕꯒꯤ ꯆꯪꯁꯤꯜꯂꯛꯄ ꯑꯩꯈꯣꯏ ꯐꯣꯔꯁ ꯑꯃꯈꯛꯀꯤ ꯋꯥꯈꯜꯂꯣꯟꯁꯤ ꯀꯅꯥꯅ ꯄꯨꯜꯂ, ꯀꯃꯥꯏꯅ ꯄꯨꯜꯂꯒ ꯃꯁꯤꯁꯤ ꯇꯧꯔꯒ ꯑꯩꯈꯣꯏ ꯁꯦꯞ ꯇꯧꯁꯤꯒꯦ, ꯑꯩꯈꯣꯏ ꯃꯅꯤꯄꯨꯔꯁꯤ ꯀꯥꯏꯗꯅ ꯊꯝꯅꯕꯁꯤ ꯀꯃꯥꯏꯅ ꯇꯧꯁꯤꯒꯦ ꯍꯥꯏꯅ ꯑꯩꯈꯣꯏ ꯈꯪꯃꯤꯟꯅꯅꯕꯒꯤꯗꯃꯛꯇ ꯃꯁꯤ ꯑꯩꯈꯣꯏ ꯆꯪꯁꯤꯟꯕ ꯈꯣꯡꯖꯪ ꯑꯃ ꯆꯪꯁꯤꯟꯕꯁꯤꯅ ꯆꯨꯝꯒꯅꯦꯅ ꯂꯧꯋꯦꯕꯀꯣ꯫ ꯑꯁꯨꯃꯥꯏꯅ ꯆꯔꯥꯡꯅꯔꯕ ꯃꯇꯝꯁꯤꯗ, ꯇꯧꯐꯝ ꯂꯥꯛꯐꯝ ꯈꯪꯗꯅ ꯂꯥꯛꯄ ꯃꯇꯝꯁꯤꯗ ꯍꯥꯏꯔꯤꯕ ꯀꯝꯃ꯭ꯌꯨꯅꯤꯇꯤꯁꯤꯡꯁꯤꯒꯤ ꯀꯣꯛ ꯊꯥꯗꯔꯒ ꯀꯃꯥꯏꯅ ꯑꯐꯕ ꯑꯃ ꯄꯨꯊꯣꯛꯅꯕ ꯑꯃ ꯆꯪꯁꯤꯟꯕ ꯄꯥꯝꯃꯤ꯫ ꯑꯗꯨꯒ ꯑꯅꯤꯁꯨꯕꯗꯅ ꯑꯩꯈꯣꯏꯅ ꯂꯩꯔꯤꯕ ꯑꯁꯤꯗ ꯁ꯭ꯇꯦꯠ ꯐꯣꯔꯁꯁꯤꯡꯒꯤ ꯁ꯭ꯇꯦꯠ ꯉꯥꯛꯅꯕꯒꯤꯗꯃꯛꯇ, ꯃꯁꯥ ꯃꯔꯝꯗꯝ ꯃꯥꯒꯤ ꯁ꯭ꯇꯦꯠ ꯉꯥꯛꯅꯕꯒꯤꯗꯃꯛꯇ ꯄꯤꯔꯤꯕ ꯁ꯭ꯇꯦꯠ ꯐꯣꯔꯁꯁꯤꯡ ꯑꯁꯤꯒꯤ ꯂꯩꯔꯤꯕ ꯂꯨꯆꯤꯡꯕ ꯍꯥꯏꯇꯥꯔꯦ, ꯑꯇꯣꯞꯄ DGPꯒꯤ ꯑꯃ ꯑꯃꯒꯤ ꯑꯗꯨ ꯃꯤꯇꯣꯞ ꯂꯥꯛꯄ DGPꯗꯤ ꯅꯠꯇꯕ, ꯑꯩ ꯍꯥꯏꯗꯤ ꯃꯅꯤꯄꯨꯔꯒꯤ ꯍꯧꯔꯛꯄ ꯃꯅꯤꯄꯨꯔꯒꯤ ꯏꯟꯗꯤꯖꯤꯅꯁ ꯑꯣꯏꯕ ꯖꯥꯇꯤ ꯀꯝꯃ꯭ꯌꯨꯅꯤꯇꯤꯁꯤꯡꯒꯤ ꯌꯥꯎꯔꯤꯕ ꯁ꯭ꯇꯦꯠ ꯐꯣꯔꯁꯇ ꯂꯩꯔꯤꯕ MR ꯈꯪꯗꯦ, IRB ꯈꯪꯗꯦ, ꯑꯃ ꯁ꯭ꯇꯦꯠ ꯄꯨꯂꯤꯁ ꯈꯪꯗꯦ, ꯁ꯭ꯇꯦꯠ ꯀꯃꯥꯟꯗꯣ ꯈꯪꯗꯦ, ꯑꯁꯤꯒꯤ ꯊꯃꯣꯏꯗꯁꯨ ꯑꯩꯈꯣꯏ ꯐꯥꯎꯕ ꯑꯃ ꯆꯪꯉꯦꯕ꯫ ꯀꯔꯤ ꯇꯧꯔꯤꯕ ꯑꯩꯈꯣꯏ DGPꯒꯤ ꯑꯣꯔꯗꯔ ꯄꯤꯔꯤꯕ, ꯑꯣꯔ ꯍꯣꯝ ꯃꯤꯅꯤꯁꯇꯔꯒꯤ, ꯁ꯭ꯇꯦꯠ ꯍꯣꯝ ꯃꯤꯅꯤꯁꯇꯔꯅ ꯄꯤꯔꯤꯕꯗꯤ, ꯑꯗꯨꯒ ꯁꯦꯀ꯭ꯌꯨꯔꯤꯇꯤ ꯑꯦꯗꯚꯥꯏꯖꯔꯅ ꯄꯤꯔꯤꯕ, ꯑꯣꯔ ꯌꯨꯅꯤꯌꯟ ꯍꯣꯝ ꯃꯤꯅꯤꯁꯇꯔꯅ ꯄꯤꯔꯛꯄ ꯏꯟꯁꯇ꯭ꯔꯛꯁꯟ ꯄꯨꯝꯅꯃꯛ ꯑꯁꯦ ꯑꯩꯈꯣꯏꯒꯤ ꯁ꯭ꯇꯦꯠꯀꯤ ꯐ꯭ꯌꯨꯆꯔꯒꯤ ꯁꯣꯛꯀꯗꯕ ꯉꯥꯛꯇ ꯍꯥꯏꯔꯛꯏ, ꯑꯩꯈꯣꯏꯒꯤ ꯀꯟꯅꯕꯒꯤ ꯑꯃꯐꯥꯎ ꯍꯥꯏꯔꯛꯇꯦ ꯍꯥꯏꯕꯁꯤ ꯃꯈꯣꯏꯗꯁꯨ ꯐꯥꯎꯕꯁꯨ ꯌꯥꯏꯑꯕꯀꯣ꯫ ꯃꯗꯨ ꯐꯥꯎꯕ ꯑꯃ ꯆꯪꯉꯦꯕ꯫ ꯃꯗꯨ ꯐꯥꯎꯗꯕꯤꯗ ꯑꯩꯈꯣꯏꯗꯤ ꯃꯤꯒꯤ ꯁꯦꯕꯥ ꯇꯧꯔꯨꯔꯕꯅꯤꯅ, ꯃꯤꯒꯤ ꯃꯈꯥ ꯂꯩꯔꯨꯔꯕꯅꯤꯅ ꯑꯣꯔꯗꯔ ꯆꯠꯇ ꯌꯥꯗꯦ ꯍꯥꯏꯕꯔꯣꯝꯗ ꯈꯛꯇ ꯂꯩꯕ ꯇꯥꯔꯒꯗꯤ, ꯍꯥꯏꯔꯤꯕ ꯄꯣꯂꯤꯇꯤꯁꯤꯌꯥꯟꯁꯤꯡꯅ ꯍꯧꯖꯤꯛ ꯁꯦꯟꯇꯔꯅ ꯍꯥꯏꯕꯗꯨ ꯈꯛ ꯏꯜꯂ ꯂꯩꯕꯗꯒꯤ ꯃꯅꯤꯄꯨꯔꯒꯤ ꯗꯣꯁꯥ ꯇꯥꯔꯤꯕ ꯁꯨꯃꯥꯏꯅ ꯅꯈꯣꯏꯅꯁꯨ ꯃꯗꯨ ꯈꯟꯕ ꯇꯥꯔꯒꯗꯤ, ꯃꯅꯤꯄꯨꯔꯒꯤ ꯐ꯭ꯌꯨꯆꯔꯁꯤꯗ ꯑꯁꯣꯏ ꯑꯁꯣꯏꯕ ꯌꯥꯝ ꯂꯥꯛꯈꯤꯒꯅꯦꯕꯀꯣ꯫ ꯑꯗꯨꯅ ꯍꯧꯖꯤꯛ ꯑꯩꯈꯣꯏꯅ ꯑꯃꯨꯛ ꯌꯦꯡꯕ ꯌꯥꯕꯁꯦ, ꯂꯥꯁꯇ ꯑꯩꯅ ꯍꯥꯏꯖꯅꯤꯡꯕ ꯄꯣꯏꯟꯠꯁꯤ, ꯃꯊꯛꯇ ꯍꯥꯏꯈꯤꯕ ꯄꯨꯝꯅꯃꯛ ꯑꯁꯦ ꯍꯧꯖꯤꯛ ꯑꯩꯈꯣꯏꯒꯤ ꯃꯅꯤꯄꯨꯔꯁꯤꯗ ꯁꯦꯄꯔꯦꯠ ꯑꯣꯏꯔꯒ, ꯃꯅꯤꯄꯨꯔ ꯊꯨꯒꯥꯏꯔꯒ, ꯃꯅꯤꯄꯨꯔ ꯊꯨꯒꯥꯏꯅꯕꯒꯤꯗꯃꯛꯇ ꯆꯪꯁꯤꯜꯂꯛꯂꯤꯕ ꯀꯝꯃ꯭ꯌꯨꯅꯤꯇꯤ ꯑꯃꯅ ꯀꯟꯅ ꯆꯪꯁꯤꯜꯂꯛꯄ, ꯑꯗꯨꯒ ꯑꯦꯅꯤ ꯐꯣꯔꯁ ꯈꯪꯗꯦ, ꯅꯣꯡꯃꯩ ꯄꯥꯏꯕ ꯈꯪꯗꯦ, ꯄꯥꯏꯗꯕ ꯈꯪꯗꯦ, MLAꯅ ꯌꯥꯎꯔꯒ ꯄꯨꯂꯞ ꯊꯨꯒꯥꯏꯅꯒꯦꯅ ꯂꯥꯛꯄ ꯖꯥꯇꯤꯁꯤꯗ ꯃꯣꯏꯅ ꯃꯤꯅ ꯍꯥꯠꯂꯁꯨ, ꯌꯨꯝ ꯃꯩ ꯊꯥꯔꯁꯨ, ꯑꯗꯨꯒ ꯅꯣꯡꯃꯩ ꯄꯥꯏꯔꯒ ꯆꯠꯂꯁꯨ, ꯀꯥꯏꯁꯨ ꯅꯥꯆꯨꯡꯗꯅ ꯁ꯭ꯇꯦꯠ ꯐꯣꯔꯁꯁꯨ, ꯁꯦꯟꯇ꯭ꯔꯦꯜ ꯐꯣꯔꯁꯁꯨ ꯐꯥꯕ ꯄꯨꯟꯕ ꯍꯥꯏꯕꯁꯤ ꯂꯩꯇꯦ꯫ ꯑꯗꯨꯒ ꯃꯅꯤꯄꯨꯔꯁꯤꯕꯨ ꯅꯨꯡꯁꯤꯖꯕ, ꯃꯅꯤꯄꯨꯔ ꯀꯟꯅꯕꯒꯤꯗꯃꯛꯇꯅꯤ ꯑꯩꯈꯣꯏꯁꯦ ꯂꯩꯔꯤꯕꯁꯦ꯫ ꯑꯗꯨꯒ ꯁ꯭ꯇꯦꯠ ꯐꯣꯔꯁꯁꯤꯡꯁꯨ ꯃꯅꯤꯄꯨꯔ ꯀꯟꯅꯕꯒꯤ ꯂꯩꯖꯔꯤꯕ, ꯄ꯭ꯔꯖꯥꯁꯤꯡ ꯃꯅꯤꯄꯨꯔ ꯀꯟꯅꯤꯡꯕꯒꯤ ꯂꯩꯔꯤꯕ ꯖꯥꯇꯤꯁꯤꯡ ꯑꯁꯤꯗꯅ ꯐꯥꯕ ꯄꯨꯟꯕ, ꯃꯤ ꯍꯥꯠꯄ ꯀꯨꯞꯄ, ꯑꯃ ꯍꯥꯏꯖꯤꯟꯅꯔꯒ ꯐꯥꯕ, ꯑꯣꯏꯗꯕꯁꯤꯡꯁꯨ ꯍꯥꯏꯖꯤꯟ ꯍꯥꯏꯖꯤꯜꯂꯒ ꯐꯥꯍꯟꯕ, ꯁꯨꯃꯥꯏꯅ ꯇꯧꯕ꯫ ꯑꯗꯨꯒ ꯊꯨꯒꯥꯏꯒꯗꯕ ꯂꯥꯛꯂꯤꯕꯁꯤꯡꯁꯤꯅ ꯀꯟꯈꯠꯂꯤꯕ ꯑꯁꯤ, ꯑꯁꯤꯒꯨꯝꯕ ꯁ꯭ꯇꯦꯖ ꯌꯧꯔꯛꯄ ꯃꯇꯝꯗ ꯑꯩꯈꯣꯏ ꯂꯩꯔꯤꯕ ꯃꯅꯤꯄꯨꯔꯗ ꯂꯩꯔꯤꯕ ꯄ꯭ꯔꯖꯥꯁꯤꯡꯒꯤ ꯃꯊꯧ ꯗꯔꯀꯥꯔ ꯀꯩ ꯂꯩꯒꯦꯕ? ꯑꯗꯨ ꯑꯣꯀꯦ, ꯑꯣꯖꯥ꯫ ꯑꯗꯨ ꯀꯩ ꯂꯩꯒꯦꯕ? ꯀꯃꯥꯏꯅ ꯑꯩꯈꯣꯏ ꯂꯦꯞꯁꯤꯒꯦꯕ? ꯑꯩꯈꯣꯏ ꯀꯃꯥꯏꯅ ꯄ꯭ꯔꯦꯁꯔ ꯄꯤꯁꯤꯒꯦ ꯍꯥꯏꯕ ꯃꯇꯝꯗ, ꯃꯁꯤ ꯀꯣꯛꯅꯕꯒꯤꯗꯃꯛꯇ ꯑꯩ ꯈꯛꯃꯛꯇ ꯉꯥꯏꯍꯥꯛ ꯍꯥꯏꯖꯒꯦꯕ꯫ ꯀꯩꯒꯨꯝꯕ ꯃꯅꯤꯄꯨꯔꯁꯤ ꯃꯁꯤ ꯌꯧꯔꯛꯑ ꯐꯥꯎ ꯁꯦꯟꯇꯔꯗ ꯄ꯭ꯔꯦꯁꯔ ꯇꯧꯕ ꯉꯝꯂꯛꯇ꯭ꯔꯕ, ꯃꯅꯤꯄꯨꯔꯒꯤ ꯈꯟꯕ ꯉꯝꯃꯛꯇ꯭ꯔꯕ, ꯑꯗꯨꯒ ꯃꯅꯤꯄꯨꯔ ꯀꯟꯅꯕꯒꯤ ꯋꯥꯍꯩ ꯐꯥꯎ ꯉꯥꯡ ꯉꯝꯗ꯭ꯔꯕ, ꯑꯗꯨꯒ ꯁꯦꯟꯇꯔꯗ ꯄ꯭ꯔꯦꯁꯔ ꯄꯤꯕ ꯉꯝꯗ꯭ꯔꯕ, ꯑꯗꯨ ꯑꯣꯏꯔꯗꯤ ꯑꯩꯈꯣꯏꯒꯤ ꯃꯅꯤꯄꯨꯔꯗ ꯂꯩꯔꯤꯕ MLA represent ꯇꯧꯔꯤꯕꯁꯤꯡꯁꯤ ꯅꯈꯣꯏ ꯀꯩꯒꯤꯗꯃꯛꯇ ꯀꯥꯔꯤꯕꯅꯣ ꯍꯥꯏꯕ ꯅꯊꯟ ꯅꯊꯟꯗ ꯍꯪꯐꯝ ꯊꯣꯛꯑꯦꯕ꯫ ꯑꯩꯈꯣꯏꯁꯤ ꯀꯩꯒꯤꯗꯃꯛꯇ ꯀꯥꯔꯤꯕꯅꯣꯀꯣ ꯍꯥꯏꯅ꯫ ꯅꯈꯣꯏ ꯀꯥꯔꯤꯕꯁꯦ ꯅꯈꯣꯏꯒꯤ ꯀꯩꯅꯣꯒꯤ ꯔꯥꯁꯟ ꯀꯥꯔꯗꯀꯤ ꯆꯦꯡ ꯌꯦꯟꯅꯕꯒꯤ ꯈꯛꯇ, ꯑꯗꯨꯒ ꯑꯗꯨꯝꯕ ꯋꯥꯈꯜꯂꯣꯟꯗ ꯊꯥꯗꯔ ꯂꯩꯔꯦꯕ꯫ ꯑꯗꯨꯒ ꯍꯧꯖꯤꯛ ꯀꯥꯔꯤꯕ MLAꯁꯤꯡꯁꯤ ꯂꯩꯀꯥꯏꯗ ꯗꯤꯕꯂꯞꯃꯦꯟꯒꯤ, ꯃꯅꯤꯄꯨꯔꯒꯤ ꯐꯅꯕꯒꯤ ꯗꯤꯕꯂꯞꯃꯦꯟꯁꯨ ꯄꯨꯔꯛꯄ ꯉꯝꯗꯕ, ꯃꯅꯤꯄꯨꯔꯒꯤꯁꯨ ꯀꯟꯕꯁꯨ ꯉꯝꯃꯛꯇ꯭ꯔꯕ, ꯃꯅꯤꯄꯨꯔ ꯄ꯭ꯔꯖꯥ ꯀꯟꯕ ꯉꯝꯃꯛꯇ꯭ꯔꯕ, ꯃꯅꯤꯄꯨꯔꯒꯤ ꯄ꯭ꯔꯣꯄꯔꯇꯤ ꯃꯌꯥꯝꯁꯨ ꯀꯟꯕ ꯉꯝꯃꯛꯇ꯭ꯔꯕ, ꯑꯗꯨ ꯑꯣꯏꯔꯒꯗꯤ ꯅꯈꯣꯏ ꯀꯥꯔꯨꯕꯒꯤ ꯚꯦꯂꯨ ꯀꯩꯅꯣ? ꯀꯩꯒꯤꯗꯃꯛꯇ ꯀꯥꯔꯤꯅꯣ? ꯑꯩ ꯀꯣꯏꯁꯟ ꯍꯪꯅꯤꯡꯉꯦꯕ ꯅꯣꯏꯗ꯫ ꯑꯗꯨ ꯑꯣꯏꯔꯗꯤ ꯌꯦꯡꯉꯣꯕ, ꯃꯈꯣꯏꯅ ꯇꯧꯔꯤꯕ ꯃꯌꯥꯝꯁꯦ ꯃꯅꯤꯄꯨꯔꯒꯤꯗꯃꯛꯇ ꯇꯧꯔꯤꯀꯣ, ꯗꯤꯕꯂꯞꯃꯦꯟꯗꯤ ꯇꯧꯔꯤ ꯍꯥꯏꯁꯨ ꯀꯦꯟꯗ꯭ꯔ ꯀꯦꯟꯗ꯭ꯔꯗ ꯗꯤꯕꯂꯞꯃꯦꯟ ꯁꯨꯇꯧ ꯇꯧꯗ꯭ꯔꯦ꯫ ꯑꯗꯨ ꯃꯅꯤꯄꯨꯔ ꯄ꯭ꯔꯖꯥꯒ ꯃꯅꯤꯄꯨꯔ ꯊꯨꯒꯥꯏꯒꯦ ꯂꯥꯛꯄ ꯃꯤꯁꯤꯡꯁꯨ ꯉꯥꯛꯄꯁꯨ ꯉꯝꯗ꯭ꯔꯦ꯫ ꯃꯤꯆꯝ ꯄ꯭ꯔꯖꯥ ꯍꯥꯠꯄꯗꯤ ꯃꯤꯁꯤꯡ ꯐꯥꯕ ꯉꯝꯃꯛꯇ꯭ꯔꯦ꯫ ꯑꯁꯤꯒꯨꯝꯕ ꯁ꯭ꯇꯦꯖ ꯌꯧꯔꯛꯄ ꯃꯇꯝꯗ ꯃꯅꯤꯄꯨꯔꯒꯤꯗ ꯂꯩꯔꯤꯕ ꯄꯣꯂꯤꯇꯤꯁꯤꯌꯥꯟꯁꯤꯡꯁꯤꯅ ꯏꯪꯅ ꯇꯞꯅ ꯇꯨꯃꯤꯟꯅ ꯂꯩꯔꯤꯕ ꯑꯁꯤꯅ ꯇꯥꯛꯄꯗꯤ ꯃꯈꯣꯏ ꯃꯊꯪꯗ ꯑꯁꯤꯒꯨꯝꯕ ꯃꯌꯥꯝꯁꯤꯅ, ꯍꯧꯖꯤꯛ ꯀꯥꯔꯛꯂꯤꯕ ꯃꯌꯥꯝꯁꯤꯅ ꯑꯃꯨꯛꯀ ꯍꯟꯅ ꯃꯅꯤꯄꯨꯔ ꯄꯥꯏꯔꯛꯄ ꯇꯥꯔꯒꯗꯤ ꯃꯅꯤꯄꯨꯔꯁꯦ ꯅꯣꯡꯃꯗꯤ ꯑꯩꯈꯣꯏ ꯄꯨꯡꯃꯨꯠ ꯃꯨꯠꯂꯒ, ꯃꯤꯁꯤꯡꯁꯦ ꯄꯨꯡꯃꯨꯠ ꯃꯨꯠꯂꯒ, ꯃꯤꯈꯥ ꯄꯣꯜꯂꯒ ꯑꯩꯈꯣꯏꯅ ꯃꯤꯒꯤ ꯃꯤꯇꯣꯞꯀꯤ ꯁꯦꯕꯥ ꯇꯧꯕ, ꯃꯤꯇꯣꯞꯀꯤ ꯃꯤꯅꯥꯏ ꯑꯣꯏꯅ ꯍꯤꯡꯕꯒꯤ ꯁ꯭ꯇꯦꯠ ꯑꯃ, ꯁ꯭ꯇꯦꯇꯁꯇ ꯂꯥꯛꯑꯅꯤ꯫ ꯑꯗꯨꯅ ꯃꯗꯨ ꯂꯥꯛꯇꯅꯕ ꯍꯣꯠꯅꯔꯁꯤ ꯍꯥꯏꯔꯒꯗꯤ ꯂꯥꯛꯂꯤꯕ, ꯇꯧꯔꯛꯂꯤꯕ ꯄꯨꯝꯅꯃꯛ ꯆꯍꯤ 3ꯃꯨꯛ ꯇꯧꯔꯨꯕ ꯃꯁꯤꯒꯤ ꯔꯤꯖꯟ ꯄꯤꯒꯗꯕꯁꯤꯗꯤ, ꯃꯁꯤꯒꯤ ꯄꯥꯎꯈꯨꯝ ꯄꯤꯒꯗꯕꯗꯤ 2027ꯒꯤ ꯏꯂꯦꯛꯁꯟꯁꯤꯗ ꯄꯥꯎꯈꯨꯝ ꯄꯤꯅꯕꯒꯤꯗꯃꯛꯇ ꯃꯌꯥꯝ ꯔꯦꯗꯤ ꯇꯧꯔ ꯂꯩꯕꯁꯤ ꯆꯨꯝꯒꯅꯤ ꯍꯥꯏꯅ ꯑꯩ ꯊꯝꯖꯒꯦ꯫ ꯑꯣꯀꯦ, 2027ꯒꯤ ꯏꯂꯦꯛꯁꯟꯗ ꯑꯩꯈꯣꯏꯒꯤ ꯄ꯭ꯔꯖꯥ ꯃꯤꯌꯥꯝꯅ ꯃꯊꯧ ꯑꯩꯈꯣꯏꯒꯤ ꯅꯤꯡꯊꯤꯅ ꯄꯥꯡꯊꯣꯛꯄ ꯉꯝꯗꯕ ꯑꯗꯨꯒꯨꯝꯕ ꯏꯟꯀꯝꯄꯤꯇꯦꯟ ꯂꯤꯗꯔꯁ ꯍꯥꯏꯇꯥꯔꯦ, ꯃꯁꯤꯗꯩꯗ ꯃꯇꯤꯛ ꯆꯥꯕ ꯄꯥꯎꯈꯨꯝꯗꯣ ꯄꯤꯅꯅꯕꯒꯤꯗꯃꯛꯇ 2027ꯒꯤ ꯁꯤꯗꯩꯗ ꯑꯩꯈꯣꯏꯅ ꯃꯁꯤꯒꯤ ꯇꯥꯟꯖꯥ ꯑꯁꯤꯃ ꯑꯩꯈꯣꯏꯅ ꯃꯁꯤ ꯎꯠꯀꯗꯕꯅꯤ ꯍꯥꯏꯕ ꯋꯥꯐꯝ ꯑꯃ ꯊꯝꯃꯦ꯫ ꯑꯗꯨꯒ ꯂꯣꯏꯅ ꯑꯣꯖꯥꯅ ꯊꯝꯕꯤꯈꯤꯕ ꯍꯧꯖꯤꯛ ꯀꯝꯃꯨꯅꯤꯇꯤꯁꯤꯡ, ꯈꯨꯗꯝ ꯑꯣꯏꯅ ꯅꯥꯒꯥꯕꯨ ꯍꯥꯏꯔꯁꯨ ꯊꯣꯛꯏꯕ ꯏꯔꯥꯡꯁꯤꯗꯩꯗ ꯀꯔꯤ ꯈꯜꯂꯤꯕ ꯍꯥꯏꯕꯗꯣ ꯑꯩꯈꯣꯏ ꯃꯨꯟꯅ ꯃꯨꯟꯅ ꯈꯪꯗꯣꯛꯄꯤꯕꯒꯤ ꯃꯊꯧ ꯇꯥꯏ ꯍꯥꯏꯁꯨ ꯄꯜꯂꯦ꯫ ꯑꯗꯨꯒ ꯑꯃꯨꯛꯀꯁꯨ ꯑꯣꯖꯥꯅ ꯑꯅꯤꯔꯛꯁꯨꯕꯅ ꯑꯄꯤꯜ ꯇꯧꯕꯤ, ꯑꯩꯈꯣꯏꯒꯤꯁꯤꯗ ꯂꯩꯔꯤꯕ ꯇꯣꯉꯥꯟ ꯇꯣꯉꯥꯟꯕ ꯑꯩꯈꯣꯏꯒꯤ ꯐꯝ ꯄꯥꯏꯔꯤꯕ ꯁꯦꯀ꯭ꯌꯨꯔꯤꯇꯤ ꯑꯦꯗꯚꯥꯏꯖꯔ, DG ꯀꯩꯀꯩ ꯃꯌꯥꯝ ꯂꯩꯔꯤ ꯃꯌꯥꯝꯁꯦ ꯑꯩꯈꯣꯏꯒꯤ ꯁꯤ ꯅꯠꯇꯕꯤꯗ ꯃꯣꯏꯒꯤꯁꯨ, ꯃꯣꯏꯅ ꯇꯧꯔꯛꯄꯗꯗꯤ ꯑꯩꯈꯣꯏꯁꯦ ꯁꯦꯟꯇꯔꯒꯤ ꯀꯩꯒꯨꯝꯕ ꯏꯟꯇꯔꯚꯦꯟꯁꯟ ꯑꯃ ꯂꯩꯕꯗꯧꯅ, ꯗꯤꯔꯦꯛꯇꯤꯞꯁ ꯑꯃ ꯂꯩꯕꯗꯧꯅ ꯑꯩꯈꯣꯏꯅ ꯄꯦꯟꯗꯕꯁꯦ ꯑꯗꯨꯝ ꯎꯔꯕꯅꯤꯗꯅ, ꯑꯩꯈꯣꯏꯒꯤ ꯂꯩꯖꯔꯤꯕ ꯁ꯭ꯇꯦꯠꯀꯤ ꯐꯣꯔꯁꯁꯤꯡꯁꯤꯅ ꯑꯣꯔꯗꯔ ꯈꯛ ꯉꯥꯏꯕ ꯅꯠꯇꯕꯤꯗ ꯃꯈꯣꯏꯗꯒꯤꯁꯨ ꯇꯧꯍꯟꯅꯤꯡꯕꯈꯩꯗꯣ ꯆꯥꯡꯗꯣ ꯌꯧꯅ with their utmost ꯀꯩꯅꯣ ꯍꯥꯏꯇꯥꯔꯦ, ꯑꯩꯈꯣꯏꯒꯤ ꯉꯝꯖꯕꯗꯨ ꯂꯣꯏ ꯄꯨꯊꯣꯛꯑꯀꯥꯟꯗ ꯇꯧꯍꯟꯅꯤꯡꯕꯒꯤ ꯑꯄꯥꯝꯕꯗꯨ ꯑꯣꯖꯥꯅ ꯑꯄꯤꯜ ꯌꯥꯝ ꯀꯟꯅ ꯇꯧꯕꯤꯔꯤ꯫ ꯑꯗꯨꯅ ꯍꯧꯖꯤꯛꯁꯤ ꯂꯣꯏꯁꯤꯜꯂꯛꯄ ꯌꯥꯝ ꯇꯦꯟꯇꯛꯅ ꯑꯣꯖꯥ ꯄꯣꯖꯦꯜ ꯆꯥꯎꯕ ꯂꯥꯛꯆꯒꯦ꯫ ꯑꯣꯖꯥ, ꯑꯩꯈꯣꯏꯗ ꯍꯧꯖꯤꯛ ꯊꯣꯛꯏꯕ ꯏꯔꯥꯡꯁꯦ ꯌꯥꯝ ꯑꯟꯄ꯭ꯔꯤꯗꯤꯛꯇꯦꯕꯜ ꯑꯣꯏ꯫ ꯑꯗꯨꯅ ꯉꯁꯤ ꯑꯃꯨꯛ ꯍꯌꯦꯡ ꯑꯃꯨꯛ ꯀꯔꯤ ꯊꯣꯛꯂꯛꯀꯗꯣꯏꯅꯣꯁꯦ ꯇꯝꯕ ꯉꯝꯗꯕꯅꯤꯅ ꯍꯧꯖꯤꯛꯁꯤ ꯍꯥꯏꯌꯦꯁ ꯄ꯭ꯔꯥꯏꯌꯣꯔꯤꯇꯤ ꯍꯥꯏꯇꯥꯔꯦ, ꯉꯁꯤꯒꯨꯝꯕ ꯊꯣꯛꯏꯕ ꯁꯆ ꯏꯟꯁꯤꯗꯦꯟ, ꯅꯨꯡꯉꯥꯏꯇꯕ, ꯑꯩꯈꯣꯏ ꯄꯥꯝꯗꯕ ꯊꯧꯗꯣꯛꯁꯤꯡ ꯊꯣꯛꯇꯅꯕ ꯁꯦꯀ꯭ꯌꯨꯔꯤꯇꯤ ꯂꯥꯞꯁ ꯀꯩꯀꯥ ꯂꯩꯕ ꯄꯣꯠꯁꯦ ꯃꯌꯥꯝ ꯑꯃ ꯂꯩꯔꯦ꯫ ꯀꯔꯤ ꯑꯣꯏꯅ ꯑꯩꯈꯣꯏꯒꯤ ꯒꯚꯔꯟꯃꯦꯟꯠꯅ ꯀꯔꯤ ꯏꯟꯁꯤꯌꯣꯔ ꯇꯧꯐꯝ ꯊꯣꯛꯏ ꯍꯥꯏꯕ ꯄꯣꯠꯁꯤꯅ ꯀꯃꯥꯏꯅ ꯊꯝꯕꯤꯅꯤꯡꯉꯤ ꯑꯣꯖꯥ? ꯁꯤ ꯒꯚꯔꯟꯃꯦꯟꯠꯅ ꯏꯟꯁꯤꯌꯣꯔ ꯇꯧꯒꯗꯕꯁꯦ the Constitution of India, ꯏꯟꯗꯤꯌꯥꯒꯤ ꯒꯚꯔꯟꯃꯦꯟꯠꯅ, ꯁꯣꯔꯤ, ꯀꯣꯟꯁꯇꯤꯇ꯭ꯌꯨꯁꯟ ꯑꯣꯐ ꯏꯟꯗꯤꯌꯥꯅ ꯄꯤꯅꯤ ꯍꯥꯏꯔꯤꯕ ꯕꯦꯁꯤꯛ ꯔꯥꯏꯠꯁ ꯀꯣ, ꯕꯦꯁꯤꯛ ꯔꯥꯏꯠꯁ, ꯑꯩꯈꯣꯏꯒꯤ ꯐꯟꯗꯥꯃꯦꯟꯇꯦꯜ ꯔꯥꯏꯠꯁ, ꯑꯩꯈꯣꯏꯒꯤ ꯂꯩꯔꯤꯕ ꯈꯔ, ꯑꯩꯈꯣꯏꯒꯤ ꯍꯤꯡꯕꯗ ꯆꯪꯒꯗꯕ ꯄꯣꯠꯂꯝ ꯈꯔ, ꯑꯩꯈꯣꯏꯒꯤ ꯑꯅꯥ ꯂꯥꯌꯦꯡꯒꯤ ꯆꯪꯒꯗꯕ ꯈꯔ, ꯆꯪꯒꯗꯕ ꯃꯌꯥꯝ, ꯑꯦꯗꯨꯀꯦꯁꯟ ꯐꯣꯀꯁꯁꯦ ꯁꯤꯗꯅꯦ ꯈ꯭ꯋꯥꯏꯗꯒꯤ ꯃꯔꯨ ꯑꯣꯏꯕꯁꯤꯡꯁꯦ ꯂꯩꯔꯤꯁꯤꯡꯁꯦ꯫ ꯀꯔꯤꯒꯨꯝꯕ ꯑꯩꯈꯣꯏꯅ ꯁꯣꯁꯤꯌꯦꯂꯤꯁ ꯍꯥꯏꯇꯥꯔꯦꯀꯣ, ꯃꯥꯟꯅꯕ ꯊꯣꯡ ꯍꯥꯏꯇꯥꯔꯦꯅꯦ, ꯑꯗꯒꯤ ꯁꯣꯁꯤꯌꯦꯂꯤꯁꯀꯤ ꯈꯨꯟꯅꯥꯏ ꯑꯃ, Sovereign Socialist Democratic Republic of Indiaꯅ ꯍꯥꯏꯕꯅꯤ꯫ ꯑꯗꯨ ꯑꯣꯏꯇꯥꯔꯒꯗꯤ ꯃꯅꯤꯄꯨꯔꯒꯤꯗ ꯑꯩꯈꯣꯏꯒꯤ ꯂꯩꯔꯤꯕ ꯃꯤꯌꯥꯝꯁꯤꯡꯁꯦ ꯀꯔꯤ ꯆꯥꯅꯕ ꯃꯇꯤꯛ ꯆꯥꯅ ꯐꯪꯉꯒꯦ? ꯍꯦꯜꯊꯀꯤ ꯀꯔꯤ ꯈꯨꯗꯣꯡꯆꯥꯕ ꯐꯪꯒꯦ? ꯍꯦꯜꯊꯀꯤ ꯍꯥꯏꯔꯀꯥꯟꯗ ꯑꯦꯗꯨꯀꯦꯁꯟꯒꯤ ꯑꯃꯨꯛ ꯌꯦꯡꯕꯤꯔꯣ, ꯑꯦꯗꯨꯀꯦꯁꯟ ꯀꯔꯤ ꯈꯨꯗꯣꯡꯆꯥꯕ ꯐꯪꯒꯦ? ꯍꯦꯜꯊꯇ ꯑꯃ ꯍꯥꯏꯖꯒꯦ꯫ ꯍꯦꯜꯊꯇ CMHT, chief minister Haksel ꯇꯦꯡꯕꯥꯡ꯫ ꯍꯛꯁꯦꯜ ꯇꯦꯡꯕꯥꯡꯁꯦ ꯍꯧꯖꯤꯛ ꯄ꯭ꯔꯥꯏꯚꯦꯠ ꯒꯣꯔꯃꯦꯟ ꯈꯔꯅ ꯑꯩꯈꯣꯏꯒꯤ ꯃꯁꯤꯒꯤ ꯄꯣꯂꯤꯁꯤꯁꯦ ꯇꯧꯔꯀꯥꯟꯁꯤꯗ ꯃꯤꯉꯣꯟꯗ ꯑꯅꯥꯕꯁꯤꯡꯁꯤꯗ ꯂꯥꯌꯦꯡꯕꯗ ꯒꯣꯔꯃꯦꯟꯅ ꯃꯇꯦꯡ ꯄꯥꯡꯅꯤ ꯍꯥꯏꯕꯅꯦꯕ꯫ ꯁꯤꯒꯤ ꯃꯇꯦꯡ ꯄꯥꯡꯕꯁꯤꯗ ꯍꯧꯖꯤꯛ ꯀꯃꯥꯏꯅ ꯄꯥꯡꯉꯤꯒꯦ ꯍꯥꯏꯕ ꯀꯥꯟꯁꯤꯗ ꯄꯩꯁꯥ ꯑꯃ ꯄꯨꯊꯣꯛꯄꯤꯗ꯭ꯔꯦ꯫ ꯐꯣꯔ ꯑꯦꯛꯖꯥꯝꯄꯜ, ꯍꯧꯖꯤꯛꯀꯤ ꯍꯥꯏꯔꯤꯕ ꯑꯩꯈꯣꯏꯒꯤ ꯇꯣꯉꯥꯟ ꯇꯣꯉꯥꯟꯕ ꯄ꯭ꯔꯥꯏꯚꯦꯠ ꯍꯣꯁꯄꯤꯇꯥꯜꯁꯤꯡꯁꯤꯗ ꯗꯥꯏꯂꯥꯏꯁꯤꯁ ꯇꯧꯔꯤꯕ ꯄꯦꯁꯦꯟ ꯍꯥꯏꯕꯤꯔꯣꯅꯦꯀꯣ꯫ ꯍꯧꯖꯤꯛ ꯁꯤꯖꯒꯨꯝꯕꯗ 150 ꯄꯦꯁꯦꯟꯁꯦ ꯑꯦꯕ꯭ꯔꯤꯗꯦ ꯗꯥꯏꯂꯥꯏꯁꯤꯁ ꯇꯧꯋꯦ꯫ ꯍꯧꯖꯤꯛ ꯁꯤꯖ ꯈꯛꯇ ꯅꯠꯇꯦ, ꯃꯣꯏꯒꯤ ꯂꯩꯔꯤꯕ ꯃꯦꯗꯤꯀꯦꯜ ꯑꯦꯁꯣꯁꯤꯌꯦꯁꯟ, ꯃꯣꯏꯒꯤ ꯂꯩꯔꯤꯕ ꯄ꯭ꯔꯥꯏꯚꯦꯠ ꯏꯟꯁꯇꯤꯇ꯭ꯌꯨꯁꯟꯁꯤꯡꯁꯤꯒꯤ, ꯃꯦꯗꯤꯀꯦꯜ ꯏꯟꯁꯇꯤꯇ꯭ꯌꯨꯠꯁꯤꯡꯁꯤꯒꯤ ꯃꯤꯁꯤꯡꯁꯤꯅ ꯍꯥꯏꯔꯦ, ꯊꯥ ꯑꯃ ꯃꯅꯨꯡꯗ ꯑꯩꯈꯣꯏ ꯂꯣꯏ ꯂꯦꯞꯄꯅꯦ꯫ ꯆꯦ ꯊꯥꯈ꯭ꯔꯦꯕ꯫ ꯃꯔꯝꯗꯤ ꯃꯈꯣꯏꯒꯤ ꯍꯥꯟꯅ ꯂꯩꯔꯤꯕ ꯒꯣꯔꯃꯦꯟꯅ ꯄꯤꯅꯤ ꯍꯥꯏꯕ ꯁꯦꯟꯗꯨ ꯄꯤꯗ꯭ꯔꯦ꯫ ꯄꯩꯁꯥꯗꯤ, ꯂꯥꯏꯕꯤꯂꯤꯇꯤꯗꯤ ꯀꯔꯣꯔꯔꯣꯝꯗ ꯂꯥꯛꯑꯦ꯫ ꯀꯔꯣꯔꯗ ꯁꯨꯝ ꯂꯥꯛꯑ ꯄꯩꯁꯥ ꯌꯥꯝ ꯆꯥꯎꯔꯕꯅꯤꯅ ꯑꯩꯈꯣꯏꯅ ꯀꯃꯥꯏꯅ ꯇꯧꯗꯅ ꯁꯨꯝ ꯃꯦꯟꯇꯦꯟ ꯇꯧ ꯉꯝꯗꯣꯏꯅꯣ ꯍꯥꯏꯕ ꯃꯤꯒꯤꯁꯨ ꯕꯤꯖꯤꯅꯦꯁ ꯑꯃꯅꯤ, ꯏꯟꯇꯔꯄ꯭ꯔꯥꯏꯖ ꯑꯃꯅꯤ, ꯕꯠ ꯍꯦꯜꯊ ꯁꯦꯛꯇꯔ ꯑꯣꯏꯕ ꯋꯥꯔꯤꯅꯤ꯫ ꯑꯩꯈꯣꯏꯅ ꯃꯇꯤꯛ ꯆꯥꯕ ꯃꯦꯗꯤꯀꯦꯜ ꯀꯦꯌꯔ ꯄꯤꯒꯦ ꯍꯥꯏꯕꯅꯤ꯫ ꯄꯤꯕꯗꯣ ꯄꯩꯁꯥꯗꯨꯅ ꯆꯤꯐ ꯃꯤꯅꯤꯁꯇꯔꯒꯤ ꯍꯛꯁꯦꯜ ꯇꯦꯡꯕꯥꯡꯗꯒꯤ ꯄꯤꯅꯦꯅ ꯍꯥꯏꯔ ꯁꯣꯝꯗꯅ ꯄꯩꯁꯥ ꯐꯪꯗ꯭ꯔꯦ꯫ ꯃꯊꯪ ꯊꯥꯗꯒꯤ ꯏꯔꯥꯡ ꯑꯃꯨꯛ ꯊꯣꯛꯂꯛꯑꯅꯤ꯫ ꯃꯔꯝꯗꯤ ꯀꯃꯥꯏꯅ ꯇꯧꯗꯅ ꯍꯧꯖꯤꯛꯀꯤ ꯂꯩꯔꯤꯕ CMHTꯗ ꯂꯩꯔꯤꯕ ꯀꯣꯛꯀꯤ, ꯀꯤꯗꯅꯤꯁꯀꯤ ꯀꯣ, ꯑꯗꯒꯤ ꯂꯩꯔꯤꯕ ꯀꯦꯟꯁꯔꯒꯤ, ꯑꯃꯗꯤ ꯍꯧꯖꯤꯛꯀꯤ ꯍꯥꯏꯔꯤꯕ ꯑꯩꯈꯣꯏꯒꯤ ꯀꯌꯥꯠ ꯈꯔ ꯍꯥꯏꯇꯥꯔꯦꯀꯣ, ꯑꯦꯠꯂꯤꯁ ꯑꯩꯈꯣꯏꯒꯤ ꯃꯔꯨꯑꯣꯏꯕꯁꯤꯡ ꯑꯗꯨꯒꯤ ꯍꯥꯔꯠꯀꯤ ꯑꯗꯨꯒꯤ ꯃꯌꯥꯝꯁꯤꯒꯤ ꯇ꯭ꯔꯤꯠꯃꯦꯟ ꯇꯧꯕꯁꯦ ꯍꯧꯖꯤꯛ ꯑꯝꯇ ꯇꯧꯖꯔꯔꯣꯏ ꯍꯥꯏꯅ ꯒꯣꯔꯃꯦꯟꯇ ꯆꯦ ꯏꯈ꯭ꯔꯦ꯫ This is news. ꯈꯪꯗ꯭ꯔꯤꯕꯅꯤ꯫ ꯑꯗꯨ ꯊꯥ ꯃꯊꯪ ꯑꯥꯒꯁꯀꯤ ꯇꯥꯡ 1ꯗꯗꯤ ꯗꯥꯏꯂꯤꯁꯤꯁ ꯇꯧꯕ ꯄꯦꯁꯦꯟ ꯃꯌꯥꯝ ꯀꯃꯥꯏꯅ ꯇꯧꯕ, ꯑꯗꯒꯤ ꯍꯧꯖꯤꯛ ꯂꯩꯔꯤꯕ ꯑꯇꯣꯞꯄ ꯇꯣꯉꯥꯟ ꯇꯣꯉꯥꯟꯕ ꯑꯦꯠꯂꯤꯁ ꯈꯤꯇꯪ ꯐꯪꯉꯤꯕꯁꯤꯡꯁꯦ ꯐꯪꯗ꯭ꯔꯗꯤ ꯀꯃꯥꯏꯅ ꯇꯧꯕ? ꯑꯗꯨꯅ ꯍꯧꯖꯤꯛ ꯂꯨꯕ ꯐꯤꯕꯝꯁꯤꯗ ꯃꯅꯤꯄꯨꯔꯒꯤ ꯋꯥꯕꯁꯤꯗ ꯈ꯭ꯋꯥꯏꯗꯒꯤ ꯌꯥꯝ ꯋꯥꯕ ꯃꯇꯝꯁꯤꯗ ꯑꯣꯏꯔꯕꯅꯤ꯫ ꯁꯤꯗꯩꯁꯤꯗ ꯍꯦꯟꯅ ꯋꯥꯍꯜꯂꯕꯅꯤ꯫ IDPꯁꯤꯡꯅ ꯀꯃꯥꯏꯅ ꯇꯧꯗꯅ ꯍꯤꯡꯉꯝꯒꯅꯤ, ꯅꯠꯇ꯭ꯔꯥ? ꯃꯣꯏꯒꯤ ꯁꯦꯟꯃꯤꯠꯂꯣꯟ ꯀꯗꯥꯏ ꯂꯩꯒꯦ? ꯃꯅꯤꯄꯨꯔꯒꯤ ꯒꯣꯔꯃꯦꯟꯠꯀꯤ ꯑꯦꯛꯁꯆꯦꯀꯔ ꯍꯧꯖꯤꯛ ꯖꯤꯔꯣꯅꯦ, ꯄꯩꯁꯥ ꯂꯩꯇꯦꯀꯣ ꯁ꯭ꯇꯦꯠꯇ, ꯁꯦꯟ ꯑꯃꯐꯥꯎ ꯂꯩꯇꯦ꯫ ꯑꯗꯨꯗꯤ ꯄꯩꯁꯥꯗꯨ ꯀꯥꯏ ꯆꯠꯈ꯭ꯔꯒꯦ? ꯍꯧꯖꯤꯛꯀꯤ ꯂꯩꯔꯤꯕ IDPꯒꯤ ꯂꯩꯔꯤꯕ ꯄ꯭ꯔꯣꯕ꯭ꯂꯦꯝꯁꯤꯡꯁꯤꯗ ꯄꯩꯁꯥꯁꯦ ꯀꯃꯥꯏꯅ ꯇꯧꯗꯣꯔꯤꯒꯦ? ꯃꯣꯏꯗꯤ ꯀꯔꯤ ꯏꯀꯣꯅꯣꯃꯤꯛ ꯀꯩꯅꯣ ꯑꯣꯏꯕ ꯄꯦꯀꯦꯖ ꯄꯤꯕꯤꯗꯣꯔꯤꯒꯦ? ꯑꯉꯥꯡꯁꯤꯡꯒꯤ ꯁ꯭ꯀꯨꯜꯒꯤ ꯂꯥꯏꯔꯤꯛ ꯇꯝꯕꯒꯤ ꯃꯇꯥꯡꯗ ꯀꯃꯥꯏꯅ ꯇꯧꯗꯣꯔꯤꯒꯦ? ꯄ꯭ꯔꯣꯄꯔ ꯑꯦꯗꯨꯀꯦꯁꯟ ꯐꯪꯉꯤꯕ꯭ꯔꯥ? ꯄ꯭ꯔꯣꯄꯔ ꯅꯨꯔꯤꯁꯃꯦꯟ ꯐꯪꯉꯤꯕ꯭ꯔꯥ? ꯃꯣꯏꯗ ꯄ꯭ꯔꯣꯄꯔ ꯀꯩꯅꯣ ꯐꯨꯗ ꯐꯪꯉꯤꯕ꯭ꯔꯥ? ꯆꯥꯅꯕ, ꯂꯥꯏꯔꯤꯛ ꯑꯃꯗꯤ ꯍꯦꯜꯊ꯫ ꯍꯥꯏꯃ, ꯑꯩꯁꯨ ꯍꯛꯆꯥꯡ ꯐꯅꯕꯒꯤ ꯑꯩꯒꯤ ꯈꯤꯇꯪ ꯃꯇꯦꯡ ꯄꯥꯡꯕꯤꯈꯤ ꯇꯥꯔꯗꯤ ꯚꯦꯔꯤ ꯒꯨꯗ, ꯅꯠꯇ꯭ꯔꯣ? ꯑꯩꯉꯣꯟꯗ ꯃꯇꯤꯛ ꯆꯥꯕ, ꯑꯩꯒꯤ ꯏꯆꯥꯗ, ꯑꯩꯒꯤ ꯑꯉꯥꯡꯁꯤꯡꯁꯤꯗ ꯃꯇꯤꯛ ꯆꯥꯕ ꯑꯦꯗꯨꯀꯦꯁꯟ ꯄꯤꯒꯦ ꯇꯥꯔꯗꯤ ꯚꯦꯔꯤ ꯒꯨꯗ꯫ ꯑꯩꯉꯣꯟꯗ ꯆꯥꯅꯕ ꯈꯤꯇꯪ ꯋꯥꯠꯇꯅꯕꯒꯤ ꯍꯧꯖꯤꯛꯀꯤ ꯐꯪꯗꯣꯔꯤꯕ ꯆꯦꯡ ꯃꯌꯥꯝ ꯐꯪꯉꯤꯕ꯭ꯔꯥ? ꯁꯤꯐꯥꯎ ꯕꯦꯁꯤꯛꯁꯤꯡꯁꯦ ꯑꯃꯨꯛ ꯐꯪꯗ꯭ꯔꯕꯅꯦꯕ꯫ ꯑꯗꯨꯒꯤ ꯃꯊꯛꯇ ꯑꯃꯨꯛ ꯂꯥꯟ ꯑꯃꯨꯛ ꯇꯧꯔꯀꯥꯟꯁꯤꯗ ꯃꯌꯥꯝꯁꯦ ꯁꯦꯒꯥꯏꯔꯤꯅꯦ, ꯋꯥꯍꯜꯂꯤꯅꯦꯕ꯫ ꯍꯦꯟꯅ ꯋꯥꯕ ꯍꯥꯏꯇꯥꯔꯦ꯫ ꯍꯥꯟꯅꯒꯤ ꯋꯥ ꯂꯩꯕ ꯐꯪꯗ꯭ꯔꯤꯕ ꯈꯨꯗꯣꯡꯆꯥꯕ ꯃꯌꯥꯝꯁꯦ ꯐꯪꯗ꯭ꯔꯤꯉꯩ ꯃꯊꯛꯁꯤꯗ ꯑꯃꯨꯛꯀ ꯍꯦꯟꯅ ꯍꯧꯖꯤꯛꯀꯤ ꯃꯩ ꯊꯥꯕ, ꯍꯥꯠꯄ, ꯐꯥꯕ, ꯄꯨꯟꯕ, ꯑꯗꯨ ꯑꯗꯥ ꯃꯌꯥꯝ ꯑꯃ ꯌꯦꯡꯉꯨꯅꯦ꯫ ꯁ꯭ꯇꯦꯠ ꯑꯃꯒꯤꯗ ꯂꯩꯔꯤꯕ ꯇ꯭ꯔꯨꯞ ꯃꯌꯥꯝ ꯍꯥꯏꯇꯥꯔꯦ, ꯉꯁꯥꯏꯒꯤ ꯃꯣꯔ ꯗꯦꯟ 70,000 ꯍꯦꯟꯗꯣꯛꯈ꯭ꯔꯕꯅꯤ, ꯍꯧꯖꯤꯛ 1 ꯂꯥꯈ ꯌꯧꯗꯣꯔꯝꯕꯅꯦꯕꯀꯣ꯫ ꯑꯗꯨꯒꯤ ꯄꯣꯠꯇꯨꯒꯤ ꯄꯤꯒꯗꯧꯔꯤꯕ ꯍꯤꯗꯥꯛ ꯊꯛꯅꯕ ꯌꯨ ꯄꯤꯗꯣꯔꯤꯕꯅꯤ, ꯆꯥꯛ ꯄꯤꯖꯗꯣꯏꯅꯤ, ꯆꯦꯡ ꯄꯤꯖꯗꯣꯏꯅꯤ, ꯌꯦꯟ ꯄꯤꯖꯗꯣꯏꯅꯤ, ꯏꯟꯖꯥꯡ ꯅꯥꯄꯤ ꯄꯤꯖꯗꯣꯏꯅꯤ, ꯑꯗꯨꯒꯤ ꯐꯟꯁ ꯃꯌꯥꯝꯗꯨꯅ ꯑꯗꯨꯛ ꯌꯥꯝ ꯄꯤꯔꯀꯥꯟꯗ ꯃꯅꯤꯄꯨꯔꯒꯤ ꯑꯋꯥꯕ ꯇꯥꯔꯕ ꯀꯥꯡꯕꯨꯁꯤꯡꯁꯤꯒꯤꯗꯃꯛꯇꯗꯤ ꯆꯞ ꯆꯥꯕ ꯃꯇꯤꯛ ꯆꯥꯕ ꯔꯤꯍꯦꯕꯤꯂꯤꯇꯦꯁꯟ, package, health package, economic package, educationꯒꯤ ꯀꯩꯅꯣ, ꯑꯩꯈꯣꯏꯒꯤ ꯀꯩꯅꯣ, ꯃꯇꯤꯛ ꯆꯥꯕ ꯃꯇꯝꯒ ꯆꯥꯅꯕ ꯄꯣꯂꯤꯁꯤ ꯄꯤꯕꯤꯗꯅ ꯃꯌꯥꯝꯁꯤꯡꯁꯤꯗ ꯁꯣꯔ ꯈꯤꯇꯪ ꯍꯣꯜꯍꯟ ꯇꯥꯔꯒꯗꯤ ꯃꯗꯨꯒꯤ ꯃꯔꯨ ꯑꯣꯏꯕ ꯃꯤꯁꯤꯡꯁꯨ ꯈꯤꯇꯪ ꯁꯣꯔ ꯍꯣꯟꯅꯤ꯫ ꯍꯧꯖꯤꯛꯇꯤ ꯈꯔ ꯂꯩꯔꯒ ꯀꯨꯏꯔꯛꯑꯔꯣꯏ, ꯑꯦꯗꯃꯤꯁꯟ ꯃꯇꯝ ꯂꯥꯛꯄ ꯀꯥꯟꯗ ꯑꯩꯈꯣꯏ ꯄꯦꯔꯦꯟ ꯑꯣꯏꯕ ꯑꯩꯈꯣꯏ ꯃꯌꯥꯝ ꯀꯣꯛ ꯄꯥꯏꯔꯅꯤ꯫ ꯃꯅꯤꯄꯨꯔ ꯍꯧꯖꯤꯛ ꯖꯤꯔꯣꯅꯤ, ꯄꯩꯁꯥ ꯂꯩꯇꯦ, ꯁꯦꯀ꯭ꯔꯦꯇꯔꯤꯌꯦꯠ ꯁ꯭ꯇꯛꯅꯤ ꯍꯧꯖꯤꯛ꯫ ꯍꯥꯟꯅ ꯑꯩꯈꯣꯏꯒꯤ ꯀꯔꯤ ꯈꯤꯇꯪ ꯐꯒꯗ꯭ꯔꯥ ꯀꯥꯏꯅ ꯍꯥꯏꯕ ꯃꯑꯣꯡꯗ ꯎꯔꯀꯥꯟꯗ ꯑꯃꯨꯛ ꯁ꯭ꯇꯦꯠꯀꯤ ꯗꯤꯁꯤꯖꯟꯁꯨ ꯌꯦꯡꯕꯤꯌꯨ꯫ ꯊꯥꯡꯖ ꯅꯨꯃꯤꯠ ꯁꯨꯇꯤ ꯊꯥꯔꯝꯕꯗꯣ ꯑꯃꯨꯛ ꯊꯥꯔꯝꯃꯦ, ꯑꯃꯨꯛ ꯊꯥꯔꯣꯏ, ꯑꯃꯨꯛ ꯊꯥꯗ꯭ꯔꯦ, ꯍꯧꯖꯤꯛ ꯑꯃꯨꯛ ꯊꯥꯔꯅꯤ, ꯑꯃꯨꯛ ꯊꯥꯔꯦ꯫ So government needs to make up its plan, ꯑꯗꯨꯒ ꯇꯧꯕ ꯉꯝꯗꯧꯕ ꯈꯔꯗꯨꯗ ꯏꯝꯐꯦꯁꯥꯏꯁ ꯇꯧꯕꯤꯌꯣ꯫ ꯍꯦꯜꯊ ꯁꯦꯛꯇꯔ, ꯑꯦꯗꯨꯀꯦꯁꯟ ꯁꯦꯛꯇꯔ ꯀꯣ, ꯃꯤꯌꯥꯝꯒꯤ ꯆꯥꯅ ꯊꯛꯅꯕꯒꯤ, ꯔꯤꯍꯦꯕꯤꯂꯤꯇꯦꯁꯟꯒꯤ, ꯁꯤꯒꯨꯝꯕ ꯑꯦꯔꯤꯌꯥ ꯈꯔ, ꯀꯤ ꯐꯦꯛꯇꯔꯁꯤꯡꯁꯤꯗ ꯃꯤ ꯄꯤꯔꯝꯕꯤꯌꯨ ꯍꯥꯏꯖꯕ ꯇꯥꯔꯦꯀꯣ꯫ ꯑꯗꯨ ꯅꯠꯇ ꯇꯥꯔꯒꯗꯤ ꯍꯧꯖꯤꯛ ꯍꯦꯟꯅ ꯍꯦꯟꯅ ꯃꯩ ꯃꯊꯛꯇ ꯑꯩꯈꯣꯏ ꯈꯥꯡ ꯑꯃꯗ ꯐꯝꯃ ꯂꯩꯔꯕ ꯀꯥꯡꯕꯨꯗꯨꯗ ꯑꯃꯨꯛ ꯊꯥꯎ ꯍꯩꯖꯤꯜꯂꯀꯥꯟꯗ ꯊꯨꯝ ꯑꯃꯨꯛ ꯍꯩꯖꯤꯟꯕꯒꯤ ꯐꯤꯕꯝꯅꯦꯕ ꯇꯧꯔꯤꯁꯦ꯫ ꯃꯗꯨ ꯊꯕꯛꯇꯨ ꯇꯣꯛꯄꯤꯌꯨ꯫ ꯒꯣꯔꯃꯦꯟ ꯑꯃ ꯄꯥꯟ ꯇꯥꯔꯒꯗꯤ ꯃꯗꯨꯒꯤ ꯒꯣꯔꯃꯦꯟꯇꯨꯒꯤ ꯃꯇꯤꯛ ꯆꯥꯕ ꯂꯤꯗꯔꯁꯤꯞꯇꯣ, ꯃꯗꯨꯒꯤ as a good leader, as a true leader ꯑꯣꯏꯅ ꯊꯕꯛꯇꯣ ꯇꯧꯕꯤꯔꯀꯥꯟꯗ in the interest of the state ꯍꯥꯏꯅ ꯁꯨꯃꯥꯏꯅ ꯇꯧꯕꯤꯌꯨꯅ ꯁꯨꯃꯥꯏꯅ ꯊꯝꯖꯒꯦ꯫ Okay, ꯑꯣꯖꯥ, thank you so much. ꯌꯥꯝ ꯐꯖꯅ ꯊꯝꯕꯤꯔꯦ, ꯑꯣꯖꯥ꯫ ꯑꯣꯖꯥ ꯃꯥꯏꯕꯝ ꯊꯝꯖꯒꯦ, ꯑꯣꯖꯥ꯫ ꯑꯅꯤꯁꯨꯕ ꯔꯥꯎꯟꯗꯁꯨ ꯑꯣꯖꯥꯅ ꯌꯥꯝ ꯐꯖꯕ ꯑꯄꯤꯜꯁꯤꯡꯗꯨ ꯊꯝꯕꯤꯈ꯭ꯔꯦ꯫ ꯌꯦꯁ, ꯀ꯭ꯂꯣꯖꯤꯡ ꯔꯤꯃꯥꯔꯛ ꯑꯣꯏꯅ ꯇꯦꯟꯇꯛꯅ ꯊꯝꯕꯤꯌꯨ, ꯑꯣꯖꯥ꯫ ꯃꯁꯤ ꯑꯩꯈꯣꯏꯅ ꯁꯨꯝ ꯌꯦꯡꯕꯗ ꯈ꯭ꯋꯥꯏꯗ ꯄꯥꯝꯕꯗꯤ ꯃꯅꯤꯄꯨꯔ ꯄ꯭ꯔꯖꯥꯒꯤ ꯑꯣꯏꯅ ꯌꯦꯡꯕꯗ ꯁꯨꯝ ꯇꯦꯟꯇꯛꯅ ꯊꯝꯖꯒꯦ꯫ ꯑꯩꯈꯣꯏ ꯂꯩꯔꯤꯕ ꯑꯁꯤꯗ, ꯑꯩꯈꯣꯏ ꯂꯩꯔꯤꯕ ꯑꯩꯈꯣꯏꯒꯤ ꯍꯧꯖꯤꯛ ꯂꯩꯔꯤꯕ ꯑꯩꯈꯣꯏ ꯃꯅꯤꯄꯨꯔꯁꯤꯗ ꯑꯩꯈꯣꯏꯒꯤ ꯇꯣꯉꯥꯟ ꯇꯣꯉꯥꯟꯕ ꯀꯝꯃ꯭ꯌꯨꯅꯤꯇꯤ ꯂꯩꯕꯒꯨꯝꯅ ꯇꯣꯉꯥꯟ ꯇꯣꯉꯥꯟꯕ ꯋꯥꯈꯜꯂꯣꯟꯅ ꯂꯩꯔꯦꯕꯀꯣ꯫ ꯑꯗꯨ ꯃꯁꯤ ꯃꯔꯛꯁꯤꯗ ꯑꯩꯈꯣꯏꯒꯤ ꯑꯃ ꯑꯁꯨꯝ ꯌꯦꯡꯂꯛꯄ ꯃꯇꯝꯗ ꯃꯦꯖꯣꯔꯤꯇꯤ ꯑꯣꯏꯔꯤꯕ ꯃꯩꯇꯩꯒꯤ ꯀꯝꯃ꯭ꯌꯨꯅꯤꯇꯤꯗ ꯌꯨꯅꯤꯇꯤ ꯂꯩꯕ ꯉꯝꯗꯕ, ꯑꯗꯨꯒ ꯑꯩꯈꯣꯏ ꯅꯥꯒꯥꯁꯤꯡ ꯃꯔꯛꯇꯁꯨ ꯌꯨꯅꯤꯇꯤ ꯄꯨꯔꯛꯄ ꯉꯝꯗꯕ, ꯏꯚꯟ ꯑꯗꯨꯒ ꯄꯥꯉꯟꯁꯤꯡꯁꯨ ꯌꯨꯅꯤꯇꯤ ꯄꯨꯔꯛꯄ ꯉꯝꯗꯕ, ꯃꯁꯤꯒꯤ ꯗꯤꯁꯑꯦꯗꯚꯥꯟꯇꯦꯖꯅꯦꯅ ꯍꯧꯖꯤꯛ ꯊꯣꯛꯂꯤꯕ ꯏꯁꯨꯁꯦ ꯑꯩꯅ ꯍꯥꯏꯖꯅꯤꯡꯉꯦꯕꯀꯣ꯫ ꯁꯤ ꯄꯨꯂꯞꯁꯦ ꯌꯨꯅꯤꯇꯤ ꯍꯥꯏꯕ ꯋꯥꯍꯩ ꯑꯁꯤꯗꯤ ꯌꯥꯝ ꯉꯥꯡꯕ, ꯑꯗꯨꯕꯨ ꯆꯞ ꯆꯥꯅ ꯌꯨꯅꯤꯇꯤ ꯂꯩꯕ ꯉꯝꯗꯕ꯫ ꯑꯩꯅ ꯍꯥꯏꯁꯤꯗꯤ ꯑꯩꯈꯣꯏ ꯀꯝꯃ꯭ꯌꯨꯅꯤꯇꯤ, ꯍꯧꯖꯤꯛ ꯃꯩꯇꯩ ꯀꯝꯃ꯭ꯌꯨꯅꯤꯇꯤ, ꯅꯥꯒꯥ ꯀꯝꯃ꯭ꯌꯨꯅꯤꯇꯤ, ꯄꯥꯉꯟ ꯀꯝꯃ꯭ꯌꯨꯅꯤꯇꯤ, ꯃꯁꯤꯁꯤꯡꯁꯤꯗ ꯑꯩꯈꯣꯏ ꯃꯁꯦꯟ ꯐꯥꯎ ꯃꯩꯇꯩꯅ ꯃꯩꯇꯩꯒꯤ ꯌꯨꯅꯤꯇꯤ ꯂꯩꯕ ꯉꯝꯂꯛꯇ꯭ꯔꯕ, ꯉꯝꯕ ꯇꯥꯕꯅꯦꯕꯀꯣ꯫ ꯅꯥꯒꯥꯁꯨ ꯅꯥꯒꯥꯅ ꯉꯝꯕ ꯇꯥꯕꯅꯤ, ꯌꯨꯅꯤꯇꯤ ꯉꯝꯂꯛꯇ꯭ꯔꯗꯤ ꯃꯁꯤ ꯊꯣꯛꯂꯤꯕꯁꯤ ꯆꯨꯝꯃꯦꯕ꯫ ꯑꯗꯨꯅ ꯄꯥꯉꯜꯁꯨ ꯄꯥꯉꯜꯒꯤ ꯌꯨꯅꯤꯇꯤ ꯂꯩꯕ ꯉꯝꯕ ꯇꯥꯕꯅꯤ꯫ ꯃꯁꯤꯒꯨꯝꯕ ꯍꯥꯟꯅ ꯃꯁꯥ ꯃꯁꯥꯒꯤ ꯀꯝꯃ꯭ꯌꯨꯅꯤꯇꯤꯁꯤꯡꯒꯤ ꯑꯆꯦꯠꯄ ꯑꯃꯒꯤ ꯃꯈꯥ ꯑꯃꯗ ꯑꯩꯈꯣꯏ ꯌꯨꯅꯤꯇꯤ ꯊꯝꯅꯕ, ꯃꯗꯨ ꯊꯝꯂꯕ ꯃꯇꯨꯡꯗ ꯑꯄꯨꯟꯕꯒꯤ ꯑꯣꯏꯅ ꯂꯥꯛꯄ ꯃꯇꯝꯁꯤꯗ ꯍꯧꯖꯤꯛ ꯊꯣꯛꯂꯛꯏꯕ ꯄꯨꯝꯅꯃꯛꯀꯤ ꯏꯔꯥꯡ ꯄꯨꯝꯅꯃꯛ ꯊꯣꯛꯂꯤꯕ ꯄꯨꯝꯅꯃꯛ ꯑꯁꯦ ꯃꯁꯤ ꯌꯨꯅꯤꯇꯤꯗꯨ ꯉꯝꯕ ꯇꯥꯔꯒꯗꯤ ꯑꯩꯈꯣꯏ ꯁꯦꯐ ꯑꯣꯏꯒꯅꯤ꯫ ꯑꯗꯨ ꯅꯠꯇ꯭ꯔꯤ ꯐꯥꯎꯗꯤ ꯍꯧꯖꯤꯛ ꯂꯩꯔꯤꯕ ꯊꯣꯛꯂꯛꯂꯤꯕ ꯏꯁꯨ ꯑꯁꯤꯗꯤ ꯍꯦꯟꯅ ꯍꯦꯟꯅ ꯊꯣꯛꯈꯤꯒꯅꯤ ꯍꯥꯏꯅ ꯑꯩ ꯑꯗꯨꯝ ꯊꯝꯖꯒꯦ꯫ ꯑꯣꯀꯦ, ꯁꯥꯔ꯫ ꯌꯨꯅꯤꯇꯤ ꯃꯊꯧ ꯇꯥꯏ꯫ ꯌꯨꯅꯤꯇꯤꯁꯤ ꯀꯅꯥꯅ ꯑꯦꯟꯁꯤꯌꯣꯔ ꯇꯧꯒꯗꯕꯅꯣ? ꯒꯚꯔꯟꯃꯦꯟꯠꯀꯤ ꯔꯣꯜ ꯂꯩ, ꯑꯗꯔꯋꯥꯏꯁ ꯏꯔꯥꯡꯁꯦ ꯍꯦꯟꯅ ꯍꯦꯟꯅ ꯄꯥꯛꯊꯣꯛ ꯆꯥꯎꯊꯣꯔꯛꯀꯅꯤ ꯍꯥꯏꯕꯒꯤ ꯋꯥꯐꯝꯗꯨꯁꯨ ꯑꯣꯖꯥꯅ ꯊꯝꯕꯤꯔꯦ꯫ ꯃꯔꯝ ꯑꯗꯨꯅ ꯑꯩꯈꯣꯏꯒꯤ ꯁꯤꯚꯤꯂꯤꯌꯟꯁꯤꯡꯁꯤꯗ ꯑꯩꯈꯣꯏꯅ ꯄꯤꯁ, ꯄꯤꯁ ꯍꯥꯏꯅ ꯁꯥꯟꯇꯤ ꯄꯨꯔꯛꯅꯕ, ꯁꯥꯟꯇꯤ ꯄꯨꯔꯛꯅꯕ ꯍꯥꯏꯔꯤꯁꯦ, ꯁꯤꯚꯤꯂꯤꯌꯟꯁꯤꯡꯒꯤ ꯃꯌꯨꯝ ꯃꯀꯩꯁꯦ ꯑꯗꯨꯝ ꯀꯟꯇꯤꯅ꯭ꯌꯨꯁꯂꯤ ꯃꯩ ꯊꯥꯗꯅ ꯈꯣꯠꯇꯅ ꯉꯁꯤ ꯏꯟꯁꯤꯗꯦꯟꯁꯦ ꯑꯗꯨꯝ ꯂꯩꯔꯕ, ꯑꯗꯨ ꯑꯣꯏꯇꯥꯔꯒꯗꯤ ꯑꯩꯈꯣꯏꯅ ꯄꯤꯁꯇꯨꯗꯤ ꯀꯃꯥꯏꯅ ꯄꯨꯔꯛꯀꯗꯧꯔꯤ? ꯑꯗꯨꯅ ꯑꯩꯈꯣꯏꯒꯤ ꯑꯦꯀꯥꯎꯟꯇꯦꯕꯤꯂꯤꯇꯤꯁꯤ ꯍꯥꯟꯅ ꯂꯥꯛꯍꯟꯒꯅꯤ ꯍꯥꯏꯕ ꯑꯦꯁꯨꯔꯦꯟꯁ ꯄꯤꯕ ꯅꯠꯇꯕ, ꯑꯦꯁꯨꯔꯦꯟꯁ ꯄꯤꯗ꯭ꯔꯤꯉꯩꯗ ꯗꯥꯏꯇ ꯍꯥꯟꯅ ꯂꯧꯕꯤꯌꯨ ꯍꯥꯏꯕ ꯋꯥꯐꯝꯁꯦ ꯊꯝꯖꯒꯦ꯫ ꯂꯣꯏꯅꯅ ꯑꯩꯈꯣꯏꯒꯤ ꯍꯟꯖꯤꯟ ꯍꯟꯖꯤꯟꯅ ꯁꯨꯃꯥꯏꯅ ꯚꯥꯏꯑꯣꯂꯦꯟꯁ ꯊꯣꯛꯍꯜꯂꯛꯄ ꯇꯥꯔꯗꯤ ꯍꯟꯖꯤꯟ ꯍꯟꯖꯤꯟꯕ ꯗꯤꯃꯥꯟꯁꯨ ꯑꯗꯨꯝ ꯒꯚꯔꯟꯃꯦꯟꯠꯀꯤ ꯃꯊꯛꯇ ꯑꯗꯨꯝ ꯂꯥꯛꯄ ꯇꯥꯕꯅꯤ꯫ ꯑꯗꯨꯅ ꯑꯩꯈꯣꯏꯒꯤ ꯀꯩꯅꯣꯁꯤ, ꯖꯁꯇꯤꯁ ꯁꯦꯀ꯭ꯌꯨꯔꯤꯇꯤꯁꯦ ꯐꯖꯅ ꯃꯁꯤ ꯊꯝꯕꯤꯅꯕ ꯑꯩꯈꯣꯏꯒꯤ ꯒꯚꯔꯟꯃꯦꯟꯠꯅ ꯍꯣꯠꯅꯕꯤꯌꯨ ꯍꯥꯏꯕ ꯑꯄꯤꯜꯁꯤꯃ ꯊꯝꯖꯒꯦ꯫ ꯂꯣꯏꯅꯅ ꯑꯩꯈꯣꯏꯒꯤ ꯃꯅꯤꯄꯨꯔꯁꯤ ꯁꯦꯀ꯭ꯌꯣꯔ ꯑꯣꯏꯕ ꯃꯅꯤꯄꯨꯔ ꯑꯃ ꯍꯥꯏꯕꯁꯤ ꯑꯩꯈꯣꯏꯒꯤ ꯂꯩꯔꯤꯕ security force, number of security force deploy ꯇꯧꯔꯤꯕꯁꯤꯅ major ꯇꯧꯒꯗꯕ ꯅꯠꯇꯦ꯫ ꯔꯥꯗꯔ ꯑꯩꯈꯣꯏꯒꯤ ꯂꯩꯔꯤꯕ ꯄ꯭ꯔꯖꯥ ꯃꯌꯥꯝꯁꯤꯒꯤ, ꯃꯤꯆꯝ ꯃꯌꯥꯝꯁꯤꯒꯤ ꯄꯨꯟꯁꯤꯁꯦ ꯉꯥꯛ ꯁꯦꯟꯕꯗꯨꯅ ꯑꯩꯈꯣꯏꯒꯤ ꯃꯅꯤꯄꯨꯔꯒꯤ ꯁꯦꯀ꯭ꯌꯣꯔꯤꯇꯤ, ꯁꯦꯀ꯭ꯌꯣꯔ ꯍꯥꯏꯕꯁꯤ ꯃꯁꯤ ꯆꯥꯡꯗ ꯑꯣꯟꯒꯗꯕꯅꯦ ꯍꯥꯏꯕ ꯑꯃ ꯊꯝꯖꯒꯦ꯫ ꯃꯔꯝꯗꯤ ꯑꯩꯈꯣꯏꯁꯦ ꯃꯁꯤꯡ ꯊꯤꯉꯝꯗ꯭ꯔꯕ ꯌꯥꯝꯈ꯭ꯔꯕ ꯍꯦꯟꯗꯣꯛ ꯄꯥꯊꯣꯛꯅ ꯁꯦꯀ꯭ꯌꯨꯔꯤꯇꯤ ꯐꯣꯔꯁ ꯃꯌꯥꯝ ꯑꯃ ꯂꯩꯔꯦ, ꯑꯗꯨꯒ ꯉꯁꯤ ꯐꯥꯎꯕ ꯄ꯭ꯔꯖꯥꯒꯤ ꯂꯥꯏꯐꯁꯦ ꯃꯄꯨꯡ ꯐꯥꯅ ꯉꯥꯛꯊꯣꯛꯄ ꯉꯝꯗꯦ, ꯄ꯭ꯔꯣꯇꯦꯛ ꯇꯧꯕ ꯉꯝꯗꯦ꯫ ꯑꯗꯨꯅ ꯑꯦꯀꯥꯎꯟꯇꯦꯕꯤꯂꯤꯇꯤꯁꯤ ꯌꯥꯎꯗꯅ, ꯑꯗꯨꯒ ꯏꯐꯦꯛꯇꯤꯞ ꯁꯦꯀ꯭ꯌꯨꯔꯤꯇꯤ ꯍꯥꯏꯕ ꯄꯣꯠꯁꯤꯃꯁꯤ ꯌꯥꯎꯗꯅ ꯃꯅꯤꯄꯨꯔꯗ ꯑꯩꯈꯣꯏꯒꯤ ꯄꯨꯔꯛꯑꯅꯤ, ꯍꯟꯖꯤꯟꯅꯕ ꯍꯣꯠꯅꯔꯤ ꯍꯥꯏꯕ ꯇꯪꯗꯨ ꯂꯩꯇꯥꯕ ꯁꯥꯟꯇꯤ ꯍꯥꯏꯕꯁꯤ ꯄꯨꯔꯛꯄꯁꯤꯗꯤ ꯑꯩꯈꯣꯏꯒꯤ ꯌꯥꯝꯅ ꯋꯥꯅ ꯊꯣꯛꯀꯗꯕ ꯑꯗꯨꯒꯨꯝꯕ ꯄꯣꯠ ꯑꯃꯈꯛꯅꯤ ꯍꯥꯏꯕꯗꯨ ꯊꯝꯖꯒꯦ꯫ ꯂꯣꯏꯅꯅ ꯉꯁꯥꯏꯒꯤ ꯍꯧꯖꯤꯛ ꯁꯦꯇꯜꯃꯦꯟꯒꯤ ꯄ꯭ꯔꯣꯁꯦꯁꯁꯨ ꯀꯟꯅ ꯇꯧꯔꯤ꯫ ꯆꯩꯔꯛ ꯑꯁꯤꯗ ꯑꯩꯈꯣꯏꯒꯤ ꯌꯨꯝꯗ ꯍꯟꯖꯤꯟꯅꯕ ꯍꯣꯠꯅꯔꯤꯉꯩꯁꯦ ꯃꯌꯨꯝ ꯃꯀꯩ ꯃꯩ ꯊꯥꯗꯣꯛ ꯈꯣꯠꯇꯣꯛꯄ ꯁꯤꯒꯨꯝꯕ ꯃꯌꯥꯝ ꯇꯧꯔꯛꯄꯁꯤꯅ ꯖꯁꯇꯤꯁꯁꯤꯡꯁꯤꯒꯤ ꯑꯩꯈꯣꯏꯒꯤ ꯚꯤꯛꯇꯤꯝ ꯍꯥꯏꯇꯥꯔꯦ, ꯚꯤꯛꯇꯤꯝꯁꯤꯡꯁꯤꯒꯤ ꯖꯁꯇꯤꯁꯁꯤ ꯃꯁꯤ ꯐꯪꯍꯟꯅꯕ ꯍꯣꯠꯅꯕ ꯃꯇꯝꯗ ꯒꯚꯔꯟꯃꯦꯟꯠꯅꯁꯨ ꯌꯥꯝ ꯐꯖꯅ ꯑꯩꯈꯣꯏꯒꯤ ꯍꯣꯠꯅꯕꯤꯕꯒꯤ ꯃꯊꯧꯗꯨꯃ ꯇꯥꯏ ꯍꯥꯏꯇꯥꯔꯦ꯫ ꯖꯁꯇꯤꯁ ꯑꯗꯨꯒ ꯃꯈꯥ ꯇꯥꯅ ꯚꯥꯏꯑꯣꯂꯦꯟꯁꯁꯦ ꯊꯣꯛꯇꯅꯕ, ꯚꯤꯛꯇꯤꯝꯁꯤꯡꯁꯤꯒꯤ ꯖꯁꯇꯤꯁꯁꯤ ꯐꯪꯍꯟꯅꯕ ꯍꯣꯠꯅꯕ ꯃꯇꯝꯗ ꯒꯚꯔꯟꯃꯦꯟꯠꯅ ꯑꯩꯈꯣꯏꯒꯤ ꯍꯤꯔꯝꯁꯤꯃꯛꯇꯗ, ꯍꯥꯏꯔꯤꯕ ꯍꯤꯔꯝ ꯑꯅꯤꯃꯛꯁꯤꯗ ꯍꯥꯟꯅ ꯇꯣꯞ ꯄ꯭ꯔꯥꯏꯌꯣꯔꯤꯇꯤ ꯊꯝꯃꯀꯥꯟꯗ ꯃꯈꯥ ꯇꯥꯅ ꯑꯩꯈꯣꯏꯒꯤ ꯊꯣꯛꯂꯛꯇꯅꯕ ꯀꯩꯀꯩ ꯄꯥꯏꯈꯠꯄ ꯌꯥꯕ, ꯑꯗꯨꯒ ꯔꯣꯗ ꯃꯦꯞꯇꯨꯒꯤ ꯑꯦꯀꯣꯔꯗꯤꯡꯂꯤ ꯄ꯭ꯂꯥꯟ ꯇꯧꯕ ꯋꯥꯐꯝ ꯊꯝꯕꯤꯒꯦ꯫ ꯃꯔꯝꯗꯤ ꯀꯩꯅꯣ ꯍꯥꯏ ꯊꯝꯖꯒꯦ, ꯀꯩꯅꯣ ꯍꯥꯏ ꯀꯥꯟꯗ ꯍꯧꯖꯤꯛꯁꯦ ꯑꯗꯨꯝ ꯑꯩꯈꯣꯏꯒꯤ ꯖꯁꯇꯤꯁ ꯐꯪꯍꯟꯗꯕꯒꯤ ꯗꯤꯃꯥꯟ ꯉꯥꯛꯇꯅꯤ ꯍꯧꯖꯤꯛ ꯂꯩꯔꯤꯁꯦ꯫ ꯚꯥꯏꯑꯣꯂꯦꯟꯁ ꯃꯈꯥ ꯇꯥꯅ ꯊꯣꯛꯂꯛꯄꯒꯤ ꯏꯁꯨꯁ ꯉꯥꯛꯇꯅꯤ ꯍꯧꯖꯤꯛ ꯂꯩꯔꯤꯁꯦ꯫ ꯑꯗꯨꯅ ꯃꯁꯤꯗꯩꯁꯤꯗ ꯑꯩꯈꯣꯏꯒꯤ ꯃꯤꯠꯌꯦꯡ ꯍꯦꯟꯅ ꯆꯪꯐꯝ ꯊꯣꯛꯄꯒꯤ ꯇꯉꯥꯏꯐꯗꯕꯗꯨ ꯂꯩꯕ꯭ꯔꯥ ꯍꯥꯏꯕ ꯋꯥꯐꯝ ꯊꯝꯖꯒꯦ꯫ ꯁꯣ ꯋꯤꯠ this note, ꯉꯁꯤꯒꯤ ꯑꯩꯈꯣꯏꯒꯤ ꯗꯥꯏꯂꯣꯒꯀꯤ ꯄ꯭ꯔꯣꯒ꯭ꯔꯥꯝ ꯁꯤ ꯃꯇꯥꯡ ꯑꯁꯤ ꯇꯦꯟꯁꯤꯟꯖꯔꯦ꯫ ꯉꯁꯤꯒꯤ ꯑꯩꯈꯣꯏꯒꯤ ꯊꯧꯔꯝ ꯑꯁꯤꯕꯨ ꯁꯔꯨꯛ ꯌꯥꯕꯤꯗꯨꯅ ꯃꯄꯨꯡ ꯐꯥꯍꯟꯕꯤꯈꯤꯕ ꯏꯀꯥꯏ ꯈꯨꯝꯅꯖꯔꯤꯕ ꯄꯦꯅꯦꯂꯤꯁ ꯑꯍꯨꯝꯃꯛ, ꯑꯣꯖꯥ ꯄꯥꯎꯖꯦꯜ ꯆꯥꯎꯕ, ꯑꯣꯖꯥ ꯃꯣꯏꯕꯝ ꯐꯥꯎꯃꯩ ꯑꯃꯗꯤ ꯑꯣꯖꯥ ꯅꯟꯗꯨꯕꯨ ꯑꯃꯨꯛꯀꯁꯨ ꯍꯟꯅ ꯊꯥꯒꯠ ꯐꯣꯡꯗꯣꯛꯆꯔꯤ꯫ ꯍꯌꯦꯡꯁꯨ ꯂꯝꯗꯝ ꯑꯁꯤꯗ ꯊꯣꯛꯏꯕ ꯇꯣꯉꯥꯟ ꯇꯣꯉꯥꯟꯕ ꯏꯁꯨꯁꯤꯡꯒꯤ ꯃꯇꯥꯡꯗ ꯅꯩꯅꯖꯅꯕꯒꯤ ꯇꯥꯟꯖꯥꯗꯨ ꯑꯩꯈꯣꯏꯒꯤ ꯗꯥꯏꯂꯣꯒꯀꯤ ꯐꯣꯔꯝꯗ ꯄꯨꯗꯨꯅ ꯂꯥꯛꯆꯒꯦ꯫ ꯃꯤꯌꯥꯝ ꯁꯨꯡꯁꯣꯏ ꯁꯣꯏꯗꯅ ꯃꯤꯠꯌꯦꯡ ꯇꯥꯕꯤꯌꯨ꯫ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯅꯣꯔꯠ ꯏꯁ ꯋꯤꯟꯗꯣ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯃꯄꯥꯟ ꯂꯝꯒꯤ ꯊꯕꯛꯀꯤ ꯄꯥꯎ ꯄꯤꯖꯔꯤ꯫ ꯑꯍꯥꯟꯕꯗ, ꯑꯊꯨꯕꯒꯤ ꯑꯣꯏꯅ ꯗꯨꯕꯥꯏꯒꯤ ꯋꯦꯌꯔꯍꯥꯎꯁ ꯋꯥꯔꯀꯔꯒꯤ ꯊꯕꯛ ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ presentable and good communication skill ꯂꯩꯕꯇ ꯅꯠꯇꯅ ꯃꯁꯥꯒꯤ ꯆꯍꯤ 21ꯗꯒꯤꯅ 37 ꯐꯥꯎꯕꯗ ꯂꯩꯕ ꯑꯣꯏꯕꯤꯒꯗꯕꯅꯤ꯫ ꯍꯥꯏꯔꯤꯕ ꯊꯕꯛ ꯑꯁꯤꯒꯤ ꯄꯤꯖꯔꯤꯕ ꯈꯨꯗꯣꯡꯆꯥꯕꯁꯤꯡ ꯑꯗꯨꯗꯤ per day 12 hours duty hours ꯑꯣꯏꯖꯒꯅꯤ꯫ ꯄꯔ ꯋꯤꯛꯇ 6 ꯗꯦꯖ ꯗ꯭ꯌꯨꯇꯤ ꯑꯣꯏꯖꯒꯅꯤ꯫ 2 ꯌꯔꯁ ꯋꯥꯔꯛ ꯚꯤꯖꯥ ꯄꯤꯖꯒꯅꯤ꯫ ꯂꯣꯏꯅꯅ ꯑꯦꯀꯣꯃꯣꯗꯦꯁꯟ ꯑꯦꯟ ꯇ꯭ꯔꯥꯟꯁꯄꯣꯔꯇꯦꯁꯟ ꯄꯤꯖꯕꯇ ꯅꯠꯇꯅ ꯃꯦꯗꯤꯀꯦꯜ ꯑꯦꯟ ꯏꯟꯁꯨꯔꯦꯟꯁꯁꯨ ꯄꯤꯖꯒꯅꯤ꯫ ꯍꯥꯏꯔꯤꯕ ꯊꯕꯛ ꯑꯁꯤꯒꯤ ꯊꯥꯒꯤ ꯑꯣꯏꯕ ꯁꯦꯂꯔꯤ 27,000ꯗꯒꯤ ꯍꯧꯖꯒꯅꯤ꯫ ꯑꯅꯤꯁꯨꯕꯗ, ꯌꯨꯅꯥꯏꯇꯦꯗ ꯑꯔꯕ ꯏꯃꯤꯔꯦꯠꯀꯤ ꯗ꯭ꯔꯥꯏꯚꯔꯒꯤ ꯊꯕꯛ ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ ꯏꯟꯗꯤꯌꯟ ꯀꯥꯔ ꯂꯥꯏꯁꯦꯟꯁꯀ ꯂꯣꯏꯅꯅ ꯒꯜꯐꯀꯤ ꯂꯥꯏꯁꯦꯟꯁ ꯂꯩꯕ ꯑꯣꯏꯒꯗꯕꯅꯤ ꯑꯃꯁꯨꯡ ꯕꯦꯁꯤꯛ ꯏꯪꯂꯤꯁ ꯀꯝꯃ꯭ꯌꯨꯅꯤꯀꯦꯁꯟ ꯂꯩꯒꯗꯕꯅꯤ꯫ ꯍꯥꯏꯔꯤꯕ ꯊꯕꯛ ꯑꯁꯤꯒꯤ ꯏꯟꯗꯤꯌꯟ ꯂꯥꯏꯁꯦꯟꯁ ꯄꯥꯏꯕꯤꯕ ꯃꯤꯑꯣꯏꯁꯤꯡꯒꯤ ꯊꯥꯒꯤ ꯑꯣꯏꯕ ꯁꯦꯂꯔꯤꯗꯤ 50,000ꯗꯒꯤ ꯍꯧꯖꯒꯅꯤ꯫ ꯒꯜꯐ ꯂꯥꯏꯁꯦꯟꯁ ꯄꯥꯏꯕ ꯃꯤꯑꯣꯏꯁꯤꯡꯒꯤ ꯊꯥꯒꯤ ꯑꯣꯏꯕ ꯁꯦꯂꯔꯤ 55,000ꯗꯒꯤ ꯍꯧꯖꯒꯅꯤ꯫ ꯑꯍꯨꯝꯁꯨꯕꯗ, ꯕꯦꯍꯔꯦꯟ ꯋꯥꯇꯔ ꯄꯥꯔꯛꯀꯤ ꯐꯤꯃꯦꯜ ꯔꯤꯇꯦꯜ ꯁ꯭ꯇꯥꯐ 10 ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ ꯔꯤꯇꯦꯜ ꯑꯦꯛꯁꯄꯤꯔꯤꯌꯦꯟꯁ ꯂꯩꯕꯒ ꯂꯣꯏꯅꯅ ꯌꯥꯝꯗ꯭ꯔꯕꯗ 165 ꯁꯦꯟꯇꯤꯃꯤꯇꯔꯒꯤ ꯆꯥꯡꯗ ꯋꯥꯡꯕ ꯑꯣꯏꯕꯤꯒꯗꯕꯅꯤ꯫ ꯊꯕꯛ ꯑꯁꯤ ꯇꯧꯕ ꯃꯤꯑꯣꯏꯁꯤꯡꯅ ꯄꯤꯔꯤꯕ ꯈꯨꯗꯣꯡꯆꯥꯕꯁꯤꯡ ꯑꯗꯨꯗꯤ ꯑꯦꯀꯣꯃꯣꯗꯦꯁꯟ, ꯇ꯭ꯔꯥꯟꯁꯄꯣꯔꯇꯦꯁꯟ ꯑꯗꯨꯒ ꯗ꯭ꯌꯨꯇꯤ ꯃꯤꯜꯁꯨ ꯄꯤꯖꯒꯅꯤ꯫ ꯍꯥꯏꯔꯤꯕ ꯊꯕꯛ ꯑꯁꯤ ꯊꯥꯒꯤ ꯑꯣꯏꯕ ꯁꯦꯂꯔꯤ 97,000ꯗꯒꯤ ꯍꯧꯖꯒꯅꯤ꯫ ꯑꯀꯨꯞꯄ ꯃꯔꯣꯜꯒꯤꯗꯃꯛꯇ 7005273217 ꯅꯠꯇ꯭ꯔꯒ 9366230077 ꯅꯠꯇ꯭ꯔꯒ ꯑꯩꯈꯣꯏꯒꯤ office, North East Window TV Building, ꯍꯠꯇꯥ, ꯅ꯭ꯌꯨ ꯆꯦꯛꯀꯣꯟ ꯔꯣꯗꯇ ꯂꯦꯡꯁꯤꯟꯕꯤꯔꯛꯎ꯫ ꯁ꯭ꯄꯥꯔꯀꯜ ꯑꯦꯖꯨꯀꯦꯁꯅꯦꯜ ꯁꯔꯚꯤꯁꯀꯤ ꯀꯦꯔꯤꯌꯔ ꯀꯥꯎꯟꯁꯦꯂꯔꯒꯤ ꯐꯤꯃꯦꯜ ꯑꯃꯁꯨꯡ ꯃꯦꯜꯒꯤ ꯑꯍꯥꯡꯕ ꯄꯣꯁ ꯑꯅꯤ ꯀꯧꯔꯤ꯫ ꯑꯦꯖꯨꯀꯦꯁꯅꯦꯜ ꯀ꯭ꯋꯥꯂꯤꯐꯤꯀꯦꯁꯟ MBA ꯂꯣꯏꯕ ꯑꯣꯏꯒꯗꯕꯅꯤ꯫ ꯐ꯭ꯔꯦꯁꯔ ꯑꯃꯁꯨꯡ ꯑꯦꯛꯁꯄꯤꯔꯤꯌꯦꯟꯁ ꯂꯩꯔꯕ ꯃꯤꯑꯣꯏꯁꯤꯡꯅ ꯑꯦꯄ꯭ꯂꯥꯏ ꯇꯧꯕꯤꯕ ꯌꯥꯒꯅꯤ꯫ ꯍꯦꯟꯅ ꯑꯀꯨꯞꯄ ꯃꯔꯣꯜꯒꯤꯗꯃꯛ 7005063196 ꯅꯠꯇ꯭ꯔꯒꯅ 9366230077ꯗ ꯀꯟꯇꯦꯛ ꯇꯧꯕꯤꯔꯛꯎ, ꯅꯠꯇ꯭ꯔꯒꯅ ꯑꯩꯈꯣꯏꯒꯤ office, Sparkle Educational Service, second floor, North East Window TV Building, ꯍꯠꯇꯥ, ꯅ꯭ꯌꯨ ꯆꯦꯛꯀꯣꯟ ꯔꯣꯗ, ꯏꯝꯐꯥꯜ ꯏꯁ, ꯃꯅꯤꯄꯨꯔꯗ ꯂꯦꯡꯁꯤꯟꯕꯤꯔꯛꯎ꯫ ꯅꯣꯔꯠ ꯏꯁ ꯋꯤꯟꯗꯣ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯃꯄꯥꯟ ꯂꯝꯒꯤ ꯊꯕꯛꯀꯤ ꯄꯥꯎ ꯄꯤꯖꯔꯤ꯫ ꯑꯍꯥꯟꯕꯗ, ꯑꯊꯨꯕꯒꯤ ꯑꯣꯏꯅ ꯗꯨꯕꯥꯏꯒꯤ ꯋꯦꯌꯔꯍꯥꯎꯁ ꯋꯥꯔꯀꯔꯒꯤ ꯊꯕꯛ ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ presentable and good communication skill ꯂꯩꯕꯇ ꯅꯠꯇꯅ ꯃꯁꯥꯒꯤ ꯆꯍꯤ 21ꯗꯒꯤꯅ 37 ꯐꯥꯎꯕꯗ ꯂꯩꯕ ꯑꯣꯏꯕꯤꯒꯗꯕꯅꯤ꯫ ꯍꯥꯏꯔꯤꯕ ꯊꯕꯛ ꯑꯁꯤꯒꯤ ꯄꯤꯖꯔꯤꯕ ꯈꯨꯗꯣꯡꯆꯥꯕꯁꯤꯡ ꯑꯗꯨꯗꯤ per day 12 hours duty hours ꯑꯣꯏꯖꯒꯅꯤ꯫ ꯄꯔ ꯋꯤꯛꯇ 6 ꯗꯦꯖ ꯗ꯭ꯌꯨꯇꯤ ꯑꯣꯏꯖꯒꯅꯤ꯫ 2 ꯌꯔꯁ ꯋꯥꯔꯛ ꯚꯤꯖꯥ ꯄꯤꯖꯒꯅꯤ꯫ ꯂꯣꯏꯅꯅ ꯑꯦꯀꯣꯃꯣꯗꯦꯁꯟ ꯑꯦꯟ ꯇ꯭ꯔꯥꯟꯁꯄꯣꯔꯇꯦꯁꯟ ꯄꯤꯖꯕꯇ ꯅꯠꯇꯅ ꯃꯦꯗꯤꯀꯦꯜ ꯑꯦꯟ ꯏꯟꯁꯨꯔꯦꯟꯁꯁꯨ ꯄꯤꯖꯒꯅꯤ꯫ ꯍꯥꯏꯔꯤꯕ ꯊꯕꯛ ꯑꯁꯤꯒꯤ ꯊꯥꯒꯤ ꯑꯣꯏꯕ ꯁꯦꯂꯔꯤ 27,000ꯇꯒꯤ ꯍꯧꯖꯒꯅꯤ꯫ ꯑꯅꯤꯁꯨꯕꯗ, ꯌꯨꯅꯥꯏꯇꯦꯗ ꯑꯔꯕ ꯏꯃꯤꯔꯦꯠꯀꯤ ꯗ꯭ꯔꯥꯏꯚꯔꯒꯤ ꯊꯕꯛ ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ ꯏꯟꯗꯤꯌꯟ ꯀꯥꯔ ꯂꯥꯏꯁꯦꯟꯁꯀ ꯂꯣꯏꯅꯅ ꯒꯜꯐꯀꯤ ꯂꯥꯏꯁꯦꯟꯁ ꯂꯩꯕ ꯑꯣꯏꯒꯗꯕꯅꯤ ꯑꯃꯁꯨꯡ ꯕꯦꯁꯤꯛ ꯏꯪꯂꯤꯁ ꯀꯝꯃ꯭ꯌꯨꯅꯤꯀꯦꯁꯟ ꯂꯩꯒꯗꯕꯅꯤ꯫ ꯍꯥꯏꯔꯤꯕ ꯊꯕꯛ ꯑꯁꯤꯒꯤ ꯏꯟꯗꯤꯌꯟ ꯂꯥꯏꯁꯦꯟꯁ ꯄꯥꯏꯕꯤꯕ ꯃꯤꯑꯣꯏꯁꯤꯡꯒꯤ ꯊꯥꯒꯤ ꯑꯣꯏꯕ ꯁꯦꯂꯔꯤꯗꯤ 50,000ꯗꯒꯤ ꯍꯧꯖꯒꯅꯤ꯫ ꯒꯜꯐ ꯂꯥꯏꯁꯦꯟꯁ ꯄꯥꯏꯕ ꯃꯤꯑꯣꯏꯁꯤꯡꯒꯤ ꯊꯥꯒꯤ ꯑꯣꯏꯕ ꯁꯦꯂꯔꯤ 55,000ꯗꯒꯤ ꯍꯧꯖꯒꯅꯤ꯫ ꯑꯍꯨꯝꯁꯨꯕꯗ, ꯕꯦꯍꯔꯦꯟ ꯋꯥꯇꯔ ꯄꯥꯔꯛꯀꯤ ꯐꯤꯃꯦꯜ ꯔꯤꯇꯦꯜ ꯁ꯭ꯇꯥꯐ 10 ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ ꯔꯤꯇꯦꯜ ꯑꯦꯛꯁꯄꯤꯔꯤꯌꯦꯟꯁ ꯂꯩꯕꯒ ꯂꯣꯏꯅꯅ ꯌꯥꯝꯗ꯭ꯔꯕꯗ 165 ꯁꯦꯟꯇꯤꯃꯤꯇꯔꯒꯤ ꯆꯥꯡꯗ ꯋꯥꯡꯕ ꯑꯣꯏꯕꯤꯒꯗꯕꯅꯤ꯫ ꯊꯕꯛ ꯑꯁꯤ ꯇꯧꯕ ꯃꯤꯑꯣꯏꯁꯤꯡꯅ ꯄꯤꯔꯤꯕ ꯈꯨꯗꯣꯡꯆꯥꯕꯁꯤꯡ ꯑꯗꯨꯗꯤ ꯑꯦꯀꯣꯃꯣꯗꯦꯁꯟ, ꯇ꯭ꯔꯥꯟꯁꯄꯣꯔꯇꯦꯁꯟ ꯑꯗꯨꯒ ꯗ꯭ꯌꯨꯇꯤ ꯃꯤꯜꯁꯨ ꯄꯤꯖꯒꯅꯤ꯫ ꯍꯥꯏꯔꯤꯕ ꯊꯕꯛ ꯑꯁꯤ ꯊꯥꯒꯤ ꯑꯣꯏꯕ ꯁꯦꯂꯔꯤ 97,000ꯇꯒꯤ ꯍꯧꯖꯒꯅꯤ꯫ ꯑꯀꯨꯞꯄ ꯃꯔꯣꯜꯒꯤꯗꯃꯛꯇ 700527321 ꯅꯠꯇ꯭ꯔꯒ 9366230077 ꯅꯠꯇ꯭ꯔꯒ ꯑꯩꯈꯣꯏꯒꯤ office, North East Window TV Building, ꯍꯠꯇꯥ, new Checkon ꯔꯣꯗꯇ ꯂꯦꯡꯁꯤꯟꯕꯤꯔꯛꯎ꯫